ꯏꯔꯝꯗꯝꯁꯤ ꯀꯔꯤ ꯃꯑꯣꯡ ꯇꯥꯔꯛꯑꯒꯦ ꯍꯥꯏꯕꯗꯨ ꯌꯥꯝ ꯃꯨꯟꯅ ꯈꯟꯕꯤꯕ ꯌꯥꯝ ꯃꯇꯝ ꯌꯧꯔꯦ꯫ ꯑꯩꯈꯣꯏ ꯍꯥꯟꯅ ꯂꯩꯈꯣꯝ ꯃꯔꯛꯇ, ꯏꯐꯨꯟ ꯃꯔꯛꯇ ꯆꯠꯂꯤꯉꯩꯗꯗꯤ ꯅꯨꯡꯉꯥꯏꯔꯝꯃꯤ꯫ ꯐꯨꯔꯥ ꯗꯣꯂꯥꯟ ꯁꯥꯔꯀꯥꯟꯁꯤꯗꯗꯤ ꯑꯩꯈꯣꯏ ꯅꯨꯡꯉꯥꯏꯐꯝ ꯈꯪꯗ꯭ꯔꯦ꯫ ꯉꯁꯤ ꯐꯥꯎꯗ ꯏꯟꯗꯤꯌꯥꯅ ꯄꯥꯏꯔꯛꯄ ꯃꯇꯝꯗꯩ ꯉꯁꯤꯐꯥꯎ ꯍꯤꯡꯉꯤꯁꯦ ꯑꯩꯈꯣꯏ ꯀꯗꯥꯏꯗ ꯅꯨꯡꯉꯥꯏ ꯑꯗꯨ ꯈꯪꯗꯦꯕ꯫ ꯑꯩ ꯆꯍꯤ 90 ꯁꯨꯔꯁꯦ ꯅꯣꯡꯃꯐꯥꯎ ꯅꯨꯡꯉꯥꯏꯕ ꯐꯪꯗꯦꯕ꯫ ꯑꯋꯥꯕꯒꯤ ꯑꯋꯥꯕ ꯉꯥꯛꯇ ꯉꯥꯏꯌꯦꯕ꯫ ꯑꯗꯨꯕꯨ ꯑꯩꯈꯣꯏꯗꯤ ꯂꯥꯏꯔꯤꯛ ꯂꯥꯏꯁꯨ ꯍꯩꯖꯕꯗꯤ ꯅꯠꯇꯦ꯫ ꯏꯃꯤꯠ ꯎꯈꯣꯡꯅ ꯎꯍꯧꯕ ꯃꯔꯝꯗꯣ ꯊꯥꯕꯩ ꯑꯔꯣꯏ ꯈꯝ ꯅꯥꯏꯔꯔꯣꯏ꯫ ꯑꯗꯨꯅ ꯑꯩꯅ ꯍꯥꯏꯒꯗꯧꯕꯗꯤ, ꯏꯔꯝꯂꯦꯟꯁꯦ ꯃꯤꯔꯝꯂꯦꯟ ꯑꯣꯏꯈ꯭ꯔꯦ, ꯃꯤꯄꯣꯠꯅ ꯏꯄꯣꯠ ꯁꯥꯔꯦ, ꯍꯤꯡꯕꯒꯤ ꯃꯍꯥꯎ ꯌꯥꯎꯗ꯭ꯔꯦ꯫ ꯑꯩꯈꯣꯏ ꯏꯁꯥ ꯏꯁꯥꯅ ꯒ꯭ꯌꯥꯟ ꯇꯥꯅꯔꯒ ꯆꯠꯁꯤ꯫ ꯑꯗꯨꯅ ꯑꯁꯥꯝ ꯔꯥꯏꯐꯜꯗ ꯃꯣꯅꯣꯔꯃꯥ ꯁꯤꯕ ꯃꯇꯝꯗ ꯇꯧꯔꯤꯗꯣ, ꯃꯥꯁꯦ ꯑꯦꯔꯦꯁ ꯃꯦꯃꯣ ꯄꯤꯔꯣ ꯇꯥꯀꯥꯟꯗ ꯑꯦꯔꯦꯁ ꯃꯦꯃꯣ ꯄꯤꯔꯝꯃꯦ ꯍꯥꯏꯔꯒ ꯃꯣꯏꯅ ꯄꯨꯈ꯭ꯔꯀꯥꯟꯗ ꯃꯁꯥꯒꯤ ꯅꯨꯄꯤ ꯑꯣꯏꯕ ꯏꯖꯠ ꯄꯨꯝꯅꯃꯛ ꯃꯥꯡꯍꯜꯂꯒ ꯅꯣꯡꯃꯩꯅ ꯀꯥꯞꯁꯤꯜꯂꯒ ꯃꯥꯡꯈꯤꯕ꯫ ꯑꯗꯨꯅ ꯑꯩꯈꯣꯏ ꯅꯨꯄꯤꯁꯦ ꯍꯤꯡꯕꯒꯤ ꯃꯍꯥꯎ ꯌꯥꯎꯗ꯭ꯔꯦ ꯍꯥꯏꯗꯅ ꯑꯁꯥꯝ ꯔꯥꯏꯐꯜꯗꯣ ꯃꯣꯏꯒꯤꯗ ꯑꯩꯈꯣꯏꯅ ꯍꯣꯠꯅꯈꯤꯕ, ꯏꯃꯥꯁꯤꯡꯅ ꯍꯣꯠꯅꯈꯤꯕꯗꯣ, ꯃꯗꯨꯒꯤꯗꯃꯛꯇꯅꯤ ꯑꯩꯈꯣꯏꯅ ꯍꯣꯠꯅꯈꯤꯕꯗꯣ꯫ ꯑꯗꯨ ꯃꯣꯏ ꯏꯀꯥꯏ ꯈꯪꯗꯦ꯫ ꯃꯣꯏ ꯊꯕꯛ ꯑꯃ ꯇꯧꯁꯨ ꯃꯅꯥ ꯇꯧꯔꯣꯏ꯫ ꯍꯧꯖꯤꯛ ꯑꯊꯨꯕ ꯃꯇꯝꯗ ꯃꯅꯤꯄꯨꯔꯒꯤ ꯁꯔꯀꯥꯔꯅ ꯑꯁꯥꯝ ꯔꯥꯏꯐꯜ ꯂꯣꯏꯅꯕ ꯇꯥꯟꯊꯣꯛꯄꯤꯈꯣꯅ ꯑꯩꯅ ꯍꯥꯏꯖꯔꯤꯁꯤꯅꯤ꯫ ꯃꯗꯨ ꯅꯠꯇ꯭ꯔꯗꯤ ꯑꯩꯈꯣꯏ ꯍꯤꯡꯕ ꯉꯝꯃꯔꯣꯏ꯫ ꯑꯗꯨꯅ ꯑꯩꯈꯣꯏꯒꯤ ꯂꯝꯗꯝꯁꯤꯗ ꯑꯇꯣꯞꯄꯅ ꯉꯥꯡꯍꯟꯕꯤꯌꯨ, ꯑꯁꯥꯝ ꯔꯥꯏꯐꯜ ꯆꯠꯈ꯭ꯔꯣ ꯍꯥꯏꯕꯁꯦ꯫ ꯑꯃꯨꯛꯇꯗꯤ ꯑꯩ ꯑꯃꯨꯛꯇ ꯂꯥꯎꯔꯧꯒꯦ, ꯑꯃꯨꯛꯇꯗꯤ ꯈꯨꯝꯕꯤꯌꯨ, ꯑꯁꯥꯝ ꯔꯥꯏꯐꯜ ꯃꯅꯤꯄꯨꯔꯗꯒꯤ, ꯑꯁꯥꯝ ꯔꯥꯏꯐꯜ ꯃꯅꯤꯄꯨꯔꯗꯒꯤ, ꯑꯁꯥꯝ ꯔꯥꯏꯐꯜ ꯃꯅꯤꯄꯨꯔꯗꯒꯤ꯫ ꯑꯣ, ꯑꯗꯨꯅ ꯃꯌꯥꯝ ꯄꯨꯝꯅꯃꯛꯅ ꯇꯥꯜꯂꯤꯁꯤꯗ ꯁꯔꯀꯥꯔꯅ ꯒ꯭ꯌꯥꯟ ꯇꯥꯕꯤꯔꯀꯥꯟꯗ ꯑꯩꯈꯣꯏ ꯃꯅꯤꯄꯨꯔꯁꯦ ꯑꯃꯨꯛꯇꯗꯤ ꯀꯟꯕꯤꯌꯨ ꯍꯥꯏꯕ ꯋꯥꯐꯝꯗꯤ ꯊꯝꯖꯔꯒ ꯃꯌꯥꯝꯗꯒꯤ ꯕꯤꯗꯥꯏ ꯂꯧꯖꯔꯒꯦ꯫ ꯏꯃꯥ ꯔꯃꯅꯤꯕꯨ ꯍꯟꯅ ꯍꯟꯅ ꯊꯥꯒꯠꯆꯔꯤ꯫ ꯃꯊꯪꯒꯤ ꯁ꯭ꯄꯤꯀꯔꯅ ꯏꯀꯥꯏ ꯈꯨꯝꯅꯖꯔꯤꯕ ꯃꯤꯡ ꯑꯣꯏꯅ ꯄꯟꯖꯔꯕꯗ ꯁꯔ ꯌꯨ ꯅꯣꯕꯣꯀꯤꯁꯣꯔ, ꯁꯦꯀ꯭ꯔꯦꯇꯔꯤ, UNMꯕꯨ ꯄꯣꯗꯤꯌꯝꯗ ꯂꯦꯡꯁꯤꯜꯂꯒ ꯋꯥꯍꯩ ꯈꯔ ꯊꯝꯕꯤꯅꯕ ꯅꯤꯡꯁꯤꯡꯖꯔꯤ꯫ ꯑꯍꯥꯟꯕꯃꯛꯇꯗ ꯑꯩꯈꯣꯏꯒꯤ ꯑꯣꯔꯒꯅꯥꯏꯖꯔꯁ ꯃꯌꯥꯝꯕꯨ ꯊꯥꯒꯠꯆꯔꯤ, ꯑꯗꯨꯒ ꯂꯣꯏꯅꯅ ꯇꯣꯉꯥꯟ ꯇꯣꯉꯥꯟꯕ ꯗꯤꯁꯇ꯭ꯔꯤꯛꯇꯒꯤ ꯂꯥꯛꯄ ꯏꯆꯟ ꯏꯆꯦ, ꯏꯆꯤꯟ ꯏꯅꯥꯎ, ꯏꯆꯥ ꯏꯁꯨ ꯃꯌꯥꯝꯕꯨꯁꯨ ꯑꯩ ꯅꯣꯡꯅ ꯈꯨꯔꯨꯝꯖꯔꯤ꯫ ꯂꯣꯏꯅꯅ ꯑꯩꯈꯣꯏꯒꯤ ꯄꯣꯗꯤꯌꯝꯗ, ꯗꯥꯏꯁꯇ ꯂꯦꯡꯁꯤꯟꯕꯤꯔꯤꯕ ꯑꯩꯒꯤ ꯏꯃꯥ ꯏꯕꯦꯟꯁꯤꯡ, ꯑꯗꯨꯒ ꯏꯆꯟ ꯃꯔꯨꯞ ꯃꯄꯥꯡ ꯃꯌꯥꯝꯕꯨ ꯂꯣꯏꯅ ꯊꯥꯒꯠꯆꯔꯤ꯫ ꯑꯁꯥꯝ ꯔꯥꯏꯐꯜꯁꯤ ꯃꯔꯨꯑꯣꯏꯅ ꯒꯚꯔꯟꯃꯦꯟꯠ ꯑꯣꯐ ꯏꯟꯗꯤꯌꯥꯅ ꯅꯠꯇ꯭ꯔꯒ ꯑꯩꯈꯣꯏꯒꯤ ꯁ꯭ꯇꯦꯠꯀꯤ ꯔꯤꯄ꯭ꯔꯖꯦꯟꯇꯦꯇꯤꯞꯁ ꯃꯌꯥꯝ, ꯑꯣꯐꯤꯁꯥꯔꯁ ꯃꯌꯥꯝꯅ ꯍꯥꯏꯕꯗ, ꯑꯁꯥꯝ ꯔꯥꯏꯐꯜꯁꯤ ꯀꯔꯤꯒꯤ ꯃꯅꯤꯄꯨꯔꯗ ꯄꯨꯔꯛꯏꯅꯣ ꯍꯥꯏꯅ ꯍꯥꯏꯕ ꯀꯥꯟꯗ, in aid of civil administration ꯍꯥꯏ꯫ ꯃꯥꯒꯤ ꯁꯤꯚꯤꯜ ꯑꯦꯗꯃꯤꯅꯤꯁꯇ꯭ꯔꯦꯁꯟ ꯍꯥꯏꯁꯤ DC, SP, secretary, chief ꯁꯦꯀ꯭ꯔꯦꯇꯔꯤꯅ ꯂꯩꯕ ꯃꯌꯥꯝꯅ ꯊꯕꯛ ꯇꯧꯔꯤꯕ ꯃꯌꯥꯝꯁꯦ, ꯃꯁꯤꯒꯤ ꯃꯇꯦꯡ ꯄꯥꯡꯅꯕ ꯄꯨꯔꯛꯄ, ꯃꯈꯣꯏꯒꯤ ꯃꯈꯥꯗ ꯂꯩꯒꯗꯧꯕ, DCꯒꯤ ꯅꯠꯇ꯭ꯔꯒ ꯀꯩꯅꯣꯒꯤ, SPꯒꯤ ꯃꯈꯥꯗ, ꯆꯤꯐ ꯁꯦꯀ꯭ꯔꯦꯇꯔꯤꯒꯤ ꯃꯈꯥꯗ ꯂꯩꯒꯗꯧꯕ꯫ ꯗꯦꯠ ꯃꯤꯟꯁ ꯃꯈꯣꯏꯅ ꯑꯣꯄꯔꯦꯁꯟ ꯑꯃ ꯇꯧꯒꯦ, ꯃꯈꯣꯏꯅ ꯃꯤ ꯑꯃ ꯐꯥꯒꯦ, ꯃꯈꯣꯏꯅ ꯃꯤ ꯑꯃ ꯇꯧꯒꯦ ꯍꯥꯏꯕꯁꯦ, ꯃꯁꯤ ꯍꯥꯏꯔꯤꯕ ꯁꯤꯚꯤꯜ ꯑꯦꯗꯃꯤꯅꯤꯁꯇ꯭ꯔꯦꯁꯟꯁꯤꯒꯤ ꯃꯈꯥꯒꯤ ꯑꯣꯔꯗꯔ ꯌꯥꯎꯗ꯭ꯔꯒꯗꯤ ꯌꯥꯗꯦ꯫ ꯌꯥꯎꯗꯅ ꯇꯧꯕ ꯇꯥꯔꯒꯗꯤ ꯑꯁꯥꯝ ꯔꯥꯏꯐꯜꯅ ꯚꯥꯔꯠꯀꯤ ꯁꯪꯕꯤꯙꯥꯟꯗ ꯌꯥꯎꯔꯤꯕ ꯑꯥꯔꯇꯤꯀꯜ 14, ꯑꯥꯔꯇꯤꯀꯜ 15, ꯑꯥꯔꯇꯤꯀꯜ 21ꯁꯦ ꯃꯁꯤ ꯊꯨꯒꯥꯏꯕꯅꯦꯕ꯫ ꯑꯗꯨꯅ ꯚꯥꯔꯠꯀꯤ ꯁꯪꯕꯤꯙꯥꯟ, ꯏꯟꯗꯤꯌꯥ ꯀꯣꯟꯁꯇꯤꯇ꯭ꯌꯨꯁꯟ ꯊꯨꯒꯥꯏꯕ ꯀꯥꯡꯕꯨꯁꯦ, ꯃꯁꯤ ꯏꯟꯗꯤꯌꯥꯒꯤ ꯃꯅꯨꯡꯗ ꯂꯩꯔꯒꯗꯤ they are criminalꯅꯦꯕ꯫ ꯃꯈꯣꯏ ꯐꯥꯔꯒ ꯇ꯭ꯔꯥꯌꯦꯜ ꯇꯧꯒꯗꯕꯅꯤ, they should put in the jail. ꯑꯗꯨ ꯁꯤ ꯇꯧꯗ꯭ꯔꯤꯕ ꯃꯔꯝ ꯀꯩꯒꯤꯅꯣ? ꯗꯦꯠ ꯃꯤꯟꯁ ꯃꯣꯏꯅ ꯁꯔꯀꯥꯔꯅ ꯇꯧꯒꯦ ꯌꯥꯎꯅ ꯇꯧꯔꯛꯄꯅꯦꯕ, ꯏꯟꯁꯤꯜꯂꯛꯄꯅꯦꯕ꯫ ꯑꯗꯨꯅ ꯃꯅꯤꯄꯨꯔꯗ Armed Forces Special Power Act ꯂꯩ ꯍꯥꯏꯕꯁꯦ ꯑꯩꯈꯣꯏ ꯏꯃꯥ ꯔꯃꯅꯤꯅꯁꯨ ꯍꯧꯖꯤꯛ ꯍꯥꯏꯕꯤꯈ꯭ꯔꯦ꯫ ꯏꯃꯥ ꯍꯣꯏꯗꯤ ꯌꯥꯝ ꯀꯨꯏꯅ ꯆꯍꯤ 40-50ꯒꯤ ꯃꯃꯥꯡꯗꯒꯤ ꯁꯤꯒꯤ ꯊꯕꯛꯁꯤꯗ ꯇꯧꯗꯨꯅ ꯂꯥꯛꯈ꯭ꯔꯕꯅꯦ꯫ ꯑꯩꯈꯣꯏꯗꯤ 2004 ꯃꯅꯣꯔꯃꯥ ꯍꯥꯠꯄꯗꯨꯗꯒꯤ ꯑꯩꯈꯣꯏ ꯌꯥꯎꯖꯔꯛꯄꯅꯦ꯫ ꯅꯨꯄꯤ ꯑꯃꯕꯨ ꯑꯗꯨꯃꯥꯏꯅ ꯍꯥꯠꯄꯁꯤ ꯌꯥꯔꯣꯏ꯫ ꯄ꯭ꯔꯖꯥ ꯂꯩꯔꯤ, ꯃꯤꯌꯥꯝ ꯂꯩꯔꯤ, ꯑꯗꯨꯒ ꯃꯅꯤꯄꯨꯔꯒꯤ ꯈꯨꯟꯅꯥꯏꯗ ꯑꯁꯤꯒꯨꯝꯕ ꯎꯁꯤꯠ ꯊꯑꯣꯏꯗꯕ ꯌꯥꯔꯣꯏ ꯍꯥꯏꯕꯒꯤꯗꯃꯛꯇ ꯑꯩꯈꯣꯏ ꯌꯥꯎꯕ ꯍꯧꯖꯔꯛꯈꯤꯕꯅꯤ꯫ Armed Forces Special Power Actꯁꯤ ꯑꯦꯝꯅꯦꯁꯇꯤ ꯏꯟꯇꯔꯅꯦꯁꯅꯦꯜꯅ ꯁꯣꯛ 1997ꯇ ꯍꯥꯏ꯫ ꯀꯔꯤ ꯍꯥꯏꯅ ꯍꯥꯏ? ꯑꯐꯁꯄꯥꯁꯤ ꯑꯟꯗꯤꯀ꯭ꯂꯦꯌꯔ ꯏꯃꯥꯔꯖꯦꯟꯁꯤ ꯍꯥꯏ, ꯂꯥꯟꯗꯤ ꯂꯩꯕ, ꯂꯥꯟꯗꯤ ꯂꯥꯎꯊꯣꯛꯇꯕ, ꯋꯤꯗꯥꯎꯠ ꯔꯤꯖꯟ, ꯃꯔꯝꯁꯦ ꯈꯪꯗꯕ꯫ ꯏꯟꯗꯤꯌꯥꯒꯤ ꯄꯥꯔꯂꯥꯃꯦꯟꯅꯁꯨ ꯑꯐꯁꯄꯥ ꯊꯝꯃꯤꯁꯤ ꯀꯔꯤꯒꯤꯅꯣ ꯈꯪꯗꯦ, ꯃꯅꯤꯄꯨꯔ ꯁꯔꯀꯥꯔꯅ ꯀꯔꯤ ꯊꯝꯃꯤꯁꯤꯁꯨ ꯀꯔꯤꯒꯤꯅꯣ ꯈꯪꯗꯦ, ꯑꯁꯥꯝ ꯔꯥꯏꯐꯜꯅ ꯊꯝꯃꯤꯁꯤꯁꯨ ꯀꯔꯤꯒꯤꯅꯣ ꯈꯪꯗꯦ, ꯃꯣꯏꯅꯁꯨ, ꯄꯨꯂꯤꯁꯅꯁꯨ ꯈꯪꯗꯦ, ꯄ꯭ꯔꯖꯥꯅꯁꯨ ꯈꯪꯗꯦ꯫ ꯁꯤꯒꯤ ꯑꯦꯛꯁꯤ ꯀꯔꯤ ꯃꯔꯝꯒꯤ ꯄꯥꯁ ꯇꯧꯔꯤꯅꯣ, ꯀꯔꯤꯒꯤ ꯇꯧꯔꯤꯕꯅꯣ ꯍꯥꯏꯕꯁꯦ ꯉꯁꯤ ꯐꯥꯎꯕ ꯀꯅꯥꯝꯐꯥꯎ ꯈꯪꯗꯦ꯫ ꯀꯣ, ꯑꯗꯨꯅꯤ ꯋꯤꯗꯥꯎꯠ ꯔꯤꯖꯟ, ꯍꯥꯏꯗꯤ ꯃꯔꯝꯗꯨ ꯈꯪꯗꯕꯗꯣ꯫ For unlimited period of time, ꯃꯥꯒꯤ ꯑꯐꯁꯄꯥꯁꯤ ꯊꯝꯒꯦ ꯍꯥꯏꯔꯒꯗꯤ ꯃꯌꯥꯝ ꯑꯩꯈꯣꯏ ꯔꯕꯤ ꯍꯣꯏꯅꯁꯨ ꯉꯥꯡꯕꯤꯔꯛꯀꯅꯤ, ꯃꯥꯁꯤ ꯊꯥ 6ꯇꯒꯤ ꯍꯦꯟꯅ ꯊꯝꯕ ꯌꯥꯗꯦ꯫ ꯑꯗꯨꯅꯅꯤ ꯊꯥ 6 6ꯀꯤ ꯃꯣꯏ ꯇꯧꯔꯛꯏꯁꯦꯀꯣ꯫ ꯑꯦꯠ the ꯃꯣꯁ ꯊꯥ 1 ꯊꯝꯃꯀꯥꯟꯗ ꯁꯤꯒꯤ ꯑꯦꯛꯁꯦ ꯄꯨꯂꯞ ꯂꯧꯊꯣꯛꯀꯗꯧꯅꯦ꯫ ꯑꯗꯨꯅ ꯃꯁꯤ ꯂꯧꯊꯣꯛꯇ꯭ꯔꯦ꯫ ꯑꯗꯨꯒ ꯑꯁꯥꯝ ꯔꯥꯏꯐꯜꯁꯅ ꯀꯌꯥꯝꯅ ꯃꯉꯛ ꯀꯟꯒꯦ ꯍꯥꯏꯕꯗ, ꯁꯨꯄ꯭ꯔꯤꯝ ꯀꯣꯔꯠꯀꯤ ꯁꯣꯛ 2005ꯗ ꯔꯤꯄꯣꯔꯠ ꯑꯃ ꯊꯣꯛꯂꯛꯏ꯫ ꯃꯁꯤꯗ ꯃꯣꯏꯅ ꯀꯔꯤ ꯍꯥꯏꯒꯦꯕꯨ, ꯁꯨꯄ꯭ꯔꯤꯝ ꯀꯣꯔꯠꯅ Armed Forces Special Power Actꯁꯦ a symbol of oppression, an object of hate, an instrument of discrimination, high-handedness by the one who is supposed to protect their life, liberty and dignity. ꯃꯁꯤ ꯑꯐꯁꯄꯥ ꯍꯥꯏꯁꯦ ꯃꯤꯁꯤ ꯑꯣꯠ ꯅꯩꯅꯅꯕꯒꯤ ꯁꯤꯝꯕꯣꯜ ꯑꯃꯅꯤ, ꯑꯗꯨꯒ ꯃꯁꯤ ꯃꯤꯁꯤ ꯌꯥꯝꯅ ꯇꯨꯀꯠꯆꯅ ꯇꯧꯅꯅꯕꯒꯤꯅꯤ, ꯑꯗꯨꯒ ꯃꯥꯒꯤ ꯀꯔꯤ, ꯏꯟꯁꯇ꯭ꯔꯨꯃꯦꯟ ꯑꯣꯐ ꯗꯤꯁꯀ꯭ꯔꯤꯃꯤꯅꯦꯁꯟ, ꯑꯗꯨꯒ ꯍꯥꯏ ꯍꯦꯟꯗꯦꯗꯅꯦꯁ, ꯍꯥꯏꯗꯤ ꯃꯥꯒꯤ ꯃꯉꯛ ꯌꯥꯝ ꯍꯥꯏꯒꯠꯄ, ꯃꯤ ꯎꯁꯤꯠꯇꯕ ꯃꯌꯥꯝꯗꯣ꯫ ꯑꯗꯨꯅ IPS officer, SDPO ꯌꯥꯏꯔꯤꯄꯣꯛꯀꯤꯁꯤ ꯑꯌꯨꯛ ꯅꯨꯡꯊꯤꯟ ꯄꯣꯕꯣꯞ ꯄꯨꯡ 2 ꯇꯥꯕꯗꯅꯤ ꯃꯥꯏ ꯒꯥꯔꯤ ꯈꯥꯝꯃꯦ꯫ ꯈꯥꯝꯃꯀꯥꯟꯗ ꯌꯥꯝ ꯊꯤꯅ ꯃꯆꯤꯟ ꯊꯤꯕ ꯋꯥꯍꯩ ꯃꯌꯥꯝ ꯑꯃ ꯍꯥꯏꯔꯒ, ꯃꯤꯒꯤ ꯃꯁꯥ ꯄꯥꯏꯔꯦ, ꯃꯤ ꯃꯊꯕꯥꯛ ꯄꯥꯏꯔꯒ ꯂꯝꯕꯤ ꯃꯌꯥꯏꯗ ꯇꯧ ꯇꯥꯔꯒꯗꯤ, ꯃꯗꯣ ꯑꯩꯈꯣꯏ ꯃꯌꯥꯝꯁꯦ, ꯃꯤꯑꯣꯏꯕ ꯍꯥꯏꯕ ꯈꯨꯟꯅꯥꯏꯁꯦ, ꯁꯤꯗꯩꯗ ꯃꯣꯏꯅ ꯌꯦꯛꯅꯅ ꯇꯧꯔꯛꯄꯅꯦ꯫ ꯑꯗꯨꯗꯤ ꯌꯥꯔꯣꯏꯕ ꯑꯩꯈꯣꯏ꯫ ꯑꯗꯨ ꯑꯩꯈꯣꯏ ꯌꯥꯕ ꯉꯝꯃꯣꯏ꯫ ꯈꯨꯗꯦꯡ ꯊꯥꯕꯤꯒꯤꯗꯁꯨ ꯌꯦꯡꯉꯣ, ꯅꯨꯄꯤ ꯃꯆꯥꯗꯨ ꯗ꯭ꯔꯒ ꯂꯧꯔꯝꯒꯅꯤ, ꯃꯌꯥꯝ ꯄꯉꯥꯡꯗ ꯉꯥꯡꯉꯦ꯫ ꯅꯨꯄꯤ ꯃꯆꯥꯗꯨꯗ ꯇꯧꯔꯤꯕ ꯃꯥꯒꯤ ꯃꯦꯗꯤꯀꯦꯜ ꯔꯤꯄꯣꯔꯠ ꯃꯌꯥꯝ ꯑꯃ ꯃꯥꯒꯤ ꯄꯨꯊꯣꯔꯛꯑꯀꯥꯟꯗꯗꯤ ꯅꯨꯄꯤꯗꯨꯗ ꯑꯣꯠꯈ꯭ꯔꯤꯕ ꯃꯌꯥꯝ, ꯃꯥꯒꯤ ꯄ꯭ꯔꯥꯏꯚꯦꯠ ꯄꯥꯔꯠ ꯈꯨꯠ ꯊꯤꯡꯖꯤꯜꯂꯒ ꯑꯣꯠꯄ ꯈꯣꯠꯄ ꯃꯌꯥꯝ, ꯐꯤ ꯂꯧꯊꯣꯛꯍꯟꯕ, that is very inhuman. ꯑꯗꯨꯕꯨ ꯂꯥꯏꯕꯛ ꯊꯤꯕꯗꯒꯤ ꯑꯩꯈꯣꯏ ꯏꯔꯥꯡ ꯍꯧꯁꯤ, ꯃꯁꯤ ꯌꯥꯔꯣꯏꯅ ꯍꯥꯏꯕꯗ ꯉꯁꯥꯏꯒꯤ ꯀꯅꯥꯒꯨꯝꯕ ꯁꯪꯁꯊꯥꯟ ꯈꯔꯅ ꯌꯥꯁꯟꯅꯕ ꯄꯨꯔꯀꯥꯟꯗ ꯏꯔꯣꯏꯔ ꯀꯩꯅꯣꯝ ꯆꯥꯔꯒ ꯂꯣꯏꯁꯤꯟꯈ꯭ꯔꯦꯅ ꯇꯧꯔꯛꯄꯗꯒꯤ ꯑꯩꯈꯣꯏ ꯌꯥꯝ ꯅꯨꯡꯉꯥꯏꯇꯦꯕ, ꯌꯥꯝ ꯄꯦꯜꯂꯦ꯫ ꯑꯗꯨꯅ ꯃꯅꯤꯄꯨꯔꯗ ꯈꯨꯟꯗꯥꯔꯤꯕ ꯑꯩꯈꯣꯏꯅ ꯅꯨꯄꯤꯒꯤ ꯏꯖꯠ ꯁꯣꯛꯄ, ꯃꯤꯑꯣꯏꯕꯒꯤ ꯍꯛ ꯀꯥꯎꯅꯕ ꯀꯥꯟꯗꯗꯤ ꯑꯩꯈꯣꯏ ꯑꯃꯨꯛ ꯍꯟꯅ ꯃꯟꯇꯤꯛꯅꯗꯅꯕ ꯑꯩꯈꯣꯏ ꯍꯣꯠꯅꯕꯤꯌꯨ ꯍꯥꯏꯅ ꯑꯩ ꯃꯌꯥꯝꯗ ꯊꯝꯖꯒꯦ꯫ ꯑꯗꯨꯒ ꯍꯧꯖꯤꯛꯀꯤ ꯂꯥꯟ, Armed Forces Special Power Act ꯁꯤ ꯂꯥꯟ ꯂꯩꯔꯦ ꯍꯥꯏꯔꯀꯥꯟꯗ ꯂꯥꯎꯊꯣꯔꯛꯏꯅꯦ꯫ ꯃꯁꯤ ꯂꯥꯟꯒꯤ ꯑꯥꯏꯟꯅꯤ꯫ ꯑꯗꯨꯕꯨ ꯂꯥꯟ ꯍꯥꯏꯁꯤ ꯇꯧꯒꯦ ꯍꯥꯏꯔꯒꯗꯤ ꯂꯥꯟꯒꯤ ꯆꯠꯅ ꯀꯥꯡꯂꯣꯟ ꯈꯔ ꯂꯩ꯫ ꯂꯥꯟ ꯇꯧꯅꯤꯡꯉꯦꯅ ꯍꯦꯛꯇ ꯇꯧꯕ ꯌꯥꯗꯦ꯫ ꯂꯥꯟꯗ ꯆꯪꯉꯤꯕ ꯂꯥꯟꯃꯤꯁꯤꯡꯗꯨꯅ ꯃꯥꯒꯤ ꯅꯤꯌꯣꯝ ꯑꯃꯒꯤ ꯃꯈꯥꯗ, ꯆꯠꯅ ꯀꯥꯡꯂꯣꯟ ꯑꯃꯒꯤ ꯃꯈꯥꯗ ꯆꯠꯀꯗꯧꯕꯅꯤ꯫ ꯅꯝꯕꯔ 1, ꯂꯥꯟꯒꯤ ꯃꯃꯤꯡꯗ, ꯂꯥꯟ ꯊꯦꯡꯅꯕꯒꯤ ꯃꯃꯤꯡꯗ ꯄ꯭ꯔꯖꯥꯗ ꯑꯣꯠꯄ ꯌꯥꯗꯦ꯫ ꯄ꯭ꯔꯖꯥꯒꯤ ꯌꯨꯝ ꯃꯩ ꯊꯥꯕ ꯌꯥꯗꯦ꯫ ꯄ꯭ꯔꯖꯥ ꯍꯥꯠꯄ ꯌꯥꯗꯦ꯫ ꯅꯨꯄꯤ ꯑꯉꯥꯡ ꯔꯦꯞ ꯇꯧꯕ ꯌꯥꯗꯦ, ꯏꯖꯠ ꯃꯥꯡꯍꯟꯕ ꯌꯥꯗꯦ꯫ ꯆꯥꯛ ꯄꯤꯖꯗꯕ ꯌꯥꯗꯦ, ꯏꯁꯤꯡ ꯄꯤꯊꯛꯇꯕ ꯌꯥꯗꯦ꯫ ꯃꯥꯒꯤ ꯂꯧ ꯆꯠꯄ, ꯃꯥꯒꯤ ꯅꯣꯡꯃꯒꯤ ꯁꯦꯟꯗꯥꯟ ꯂꯝꯕꯤꯒꯤ ꯊꯕꯛ ꯆꯠꯄꯗ ꯁꯤꯐꯥꯏꯁꯤꯡꯅ, ꯁꯤꯐꯥꯏ ꯍꯥꯏꯗꯤ ꯂꯥꯜꯍꯧꯕꯒꯤ ꯁꯤꯐꯥꯏ ꯑꯣꯏꯒꯦꯔꯥ, ꯑꯗꯨꯒ ꯑꯩꯈꯣꯏꯒꯤ ꯁꯔꯀꯥꯔꯒꯤ ꯁꯤꯐꯥꯏ ꯑꯣꯏꯒꯦꯔꯥ, ꯁꯤ ꯇꯧꯕ ꯌꯥꯗꯦ꯫ ꯀꯔꯤꯒꯨꯝꯕ ꯅꯨꯄꯤ ꯔꯦꯞ ꯇꯧꯔꯝꯃꯕ, ꯀꯔꯤꯒꯨꯝꯕ ꯅꯨꯄꯤ ꯍꯥꯠꯂꯕ, ꯀꯔꯤꯒꯨꯝꯕ ꯑꯉꯥꯡ ꯍꯥꯠꯂꯕ, ꯂꯥꯟꯗ ꯌꯥꯎꯗꯕ, ꯁꯤꯚꯤꯂꯤꯌꯟꯁꯤꯡꯗꯨ ꯇꯣꯔꯆꯔ ꯇꯧꯔꯕ, ꯑꯣꯠ ꯅꯩꯔꯕ, ꯍꯦꯔꯥꯁꯃꯦꯟ ꯇꯧꯔꯕ, ꯌꯨꯝ ꯃꯩ ꯊꯥꯔꯕ, ꯃꯁꯤꯕꯨ ꯀꯔꯤ ꯀꯧꯏ? ꯋꯥꯔ ꯀ꯭ꯔꯥꯏꯝ ꯀꯧꯏ꯫ War crime means they are punishable under the international law. ꯃꯥꯒꯤ ꯏꯟꯇꯔꯅꯦꯁꯅꯦꯜ ꯍ꯭ꯌꯨꯃꯦꯅꯤꯇꯦꯔꯤꯌꯟ ꯂꯣ ꯍꯥꯏꯅ ꯑꯃ ꯂꯩ, ꯑꯗꯨꯒꯤ ꯃꯈꯥꯗ ꯃꯈꯣꯏꯁꯤ ꯄꯅꯤꯁꯃꯦꯟ ꯇꯧꯕ ꯌꯥꯏ꯫ ꯑꯗꯨꯒ ꯂꯦꯟ ꯃꯥꯏꯟ ꯁꯤꯖꯤꯟꯅꯔꯕ, ꯑꯗꯨꯒ ꯈꯨꯠꯂꯥꯏ ꯀꯦꯃꯤꯀꯦꯜ ꯌꯥꯎꯅ ꯁꯥꯕ ꯅꯣꯡꯃꯩ ꯒꯨꯂꯤ ꯁꯤꯖꯤꯟꯅꯔꯕ, ꯏꯁꯤꯡꯗ ꯍꯨ ꯍꯥꯞꯆꯤꯜꯂꯕ, ꯁꯤ ꯃꯌꯥꯝꯁꯤꯡꯁꯦ ꯂꯣꯏꯅꯃꯛ ꯋꯥꯔ ꯀ꯭ꯔꯥꯏꯝꯗ ꯆꯤꯡꯉꯦ꯫ That means war crime ꯇꯧꯕ ꯃꯤꯁꯛ, ꯋꯥꯔ ꯀ꯭ꯔꯥꯏꯝ ꯇꯧꯔꯕꯗꯨꯕꯨ ꯐꯥꯔꯒ ꯗꯟꯗꯤ ꯄꯤꯕ ꯉꯝꯗꯕ ꯁꯔꯀꯥꯔ ꯄꯥꯏꯔꯤꯕ ꯃꯤꯁꯤꯡꯁꯦ ꯂꯣꯏꯅꯃꯛ ꯏꯟꯚꯦꯁꯇꯤꯒꯦꯠ ꯇꯧꯔꯛꯀꯅꯤ꯫ ꯈꯨꯗꯝ ꯑꯣꯏꯅ, ꯃꯃꯥꯡꯒꯤ ꯆꯍꯤ 2017ꯒꯤ ꯑꯣꯒꯁ 25ꯇ ꯕꯔꯃꯤꯁ ꯑꯥꯔꯃꯤꯁꯤꯡꯅ ꯔꯣꯍꯤꯡꯒꯥ ꯍꯥꯏꯅ ꯃꯥꯒꯤ ꯃꯨꯁꯂꯤꯝ ꯃꯌꯥꯝꯁꯤ ꯍꯥꯠꯂꯦ꯫ ꯅꯨꯄꯤ ꯃꯌꯥꯝ ꯑꯃ ꯔꯦꯞ ꯇꯧꯋꯦ꯫ ꯑꯩꯈꯣꯏ ꯅꯨꯄꯤ 30ꯃꯨꯛ ꯎꯅꯔꯦ ꯀꯣꯛꯁ ꯕꯖꯥꯔ, ꯕꯪꯒ꯭ꯂꯥꯗꯦꯁꯇ꯫ ꯔꯦꯞ ꯇꯧꯗꯕ ꯑꯃꯐꯥꯎ ꯌꯥꯎꯗꯦ ꯃꯣꯏꯅ꯫ ꯑꯗꯨꯁꯨ ꯃꯤ ꯑꯃꯅ ꯅꯠꯇꯦ, ꯃꯦꯅꯤ ꯄꯤꯄꯜ꯫ ꯃꯈꯣꯏꯅ ꯑꯗꯨ ꯇꯧꯔꯨꯕꯗꯒꯤꯗꯤ ꯍꯧꯖꯤꯛ ꯀꯩꯗꯧꯔꯦ? ꯄ꯭ꯔꯤꯊꯤꯕꯤꯒꯤ ꯑꯣꯏꯅ ꯑꯩꯈꯣꯏꯒꯤ ꯀꯔꯤ, ꯑꯣꯔꯒꯅꯥꯏꯖꯦꯁꯟ ꯑꯣꯐ ꯏꯁꯂꯥꯃꯤꯛ ꯀꯟꯇ꯭ꯔꯤꯁ ꯍꯥꯏꯅ OIC ꯍꯥꯏꯅ ꯑꯃ ꯂꯩ꯫ ꯁꯤꯅ ꯒꯝꯕꯤꯌꯥ ꯍꯥꯏꯅ, ꯊꯥꯏꯅꯗꯤ ꯒꯨꯏꯅꯤꯌꯥ ꯍꯥꯏꯅ ꯈꯪꯅꯔꯝꯃꯤ, ꯍꯧꯖꯤꯛꯅ ꯒꯝꯕꯤꯌꯥ ꯍꯥꯏꯔꯤꯁꯤꯅ ꯏꯟꯇꯔꯅꯦꯁꯅꯦꯜ ꯀ꯭ꯔꯤꯃꯤꯅꯦꯜ ꯀꯣꯔꯠꯇ, ꯗꯤ ꯍꯦꯛꯇ, ꯅꯦꯗꯔꯂꯦꯟꯗ ꯂꯩꯕ ꯈ꯭ꯋꯥꯏꯗꯒꯤ ꯄ꯭ꯔꯤꯊꯤꯕꯤꯒꯤ ꯇꯣꯞ ꯃꯣꯁ ꯀꯣꯔꯠꯇꯨꯗ ꯀꯦꯁ ꯊꯥꯔꯛꯑꯦ꯫ ꯃꯁꯤ ꯖꯤꯅꯣꯁꯥꯏꯠꯅꯦꯅ꯫ ꯖꯤꯅꯣꯁꯥꯏꯠꯅꯦ ꯑꯗꯨ ꯃꯃꯥꯡꯒꯤ, ꯍꯟꯗꯛꯀꯤ ꯇꯥꯡ 23ꯗ ꯑꯣꯔꯗꯔ ꯊꯣꯛꯂꯛꯈ꯭ꯔꯦ꯫ ꯑꯗꯨꯒ ꯗꯤꯁꯦꯝꯕꯔꯒꯤ ꯇꯥꯡ 10, 11, 12ꯗ ꯍꯤꯌꯥꯔꯤꯡ ꯇꯧꯕꯅꯤ꯫ ꯑꯣꯔꯗꯔ ꯊꯣꯛꯈ꯭ꯔꯦ, ꯅꯈꯣꯏ ꯖꯤꯅꯣꯁꯥꯏꯠ ꯇꯧꯋꯦ꯫ ꯑꯗꯨꯅ ꯏꯟꯗꯤꯌꯥꯅ ꯌꯥꯝꯅ ꯑꯔꯨꯕ ꯌꯨꯅꯥꯏꯇꯦꯗ ꯅꯦꯁꯟꯒꯤ ꯀꯟꯚꯦꯟꯁꯟ ꯑꯃꯗ ꯁꯥꯏꯟ ꯇꯧ, ꯃꯣꯏ ꯔꯦꯇꯤꯐꯥꯏ ꯇꯧꯕ ꯍꯥꯏ, ꯁꯥꯏꯟ ꯇꯧꯔꯝꯃꯤ, ꯃꯥꯏ ꯁꯤꯒꯅꯦꯆꯔ ꯊꯝꯃꯝꯃꯤ꯫ ꯀꯔꯝꯕ ꯀꯟꯚꯦꯟꯁꯟꯅꯣ ꯍꯥꯏ ꯀꯥꯟꯗ, ꯄ꯭ꯔꯤꯊꯤꯕꯤꯒꯤ ꯑꯣꯏꯅ ꯌꯥꯅꯕꯅꯤꯀꯣ, ꯇ꯭ꯔꯤꯇꯤꯅꯤ, ꯌꯥꯅꯆꯦꯅꯦꯕ꯫ ꯁꯤ ꯁꯥꯏꯟꯁꯤ ꯀꯩꯅꯣ, ꯀꯔꯤ ꯀꯧꯒꯦꯕꯨ, Convention of Prevention and Punishment of Crime of Genocide꯫ ꯁꯤ ꯏꯟꯗꯤꯌꯥꯅ ꯁꯥꯏꯟ ꯇꯧꯔꯝꯃꯦꯕ꯫ ꯑꯗꯨꯅꯗꯤ ꯋꯥꯔ ꯀ꯭ꯔꯥꯏꯝ ꯇꯧꯕ, ꯋꯥꯔꯗ ꯃꯤꯑꯣꯠ ꯃꯤꯅꯩ ꯆꯠꯊꯕ, ꯃꯤꯆꯝ ꯍꯥꯠꯄ, ꯃꯤꯆꯝ ꯑꯣꯠꯄ, ꯅꯨꯄꯤ ꯑꯉꯥꯡꯁꯤꯡꯗ ꯅꯠꯇꯕ ꯂꯤꯆꯠ ꯆꯠꯄꯁꯤꯡꯁꯦ, they are punishable. ꯃꯣꯏ ꯅꯣꯡꯃꯗꯤ ꯁꯣꯏꯗꯅ ꯄꯅꯤꯁ ꯇꯧꯔꯛꯀꯅꯤ꯫ ꯑꯗꯨꯅ ꯑꯁꯥꯝ ꯔꯥꯏꯐꯜꯅ ꯆꯠꯊꯔꯤꯕ ꯃꯤꯅꯣꯠ ꯃꯤꯅꯩꯁꯦ ꯆꯠꯊꯔꯦ ꯍꯥꯏꯕ ꯀꯥꯟꯁꯤꯗꯩꯗ ꯑꯩꯈꯣꯏꯅ ꯃꯟꯇ꯭ꯔꯤ ꯑꯃꯈꯛ, ꯀꯩꯅꯣꯗ, ꯗꯤꯜꯂꯤꯗ, ꯅꯣ, MP, ꯑꯩꯈꯣꯏ ꯗꯤꯜꯂꯤꯗ ꯎꯅꯖꯩ ꯆꯍꯤ ꯈꯔꯒꯤ ꯃꯃꯥꯡꯗ꯫ ꯃꯥꯅ ꯍꯥꯏ, "We need the empirical evidence of this human right violation" ꯑꯅ꯫ ꯏꯝꯄꯤꯔꯤꯀꯦꯜ ꯏꯚꯤꯗꯦꯟꯁ ꯍꯥꯏꯗꯤ ꯔꯤꯁꯔꯆ ꯐꯖꯅ ꯇꯧꯔꯀꯥꯟꯗ, ꯃꯗꯨꯒꯤ ꯄ꯭ꯔꯨꯐ ꯐꯖꯅ ꯂꯩꯔꯀꯥꯟꯗ, ꯃꯥ ꯅꯈꯣꯏꯅ ꯇꯧꯔꯤꯕꯗꯣ ꯑꯩꯈꯣꯏ ꯌꯥꯒꯦ ꯍꯥꯏꯕꯅꯤ꯫ ꯑꯗꯨꯕꯨ ꯉꯁꯤꯗꯤ ꯁꯨꯄ꯭ꯔꯤꯝ ꯀꯣꯔꯠꯅ 2013ꯗꯒꯤ ꯏꯟꯚꯦꯁꯇꯤꯒꯦꯁꯟ ꯇꯧꯔꯛꯄ ꯃꯤ 1528 ꯍꯥꯠꯄꯒꯤꯁꯦ ꯃꯈꯣꯏꯅ ꯀꯦꯁ ꯇꯔꯨꯛꯈꯛ ꯁꯨꯄ꯭ꯔꯤꯝ ꯀꯣꯔꯠꯅ ꯏꯟꯚꯦꯁꯇꯤꯒꯦꯁꯟ ꯇꯧꯕꯗ ꯍꯥꯠꯈ꯭ꯔꯤꯕ ꯃꯤ ꯇꯔꯦꯠꯁꯦ, ꯃꯤ ꯇꯔꯦꯠ ꯍꯥꯠꯄ ꯀꯦꯁ ꯇꯔꯨꯛꯇ ꯂꯣꯏꯅꯃꯛꯁꯤ, ꯏꯟꯀ꯭ꯂꯨꯗꯤꯡ ꯑꯖꯥꯗ ꯈꯥꯟ ꯌꯥꯎꯅ ꯂꯣꯏꯅꯃꯛꯁꯤ ꯃꯈꯣꯏ ꯂꯥꯜꯍꯧꯕꯒꯤ ꯔꯦꯀꯣꯔꯗ ꯂꯩꯇꯦ, ꯀ꯭ꯔꯤꯃꯤꯅꯦꯜ ꯔꯦꯀꯣꯔꯗ ꯂꯩꯇꯦ꯫ ꯃꯈꯣꯏꯁꯦ ꯍꯥꯏꯔꯤꯕ PLAꯗ, UNLFꯇ, ꯑꯗꯨꯒ ꯄꯜꯞꯇ, ꯑꯦꯅꯤ ꯑꯣꯔꯒꯅꯥꯏꯖꯦꯁꯟꯗ ꯃꯈꯣꯏ ꯃꯔꯤ ꯂꯩꯅꯕꯒꯤ ꯄ꯭ꯔꯨꯐ ꯂꯩꯇꯦ꯫ ꯃꯗꯨꯅ ꯑꯁꯥꯝ ꯔꯥꯏꯐꯜꯅ ꯑꯗꯨꯒ ꯀꯃꯥꯟꯗꯣꯒꯅ ꯄꯨꯟꯅ ꯈꯨꯠꯁꯦꯝꯒꯤ ꯁꯥꯖꯟꯅꯕ ꯃꯤꯍꯥꯠꯇ ꯍꯥꯠꯄꯅꯤ ꯍꯥꯏꯕꯒꯤ ꯔꯤꯄꯣꯔꯠꯁꯤ ꯊꯣꯛꯂꯛꯑꯕꯅꯦ꯫ ꯑꯗꯨꯅꯗꯤ ꯑꯁꯥꯝ ꯔꯥꯏꯐꯜꯅ ꯁꯨꯄ꯭ꯔꯤꯝ ꯀꯣꯔꯠꯀꯤ ꯑꯣꯔꯗꯔꯗꯨ ꯔꯦꯁꯄꯦꯛ ꯇꯧꯗꯕ ꯇꯥꯔꯒꯗꯤ, ꯏꯀꯥꯏ ꯈꯨꯝꯅꯕ ꯇꯥꯔꯒꯗꯤ ꯑꯩꯈꯣꯏ ꯀꯩꯗꯧꯅꯤ? ꯂꯥꯁꯇꯗꯤ ꯑꯁꯥꯝ ꯔꯥꯏꯐꯜꯗꯨ ꯆꯠꯄꯤꯈ꯭ꯔꯣ ꯍꯥꯏꯕ ꯇꯥꯕꯅꯦ ꯑꯩꯈꯣꯏ꯫ ꯑꯗꯨꯒ ꯑꯩꯈꯣꯏ ꯁꯨꯃꯥꯏꯅ ꯆꯠꯊꯕꯗꯤ ꯉꯝꯃꯣꯏ꯫ ꯑꯗꯨꯅ ꯌꯥꯝ ꯊꯨꯅ ꯃꯁꯤ ꯑꯩꯈꯣꯏꯒꯤ ꯑꯣꯅꯔꯦꯕꯜ CMꯅꯁꯨ ꯄꯣꯁ ꯃꯌꯥꯝꯁꯤ ꯂꯣꯏꯅꯃꯛ ꯃꯣꯏ ꯃꯅꯤꯄꯨꯔ ꯄꯨꯂꯤꯁꯅ ꯁꯤꯟꯗꯣꯛꯑꯅꯦꯅ ꯍꯥꯏ꯫ ꯌꯥꯝ ꯐꯩ꯫ ꯑꯗꯨꯅ ꯍꯥꯏ ꯂꯦꯚꯦꯜ ꯀꯃꯤꯇꯤ ꯎꯅꯔꯒ ꯄ꯭ꯔꯥꯏꯝ ꯃꯤꯅꯤꯁꯇꯔ ꯑꯗꯨꯒ ꯀꯦꯕꯤꯅꯦꯠ ꯀꯃꯤꯇꯤ ꯑꯣꯐ ꯁꯦꯀꯨꯔꯤꯇꯤ ꯍꯥꯏꯅ ꯗꯤꯜꯂꯤꯗ ꯑꯃ ꯂꯩ, ꯄ꯭ꯔꯥꯏꯝ ꯃꯤꯅꯤꯁꯇꯔꯅ ꯆꯤꯌꯔꯄꯔꯁꯟꯅꯤ꯫ ꯃꯁꯤ ꯎꯅꯕꯤꯔꯒ ꯑꯁꯥꯝ ꯔꯥꯏꯐꯜꯁꯦ ꯂꯧꯊꯣꯛꯄꯤꯔꯒ ꯃꯅꯤꯄꯨꯔꯒꯤ ꯄ꯭ꯔꯖꯥꯁꯦ ꯇꯪꯗꯨ ꯂꯩꯇꯥꯅ, ꯈꯨꯟꯗꯥ ꯂꯩꯇꯥꯅ ꯂꯩꯕ ꯉꯝꯅꯅꯕꯒꯤ ꯍꯣꯠꯅꯕꯤꯌꯨꯅ ꯍꯥꯏꯕꯒ ꯑꯩ ꯃꯇꯥꯡꯁꯤꯗ ꯂꯣꯏꯁꯤꯟꯖꯔꯒꯦ꯫ ꯁꯔ ꯌꯨ ꯅꯣꯕꯣꯀꯤꯁꯣꯔꯕꯨ ꯍꯟꯅ ꯍꯟꯅ ꯊꯥꯒꯠꯆꯔꯤ꯫ ꯃꯔꯛ ꯊꯠꯅ ꯗꯥꯏꯁ ꯃꯦꯝꯕꯔ ꯑꯃ ꯀꯧꯁꯤꯟꯖꯒꯦ꯫ ꯏꯀꯥꯏ ꯈꯨꯝꯅꯖꯔꯤꯕ ꯃꯤꯡ ꯑꯣꯏꯅ ꯄꯟꯖꯔꯕꯗ ꯑꯊꯧꯕ ꯂꯥꯏꯁ꯭ꯔꯝ, ꯚꯥꯏꯁ ꯄ꯭ꯔꯁꯤꯗꯦꯟꯠ ꯑꯦꯝꯁꯨꯕꯨ ꯐꯝꯐꯝ ꯂꯥꯡꯗ ꯂꯦꯡꯁꯤꯟꯕꯤꯅꯕ ꯀꯧꯁꯤꯟꯖꯒꯦ꯫ ꯑꯊꯧꯕ ꯂꯥꯏꯁ꯭ꯔꯝ, ꯚꯥꯏꯁ ꯄ꯭ꯔꯁꯤꯗꯦꯟꯠ ꯑꯦꯝꯁꯨ꯫ ꯃꯊꯪꯒꯤ ꯁ꯭ꯄꯤꯀꯔꯅ ꯏꯀꯥꯏ ꯈꯨꯝꯅꯖꯔꯤꯕꯤ ꯃꯤꯡ ꯑꯣꯏꯅ ꯄꯟꯖꯔꯕꯗ ꯂꯂꯝ ꯃꯥꯇꯦ, ꯄ꯭ꯔꯁꯤꯗꯦꯟꯠ ꯆꯤꯡꯇꯝ ꯑꯄꯨꯟꯕ ꯂꯨꯞ ꯄꯂꯦꯜꯕꯨ ꯄꯣꯗꯤꯌꯝꯗ ꯂꯦꯡꯁꯤꯜꯂꯒ ꯋꯥꯍꯩ ꯈꯔ ꯊꯝꯕꯤꯅꯕ ꯅꯤꯡꯁꯤꯡꯖꯔꯤ꯫ ꯑꯍꯥꯟꯕꯗ ꯉꯁꯤ ꯗꯥꯏꯁꯇ ꯂꯦꯡꯕꯤꯔꯤꯕ ꯂꯤꯗꯔꯁꯤꯡ ꯑꯃꯁꯨꯡ ꯃꯤꯌꯥꯝꯕꯨ ꯑꯍꯥꯟꯕꯃꯛꯇꯗ ꯏꯀꯥꯏ ꯈꯨꯝꯅꯕ ꯎꯠꯆꯔꯤ꯫ ꯉꯁꯤꯒꯤ ꯍꯥꯏꯒꯗꯕ ꯋꯥꯐꯝꯁꯦ ꯈꯜꯂꯀꯥꯟꯗ, ꯃꯌꯥꯝꯅꯁꯨ ꯃꯥꯒꯤ ꯃꯥꯒꯤ ꯊꯣꯛꯄꯗ ꯑꯩꯁꯤ ꯉꯁꯤ ꯀꯔꯤꯒꯤ ꯄꯥꯟꯗꯝꯗ ꯆꯠꯄ꯭ꯔꯥ ꯍꯥꯏꯕꯒꯤ ꯋꯥꯈꯜꯂꯣꯟꯒꯤ ꯃꯇꯨꯡ ꯏꯟꯅ ꯃꯥꯒꯤ ꯑꯅꯤꯡꯕ ꯍꯥꯏꯒꯅꯤ꯫ ꯑꯗꯨꯒꯨꯝꯅ ꯑꯩꯅꯁꯨ, ꯑꯩꯅ ꯑꯁꯤꯒꯤ ꯄ꯭ꯔꯣꯒ꯭ꯔꯥꯝꯁꯤ ꯏꯟꯚꯥꯏꯇꯦꯁꯟ ꯎꯕꯗꯒꯤ ꯑꯩꯅ ꯑꯁꯤꯒꯤ ꯉꯁꯤꯒꯤ ꯇꯣꯄꯤꯛꯁꯤ ꯑꯁꯤ ꯑꯩꯅ ꯐꯣꯡꯗꯣꯛꯅꯤꯡꯕ, ꯍꯥꯏꯗꯣꯛꯅꯤꯡꯕ ꯍꯥꯏꯕꯒꯤ ꯑꯩꯒꯤꯁꯨ ꯋꯥꯈꯜꯂꯣꯟ ꯑꯃꯒ ꯂꯣꯏꯅ ꯂꯥꯛꯑꯦ꯫ ꯑꯇꯩ ꯑꯇꯩꯗꯤ ꯑꯩ ꯂꯥꯝꯁꯤꯜꯂꯔꯣꯏ꯫ ꯉꯁꯤꯒꯤ ꯃꯤꯇꯤꯡ ꯑꯁꯤꯒ ꯆꯥꯟꯅꯅ ꯑꯩꯅ ꯍꯥꯏꯅꯤꯡꯕ ꯋꯥꯐꯝ ꯈꯔ ꯍꯥꯏꯕꯗꯤ, Armed Forces Special Power Actꯀꯤ ꯃꯔꯨꯝꯗ ꯃꯁꯤꯒꯤ ꯈꯨꯗꯣꯡꯆꯥꯕ ꯂꯧꯔꯒ ꯁ꯭ꯇꯦꯠ ꯐꯣꯔꯁꯁꯤꯡꯅ ꯃꯤꯌꯥꯝꯕꯨ ꯑꯣꯠꯂꯒ ꯅꯨꯄꯤ ꯑꯉꯥꯡꯗ ꯃꯤꯑꯣꯠ ꯃꯤꯅꯩ ꯆꯠꯊꯕꯒꯤ ꯃꯇꯥꯡꯁꯦ ꯇꯣꯛꯅꯕꯒꯤꯗꯃꯛꯇ ꯆꯍꯤ ꯀꯌꯥ ꯂꯤꯁꯥꯡ ꯁꯤꯠꯅ ꯂꯥꯎꯔꯛꯈ꯭ꯔꯦ꯫ ꯃꯤꯌꯥꯝꯅ, ꯁꯤꯚꯤꯜ ꯕꯣꯗꯤ ꯑꯣꯔꯒꯅꯥꯏꯖꯦꯁꯟ ꯃꯌꯥꯝꯅ ꯂꯥꯎꯈ꯭ꯔꯦ, NGOꯅ ꯂꯥꯎꯈ꯭ꯔꯦ, ꯆꯍꯤ ꯀꯌꯥ ꯂꯤꯁꯥꯡ ꯁꯤꯠꯅ ꯂꯥꯎꯔꯛꯈ꯭ꯔꯦ꯫ ꯑꯗꯨꯕꯨ ꯂꯥꯎꯔꯤꯕ ꯃꯈꯣꯟꯁꯤ ꯂꯣꯏꯔꯒ ꯑꯗꯨꯝ ꯂꯣꯏꯈ꯭ꯔꯕꯒꯨꯝꯅ ꯂꯩꯕꯁꯦ ꯑꯩꯈꯣꯏ ꯃꯅꯤꯄꯨꯔꯒꯤ ꯂꯥꯏꯕꯛ ꯊꯤꯕꯅꯤ ꯍꯥꯏꯅ ꯑꯩ ꯈꯜꯂꯦ꯫ ꯃꯔꯝ ꯑꯗꯨꯅ ꯃꯁꯤ ꯀꯔꯝ ꯍꯥꯏꯅ ꯑꯩꯈꯣꯏ ꯑꯁꯤ, ꯃꯁꯤꯒꯤ ꯇꯣꯔꯆꯔꯁꯦ ꯑꯩꯈꯣꯏ ꯀꯗꯥꯏꯗ, ꯀꯔꯝ ꯍꯥꯏꯅ ꯑꯦꯚꯣꯏꯗ ꯇꯧꯁꯤꯔꯥ ꯍꯥꯏꯕꯒꯤ ꯄꯥꯟꯗꯝꯂꯣꯝꯗ ꯆꯠꯂꯒ ꯍꯥꯏꯅꯤꯡꯉꯦ꯫ ꯀꯔꯤꯒꯤꯗꯃꯛꯇ ꯑꯁꯥꯝ ꯔꯥꯏꯐꯜꯅ ꯃꯅꯤꯄꯨꯔꯗ ꯂꯥꯛꯑꯒ, ꯍꯣꯏ, ꯃꯥꯒꯤ ꯂꯥꯛꯄꯒꯤ ꯄꯥꯟꯗꯝꯕꯨꯗꯤ ꯂꯩꯔꯝꯒꯅꯤ꯫ ꯑꯗꯨ ꯑꯣꯏꯕ ꯇꯥꯔꯁꯨ, ꯑꯁꯥꯝ ꯔꯥꯏꯐꯜꯅ ꯂꯥꯛꯑꯒ ꯃꯅꯤꯄꯨꯔꯗ ꯈꯨꯗꯨꯝ ꯆꯜꯂꯒ Armed Force Special Power Actꯀꯤ ꯈꯨꯗꯣꯡꯆꯥꯕ ꯂꯧꯔꯒ ꯃꯤꯌꯥꯝ ꯀꯔꯤꯒꯤ ꯑꯣꯠꯄ꯭ꯔꯥ? ꯀꯔꯝ ꯍꯥꯏꯅ ꯑꯣꯠꯇꯅꯉꯥꯏ ꯀꯔꯤ ꯈꯣꯡꯊꯥꯡ ꯂꯧꯁꯤꯒꯦ ꯍꯥꯏꯕꯒꯤ ꯃꯇꯥꯡꯗ ꯑꯩꯅ ꯍꯥꯏꯅꯤꯡꯕꯗꯤ, ꯃꯅꯤꯄꯨꯔꯗ ꯑꯩꯈꯣꯏ ꯃꯅꯤꯄꯨꯔ ꯔꯥꯏꯐꯜ ꯂꯩꯌꯦ꯫ ꯃꯅꯤꯄꯨꯔ ꯔꯥꯏꯐꯜꯗꯤ ꯀꯔꯤꯒꯤ MLAꯁꯤꯡ, ꯑꯣꯐꯤꯁꯥꯔꯁꯤꯡꯒꯤ ꯁꯦꯀ꯭ꯌꯨꯔꯤꯇꯤ ꯈꯛꯇꯒꯤꯗꯃꯛꯇ ꯃꯅꯤꯄꯨꯔ ꯔꯥꯏꯐꯜꯁꯤ ꯑꯦꯄꯣꯏꯟꯃꯦꯟ ꯇꯧꯕ꯭ꯔꯥ ꯍꯥꯏꯕꯁꯤꯃꯛ ꯑꯩ ꯀꯣꯏꯁꯟ ꯊꯝꯅꯤꯡꯉꯦ꯫ ꯑꯁꯥꯝ ꯔꯥꯏꯐꯜꯒꯤ ꯁ꯭ꯇ꯭ꯔꯦꯡ, ꯑꯁꯥꯝ ꯔꯥꯏꯐꯜꯒꯤ ꯐꯦꯁꯤꯂꯤꯇꯤ ꯃꯌꯥꯝꯗꯨꯁꯨ ꯃꯅꯤꯄꯨꯔ ꯔꯥꯏꯐꯜꯗ ꯃꯗꯨꯒꯤ ꯔꯥꯏꯠ ꯑꯦꯟ ꯄꯋꯥꯔꯗꯨ ꯄꯤꯔꯒ ꯃꯄꯥꯡꯒꯜꯗꯨ ꯀꯟꯈꯠꯍꯜꯂꯒ ꯃꯅꯤꯄꯨꯔꯁꯤ ꯃꯅꯤꯄꯨꯔ ꯔꯥꯏꯐꯜꯅ ꯉꯥꯛꯆꯕꯗꯤ ꯀꯔꯤ ꯑꯀꯥꯏꯕ ꯂꯩꯕ꯭ꯔꯥ ꯍꯥꯏꯕꯁꯤ ꯑꯩ ꯑꯄꯥꯝꯕ ꯑꯃꯅꯤ꯫ ꯑꯗꯨꯅ ꯃꯅꯤꯄꯨꯔ ꯔꯥꯏꯐꯜꯁꯤ ꯑꯩꯈꯣꯏ ꯃꯅꯤꯄꯨꯔ ꯔꯥꯏꯐꯜꯁꯨ ꯃꯤꯑꯣꯏꯕꯅ ꯑꯦꯁꯦꯝꯕ꯭ꯂꯤꯅ ꯑꯆꯧ ꯑꯁꯥꯡꯁꯤꯡꯅ ꯑꯦꯄꯣꯏꯟ ꯇꯧꯔꯛꯄ ꯔꯦꯖꯤꯃꯦꯟ ꯑꯃꯅꯤ, ꯔꯥꯏꯐꯜꯃꯦꯟ ꯑꯃꯅꯤ꯫ ꯃꯅꯤꯄꯨꯔ ꯔꯥꯏꯐꯜꯁꯨ ꯑꯗꯨꯅ ꯃꯅꯤꯄꯨꯔ ꯉꯥꯛꯆꯅꯕꯒꯤꯗ ꯃꯅꯤꯄꯨꯔ ꯔꯥꯏꯐꯜ ꯑꯃꯅ ꯑꯁꯥꯝ ꯔꯥꯏꯐꯜ ꯀꯧꯋꯦ, ꯑꯃꯅ ꯃꯅꯤꯄꯨꯔ ꯔꯥꯏꯐꯜ ꯀꯧꯋꯦ꯫ ꯑꯗꯨ ꯑꯣꯏꯕ ꯇꯥꯔꯗꯤ ꯑꯁꯥꯝ ꯔꯥꯏꯐꯜꯅ ꯑꯁꯥꯝ ꯉꯥꯛꯆꯁꯅꯨ, ꯑꯩꯈꯣꯏ ꯃꯅꯤꯄꯨꯔ ꯔꯥꯏꯐꯜꯅ ꯃꯅꯤꯄꯨꯔ ꯉꯥꯛꯆꯅꯉꯥꯏ ꯄꯋꯥꯔ ꯃꯈꯩꯗꯨ ꯍꯥꯞꯆꯤꯜꯂꯒ ꯃꯥꯒꯤ ꯇ꯭ꯔꯦꯅꯤꯡꯗꯨ ꯀꯟꯍꯜꯂꯒꯗꯤ, ꯉꯥꯛꯄꯒꯤ ꯄꯋꯥꯔꯗꯨ ꯄꯤꯔꯗꯤ ꯀꯔꯤꯒꯤ ꯉꯥꯛꯄ ꯉꯝꯃꯣꯏꯗ꯭ꯔꯥ? ꯑꯗꯨ ꯑꯃ ꯒꯣꯔꯃꯦꯟꯒꯤ ꯈꯨꯠꯇ ꯂꯩꯌꯦ꯫ ꯑꯁꯤ ꯒꯣꯔꯃꯦꯟꯅ ꯄꯥꯁ ꯇꯧꯅꯉꯥꯏꯁꯤ ꯃꯤꯌꯥꯝꯒꯤ ꯈꯣꯜꯂꯥꯎ, ꯃꯤꯌꯥꯝꯒꯤ ꯁꯤꯚꯤꯜ ꯕꯣꯗꯤ ꯃꯌꯥꯝꯒꯤ, ꯑꯩꯈꯣꯏ ꯃꯅꯤꯄꯨꯔ ꯃꯅꯨꯡꯒꯤ ꯃꯤꯌꯥꯝ ꯈꯨꯗꯤꯡꯃꯛꯀꯤ ꯁꯄꯣꯔꯠ ꯑꯃ ꯗꯔꯀꯥꯔ ꯑꯣꯏꯌꯦ꯫ NGO ꯈꯔꯅ ꯂꯥꯎꯔꯒ ꯑꯗꯨ ꯃꯇꯤꯛ ꯆꯥꯅꯉꯥꯏꯗꯤ ꯈꯔꯗꯤ ꯋꯥꯠꯀꯅꯤ꯫ ꯑꯗꯨꯅ ꯁꯤꯚꯤꯜ ꯕꯣꯗꯤ ꯃꯅꯤꯄꯨꯔꯗ ꯂꯩꯕ ꯆꯤꯡ ꯇꯝ, ꯅꯥꯒꯥ, ꯀꯨꯀꯤ, ꯃꯩꯇꯩ, ꯄꯥꯉꯜ ꯑꯗꯨ ꯅꯥꯏꯗꯕꯤꯗ ꯂꯣꯏꯅꯃꯛꯇ ꯏꯟꯚꯣꯜꯕ ꯑꯣꯏꯔꯒ ꯃꯨꯚꯃꯦꯟ ꯑꯃ ꯇꯧꯗ꯭ꯔꯗꯤ ꯑꯩꯈꯣꯏꯅ ꯃꯤ ꯈꯔꯅ ꯁꯤꯗ ꯂꯥꯎꯔꯒ ꯑꯁꯥꯝ ꯔꯥꯏꯐꯜ ꯒꯣ ꯕꯦꯛ ꯍꯥꯏꯔꯒ ꯆꯠꯇꯧ ꯅꯠꯇꯦ꯫ ꯑꯗꯨꯅ ꯃꯤꯄꯨꯝ ꯈꯨꯗꯤꯡꯃꯛꯅ ꯃꯁꯤ ꯊꯕꯛ ꯑꯃ ꯑꯣꯏꯅ ꯑꯩꯈꯣꯏꯅ ILPꯒꯤ ꯏꯍꯧ ꯆꯠꯊꯕꯒꯨꯝꯅ ꯃꯤꯄꯨꯝ ꯈꯨꯗꯤꯡꯅ ꯆꯠꯊꯗ꯭ꯔꯗꯤ ꯃꯁꯤ ꯑꯣꯏꯐꯝ ꯊꯣꯛꯇꯦ, ꯑꯣꯏꯁꯨ ꯑꯣꯏꯕ ꯉꯝꯃꯣꯏ꯫ ꯑꯗꯨꯅ ꯁꯤꯚꯤꯜ ꯕꯣꯗꯤ ꯂꯤꯗꯔ ꯃꯌꯥꯝꯅ ꯑꯁꯤꯒꯤ ꯁ꯭ꯇꯦꯞꯁꯤ ꯍꯦꯟꯅ ꯂꯧꯔꯒ ꯒꯣꯔꯃꯦꯟꯅꯁꯨ, ꯒꯣꯔꯃꯦꯟꯒꯤ ꯑꯩꯈꯣꯏꯒꯤ ꯔꯤꯄ꯭ꯔꯦꯖꯦꯟꯇꯦꯇꯤꯚ MLA, ꯃꯟꯇ꯭ꯔꯤ ꯃꯟꯗꯣꯜ ꯃꯌꯥꯝꯅ ꯑꯩꯒꯤ ꯃꯅꯤꯄꯨꯔꯁꯤ ꯑꯩꯒꯤ ꯃꯅꯤꯄꯨꯔ ꯔꯥꯏꯐꯜꯅ, ꯑꯩꯒꯤ ꯄꯨꯂꯤꯁꯅ, ꯑꯩꯒꯤ ꯁꯦꯀ꯭ꯌꯨꯔꯤꯇꯤꯁꯤꯅ ꯉꯥꯛꯐꯝ ꯊꯣꯛꯑꯦ꯫ ꯀꯔꯤꯒꯤ ꯃꯤꯔꯝꯒꯤ, ꯃꯤꯒꯤ ꯁ꯭ꯇꯦꯠꯀꯤ ꯔꯥꯏꯐꯜꯃꯦꯟꯗ ꯑꯩꯈꯣꯏꯅ ꯁꯤꯖꯤꯟꯅꯔꯒ ꯃꯈꯣꯏꯒꯤ ꯃꯈꯥꯗ ꯑꯩꯈꯣꯏ ꯂꯩꯒꯗ꯭ꯔꯥ ꯍꯥꯏꯕꯁꯤ ꯃꯈꯣꯏ ꯅꯤꯡꯁꯤꯡꯐꯝ ꯊꯣꯛꯑꯦ ꯍꯥꯏꯅꯗꯤ ꯈꯜꯂꯦ꯫ ꯑꯗꯨꯅ ꯃꯁꯤꯒꯤ ꯁ꯭ꯇꯦꯞꯁꯤ ꯉꯁꯤꯅ ꯑꯍꯥꯟꯕ ꯑꯣꯏꯕ ꯇꯥꯔꯁꯨ, ꯁꯤꯗꯤ NGOꯅ ꯇꯧꯕꯅꯤ ꯍꯥꯏꯅ ꯃꯤ ꯈꯔꯅ ꯈꯜꯂꯝꯕ ꯌꯥꯏ꯫ ꯃꯤ NGOꯅ ꯇꯧꯕꯁꯤ ꯄꯩꯁꯥ ꯂꯩꯕꯒꯤ ꯇꯧꯕꯅꯦꯅ ꯈꯜꯂꯝꯕ ꯌꯥꯏ꯫ ꯑꯗꯨꯃꯥꯏꯅ ꯈꯟꯕ ꯇꯥꯔꯕꯗꯤ ꯑꯩꯈꯣꯏꯒꯤ ꯄꯥꯟꯗꯝꯁꯦ ꯁꯨꯛꯌꯧ ꯌꯧꯔꯣꯏ꯫ ꯑꯁꯨꯃꯥꯏꯅ ꯃꯤꯂꯤꯇ꯭ꯔꯤꯅ ꯅꯨꯄꯤ ꯀꯌꯥ ꯂꯨꯈ꯭ꯔꯥꯕꯤ ꯑꯣꯏꯍꯜꯂꯦ, ꯑꯉꯥꯡ ꯀꯌꯥ ꯑꯣꯔꯐꯟ ꯑꯣꯏꯍꯜꯂꯦ꯫ ꯑꯗꯨꯒꯤ ꯃꯊꯛꯇ ꯑꯩꯈꯣꯏ ꯀꯝꯃ꯭ꯌꯨꯅꯤꯇꯤ ꯕꯦꯁꯇ ꯑꯩꯈꯣꯏꯒꯤ ꯅꯍꯥꯔꯣꯜ ꯃꯌꯥꯝꯅ ꯃꯤ ꯀꯌꯥ ꯂꯨꯈ꯭ꯔꯥ ꯑꯣꯏꯍꯜꯂꯦ, ꯀꯌꯥ ꯑꯣꯔꯐꯟ ꯑꯣꯏꯍꯜꯂꯦ꯫ ꯑꯁꯤ ꯇꯣꯛꯅꯉꯥꯏꯁꯦ ꯑꯩꯈꯣꯏ ꯄꯕ꯭ꯂꯤꯛꯅ ꯏꯆꯪ ꯊꯣꯛꯅ ꯃꯁꯤ ꯆꯪꯁꯤꯟꯗ꯭ꯔꯗꯤ ꯑꯗꯨꯝ ꯅꯣꯡꯃꯅ ꯑꯃ ꯁꯤꯒꯅꯤ, ꯅꯣꯡꯃꯅ ꯑꯃ ꯑꯣꯠꯀꯅꯤ, ꯅꯣꯡꯃꯅ ꯑꯃ ꯇꯧꯒꯅꯤ꯫ ꯊꯣꯛꯄ ꯊꯧꯗꯣꯛ ꯑꯗꯨꯒꯤꯗꯃꯛꯇꯤ ꯈꯔ ꯂꯥꯎꯁꯤꯟꯅꯒꯅꯤ, ꯂꯥꯎꯕ ꯇꯣꯛꯑꯒ ꯑꯗꯨꯝ ꯃꯨꯠꯀꯅꯤ, ꯃꯍꯧꯁꯥꯒꯤ ꯃꯍꯧꯁꯥ ꯑꯣꯏꯒꯅꯤ꯫ ꯑꯁꯤ ꯍꯦꯟꯖꯤꯟ ꯍꯦꯟꯖꯤꯟ ꯂꯥꯎꯗꯅꯉꯥꯏꯒꯤ ꯃꯦꯀꯥꯅꯤꯖꯝꯁꯦ ꯀꯔꯤ ꯄꯨꯊꯣꯛꯁꯤꯔꯥ ꯍꯥꯏꯕꯁꯤ ꯌꯥꯝ ꯗꯔꯀꯥꯔ ꯑꯣꯏꯌꯦ꯫ ꯑꯗꯨꯅ ꯑꯩ ꯃꯅꯤꯄꯨꯔ ꯃꯆꯥꯅꯦ, ꯑꯩ ꯃꯅꯤꯄꯨꯔ ꯀꯟꯅꯉꯥꯏꯒꯤꯗꯃꯛꯇ ꯑꯩꯒꯤ ꯄꯩꯁꯥ ꯄꯨꯊꯣꯛꯄ ꯇꯥꯏ, ꯑꯩꯒꯤ ꯏꯔꯦꯟ ꯄꯨꯊꯣꯛꯄ ꯇꯥꯏ, ꯑꯩꯒꯤ ꯄꯥꯡꯒꯜ ꯄꯨꯊꯣꯛꯄ ꯇꯥꯏ, ꯑꯩꯒꯤ ꯃꯇꯝ ꯄꯨꯊꯣꯛꯄ ꯇꯥꯏ꯫ ꯑꯗꯨꯃꯥꯏꯅ ꯂꯣꯏꯅ ꯄꯨꯊꯣꯛꯅꯕ ꯃꯇꯝꯗ ꯑꯩꯈꯣꯏꯒꯤ ꯄꯥꯟꯗꯝꯗꯨ ꯁꯛꯁꯦꯁ ꯑꯣꯏꯒꯅꯤ꯫ ꯑꯗꯨ ꯑꯣꯏꯗ꯭ꯔꯤꯉꯩꯗꯤ ꯃꯗꯨꯒꯤ NGOꯅ ꯑꯣꯔꯒꯅꯥꯏꯖ ꯇꯧꯔꯒ ꯆꯠꯂꯒ ꯂꯥꯎꯔ ꯂꯣꯏꯔꯦ ꯍꯥꯏꯕꯒꯤ ꯋꯥꯈꯜꯂꯣꯟ ꯂꯩꯔꯤꯉꯩꯗꯤ ꯑꯁꯥꯝ ꯔꯥꯏꯐꯜ ꯀꯩꯗꯧꯉꯩꯁꯨ ꯍꯜꯂꯣꯏ꯫ ꯑꯩꯈꯣꯏꯒꯤ ꯄꯥꯟꯗꯝ ꯁꯨꯛꯊꯨꯡ ꯊꯨꯡꯉꯣꯏ꯫ ꯑꯗꯨꯅ ꯁꯤꯒꯤ ꯑꯩꯈꯣꯏ ꯄ꯭ꯂꯥꯟ ꯑꯃ ꯑꯣꯏꯅ ꯊꯝꯂꯒ ꯁꯤꯚꯤꯜ ꯕꯣꯗꯤ ꯑꯣꯔꯒꯅꯥꯏꯖꯦꯁꯟ ꯑꯆꯧ ꯑꯆꯧꯕꯁꯤꯡꯅ ꯁꯤꯒꯤ ꯄ꯭ꯂꯥꯟꯁꯤ ꯐꯖꯅ ꯌꯥꯠꯂꯒ ꯃꯤꯄꯨꯝ ꯈꯨꯗꯤꯡꯃꯛꯅ ꯏꯜꯂꯒ ꯄꯕ꯭ꯂꯤꯛ ꯃꯨꯚꯃꯦꯟꯁꯦ ꯀꯟꯗ꯭ꯔꯗꯤ ꯑꯁꯤ ꯉꯁꯤ ꯑꯩꯈꯣꯏꯁꯤꯅ ꯍꯥꯏꯕꯁꯤꯅ ꯑꯣꯏꯕꯁꯨ ꯉꯝꯃꯣꯏ, ꯃꯤꯅ ꯍꯦꯟꯅ ꯂꯃꯟ ꯁꯤꯡꯅꯉꯥꯏ, ꯃꯤꯅ ꯍꯦꯟꯅ ꯑꯩꯈꯣꯏꯗ ꯑꯦꯇꯦꯛ ꯇꯧꯅꯉꯥꯏ ꯑꯣꯏꯒꯅꯤ꯫ ꯇꯧꯕ ꯇꯧꯈ꯭ꯔꯕꯗꯤ ꯁꯛꯁꯦꯁ ꯑꯣꯏꯅꯉꯥꯏ, ꯍꯧꯕ ꯍꯧꯈ꯭ꯔꯕꯗꯤ ꯉꯝꯅꯉꯥꯏ ꯍꯣꯠꯅꯕ ꯇꯥꯕꯅꯤ꯫ ꯈꯔ ꯂꯥꯎꯁꯤꯟꯅꯔꯒ ꯃꯤꯅ ꯅꯈꯣꯏ ꯑꯗꯨꯃꯥꯏꯅ ꯇꯧꯕ ꯍꯥꯏꯔꯒ ꯀꯣꯆꯤꯟ ꯀꯌꯥꯗ ꯑꯩꯈꯣꯏ ꯑꯣꯠꯅꯉꯥꯏꯗꯤ ꯇꯧꯒꯅꯨ, ꯁꯤꯗꯤ ꯑꯩ ꯍꯥꯏꯅꯤꯡꯉꯤ ꯇꯁꯦꯡꯅ꯫ ꯀꯌꯥ ꯁꯨꯔꯦ ꯑꯥꯔꯃꯤꯅ ꯑꯣꯠꯇꯨꯅ, ꯒꯦꯡ ꯔꯦꯞ ꯇꯧꯗꯨꯅ ꯍꯥꯠꯇꯣꯛꯑꯝꯃꯒ, ꯑꯗꯨꯗ ꯑꯃ ꯍꯥꯠꯂꯝꯃ, ꯈꯣꯡꯕꯥꯟ ꯊꯥꯗꯔꯝꯃ, ꯑꯗꯨ ꯇꯧꯔꯒ ꯃꯔꯥꯟ ꯄꯤꯁꯤꯜꯂꯒ ꯃꯈꯣꯏꯅ ꯃꯤꯗꯨ ꯈꯨꯗꯣꯡꯆꯥꯕ ꯂꯧꯔꯀꯥꯟꯗ ꯐꯥꯔꯒ ꯐꯨꯔꯒ ꯇꯨꯞꯄꯒ ꯍꯣꯔꯦꯟꯗꯤ ꯃꯔꯥꯜ ꯑꯃ ꯄꯤꯁꯤꯜꯂꯒ ꯀꯗꯥꯏꯗꯅꯣ ꯀꯣꯆꯤꯟ ꯀꯣꯌꯥꯗꯔ ꯈꯣꯡꯕꯥꯟꯗꯔ ꯂꯪꯊꯣꯛꯑꯝ ꯊꯝꯃꯦ꯫ ꯑꯗꯨꯕꯨ ꯑꯩꯈꯣꯏ ꯀꯌꯥꯝ ꯀꯨꯏꯅ ꯈꯥꯡꯈꯤꯁꯦ ꯍꯥꯏꯕ꯭ꯔꯥꯕ? ꯑꯗꯨ ꯑꯣꯏꯕ ꯇꯥꯔꯗꯤ ꯑꯩꯈꯣꯏ ꯃꯅꯤꯄꯨꯔꯒꯤ ꯃꯤꯍꯨꯠ ꯑꯣꯏꯅ ꯂꯦꯞꯄꯤꯕ ꯑꯩꯈꯣꯏ ꯃꯟꯇ꯭ꯔꯤ ꯃꯟꯇ꯭ꯔꯣꯜꯁꯤꯡꯅ ꯑꯁꯤꯒꯤ ꯃꯇꯥꯡꯁꯦ ꯃꯨꯟꯅ ꯈꯟꯊꯔꯒ ꯑꯩꯈꯣꯏꯒꯤ ꯏꯔꯝꯗꯝꯁꯤ ꯏꯔꯝꯗꯝꯒꯤ ꯃꯤꯅ ꯉꯥꯛꯀꯗꯕꯅꯤ ꯍꯥꯏꯕꯒꯤ ꯗꯤꯁꯤꯖꯟꯁꯤ ꯃꯈꯣꯏ ꯂꯦꯞꯄ ꯇꯥꯕꯅꯦꯕ꯫ ꯑꯗꯨꯅ ꯑꯁꯤꯒꯤ ꯃꯇꯥꯡꯁꯤ ꯉꯁꯤꯁꯤꯅ ꯑꯣꯏꯒꯅꯤ ꯍꯥꯏꯕꯒꯤ ꯋꯥꯈꯜꯂꯣꯟꯗꯨ ꯑꯣꯏꯒꯅꯤ ꯍꯥꯏꯕꯅꯁꯨ ꯈꯟꯕ ꯇꯥꯕꯅꯤ, ꯈꯟꯕꯒꯤ ꯃꯇꯨꯡꯗ ꯁꯛꯁꯦꯁ ꯑꯣꯏꯅꯉꯥꯏꯁꯨ ꯍꯣꯠꯅꯕ ꯇꯥꯕꯅꯤ꯫ ꯑꯩ ꯁꯤ ꯍꯥꯏꯅꯤꯡꯉꯦ꯫ ꯑꯗꯨꯒ ꯁꯤꯒꯤ ꯇꯣꯄꯤꯛꯅ ꯑꯁꯤꯗ ꯇꯣꯛꯀꯦ꯫ ꯑꯗꯨꯒ ꯍꯧꯖꯤꯛꯀꯥꯟꯒꯤ ꯒꯣꯔꯃꯦꯟꯁꯦ ꯃꯇꯝ ꯈꯔꯒꯤ ꯃꯃꯥꯡꯗ, ꯑꯩ ꯍꯧꯖꯤꯛꯁꯤ ꯄꯣꯂꯤꯇꯤꯀꯦꯜꯒꯤ ꯁꯥꯏꯠꯇ ꯈꯔ ꯆꯪꯒꯅꯤ, ꯚꯣꯠ ꯀꯝꯄꯦꯟꯅꯤ ꯍꯥꯏꯅ ꯈꯟꯒꯅꯨ, ꯑꯆꯨꯝ ꯑꯆꯨꯝꯕ ꯉꯥꯡꯒꯦ ꯍꯥꯏꯕꯒꯤ ꯋꯥꯅꯤ꯫ ꯀꯣꯡꯒ꯭ꯔꯦꯁ ꯒꯣꯔꯃꯦꯟꯅ ꯃꯇꯝ ꯀꯌꯥ ꯄꯨꯔꯝꯃꯦ, ꯇꯥꯝ ꯀꯌꯥꯅꯣ ꯄꯨꯔꯝꯃꯦ꯫ BJPꯅ ꯄꯨꯔꯤꯕꯁꯤ ꯇꯥꯝ ꯑꯃ ꯁꯨꯔꯛꯇ꯭ꯔꯤ꯫ ꯑꯗꯨꯕꯨ ꯑꯣꯏꯕ ꯇꯥꯔꯁꯨ ꯑꯩꯒꯤ ꯋꯥꯈꯜꯂꯣꯟꯗ ꯅꯨꯡꯉꯥꯏꯖꯕ ꯈꯔ ꯐꯣꯡꯗꯣꯛꯅꯤꯡꯕꯒꯤ ꯋꯥꯅꯤ꯫ ꯃꯅꯤꯄꯨꯔ ꯍꯥꯏꯕ ꯖꯪꯒꯜ ꯎ ꯀꯛꯄ ꯌꯥꯔꯣꯏ, ꯆꯥꯔꯀꯣꯜ ꯁꯦꯝꯕ ꯌꯥꯔꯣꯏ ꯍꯥꯏꯅꯗꯤ ꯊꯤꯡꯉꯒ ꯃꯤꯑꯣꯏꯕꯒꯤ ꯑꯗꯨ ꯎ ꯌꯥꯟꯕ ꯊꯤꯡꯉꯕꯗꯤ ꯎ ꯌꯥꯟꯗꯅꯉꯥꯏꯗꯨ ꯒ꯭ꯌꯥꯁ ꯄ꯭ꯔꯣꯚꯥꯏꯗ ꯇꯧꯋꯣ ꯍꯥꯏꯁꯤ ꯍꯥꯏꯅꯤꯡꯕꯅꯤ꯫ ꯑꯗꯨꯕꯨ ꯀꯣꯡꯒ꯭ꯔꯦꯁ ꯃꯇꯝꯗꯤ ꯑꯗꯨꯒꯤ ꯀꯩꯅꯣꯗꯨ ꯆꯠꯇꯤ ꯆꯠꯊꯔꯒ ꯃꯗꯨꯒꯤ ꯑꯣꯜꯇꯔꯅꯦꯇꯤꯞꯇꯨ ꯁꯤꯟꯕꯤꯗꯦ꯫ ꯂꯥꯏꯕꯛ ꯐꯅ ꯍꯧꯖꯤꯛꯇꯤ ꯃꯥꯒꯤ, ꯑꯩꯅ ꯍꯥꯏꯕꯁꯤ BJPꯕꯨ ꯊꯥꯒꯠꯂꯒ ꯀꯣꯡꯒ꯭ꯔꯦꯁ ꯍꯨꯟꯕꯒꯤ ꯋꯥ ꯅꯠꯇꯦ꯫ BJPꯒꯤ ꯇꯥꯝꯗꯗꯤ ꯃꯗꯨꯒꯤ ꯑꯣꯜꯇꯔꯅꯦꯇꯤꯞ ꯑꯦꯔꯦꯟꯖꯃꯦꯟꯗꯨ ꯇꯧꯋꯦ꯫ ꯂꯥꯏꯔꯕ ꯀꯌꯥꯗ ꯒ꯭ꯌꯥꯁ ꯌꯦꯜꯂꯦ꯫ ꯑꯅꯥꯕ ꯂꯥꯌꯦꯡꯕ ꯉꯝꯗꯕ ꯀꯌꯥꯗ ꯍꯦꯜꯊ ꯀꯥꯔꯗ ꯏꯁꯨ ꯇꯧꯕꯤꯌꯦ꯫ ꯃꯃꯥꯡꯗꯗꯤ ꯍꯦꯜꯊ ꯀꯥꯔꯗꯁꯨ ꯂꯩꯇꯕ ꯅꯠꯇꯦ, ꯑꯗꯨꯕꯨ ꯃꯟꯇ꯭ꯔꯤ ꯃꯟꯗꯣꯜꯒꯤ ꯐꯦꯃꯤꯂꯤꯁꯤꯡꯅꯗꯤ ꯄꯥꯏꯌꯦ, ꯑꯇꯩ ꯃꯈꯩꯁꯤꯡꯅꯗꯤ ꯁꯨꯛꯄꯥꯏ ꯄꯥꯏꯕ ꯉꯝꯗꯦ꯫ ꯍꯧꯖꯤꯛꯇꯤ ꯄꯥꯛꯇꯛꯅ ꯌꯦꯟꯕꯤꯕ ꯉꯝꯈ꯭ꯔꯦ꯫ ꯑꯗꯨꯅ BJP ꯒꯣꯚꯔꯟꯃꯦꯟꯠꯗꯤ ꯇꯁꯦꯡꯅ ꯑꯩꯗꯤ ꯍꯟꯗꯛꯇꯤ ꯃꯤꯄꯨꯝ ꯈꯨꯗꯤꯡꯃꯛ ꯍꯦꯜꯊꯀꯤ ꯃꯇꯥꯡꯗ, ꯐꯣꯔꯦꯁ ꯀꯟꯅꯕꯒꯤ ꯃꯇꯥꯡꯗ ꯑꯁꯤ ꯇꯧꯕꯒꯤꯗꯃꯛꯇꯗꯤ BJP ꯁꯔꯀꯥꯔꯗꯤ ꯊꯥꯒꯠꯂꯦ꯫ ꯑꯗꯨꯃꯥꯏꯅ BJP ꯁꯔꯀꯥꯔꯅ ꯆꯥꯎꯔꯤꯉꯩꯁꯤꯗ ꯍꯧꯖꯤꯛꯀꯤ ꯄꯕ꯭ꯂꯤꯛ ꯃꯌꯥꯝ ꯃꯅꯤꯄꯨꯔ ꯂꯝꯗꯝ ꯀꯟꯅꯉꯥꯏꯒꯤꯗꯃꯛꯇ ꯑꯩꯈꯣꯏꯒꯤ ꯃꯅꯤꯄꯨꯔ ꯔꯥꯏꯐꯜ, ꯃꯅꯤꯄꯨꯔꯒꯤ ꯄꯨꯂꯤꯁꯀꯤ ꯃꯄꯥꯡꯒꯜꯁꯤ ꯍꯦꯟꯅ ꯀꯟꯍꯜꯂꯒ, ꯃꯗꯨ ꯀꯟꯍꯟꯅꯕꯒꯤꯗꯃꯛꯇ ꯃꯁꯤꯒꯤ ꯐꯣꯔꯁ ꯑꯁꯤ, ꯑꯩꯈꯣꯏꯒꯤ ꯄ꯭ꯔꯦꯁꯔ ꯑꯁꯤ ꯁꯛꯁꯦꯁ ꯑꯣꯏꯅꯉꯥꯏ ꯇꯧꯕꯤꯔꯕꯗꯤ ꯍꯦꯟꯅ ꯐꯒꯅꯤ ꯍꯥꯏꯕꯒꯤ ꯋꯥꯐꯝꯁꯦ ꯑꯩ ꯍꯥꯏꯅꯤꯡꯉꯤ꯫ ꯑꯗꯨꯅ ꯃꯇꯝꯁꯦ ꯈꯔ ꯁꯥꯡꯈ꯭ꯔꯕ ꯃꯥꯜꯂꯦ, ꯋꯥꯔꯅꯤꯡ ꯆꯥꯔꯦ, ꯀꯩꯁꯨ ꯀꯥꯏꯗꯦ꯫ ꯋꯥꯐꯝ ꯈꯔ ꯑꯃꯒꯤꯗꯃꯛꯇ, ꯃꯅꯤꯄꯨꯔ ꯀꯟꯕꯒꯤꯗꯃꯛꯇ ꯋꯥꯐꯝ ꯋꯥꯔꯅꯤꯡ ꯆꯥꯕ ꯀꯔꯤꯁꯨ ꯑꯀꯥꯏꯕ ꯂꯩꯇꯦ꯫ ꯑꯩꯈꯣꯏ ꯂꯥꯁꯇ ꯑꯩꯅ ꯍꯥꯏꯅꯤꯡꯕꯗꯤ, ꯃꯅꯤꯄꯨꯔ ꯀꯟꯅꯕꯒꯤꯗꯃꯛꯇ ꯑꯩꯈꯣꯏ ꯃꯅꯤꯄꯨꯔꯒꯤ ꯃꯤ ꯁ꯭ꯇ꯭ꯔꯦꯡꯊꯟ ꯑꯣꯏꯕ ꯗꯔꯀꯥꯔ ꯑꯣꯏꯌꯦ, ꯄꯥꯋꯔ ꯍꯦꯟꯅ ꯗꯔꯀꯥꯔ ꯑꯣꯏꯌꯦ꯫ ꯄꯥꯋꯔ ꯍꯦꯟꯅ ꯑꯣꯏꯅꯉꯥꯏꯁꯦ ꯂꯩꯕꯥꯛ ꯄꯨꯔꯤꯕ ꯒꯣꯚꯔꯟꯃꯦꯟꯠꯅ ꯃꯁꯤ ꯁꯛꯁꯦꯁ ꯑꯣꯏꯅꯉꯥꯏ ꯃꯈꯨꯠꯇ ꯂꯩꯌꯦ ꯍꯥꯏꯕꯁꯤ ꯒꯣꯚꯔꯟꯃꯦꯟꯠꯅ ꯃꯁꯤ ꯃꯤꯌꯥꯝꯒꯤ ꯈꯣꯜꯂꯥꯎ ꯇꯥꯕꯤꯔꯒ, ꯂꯧꯈꯠꯄꯤꯔꯒ ꯁꯛꯁꯦꯁ ꯑꯣꯏꯍꯟꯕꯗꯨ ꯑꯣꯏꯁꯅꯨ ꯍꯥꯏꯕꯁꯤꯒ ꯂꯣꯏꯅꯅ ꯑꯩꯒꯤ ꯋꯥꯐꯝ ꯈꯔꯁꯦ ꯑꯔꯥꯟꯕ ꯂꯩꯔꯁꯨ ꯉꯥꯛꯄꯤꯒꯅꯤ꯫ ꯃꯇꯥꯡꯁꯤꯗ ꯂꯣꯏꯁꯤꯟꯖꯒꯦ꯫ Thank you. ꯃꯦꯝ ꯂꯂꯝ ꯃꯥꯇꯦꯕꯨ ꯍꯟꯅ ꯍꯟꯅ ꯊꯥꯒꯠꯆꯔꯤ꯫ ꯃꯊꯪꯒꯤ ꯁ꯭ꯄꯤꯀꯔꯅ ꯏꯀꯥꯏ ꯈꯨꯝꯅꯖꯔꯤꯕꯤ, ꯃꯤꯡ ꯑꯣꯏꯅ ꯄꯟꯖꯔꯕꯗ ꯏꯃꯥ ꯁꯈꯤ, ꯄ꯭ꯔꯁꯤꯗꯦꯟꯠ, ꯑꯣꯜ ꯃꯅꯤꯄꯨꯔ ꯅꯨꯄꯤ ꯃꯔꯨꯞꯄꯨ ꯋꯥꯍꯩ ꯈꯔ ꯊꯝꯕꯤꯅꯕ ꯅꯤꯡꯁꯤꯡꯖꯔꯤ꯫ ꯏꯍꯥꯟ ꯍꯥꯟꯕꯃꯛꯇꯗ ꯏꯔꯝꯗꯝ ꯑꯁꯤꯕꯨ ꯀꯣꯟꯕꯤꯔꯤꯕ, ꯀꯣꯟꯕꯤꯔꯤꯕꯤ ꯏꯄꯥ ꯏꯕꯨꯡꯉꯣ ꯑꯃꯗꯤ ꯏꯃꯥ ꯏꯕꯦꯝꯃꯕꯨ ꯊꯃꯣꯏꯅꯨꯡꯗ ꯊꯥꯒꯠꯆꯔꯤ꯫ ꯑꯗꯨꯒ ꯂꯣꯏꯅꯅ ꯉꯁꯤ ꯌꯥꯝꯅ ꯆꯤꯔꯕ ꯃꯇꯝ, ꯃꯤ ꯄꯨꯝꯅꯃꯛꯀꯤ ꯊꯃꯣꯏꯅꯨꯡꯗ ꯅꯤꯛ ꯅꯤꯛ ꯂꯥꯎꯔꯕ ꯃꯇꯝꯁꯤꯗ ꯏꯟꯗꯤꯖꯤꯅꯁ ꯋꯨꯃꯦꯟ ꯐꯣꯔꯝ ꯃꯅꯤꯄꯨꯔꯅ ꯁꯤꯟꯕꯤꯗꯨꯅ ꯃꯅꯤꯄꯨꯔꯗ ꯅꯨꯄꯤ ꯃꯤꯌꯥꯝ ꯑꯁꯤꯗꯩꯗ ꯃꯤꯑꯣꯠ ꯃꯤꯅꯩ ꯀꯌꯥ ꯑꯃ ꯆꯠꯊꯔꯛꯂꯤꯕ ꯁꯤꯗꯩꯗ ꯑꯩꯈꯣꯏ ꯀꯔꯝꯍꯥꯏꯅ ꯊꯤꯡꯃꯤꯟꯅꯍꯧꯁꯤꯒꯦ ꯍꯥꯏꯗꯅ ꯆꯪꯁꯤꯜꯂꯛꯂꯤꯕ ꯉꯁꯤꯒꯤ ꯑꯁꯤꯒꯨꯝꯂꯕ ꯁꯥꯡꯉꯕ ꯔꯦꯂꯤ ꯑꯃ ꯆꯠꯂꯨꯔꯕ ꯃꯇꯨꯡꯗ ꯈꯟꯅ ꯅꯩꯅꯃꯤꯟꯅꯔꯤꯕꯁꯤꯒꯤ ꯃꯌꯥꯏꯒꯤ ꯐꯝꯐꯝ ꯂꯥꯡꯗ ꯂꯦꯡꯁꯤꯟꯕꯤꯔꯤꯕ, ꯂꯦꯡꯁꯤꯟꯕꯤꯔꯤꯕꯤ ꯇꯣꯉꯥꯟ ꯇꯣꯉꯥꯟꯕ ꯑꯣꯔꯒꯅꯥꯏꯖꯦꯁꯟ ꯀꯌꯥꯒꯤ ꯂꯤꯗꯔꯁꯤꯡ ꯄꯨꯝꯅꯃꯛꯄꯨ ꯑꯩꯍꯥꯛꯅ ꯏꯀꯥꯏ ꯈꯨꯝꯅꯕ ꯎꯠꯆꯔꯤ꯫ ꯑꯗꯨꯒ ꯂꯣꯏꯅꯅ ꯃꯅꯤꯄꯨꯔꯒꯤ ꯇꯣꯉꯥꯟ ꯇꯣꯉꯥꯟꯕ ꯖꯒꯥ ꯀꯌꯥꯗꯒꯤ, ꯈꯨꯡꯒꯪ ꯀꯌꯥꯗꯒꯤ ꯂꯦꯡꯕꯤꯔꯛꯂꯤꯕ, ꯂꯦꯡꯕꯤꯔꯛꯂꯤꯕꯤ ꯇꯣꯉꯥꯟ ꯇꯣꯉꯥꯟꯕ ꯀꯝꯃꯨꯅꯤꯇꯤ ꯃꯌꯥꯝꯒꯤ ꯏꯆꯤꯜ ꯏꯅꯥꯎꯁꯤꯡ, ꯃꯔꯨꯞ ꯃꯄꯥꯡ, ꯏꯇꯥꯔꯣꯏ ꯄꯨꯝꯅꯃꯛꯄꯨꯁꯨ ꯑꯩꯍꯥꯛꯅ ꯏꯀꯥꯏ ꯈꯨꯝꯅꯕ ꯎꯠꯆꯕꯒ ꯂꯣꯏꯅꯅ ꯅꯣꯜꯂꯨꯛꯆꯔꯤ꯫ ꯑꯩꯒꯤ ꯃꯥꯡꯗ ꯉꯁꯤ ꯑꯩꯈꯣꯏꯅ ꯆꯠꯂꯤꯕ ꯈꯣꯡꯆꯠ ꯑꯁꯤꯒꯤ ꯃꯔꯨꯑꯣꯏꯕ ꯄꯥꯟꯗꯝ, ꯃꯅꯤꯄꯨꯔꯗ ꯂꯩꯔꯤꯕ ꯑꯁꯥꯝ ꯔꯥꯏꯐꯜꯁ ꯑꯁꯦ ꯃꯁꯤ ꯆꯠꯈ꯭ꯔꯣ ꯍꯥꯏꯕꯗꯨꯒꯤ ꯃꯤꯐꯝꯅꯤ ꯑꯩꯈꯣꯏꯅ ꯐꯝꯃꯤꯕꯁꯦ꯫ ꯀꯔꯤꯒꯤꯅꯣ ꯑꯩꯈꯣꯏꯅ ꯃꯣꯏꯕꯨ ꯆꯠꯂꯣ ꯍꯥꯏꯅ ꯇꯥꯜꯂꯤꯁꯦ? ꯃꯥꯡꯂꯝꯆꯠꯇ ꯁꯣꯛ 1958ꯗꯒꯤ ꯑꯩꯈꯣꯏ ꯃꯅꯤꯄꯨꯔꯗ ꯊꯝꯂꯛꯈꯤꯕ Armed Forces Special Power Act ꯑꯁꯤꯒꯤ ꯃꯔꯨꯝ ꯊꯨꯞꯄꯒ ꯁ꯭ꯇꯦꯠ ꯐꯣꯔꯁ ꯑꯃꯗꯤ ꯀꯩꯅꯣꯒꯤ ꯐꯣꯔꯁꯁꯤꯡ ꯑꯁꯤꯅ ꯇꯣꯉꯥꯟ ꯇꯣꯉꯥꯟꯕ ꯃꯤꯑꯣꯠ ꯃꯤꯅꯩ ꯀꯌꯥ ꯑꯃ ꯆꯠꯊꯔꯛꯈꯤꯕ ꯃꯌꯥꯝ ꯑꯃ ꯂꯩꯈ꯭ꯔꯦꯕ꯫ ꯈꯔ ꯑꯃꯅ ꯍꯥꯏꯅꯕ ꯂꯩꯔꯤꯕꯅꯤ, ꯑꯩꯈꯣꯏ ꯃꯅꯤꯄꯨꯔꯗ ꯇꯣꯉꯥꯟ ꯇꯣꯉꯥꯟꯕ ꯏꯆꯥ ꯏꯅꯥꯎ ꯀꯌꯥ ꯑꯃꯅ ꯃꯔꯩꯕꯥꯛ ꯃꯖꯥꯇꯤꯒꯤꯗꯃꯛꯇꯅꯦꯗꯅ ꯁꯤꯕ ꯀꯤꯗꯅ ꯆꯤꯡꯅꯨꯡ ꯃꯥꯅꯨꯡꯗ ꯂꯣꯠꯂꯒ ꯃꯔꯩꯕꯥꯛ ꯃꯖꯥꯇꯤꯒꯤꯗꯃꯛꯇꯅꯦꯗꯅ ꯆꯣꯡꯊꯣꯔꯛꯄ ꯃꯇꯝ ꯑꯗꯨꯗꯩꯗ ꯇꯣꯉꯥꯟ ꯇꯣꯉꯥꯟꯕ ꯊꯧꯗꯣꯛ ꯀꯌꯥ ꯑꯃ ꯊꯣꯛꯈ꯭ꯔꯦ꯫ ꯊꯣꯛꯈꯤꯕ ꯊꯧꯗꯣꯛꯁꯤꯡ ꯑꯗꯣ ꯀꯔꯤꯅ ꯃꯔꯨꯝ ꯊꯨꯞꯄꯒ ꯊꯣꯛꯂꯛꯈꯤꯕꯅꯣꯕ? Armed Forces Special Power Act ꯑꯁꯤꯒꯤ ꯃꯔꯨꯝ ꯊꯨꯞꯄꯒ ꯊꯣꯛꯂꯛꯈꯤꯕ ꯊꯧꯗꯣꯛ ꯋꯥꯊꯣꯛ ꯉꯥꯛꯇꯅꯦꯕ꯫ ꯑꯗꯨꯕꯨ ꯉꯁꯤ ꯑꯩꯈꯣꯏꯅ ꯆꯠꯂꯤꯕꯁꯤ, ꯆꯠꯂꯤꯕ ꯁꯣꯛ 2020 ꯑꯁꯤꯒꯤ ꯍꯧꯔꯛꯄ ꯆꯍꯤꯁꯤꯗꯩꯗ ꯃꯈꯨꯠꯇ ꯈꯨꯠꯂꯥꯏ ꯄꯥꯏꯔꯤꯕ IPS officer ꯑꯣꯏꯔꯤꯕ ꯑꯗꯨꯒꯨꯝꯂꯕ ꯅꯨꯄꯤ ꯑꯃꯕꯨ ꯈꯨꯗꯦꯡ ꯊꯥꯕꯤꯗ ꯅꯨꯄꯤ ꯑꯣꯏꯕꯒꯤ ꯏꯖꯠ ꯃꯌꯥꯝ ꯑꯃ ꯂꯧꯔꯀꯥꯟꯗꯨꯗꯩꯗ ꯊꯣꯛꯂꯛꯈꯤꯕ ꯊꯧꯗꯣꯛ ꯑꯗꯨꯗꯩꯗꯒꯤ ꯑꯩꯈꯣꯏꯅ ꯃꯁꯤ ꯍꯧꯍꯧꯗꯕ ꯌꯥꯗ꯭ꯔꯦ ꯍꯥꯏꯗꯅ ꯆꯪꯁꯤꯜꯂꯛꯈꯤꯕꯅꯤ꯫ ꯑꯗꯨ ꯈꯛꯇꯪ ꯎꯒꯗꯕ ꯅꯠꯇꯦꯕ꯫ ꯑꯩꯈꯣꯏꯅ ꯈꯨꯠꯂꯥꯏ ꯄꯥꯏꯔꯤꯕ IPS officer ꯑꯃꯗ ꯐꯥꯎꯕꯗ ꯑꯗꯨꯒꯨꯝꯕ ꯂꯤꯆꯠ ꯁꯥꯖꯠꯁꯤꯡ ꯑꯗꯣ ꯑꯗꯨ ꯆꯠꯄ ꯉꯝꯃꯤꯕꯗꯨꯅꯗꯤ ꯉꯁꯤ ꯑꯩꯈꯣꯏ ꯃꯅꯤꯄꯨꯔꯗ ꯂꯩꯇ ꯂꯥꯏꯔ ꯃꯌꯥꯝ ꯑꯃ ꯇꯥꯟꯕ ꯆꯠꯂꯤꯕ, ꯄꯣꯠ ꯈꯔ ꯍꯣꯡꯉꯦꯗꯅ ꯃꯣꯔꯦꯗꯒꯤ ꯄꯨꯊꯣꯔꯛꯑꯒ ꯈ꯭ꯋꯥꯏꯔꯝꯕꯟ ꯕꯖꯥꯔꯁꯤꯗꯩꯗ ꯅꯠꯇ꯭ꯔꯒ ꯑꯇꯩ ꯑꯇꯩ ꯀꯌꯥꯗ ꯌꯣꯟꯕ ꯆꯠꯆꯔꯤꯕ ꯃꯆꯥ ꯃꯁꯨ ꯃꯌꯥꯝ ꯑꯃ ꯖꯤꯕꯤꯀꯥ ꯍꯤꯡꯅꯅꯕꯒꯤꯗꯃꯛꯇ, ꯃꯆꯥ ꯁꯦꯝꯅꯕꯒꯤꯗꯃꯛꯇ ꯆꯠꯂꯤꯕ ꯑꯗꯨꯒꯨꯝꯕ ꯃꯤꯆꯝ ꯄ꯭ꯔꯖꯥ ꯅꯨꯄꯤ ꯃꯤꯌꯥꯝꯁꯤꯡ ꯑꯗꯨꯗꯩꯗꯗꯤ ꯃꯥꯡꯂꯝꯆꯠꯁꯤꯗꯩꯗ ꯀꯔꯤ ꯇꯧꯔꯝꯃꯣꯏꯗꯒꯦꯕ? ꯑꯗꯨꯒꯨꯝꯕ ꯃꯌꯥꯝ ꯑꯗꯨꯗꯩꯗꯗꯤ ꯃꯣꯏ ꯀꯔꯤꯝꯇ ꯍꯥꯏꯕ ꯉꯝꯗꯦ꯫ ꯃꯔꯝꯗꯤ ꯑꯩꯅ ꯑꯗꯨ ꯍꯥꯏꯔꯨꯔꯒꯗꯤ ꯍꯌꯦꯡ ꯑꯩꯁꯦ ꯑꯃꯨꯛ ꯂꯝꯕꯤꯗꯨꯗꯩꯗ ꯆꯠꯄ ꯌꯥꯔꯣꯏꯗ꯭ꯔꯥ? ꯑꯩꯅ ꯆꯠꯄ ꯌꯥꯗ꯭ꯔꯒꯗꯤ ꯑꯩꯒꯤ ꯏꯆꯥꯁꯤꯡ ꯆꯔꯥ ꯍꯦꯟꯒꯅꯤ, ꯑꯩ ꯏꯆꯥꯁꯤꯡ ꯂꯥꯏꯔꯤꯛ ꯇꯝꯕ ꯉꯝꯃꯣꯏ ꯍꯥꯏꯕ ꯄꯣꯠ ꯑꯗꯨꯗꯩꯗ ꯀꯔꯤꯝꯇ ꯍꯥꯏꯕ ꯉꯝꯗꯅ ꯀꯤꯔꯒ ꯂꯣꯏꯅꯃꯛꯁꯦ ꯂꯩꯈꯤꯕ ꯉꯥꯛꯇꯅꯦꯕ꯫ ꯑꯗꯨꯕꯨ ꯑꯆꯧ ꯑꯆꯧꯕ ꯊꯧꯗꯣꯛ ꯊꯣꯛꯂꯛꯄ, ꯇꯣꯉꯥꯟ ꯇꯣꯉꯥꯟꯕ ꯏꯁꯨ ꯀꯌꯥ ꯑꯃꯗ ꯍꯥꯏꯗꯣꯔꯛꯄꯗꯒꯤ ꯈꯪꯉꯛꯇꯅ ꯑꯩꯈꯣꯏ ꯊꯦꯡꯅꯕ ꯃꯌꯥꯝ ꯑꯃ ꯌꯥꯎꯈ꯭ꯔꯦꯕ꯫ ꯊꯦꯡꯅꯕ ꯃꯌꯥꯝ ꯌꯥꯎꯈ꯭ꯔꯦ꯫ ꯊꯦꯡꯅ ꯊꯦꯡꯅꯅ ꯑꯩꯈꯣꯏꯁꯤ ꯑꯆꯨꯝꯕ ꯑꯃ ꯄꯨꯔꯛꯅꯕ ꯍꯣꯠꯅꯔꯛꯄ ꯀꯥꯟꯗꯗꯤ ꯌꯥꯝ ꯀꯟꯅ ꯏꯟꯗꯤꯖꯤꯅꯁ ꯋꯨꯃꯦꯟ ꯐꯣꯔꯝ ꯑꯁꯤꯅ ꯇꯣꯉꯥꯟ ꯇꯣꯉꯥꯟꯕ ꯖꯒꯥꯁꯤꯡꯁꯤꯗꯩꯗ ꯀꯦꯁ ꯀꯌꯥ ꯄꯥꯏꯈꯠꯂꯛꯄ ꯀꯥꯟꯗ, ꯉꯁꯥꯏ ꯃꯃꯥꯡꯗ ꯍꯥꯏꯕꯤꯈꯤꯕꯁꯤꯅꯤ, ꯀꯔꯤꯒꯨꯝꯕ ꯈꯔ ꯄꯤꯔꯒ ꯌꯥꯁꯟꯅꯈꯤꯕ ꯍꯦꯛꯇ ꯇꯧꯋꯦꯕ꯫ ꯑꯗꯨ ꯑꯣꯏꯇꯥꯔꯒꯗꯤ ꯑꯩꯈꯣꯏꯅ ꯀꯔꯝꯍꯥꯏꯅ ꯇꯧꯗꯅ ꯉꯁꯤꯒꯤ ꯇꯨꯡꯒꯤ ꯌꯨꯝꯕꯤꯔꯦꯜ ꯑꯣꯏꯔꯛꯀꯗꯧꯔꯤꯕ ꯏꯆꯥ ꯏꯅꯥꯎ ꯃꯌꯥꯝ ꯑꯃ ꯉꯥꯛ ꯁꯦꯜꯂꯛꯀꯗꯧꯔꯤꯕ, ꯃꯗꯨꯒꯤꯗꯃꯛꯇ ꯅꯨꯄꯤ ꯃꯌꯥꯝ ꯑꯃꯅ ꯂꯩꯇ ꯂꯥꯏꯔ ꯊꯤꯕ ꯆꯠꯄꯁꯤꯗꯩꯗ ꯈꯨꯗꯦꯡ ꯊꯥꯕꯤꯗꯕꯨ ꯑꯣꯏꯔꯣ, ꯇꯦꯡꯅꯧꯄꯜꯗꯕꯨ ꯑꯣꯏꯔꯣ, ꯀꯔꯥꯏꯗꯕꯨ ꯑꯣꯏꯔꯣ, ꯁꯤ ꯏꯝꯐꯥꯜꯗꯒꯤꯅ ꯃꯣꯔꯦ ꯆꯠꯄꯒꯤ ꯂꯝꯕꯤꯁꯤ ꯈꯛꯇ ꯅꯠꯇꯅ ꯁꯤ ꯗꯤꯃꯥꯄꯨꯔ ꯂꯝꯕꯤꯗ ꯈꯨꯗꯣꯡꯊꯤꯕ ꯃꯌꯥꯝ ꯑꯃ ꯊꯣꯛꯈ꯭ꯔꯕꯅꯤ꯫ ꯑꯗꯒꯤ ꯖꯤꯔꯤ ꯂꯝꯕꯤꯁꯤꯗꯩꯗ ꯈꯨꯗꯣꯡꯊꯤꯕ ꯃꯌꯥꯝ ꯑꯃ ꯊꯣꯛꯈ꯭ꯔꯕꯅꯦꯕ꯫ ꯊꯣꯛꯈꯤꯕ ꯃꯌꯥꯝꯁꯤꯡ ꯑꯗꯣ ꯑꯩꯈꯣꯏ ꯇꯨꯃꯤꯟꯅ ꯂꯩꯈꯤꯕꯗꯤ ꯅꯠꯇꯕ, ꯉꯥꯏꯍꯥꯛ ꯍꯧꯔꯝꯃꯒ ꯃꯌꯥꯝꯁꯤ ꯂꯤꯡꯖꯦꯜ ꯃꯥꯟꯅꯗꯕꯅꯤꯅ ꯑꯗꯨꯝ ꯇꯣꯛꯅꯈꯤꯕ ꯉꯥꯛꯇꯅꯦꯕ꯫ ꯑꯗꯨꯕꯨ ꯑꯩꯒꯤ ꯃꯥꯡꯃꯛꯇꯗ ꯍꯧꯖꯤꯛ ꯍꯥꯏꯕꯤꯈꯤꯕꯗꯨ ꯌꯥꯝ ꯆꯨꯝꯃꯦ꯫ ꯃꯔꯝꯗꯤ ꯑꯩꯈꯣꯏꯅ ꯁꯤꯒꯤ ꯊꯕꯛꯁꯦ ꯄꯥꯏꯈꯠꯄ, ꯍꯦꯛꯇ ꯇꯥꯞ ꯂꯥꯎꯅ ꯄꯥꯏꯈꯠꯄꯗ ꯌꯥꯔꯣꯏꯌꯦꯕ꯫ ꯃꯅꯤꯄꯨꯔꯗꯒꯤ ꯑꯁꯥꯝ ꯔꯥꯏꯐꯜ ꯂꯧꯊꯣꯛꯈ꯭ꯔꯣ ꯍꯥꯏꯕ ꯄꯣꯠꯁꯦ ꯑꯩꯈꯣꯏ ꯃꯌꯥꯝꯅ ꯈꯣꯜꯂꯥꯎ ꯑꯃ ꯂꯥꯎꯕ, ꯑꯗꯨꯒ ꯑꯩꯈꯣꯏꯕꯨ ꯉꯥꯛꯄꯤ ꯁꯦꯟꯕꯤꯔꯤꯕ ꯂꯩꯉꯥꯛ ꯃꯄꯨ ꯑꯁꯤꯅ ꯆꯞ ꯆꯥꯅ ꯀꯦꯕꯤꯅꯦꯠꯇ ꯋꯥꯔꯦꯞ ꯂꯧꯔꯀꯥꯟꯗꯨꯗꯩꯗ ꯍꯜꯍꯟꯈꯤꯒꯗꯧꯅꯦꯕ꯫ ꯑꯩꯈꯣꯏꯒꯤ ꯁ꯭ꯇꯦꯠ ꯐꯣꯔꯁꯅ ꯑꯩꯈꯣꯏ ꯉꯥꯛꯆꯔꯒꯦ, ꯅꯣꯏ ꯑꯇꯣꯞꯄ ꯃꯤꯇꯣꯞ ꯂꯥꯛꯑꯒ ꯉꯥꯛꯄꯤꯔꯅꯨ ꯍꯥꯏꯕ ꯄꯣꯠꯁꯤ ꯁ꯭ꯇꯦꯠ ꯒꯚꯔꯟꯃꯦꯟꯠꯁꯤꯗ ꯄꯥꯏꯔꯤꯕ, ꯂꯩꯉꯥꯛ ꯄꯥꯏꯔꯤꯕꯁꯤꯡ ꯑꯁꯤꯅ ꯀꯦꯕꯤꯅꯦꯠꯅ ꯋꯥꯔꯦꯞ ꯂꯧꯔꯒ ꯑꯦꯁꯦꯝꯕ꯭ꯂꯤꯗ ꯄꯨꯊꯣꯛꯑꯒ ꯑꯥꯏꯟ ꯑꯃ ꯄꯥꯁ ꯇꯧꯔꯀꯥꯟꯗꯨꯗꯩꯗ ꯇꯥꯟꯊꯣꯛꯄ ꯉꯝꯒꯗꯧꯅꯦꯕ꯫ ꯚꯥꯔꯠꯇꯒꯤ ꯑꯃꯨꯛ ꯊꯥꯖꯤꯜꯂꯛꯏꯕꯁꯤꯅ ꯄꯥꯔꯂꯥꯃꯦꯟꯠꯇ ꯄꯥꯁ ꯇꯧꯗꯣꯔꯤꯃꯤ꯫ ꯉꯁꯤ ꯑꯩꯈꯣꯏꯅ ꯆꯠꯅꯔꯤꯕ Armed Forces Special Power Act ꯑꯁꯦ ꯁꯣꯛ 1958ꯒꯤ ꯁꯦꯞꯇꯦꯝꯕꯔꯒꯤ ꯇꯥꯡ 11ꯁꯤꯗꯩꯗ ꯚꯥꯔꯠꯀꯤ ꯄꯥꯔꯂꯥꯃꯦꯟꯠꯁꯤꯗꯩꯗ ꯑꯦꯛꯁꯤ ꯄꯥꯁ ꯇꯧꯔꯤꯅꯤ꯫ ꯑꯗꯨꯀꯥꯟꯗꯨꯗꯩꯗ ꯃꯊꯪ ꯃꯊꯪ ꯂꯥꯛꯏꯅꯦꯕ꯫ ꯑꯍꯥꯟꯕꯗ ꯇꯧꯔꯛꯄ ꯀꯥꯟꯗ Armed Forces Special Power Actꯁꯦ ꯃꯅꯤꯄꯨꯔ ꯑꯃꯗꯤ ꯑꯁꯥꯝ ꯍꯥꯏꯔꯝꯕꯅꯤ꯫ ꯑꯗꯨꯕꯨ ꯉꯁꯤꯗꯤ ꯃꯊꯪ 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 ꯅꯥꯒꯥꯂꯦꯟ ꯑꯣꯏꯒꯦꯔꯥ, ꯇ꯭ꯔꯤꯄꯨꯔꯥ ꯑꯣꯏꯒꯦꯔꯥ, ꯑꯗꯒꯤ ꯃꯦꯘꯥꯂꯣꯏ ꯑꯣꯏꯒꯦꯔꯥ, ꯁꯤ ꯂꯣꯏꯅꯃꯛ ꯌꯥꯎꯔꯛꯇꯅ ꯅꯣꯔꯠ ꯏꯁꯀꯤ ꯑꯣꯏꯅ ꯁꯤ ꯄꯨꯂꯞꯅ ꯆꯠꯅꯔꯛꯏꯁꯤꯅꯦꯕ꯫ ꯑꯗꯨꯕꯨ ꯃꯁꯤꯒꯤ ꯑꯦꯛ ꯑꯁꯦ, ꯃꯁꯤꯒꯤ ꯃꯔꯨꯝ ꯊꯨꯞꯄꯒ ꯈꯨꯠꯂꯥꯏ ꯄꯥꯏꯕ ꯑꯥꯔꯃꯤ ꯀꯥꯡꯕꯨꯁꯤꯡ, ꯁ꯭ꯇꯦꯠ ꯐꯣꯔꯁ ꯀꯥꯡꯕꯨꯁꯤꯡ ꯑꯁꯤꯅ ꯑꯩꯈꯣꯏ ꯃꯤꯆꯝ ꯄ꯭ꯔꯖꯥ ꯃꯌꯥꯝꯁꯤꯡꯁꯤꯗꯩꯗ ꯑꯣꯠ ꯅꯩꯔꯤꯕ ꯃꯌꯥꯝꯁꯤꯡ ꯑꯁꯦ, ꯃꯁꯤ ꯀꯃꯥꯏ ꯇꯧꯔꯒ ꯀꯣꯛꯍꯟꯒꯗꯒꯦ ꯍꯥꯏ ꯇꯥꯔꯒꯗꯤ, ꯃꯈꯜ ꯃꯊꯦꯜ ꯀꯌꯥꯒꯤ ꯑꯩꯈꯣꯏ ꯑꯦꯖꯤꯇꯦꯁꯟ ꯇꯧꯈ꯭ꯔꯦ꯫ ꯑꯦꯖꯤꯇꯦꯁꯟ ꯃꯌꯥꯝ ꯑꯃ ꯇꯧꯕꯗꯨꯒꯤ ꯃꯄꯥꯟꯅ ꯖꯨꯕꯦꯜ ꯔꯦꯗꯤ ꯀꯃꯤꯁꯟ ꯁꯦꯝꯗꯅ Armed Forces Special Power Act ꯑꯁꯦ ꯂꯧꯊꯣꯛꯅꯅꯕ UNꯅ ꯀꯌꯥ ꯑꯃ ꯍꯥꯏ, ꯑꯃꯅ ꯀꯌꯥ ꯑꯃ ꯍꯥꯏ, ꯃꯈꯜ ꯃꯊꯦꯜ ꯀꯌꯥꯒꯤ ꯈꯣꯜꯂꯥꯎ ꯀꯌꯥ ꯑꯃ ꯂꯥꯎꯔꯀꯥꯟꯗꯨꯗꯩꯗ ꯃꯁꯤ ꯔꯤꯄꯤꯜ ꯇꯧꯔꯣ, ꯔꯤꯄꯤꯜ ꯇꯧꯔꯣ, ꯂꯧꯊꯣꯛ ꯍꯥꯏꯕ ꯄꯣꯠꯁꯤ ꯍꯥꯏꯔꯛꯈ꯭ꯔꯕꯅꯦꯕ꯫ ꯍꯥꯏꯔꯛꯏꯕ ꯄꯣꯠ ꯑꯗꯣ ꯑꯩꯈꯣꯏꯗ ꯍꯥꯏꯔꯛꯄ ꯅꯠꯇꯦꯕ, ꯑꯩꯈꯣꯏꯗ ꯍꯥꯏꯔꯛꯄ ꯅꯠꯇꯦꯕ꯫ ꯑꯩꯈꯣꯏꯒꯤ ꯂꯩꯉꯥꯛ ꯃꯄꯨꯁꯤꯡ ꯑꯁꯤꯗꯩꯗ ꯅꯣꯏ ꯑꯥꯏꯟ ꯁꯦꯝꯃꯣ, ꯃꯗꯨ ꯂꯧꯊꯣꯛꯑꯣ ꯍꯥꯏꯕ ꯄꯣꯠꯇꯨꯗꯩꯗ ꯇꯧꯔꯛꯏꯕꯅꯦꯕ꯫ ꯑꯗꯨ ꯅꯠꯇꯅꯗꯤ ꯑꯩꯈꯣꯏ ꯃꯤꯆꯝ ꯄ꯭ꯔꯖꯥ ꯑꯩꯈꯣꯏꯅ ꯀꯔꯤ ꯇꯧꯔꯨꯕ ꯉꯝꯒꯅꯤ? ꯑꯦꯁꯦꯝꯕ꯭ꯂꯤꯁꯤꯗꯩꯗ ꯑꯩꯈꯣꯏ ꯆꯪꯉꯒ ꯉꯥꯡꯉꯨ ꯌꯥꯄꯣꯠꯇꯦ꯫ ꯄꯥꯔꯂꯥꯃꯦꯟꯇ ꯑꯩꯈꯣꯏꯅ ꯆꯠꯂꯒ ꯉꯥꯡꯉꯨ ꯌꯥꯄꯣꯠꯇꯦ꯫ ꯑꯩꯈꯣꯏ ꯃꯌꯥꯝꯒꯤ ꯃꯤꯍꯨꯠ ꯑꯣꯏꯔꯤꯕ, ꯃꯅꯤꯄꯨꯔꯒꯤ ꯃꯤ ꯂꯥꯈ 30ꯒꯤ ꯃꯤꯍꯨꯠ ꯑꯣꯏꯔꯤꯕꯗꯣ, ꯑꯗꯨꯅ ꯄꯥꯔꯂꯥꯃꯦꯟꯇ ꯉꯥꯡꯒꯗꯧꯅꯤ, ꯑꯦꯁꯦꯝꯕ꯭ꯂꯤꯗ ꯅꯩꯅꯒꯗꯧꯅꯤ꯫ ꯑꯗꯨ ꯀꯥꯟꯗꯨꯗꯩꯗ ꯑꯩꯈꯣꯏ ꯂꯩꯄꯥꯛꯁꯤꯗꯩꯗ ꯁꯥꯟꯇꯤ ꯍꯟꯖꯟꯕ ꯉꯝꯒꯗꯣꯔꯤꯅꯦꯕ꯫ ꯑꯗꯨ ꯅꯠꯇꯅꯗꯤ ꯀꯩꯗꯧꯉꯩꯗ ꯑꯩꯈꯣꯏ ꯁꯥꯟꯇꯤ ꯍꯟꯖꯟꯕ ꯉꯝꯃꯣꯏ꯫ ꯃꯔꯝ ꯑꯗꯨꯅ ꯑꯩ ꯁꯥꯡꯅ ꯂꯧꯖꯔꯣꯏ꯫ ꯑꯩꯅ ꯇꯦꯟꯁꯤꯟꯖꯔꯛꯄꯗ ꯑꯩꯈꯣꯏ ꯄꯨꯝꯅꯃꯛ ꯑꯁꯦ ꯂꯤꯡꯖꯦꯜ ꯃꯥꯟꯅꯁꯦꯕ꯫ ꯆꯞ ꯃꯥꯟꯅꯅ ꯑꯩꯈꯣꯏ ꯈꯣꯜꯂꯥꯎ ꯂꯥꯎꯃꯤꯟꯅꯁꯤ꯫ ꯑꯗꯨꯒ ꯂꯣꯏꯅꯅ ꯃꯇꯥꯡ ꯆꯥꯅ, ꯃꯇꯝ ꯆꯥꯅ, ꯆꯞ ꯆꯥꯅ ꯑꯩꯈꯣꯏꯁꯦ ꯏꯟꯕ ꯉꯝꯅꯅꯕ ꯍꯣꯠꯅꯃꯤꯟꯅꯁꯦꯕ꯫ ꯑꯗꯨꯗꯤ ꯅꯠꯇꯗꯅ ꯑꯃꯅ ꯑꯃꯨꯛ ꯍꯥꯏ, ꯃꯣꯏ ꯇꯧꯕꯅꯤ, ꯑꯃꯅ ꯑꯃꯨꯛ ꯍꯥꯏ, ꯃꯣꯏ ꯇꯧꯕꯅꯤ, ꯃꯣꯏ, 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 ꯃꯣꯏ ꯍꯥꯏꯅ ꯁꯨꯝ ꯂꯩꯔꯤꯉꯩꯗ ꯑꯩꯈꯣꯏ ꯃꯁꯦꯟꯁꯦ ꯂꯩꯈꯥ ꯇꯥꯅ ꯃꯥꯡꯒꯗꯧꯔꯦ, ꯂꯩꯈꯥ ꯇꯥꯅ ꯃꯥꯡꯒꯗꯧꯔꯦ꯫ ꯃꯔꯝ ꯑꯗꯨꯅ ꯑꯣꯜ ꯃꯅꯤꯄꯨꯔ ꯅꯨꯄꯤ ꯃꯔꯨꯞꯀꯤ ꯃꯤꯍꯨꯠ ꯑꯃ, ꯑꯩꯈꯣꯏ ꯃꯤꯍꯨꯠ ꯑꯃ ꯑꯣꯏꯅ ꯑꯩꯈꯣꯏ ꯉꯁꯤꯁꯤ ꯃꯌꯥꯝ ꯑꯃ ꯌꯥꯎꯒꯗꯕꯗꯨ ꯀꯥꯟ ꯊꯥꯅ ꯐꯠꯇꯕꯒ ꯉꯁꯤꯁꯤ ꯑꯊꯥꯞꯄꯗꯩ ꯂꯥꯛꯀꯗꯧꯕ ꯀꯥꯡꯕꯨ ꯈꯔ ꯕꯟ ꯍꯦꯛꯇ ꯇꯧꯁꯜꯂꯤ꯫ ꯕꯟ ꯇꯧꯔꯤꯗꯨꯁꯨ ꯅꯨꯄꯤ ꯃꯆꯥ ꯑꯃ ꯍꯥꯠꯂꯝꯕꯒꯤ꯫ ꯁꯤ ꯌꯦꯡꯉꯣꯕ, ꯕꯟ ꯇꯧꯔꯤꯗꯨꯁꯨ ꯅꯨꯄꯤ ꯃꯆꯥ ꯑꯃ ꯍꯥꯠꯂꯝꯕꯒꯤ꯫ ꯑꯗꯒꯤ ꯗꯦꯕ ꯀꯔꯃ ꯃꯌꯥꯝ ꯑꯃ ꯂꯩꯕꯒ ꯈꯣꯠꯄꯒ, ꯅꯣꯡ ꯆꯨꯊꯔꯛꯄꯒ ꯑꯩꯈꯣꯏ ꯉꯁꯤꯁꯤ ꯌꯥꯝꯅ ꯊꯃꯣꯏꯁꯤꯗꯩꯗ ꯅꯤꯛ ꯅꯤꯛ ꯂꯥꯎꯋꯦꯕ꯫ ꯇꯣꯛꯑꯗ꯭ꯔꯥ ꯀꯥꯏꯅ ꯍꯥꯏꯕꯒꯤ ꯆꯤꯡꯅꯕ ꯀꯌꯥ ꯑꯃ ꯐꯥꯎꯔꯨꯏꯑꯕ꯫ ꯑꯗꯨꯕꯨ ꯉꯁꯥꯏ ꯃꯃꯥꯡꯗ ꯍꯥꯏꯕꯤꯈꯤꯕ ꯑꯗꯨꯃꯥꯏꯅ ꯂꯥꯏꯅꯁꯨ ꯆꯥꯜꯂꯕꯅꯤꯅ ꯑꯩꯈꯣꯏꯅ ꯆꯪꯁꯤꯜꯂꯤꯕ ꯈꯣꯡꯖꯪ ꯑꯁꯦ ꯃꯁꯤ ꯍꯦꯛ ꯃꯥꯏ ꯄꯥꯛꯄ ꯄꯨꯔꯛꯇ꯭ꯔꯤ ꯐꯥꯎꯗꯤ ꯑꯩꯈꯣꯏ ꯈꯣꯡꯖꯪ ꯑꯁꯦ ꯂꯦꯞꯄ ꯌꯥꯗꯦ, ꯆꯪꯁꯤꯟꯃꯤꯟꯅꯕ ꯗꯔꯀꯥꯔ ꯂꯩ꯫ ꯃꯔꯨ ꯐꯪꯅ ꯃꯤꯌꯥꯝꯅ ꯄꯥꯝꯅꯗ꯭ꯔꯕ ꯐꯤ ꯊꯣꯡꯗꯅ ꯐꯥꯎꯕꯗ ꯑꯩꯈꯣꯏꯒꯤ ꯏꯃꯥ ꯃꯌꯥꯝ ꯑꯃꯅ ꯑꯁꯥꯝ ꯔꯥꯏꯐꯜꯁꯦ ꯍꯟꯈ꯭ꯔꯣ ꯍꯥꯏꯗꯅ ꯈꯣꯡꯖꯪ ꯀꯌꯥ ꯑꯃ ꯆꯪꯁꯤꯟꯈ꯭ꯔ ꯐꯥꯎꯕꯗ ꯆꯞ ꯆꯥꯅ ꯑꯩꯈꯣꯏꯗꯤ ꯂꯩꯈꯤꯅꯤ ꯍꯥꯏꯅ ꯂꯩꯍꯜꯂꯤꯁꯦ, ꯃꯣꯏꯕꯨ ꯂꯩꯍꯜꯂꯤꯕ ꯂꯩꯉꯥꯛ ꯃꯄꯨꯁꯤꯡ ꯑꯁꯦ ꯃꯁꯤꯗ ꯍꯥꯟꯅ ꯑꯩꯈꯣꯏ ꯃꯌꯥꯝ ꯆꯪꯗꯅ ꯍꯥꯏꯕ ꯗꯔꯀꯥꯔ ꯑꯃ ꯂꯩꯌꯦꯕ꯫ ꯉꯁꯤ ꯑꯩꯈꯣꯏ ꯑꯗꯨ ꯍꯥꯏꯗ꯭ꯔꯤꯉꯩꯗꯤ ꯀꯩꯗꯧꯉꯩꯗꯁꯨ ꯑꯩꯈꯣꯏꯅ ꯍꯥꯏꯕꯅꯗꯤ ꯆꯠꯅꯔꯣꯏꯕ꯫ ꯑꯩꯈꯣꯏ ꯉꯍꯥꯟ ꯁꯤ ꯇꯧꯗ꯭ꯔꯤꯉꯩ ꯃꯃꯥꯡꯗ DGP ꯎꯅꯅꯕ ꯍꯥꯏꯅꯕ ꯀꯥꯟꯗꯨꯗꯩꯗ ꯃꯣꯏꯁꯨ ꯆꯞ ꯆꯥꯅ ꯐꯥꯎꯋꯦꯕ꯫ ꯔꯦꯂꯤ ꯑꯁꯦ ꯊꯤꯡꯒꯗ꯭ꯔꯥ ꯊꯤꯡꯉꯣꯏꯗ꯭ꯔꯥ ꯍꯥꯏꯕ ꯄꯣꯠ ꯐꯥꯎꯕꯗ ꯑꯩꯈꯣꯏ ꯍꯪꯅꯔꯨꯔꯕꯅꯦꯕ꯫ ꯑꯗꯨꯕꯨ ꯔꯦꯂꯤ ꯌꯥꯝ ꯊꯤꯡꯒꯜꯂꯤ ꯀ ꯍꯥꯏ꯫ ꯊꯤꯡꯕ ꯌꯥꯔꯣꯏ꯫ ꯅꯣꯏꯅ ꯉꯥꯛ ꯁꯦꯜꯂꯒ ꯑꯩꯈꯣꯏ ꯆꯠꯀꯗꯧꯔꯤꯕꯅꯤ꯫ ꯑꯩꯈꯣꯏꯅ ꯉꯁꯤ ꯆꯠꯇꯧꯔꯤꯁꯦ ꯅꯣꯏ ꯃꯌꯥꯝꯒꯤꯁꯨ ꯁꯔꯨꯛ ꯌꯥꯎꯔꯤꯕꯅꯤ꯫ ꯑꯥꯔꯃꯤꯅ, ꯄꯨꯂꯤꯁꯅ ꯆꯞ ꯆꯥꯅ ꯑꯩꯈꯣꯏꯒꯤ ꯂꯩꯄꯥꯛꯁꯤꯗꯩꯗ ꯉꯥꯛ ꯁꯦꯟꯗꯅ ꯇꯧꯕꯤꯒꯗꯕ ꯄꯣꯠ ꯑꯗꯣ ꯃꯣꯏꯒꯤ ꯃꯊꯧ ꯐꯖꯅ ꯇꯧꯔꯛꯇꯕꯗꯒꯤ ꯉꯁꯤ ꯑꯩꯈꯣꯏꯒꯤ ꯃꯤꯑꯣꯠ ꯃꯤꯅꯩ ꯃꯌꯥꯝ ꯑꯃ ꯆꯠꯊꯔꯛꯄꯁꯤꯅ ꯃꯔꯝ ꯑꯣꯏꯔꯀꯥꯟꯗ ꯅꯣꯏꯒꯤ ꯊꯕꯛ ꯑꯗꯣ ꯇꯣꯛꯑꯣ, ꯑꯥꯔꯃꯤ ꯅꯣꯏ ꯅꯌꯨꯝꯗ ꯍꯟꯈ꯭ꯔꯣ, ꯑꯩꯈꯣꯏꯒꯤ ꯁ꯭ꯇꯦꯠ ꯐꯣꯔꯁꯅ ꯉꯥꯛꯆꯁꯅꯨ ꯍꯥꯏꯕ ꯄꯣꯠ ꯑꯗꯨꯅꯦꯕ꯫ ꯁ꯭ꯇꯦꯠ ꯐꯣꯔꯁꯅ ꯑꯃꯨꯛ ꯉꯥꯛꯂꯛꯄ ꯀꯥꯟꯗ ꯁ꯭ꯇꯦꯠ ꯐꯣꯔꯁꯁꯤꯡꯁꯤꯁꯨ ꯄꯔꯥ ꯇꯝꯕꯤꯗꯕ ꯌꯥꯗꯦ, ꯄꯔꯥ ꯇꯝꯕꯤꯗꯕ ꯌꯥꯗꯦ꯫ ꯑꯩꯈꯣꯏꯒꯤ ꯁ꯭ꯇꯦꯠ ꯐꯣꯔꯁ ꯃꯌꯥꯝꯁꯤꯡ ꯑꯁꯦ ꯑꯩꯒꯤ ꯖꯤꯕꯤꯀꯥ ꯍꯤꯡꯅꯅꯕ ꯑꯩ ꯊꯕꯛ ꯑꯃ ꯐꯪꯉ ꯂꯣꯏꯔꯦ, ꯑꯗꯨ ꯐꯪꯉ ꯂꯣꯏꯔꯦ, ꯑꯗꯥ ꯐꯪꯉ ꯂꯣꯏꯔꯦꯗꯅ ꯀꯔꯤꯝꯇ ꯔꯨꯜ ꯃꯆꯦꯠ ꯑꯃꯐꯥꯎ ꯌꯥꯎꯗꯕ ꯁ꯭ꯇꯦꯠ ꯐꯣꯔꯁ ꯃꯌꯥꯝ ꯑꯃꯁꯨ ꯌꯥꯎꯔꯤ꯫ ꯔꯨꯜ ꯃꯆꯦꯠ ꯑꯃꯐꯥꯎ ꯌꯥꯎꯗꯕ꯫ ꯑꯗꯨꯅꯗꯤ ꯑꯗꯨꯒꯨꯝꯕ ꯔꯨꯜ ꯃꯆꯦꯠ ꯑꯃꯐꯥꯎ ꯌꯥꯎꯗꯕ ꯁ꯭ꯇꯦꯠ ꯐꯣꯔꯁ ꯃꯌꯥꯝꯁꯤꯡ ꯑꯗꯣ ꯃꯗꯨꯁꯨ ꯑꯩꯈꯣꯏ ꯄꯔꯥ ꯇꯝꯕꯤꯕ, ꯑꯗꯨꯒ ꯑꯩꯈꯣꯏ ꯃꯌꯥꯝ ꯑꯃꯅ ꯆꯪꯁꯤꯜꯂꯛꯄ ꯌꯥꯝꯅ ꯁꯥꯟꯇꯤ ꯑꯣꯏꯅ ꯃꯤꯌꯥꯝꯒꯤꯗꯃꯛꯇꯅꯦꯅ ꯆꯪꯁꯤꯜꯂꯛꯄ ꯈꯣꯡꯖꯪ ꯃꯌꯥꯝꯁꯤꯡꯁꯤꯗꯩꯗꯗꯤ ꯃꯣꯏꯅꯁꯨ ꯃꯇꯦꯡ ꯄꯥꯡꯕꯤꯕ, ꯑꯗꯨꯒ ꯑꯩꯈꯣꯏꯁꯨ ꯑꯃꯒ ꯑꯃꯒ ꯆꯞ ꯆꯥꯅ ꯀꯣꯑꯣꯄꯔꯦꯁꯟ ꯄꯤꯅꯔꯀꯥꯟꯗꯨꯗꯩꯗ ꯑꯩꯈꯣꯏ ꯄꯨꯝꯅꯃꯛꯀꯤ ꯑꯄꯥꯝꯕꯗꯣ ꯊꯨꯡꯅꯅꯕ ꯍꯣꯠꯅꯃꯤꯟꯅꯕ ꯗꯔꯀꯥꯔ ꯂꯩ ꯍꯥꯏꯕ ꯄꯣꯠ ꯑꯁꯦ ꯁꯤ ꯈꯛꯇꯃꯛ ꯊꯝꯖꯔꯒ ꯑꯩ ꯃꯌꯥꯝꯗꯒꯤ ꯕꯤꯗꯥꯏ ꯂꯧꯖꯔꯦ꯫ ꯏꯃꯥ ꯁꯈꯤꯕꯨ ꯍꯟꯅ ꯍꯟꯅ ꯊꯥꯒꯠꯆꯔꯤ꯫ ꯃꯈꯥ ꯇꯥꯅ ꯁ꯭ꯄꯤꯀꯔꯁꯤꯡꯕꯨ ꯑꯩꯅ ꯅꯤꯡꯁꯤꯡꯖꯒꯦ꯫ ꯑꯗꯨꯗꯤ ꯑꯩꯈꯣꯏ ꯄꯨꯟꯅ ꯆꯪꯁꯤꯟꯕ ꯌꯥꯅꯅꯕ ꯀꯔꯤ ꯇꯧꯕ ꯌꯥꯒꯅꯤꯅ ꯋꯥꯍꯩ ꯈꯔꯁꯨ ꯊꯝꯕꯤꯌꯨ꯫ ꯃꯊꯪꯒꯤ ꯁ꯭ꯄꯤꯀꯔꯅ ꯃꯤꯡ ꯑꯣꯏꯅ ꯄꯟꯖꯔꯕꯗ ꯃꯤꯁꯇꯔ P.H. Nando Luwang, president ꯑꯃꯨꯀꯣꯕꯨ ꯇꯦꯜꯂꯞꯅ ꯋꯥꯍꯩ ꯈꯔ ꯊꯝꯕꯤꯅꯕ ꯅꯤꯡꯁꯤꯡꯖꯔꯤ꯫ ꯑꯩ ꯇꯦꯟꯁꯤꯟꯕ ꯌꯥꯕ ꯇꯦꯟꯁꯤꯟꯖꯒꯦ꯫ ꯀꯤꯂꯣꯃꯤꯇꯔ 3ꯃꯨꯛ ꯑꯩꯈꯣꯏ ꯀꯩꯅꯣ, ꯔꯦꯂꯤ ꯂꯥꯛꯄꯅꯤꯅ ꯂꯣꯏ ꯋꯥꯅꯔꯝꯂꯒꯅꯤ꯫ ꯃꯔꯝꯗꯨꯅ ꯑꯩꯈꯣꯏꯒꯤ ꯉꯁꯤꯒꯤ ꯑꯁꯤꯒꯨꯝꯕ ꯈꯟꯅ ꯅꯩꯅꯕꯒꯤ ꯊꯧꯔꯝ ꯑꯁꯤꯗ ꯗꯥꯏꯁꯇ ꯂꯦꯡꯁꯤꯟꯕꯤꯔꯤꯕ ꯈꯨꯗꯤꯡꯃꯛꯄꯨ ꯑꯍꯥꯟꯕꯃꯛꯇꯗ ꯑꯩꯅ ꯏꯀꯣꯛ ꯅꯣꯟꯅ ꯈꯨꯔꯨꯝꯖꯕꯒ ꯂꯣꯏꯅꯅ ꯉꯁꯤꯒꯤ ꯑꯁꯤꯒꯨꯝꯕ ꯈꯟꯅ ꯅꯩꯅꯕꯒꯤ ꯊꯧꯔꯝ ꯑꯁꯤꯗ ꯁꯔꯨꯛ ꯌꯥꯕꯤꯔꯤꯕ ꯈ꯭ꯋꯥꯏ ꯄꯨꯝꯅꯃꯛꯄꯨꯁꯨ ꯏꯀꯥꯏ ꯈꯨꯝꯅꯖꯔꯤ꯫ ꯇꯁꯦꯡꯅ ꯑꯩꯒꯤ ꯃꯥꯡꯗꯁꯨ ꯋꯥꯉꯥꯡꯂꯣꯏ ꯈꯔꯅ ꯊꯝꯕꯤꯈ꯭ꯔꯦ꯫ ꯆꯞ ꯃꯥꯟꯅꯕ ꯍꯤꯔꯝ ꯑꯃꯗ ꯉꯥꯡꯅꯕꯅꯤꯅ ꯑꯗꯨꯝ ꯋꯥꯈꯜꯂꯣꯟ ꯃꯤꯠꯌꯦꯡ ꯈꯔ ꯈꯛꯇꯤ ꯑꯗꯨꯝ ꯃꯥꯟꯅꯅꯤ꯫ ꯑꯩꯈꯣꯏ ꯃꯅꯤꯄꯨꯔꯒꯤ ꯅꯨꯄꯤꯁꯤꯡꯅ ꯑꯩꯈꯣꯏ ꯂꯥꯎꯗꯨꯅ ꯂꯥꯛꯏ, ꯅꯨꯄꯤꯁꯤꯡꯕꯨ ꯑꯣꯠꯄꯤꯔꯦ, ꯅꯩꯕꯤꯔꯦ, ꯇꯨꯍꯠꯄꯤꯔꯦ, ꯏꯖꯠ ꯇꯦꯝꯊꯤꯡꯅꯕꯤꯔꯦꯅ꯫ ꯑꯗꯨꯕꯨ ꯐꯅ ꯀꯟꯅ ꯋꯥꯀꯠꯂꯕꯁꯨ, ꯐꯅ ꯀꯟꯅ ꯂꯥꯎꯔꯕꯁꯨ, ꯑꯗꯨꯒꯨꯝꯕ ꯅꯨꯄꯤꯒꯤ ꯃꯊꯛꯇ ꯆꯠꯊꯕ ꯄꯥꯝꯗꯕ ꯊꯧꯗꯣꯛꯁꯤꯡ ꯑꯗꯨꯗꯤ ꯍꯟꯊꯕꯒꯤ ꯃꯑꯣꯡ ꯃꯇꯧ ꯏꯔꯩ ꯂꯩꯇꯦ꯫ ꯃꯁꯤ ꯀꯔꯤꯒꯤꯅꯣ ꯍꯥꯏꯕꯁꯤ, ꯃꯁꯤ ꯑꯩꯈꯣꯏ ꯃꯁꯤ ꯊꯤꯒꯠꯂꯒ, ꯊꯤꯗꯣꯛꯑꯒ, ꯃꯗ ꯑꯩꯈꯣꯏ ꯊꯕꯛ ꯇꯧꯕꯗꯨꯅꯤ ꯈ꯭ꯋꯥꯏ ꯃꯔꯨ ꯑꯣꯏꯔꯤꯗꯤ꯫ ꯁꯨꯝ ꯂꯥꯎꯗꯨꯅ ꯂꯩꯕꯒꯤ ꯃꯍꯨꯠꯇ, ꯑꯩꯒꯤ ꯋꯥꯈꯜꯗ ꯐꯥꯎꯖꯔꯛꯄꯗ, ꯑꯩꯈꯣꯏ ꯅꯨꯄꯤꯁꯤꯡꯁꯤ ꯉꯁꯤꯗꯤ ꯏꯍꯧ ꯍꯧꯕ ꯈꯔ ꯍꯟꯊꯔꯛꯄꯗꯧꯅ ꯇꯧꯔꯦ꯫ ꯏꯍꯧꯁꯤ ꯑꯩꯈꯣꯏ ꯃꯁꯥꯁꯤ ꯚꯣꯇꯔ ꯑꯣꯏꯕꯒꯤ ꯃꯍꯨꯠꯇ ꯀꯦꯟꯗꯤꯗꯦꯠꯁꯤꯡꯒꯤ ꯑꯩꯈꯣꯏꯒꯤ ꯀꯣꯃꯣꯗꯤꯇꯤ ꯑꯣꯏꯅ ꯑꯣꯟꯈꯤꯕꯗꯒꯤ ꯉꯁꯤ ꯅꯨꯄꯤꯁꯤꯡꯅ ꯃꯁꯥꯒꯤ ꯍꯛ ꯀꯟꯖꯅꯕ ꯑꯩꯈꯣꯏꯒꯤ ꯈꯣꯡꯖꯪ ꯆꯪꯁꯤꯟꯕ ꯂꯣꯝꯒꯤ ꯂꯝꯕꯤꯔꯣꯝꯗ ꯈꯤꯇꯪ ꯈꯤꯇꯪ ꯊꯥꯞꯇꯣꯔꯛꯄꯒꯨꯝ ꯇꯧꯏ꯫ ꯃꯁꯤꯅꯁꯨ ꯃꯔꯝ ꯑꯃ ꯁꯣꯏꯗꯅ ꯑꯣꯏꯔꯝꯒꯅꯤ ꯈꯜꯂꯤ꯫ ꯑꯗꯨꯒ ꯅꯥꯀꯜ ꯑꯃꯗꯅ ꯂꯝꯗꯝꯁꯤꯗ ꯂꯤꯁꯥꯡ ꯁꯤꯠꯅ ꯂꯩꯔꯛꯂꯤꯕ ꯃꯅꯤꯄꯨꯔꯒꯤ ꯃꯤꯌꯥꯝꯅ ꯆꯍꯤ ꯀꯌꯥꯒꯤ ꯃꯃꯥꯡꯗꯒꯤ ꯂꯧꯊꯣꯛꯈꯣ, ꯃꯨꯊꯠꯂꯨ ꯍꯥꯏꯗꯨꯅ ꯂꯥꯎꯗꯨꯅ ꯂꯥꯛꯏꯕ ꯑꯐꯁꯄꯥ, ꯃꯁꯤꯃꯁꯨ ꯂꯩꯕ꯫ ꯑꯗꯨꯒ ꯑꯃꯅ ꯑꯩꯈꯣꯏꯒꯤ ꯃꯅꯤꯄꯨꯔꯒꯤ ꯅꯨꯄꯥ ꯑꯣꯏꯕꯁꯤꯡꯗ ꯂꯩꯔꯤꯕ ꯋꯥꯈꯜꯁꯤꯡꯁꯦ, ꯃꯁꯤ ꯑꯩꯈꯣꯏꯒꯤ ꯈꯔ ꯐꯖꯗꯕ ꯍꯥꯏꯇꯥꯔꯦ꯫ ꯃꯁꯤꯅ, ꯃꯁꯤꯒꯨꯝꯕ ꯐꯦꯛꯇꯔ ꯃꯌꯥꯝꯁꯤꯅ ꯉꯁꯤ ꯅꯨꯄꯤꯒꯤ ꯃꯊꯛꯇ ꯂꯣꯏꯅꯃꯛ ꯄꯥꯝꯗꯕ, ꯅꯨꯡꯉꯥꯏꯇꯕ ꯃꯌꯥꯝꯁꯦ ꯍꯩꯊꯔꯤꯕꯅꯤ꯫ ꯇꯁꯦꯡꯅ ꯑꯩꯈꯣꯏ ꯃꯤꯑꯣꯏꯕꯗ ꯅꯣꯡꯃꯗ ꯇꯣꯉꯥꯟ ꯇꯣꯉꯥꯟꯕ ꯋꯥꯈꯜ ꯀꯌꯥ ꯑꯃ ꯈꯜꯂꯛꯑꯦꯕ꯫ ꯈꯜꯂꯛꯂꯤꯕ ꯋꯥꯈꯜꯁꯤꯡꯁꯤꯒꯤ ꯃꯅꯨꯡꯗ ꯑꯌꯥꯝꯕꯅ, ꯍꯥꯏꯕꯗꯤ 90%ꯗꯤ ꯐꯠꯇꯕ ꯋꯥꯈꯜ ꯑꯣꯏꯌꯦꯕ꯫ ꯐꯠꯇꯕ ꯋꯥꯈꯜꯁꯤꯡꯗꯨꯒꯤ ꯃꯅꯨꯡꯗ ꯑꯃꯨꯛ ꯅꯤꯄꯥꯁꯤꯡꯁꯤꯗ ꯂꯥꯛꯏꯕ ꯋꯥꯈꯜ ꯐꯠꯇꯕꯁꯤꯡꯁꯤ ꯃꯅꯨꯡꯗ ꯑꯃꯨꯛ ꯀꯔꯤ ꯑꯣꯏꯒꯦ ꯍꯥꯏ ꯀꯥꯟꯗ, ꯑꯃꯨꯛ ꯅꯨꯄꯤꯒꯤ ꯃꯊꯛꯇ ꯆꯠꯊꯒꯗꯕ ꯀ꯭ꯔꯥꯏꯝꯁꯤꯡꯁꯦ, ꯃꯁꯤꯒ ꯃꯔꯤ ꯂꯩꯅꯕ ꯊꯕꯛꯁꯤꯡꯁꯤꯅ ꯑꯃꯨꯛ ꯑꯣꯏꯌꯦꯕ꯫ ꯁꯤꯅ ꯑꯩꯈꯣꯏ ꯅꯨꯄꯤꯒꯤ ꯃꯊꯛꯇ ꯉꯁꯤ ꯄꯥꯝꯗꯕ ꯊꯧꯗꯣꯛ ꯀꯌꯥ ꯑꯃ ꯊꯣꯛꯑꯦ꯫ ꯑꯩꯈꯣꯏ ꯉꯁꯥꯏ ꯃꯥꯡꯗ ꯊꯝꯕꯤꯈ꯭ꯔꯦ, ꯂꯝꯗꯝꯁꯤꯗ ꯑꯐꯁꯄꯥ ꯂꯩꯕꯗ ꯑꯐꯁꯄꯥꯒꯤ ꯃꯔꯨꯝꯗ ꯑꯩꯈꯣꯏ ꯇꯝꯊꯤꯕ ꯊꯧꯗꯣꯛ ꯀꯌꯥ ꯑꯃ ꯊꯣꯛꯈ꯭ꯔꯦ꯫ ꯅꯤꯄꯥꯁꯨ ꯅꯨꯄꯤꯁꯨ ꯄꯨꯟꯅ ꯑꯐꯁꯄꯥꯒꯤ ꯆꯩꯊꯦꯡ ꯐꯪꯃꯤꯟꯅꯔꯤꯕꯅꯦꯕ꯫ ꯅꯨꯄꯤꯗ ꯐꯪꯕꯒꯤ ꯅꯨꯡꯉꯥꯏꯇ꯭ꯔꯕ, ꯅꯤꯡꯉꯝꯗ꯭ꯔꯕ ꯊꯧꯗꯣꯛ ꯀꯌꯥ ꯑꯃ ꯂꯩꯌꯦꯕ꯫ ꯑꯗꯨꯅ ꯑꯩꯈꯣꯏ ꯉꯁꯥꯏ ꯂꯥꯎ ꯂꯥꯎ ꯂꯥꯛꯏꯗꯣ, ꯃꯅꯤꯄꯨꯔꯗꯒꯤ ꯑꯐꯁꯄꯥ ꯂꯧꯊꯣꯛꯎ, ꯑꯐꯁꯄꯥ ꯂꯧꯊꯣꯛꯎ꯫ ꯀꯔꯤꯒꯤꯅꯣ ꯍꯥꯏ ꯇꯥꯔꯒꯗꯤ, ꯑꯐꯁꯄꯥꯁꯤ ꯑꯥꯏꯟꯒꯤ ꯑꯣꯏꯕ ꯃꯤꯠꯌꯦꯡꯗꯅ ꯑꯦꯛ ꯑꯃꯅꯤ ꯀꯣ꯫ ꯑꯗꯨꯕꯨ ꯑꯩꯈꯣꯏꯒꯤ ꯁꯃꯥꯖꯀꯤ ꯅꯠꯇ꯭ꯔꯒ ꯂꯝꯗꯝꯁꯤꯗ ꯊꯣꯛꯏꯕ ꯊꯧꯗꯣꯛꯇ ꯌꯦꯡꯉꯒꯗꯤ ꯀꯩꯅꯣ ꯍꯥꯏ ꯀꯥꯟꯗ, ꯑꯐꯁꯄꯥꯁꯦ ꯑꯍꯤꯡꯕ ꯖꯤꯕ ꯑꯃ꯫ ꯀꯔꯝꯕ ꯖꯤꯕ? ꯀꯔꯝꯕ ꯃꯆꯤꯟꯖꯥꯛ ꯆꯥꯕ ꯍꯥꯏꯔꯒꯗꯤ, ꯅꯨꯄꯤꯒꯤ ꯏꯖꯠ, ꯃꯤꯑꯣꯏꯕꯒꯤ ꯏ, ꯃꯤꯑꯣꯏꯕꯒꯤ ꯊꯋꯥꯏꯕꯨ ꯆꯥꯔꯒ ꯍꯤꯡꯕ ꯖꯤꯕ ꯑꯃꯅꯦꯕ꯫ ꯑꯗꯨꯅ ꯃꯁꯤꯅ ꯃꯔꯝ ꯑꯣꯏꯗꯨꯅ ꯑꯩꯈꯣꯏ ꯂꯝꯗꯝꯁꯤꯒꯤ ꯃꯤꯌꯥꯝꯁꯦ ꯑꯄꯁꯄꯥꯒꯤ ꯆꯩꯊꯦꯡ ꯑꯗꯨꯝ ꯐꯪꯗꯨꯅ ꯂꯥꯛꯏꯕꯅꯦꯕ꯫ ꯑꯗꯨꯅ ꯑꯄꯁꯄꯥ ꯂꯧꯊꯣꯛꯀꯣ, ꯑꯄꯁꯄꯥ ꯂꯧꯊꯣꯛꯀꯣ ꯍꯥꯏꯁꯦ꯫ ꯑꯩꯈꯣꯏ ꯃꯁꯤ ꯁꯨꯝ ꯉꯁꯤꯈꯛ ꯔꯦꯂꯤ ꯑꯃ ꯆꯠꯂꯝꯃꯒ, ꯂꯥꯎꯔꯝꯃꯒ, ꯃꯗꯨꯅꯗꯤ ꯑꯩꯈꯣꯏꯒꯤ ꯑꯄꯁꯄꯥ ꯂꯧꯊꯣꯛꯄ ꯌꯥꯔꯣꯏ, ꯉꯝꯃꯣꯏ꯫ ꯅꯨꯄꯤꯒꯤ ꯃꯊꯛꯇ ꯆꯠꯊꯕ ꯀ꯭ꯔꯥꯏꯝ ꯃꯌꯥꯝꯁꯦ ꯑꯩꯈꯣꯏ ꯊꯤꯡꯕ ꯉꯝꯃꯣꯏꯕ꯫ ꯅꯨꯄꯤꯁꯤꯡꯁꯨ ꯃꯇꯤꯡ ꯐꯨꯗꯣꯛꯄꯤꯔꯣꯕ꯫ ꯑꯗꯨ ꯃꯇꯤꯡ ꯐꯨꯗꯣꯛꯅꯕ ꯍꯣꯠꯅꯕ ꯃꯇꯝꯗ ꯉꯁꯥꯏ ꯑꯩꯈꯣꯏꯁꯤ ꯍꯦꯛ ꯍꯦꯛ ꯏꯍꯧꯁꯦ ꯈꯔ ꯈꯔ ꯍꯧꯔꯒ ꯄꯣꯂꯤꯇꯤꯁꯤꯌꯥꯟ ꯀꯌꯥꯒꯤ ꯀꯣꯃꯣꯗꯤꯇꯤ, ꯃꯈꯣꯏꯒꯤ ꯄꯣꯠ ꯂꯩꯕ ꯌꯣꯟꯕ ꯌꯥꯕ ꯄꯣꯠ ꯑꯃ ꯑꯣꯟꯊꯣꯛꯈꯤ꯫ ꯑꯩꯅ ꯍꯥꯏꯖꯔꯤꯁꯦ ꯀꯔꯤꯒꯤꯅꯣ ꯍꯥꯏ ꯀꯥꯟꯗ ꯃꯁꯤ ꯋꯥꯔꯧꯕꯤꯒꯅꯣꯕ꯫ ꯁꯤ ꯑꯩ ꯈꯨꯗꯝ ꯑꯃ ꯄꯤꯖꯒꯦ꯫ ꯀꯦꯟꯗ꯭ꯔ ꯑꯃ ꯂꯩꯗꯗꯤ ꯃꯐꯝꯗꯨꯒꯤ ꯚꯣꯠ ꯀꯥꯕ MLA ꯑꯃ ꯂꯩꯅꯤ, MLAꯗꯣ ꯃꯟꯇ꯭ꯔꯤ ꯑꯣꯏꯕ ꯌꯥꯏ, ꯑꯣꯏꯗꯕ ꯌꯥꯏ, ꯑꯃ ꯇꯣꯛꯑꯁꯦꯕ꯫ MLA ꯑꯃ ꯂꯩꯅꯦꯕ ꯀꯦꯟꯗ꯭ꯔ ꯑꯃ ꯂꯩꯔꯗꯤ꯫ ꯑꯗꯨꯒꯤ MLAꯗꯨꯒꯤ ꯋꯥꯀꯔ ꯑꯣꯏꯕ ꯅꯤꯄꯥ ꯑꯃꯅ ꯃꯉꯣꯟꯗ ꯚꯣꯠ ꯄꯤꯗꯕ ꯅꯨꯄꯤ ꯑꯃ, ꯀꯦꯟꯗ꯭ꯔꯗꯨꯗ ꯅꯨꯄꯤ ꯑꯃꯗ ꯁꯥꯊꯤꯕ ꯀ꯭ꯔꯥꯏꯝ ꯑꯃ ꯆꯠꯊꯕ ꯃꯇꯝꯗ, ꯍꯧꯖꯤꯛꯀꯤ ꯑꯔꯥꯟꯕ ꯊꯕꯛ ꯇꯧꯕ ꯅꯤꯄꯥꯗꯣ ꯌꯥꯝ ꯈꯨꯗꯣꯡꯊꯤꯅꯤꯡꯉꯥꯏ ꯑꯣꯏꯔꯣꯏꯕ꯫ ꯔꯥꯖꯅꯤꯇꯤꯒꯤ ꯑꯣꯏꯅ ꯄꯟ ꯃꯌꯥꯝꯅ ꯉꯥꯛꯈꯤꯅꯦꯕ꯫ ꯁꯤ ꯑꯣꯟꯅ ꯆꯞ ꯃꯥꯟꯅꯕ ꯀꯦꯟꯗ꯭ꯔ ꯂꯥꯜꯂꯁꯨ ꯌꯥꯏꯑꯕ꯫ ꯑꯩꯒꯤ ꯀꯦꯟꯗ꯭ꯔꯁꯦ ꯑꯩ MLAꯅꯦꯅ ꯈꯜꯂꯁꯦ, ꯅꯠꯇ꯭ꯔꯒ ꯃꯤꯅꯤꯁꯇꯔꯅꯦꯅ ꯈꯜꯂꯁꯦꯕ꯫ ꯑꯩꯒꯤ ꯀꯦꯟꯗ꯭ꯔꯗ ꯑꯩꯉꯣꯟꯗ ꯚꯣꯠ ꯄꯤꯗꯕ, ꯑꯩꯒꯤ ꯚꯣꯠꯀꯤ ꯃꯥꯌꯣꯛꯇ ꯂꯩꯕ ꯏꯃꯨꯡ ꯑꯃꯒꯤ ꯃꯆꯥꯅꯨꯄꯤ ꯑꯃ ꯅꯠꯇ꯭ꯔꯒ ꯅꯨꯄꯤ ꯑꯃ ꯀꯔꯤꯒꯨꯝꯕ ꯔꯦꯞ ꯚꯤꯛꯇꯤꯝ ꯑꯣꯏꯕ ꯌꯥꯏ, ꯅꯠꯇ꯭ꯔꯒ ꯍꯥꯠꯇꯣꯛꯄꯤꯔꯝꯕ ꯌꯥꯏ, ꯀꯔꯤꯒꯨꯝꯕ ꯑꯃ ꯑꯣꯏ ꯂꯩꯍꯧꯔꯦ ꯈꯜꯂꯁꯦꯕ꯫ ꯑꯗꯨ ꯑꯇꯣꯞꯄ ꯀꯦꯟꯗ꯭ꯔꯒꯤ ꯃꯆꯥ ꯑꯃ ꯅꯤꯄꯥ ꯑꯃ ꯇꯧꯕ, ꯑꯇꯣꯞꯄ ꯀꯦꯟꯗ꯭ꯔꯒꯤ ꯅꯤꯄꯥꯗꯨꯅ ꯉꯁꯥꯏꯒꯤ ꯀ꯭ꯔꯥꯏꯝ ꯀꯣꯃꯤꯠ ꯇꯧꯔꯤꯕ ꯅꯤꯄꯥꯁꯦ, ꯃꯁꯤꯅ ꯑꯇꯣꯞꯄ ꯀꯦꯟꯗ꯭ꯔꯗꯨꯒꯤ ꯚꯣꯠ ꯀꯥꯔꯤꯕ ꯅꯤꯄꯥꯗꯨꯒꯤ ꯃꯤ ꯑꯣꯏꯔꯕ, ꯑꯗꯨꯗꯤ ꯑꯔꯥꯟꯕ ꯍꯥꯏꯕꯗꯨ ꯂꯩꯇ꯭ꯔꯦ꯫ ꯑꯁꯤꯕ ꯃꯆꯥꯗꯣ, ꯅꯨꯄꯤꯗꯣ ꯑꯗꯨꯝ ꯋꯥꯖꯍꯧꯔꯦ꯫ ꯃꯔꯝꯗꯤ ꯃꯥ ꯑꯩ ꯀꯦꯟꯗ꯭ꯔꯒꯤ ꯂꯝꯗꯝꯗꯨꯒꯤ ꯃꯤ ꯅꯠꯇꯕꯅꯤꯅ ꯑꯩꯅꯁꯨ ꯀꯟꯅ ꯌꯦꯡꯁꯤꯟꯕꯤꯔꯣꯏ꯫ ꯁꯤꯅꯦꯕ ꯉꯁꯤ ꯂꯩꯔꯤꯕ ꯐꯤꯕꯝꯁꯦ꯫ ꯁꯤꯗꯨꯅ ꯃꯅꯤꯄꯨꯔꯗ ꯅꯨꯄꯤꯁꯤꯡꯅ ꯑꯋꯥ ꯑꯅꯥ ꯃꯌꯥꯝ ꯇꯥꯔꯒꯁꯨ ꯑꯩꯈꯣꯏ ꯀꯩꯝꯇ ꯇꯧꯕ ꯉꯝꯗꯦꯕ꯫ ꯑꯥꯏꯟ ꯍꯥꯏꯕꯗꯨꯗꯤ ꯌꯥꯝ ꯇꯞꯄ ꯄꯣꯠꯁꯛ ꯑꯃꯅꯤ꯫ ꯑꯗꯨꯅ ꯍꯥꯏꯅꯕ ꯂꯩ, ꯄ꯭ꯔꯤꯊꯤꯕꯤꯒꯤ ꯈ꯭ꯋꯥꯏꯗꯒꯤ ꯆꯥꯎꯕ ꯂꯥꯟꯖꯥꯎ, ꯄ꯭ꯔꯤꯊꯤꯕꯤꯒꯤ ꯑꯍꯥꯟꯕ ꯂꯥꯟꯖꯥꯎ ꯆꯍꯤ 4ꯗꯒꯤ ꯍꯦꯟꯅ ꯆꯪꯗꯦ꯫ ꯄ꯭ꯔꯤꯊꯤꯕꯤꯒꯤ ꯑꯅꯤꯁꯨꯕ ꯂꯥꯟꯖꯥꯎ ꯆꯍꯤ 6ꯇꯒꯤ ꯍꯦꯟꯅ ꯆꯪꯗꯦ꯫ ꯑꯗꯨꯕꯨ ꯀꯣꯔꯠꯀꯤ ꯀꯦꯁꯇꯤ ꯆꯍꯤ ꯀꯌꯥ ꯆꯪꯗꯣꯏꯅꯣ ꯍꯥꯏꯁꯦ ꯑꯍꯪꯕ ꯈꯨꯗꯝꯗ ꯑꯗꯨꯝ ꯂꯩꯔꯤꯅꯦꯕ꯫ ꯑꯗꯨꯅ ꯀꯣꯔꯠꯇ ꯊꯦꯡꯅꯒꯗꯕ ꯂꯥꯟꯐꯝ ꯑꯃ, ꯁꯃꯥꯖꯒꯤ ꯑꯣꯏꯅ ꯊꯦꯡꯅꯒꯗꯕ ꯂꯥꯟꯐꯝ ꯑꯃ ꯂꯩꯌꯦꯕ꯫ ꯑꯗꯨꯕꯨ ꯉꯁꯤ ꯃꯅꯤꯄꯨꯔꯒꯤ ꯅꯨꯄꯤꯁꯤꯡꯒꯤ ꯃꯊꯛꯇ ꯆꯠꯊꯔꯛꯏꯕ, ꯑꯣꯏꯔꯛꯂꯤꯕ ꯐꯤꯕꯝꯁꯤꯡ ꯑꯁꯤꯗꯤ ꯀꯣꯔꯠ ꯈꯛꯇꯗ ꯊꯦꯡꯅꯕ ꯌꯥꯔꯛꯇꯕ꯫ ꯀꯣꯔꯠꯇ ꯊꯦꯡꯅꯔꯒꯗꯤ ꯑꯩꯈꯣꯏꯒꯤ ꯖꯁꯇꯤꯁ ꯐꯪꯅꯕ ꯍꯣꯠꯅꯕꯗ, ꯑꯩꯒꯤ ꯅꯤꯡꯕ ꯑꯄꯥꯝꯕꯗꯣ ꯐꯪꯅꯕ ꯍꯣꯠꯅꯕꯗ ꯑꯩ ꯊꯃꯣꯏ ꯂꯥꯏꯃꯟ ꯑꯣꯏꯕꯅ ꯍꯥꯟꯗꯅ ꯄꯨꯟꯁꯤ ꯀꯦꯟꯕꯅ ꯍꯥꯟꯈꯤꯗꯣꯏꯅꯦꯕ꯫ ꯑꯗꯨꯅ ꯑꯩꯈꯣꯏ ꯐꯤꯖꯤꯀꯦꯜ ꯑꯩꯈꯣꯏꯒꯤ ꯄꯥꯔꯇꯤꯁꯤꯄꯦꯁꯟ ꯇꯧꯗꯅ, ꯑꯩꯈꯣꯏ ꯏꯟꯚꯣꯜꯚ ꯇꯧꯗꯅ ꯂꯝꯖꯥꯎ ꯁꯣꯔꯣꯛꯇ ꯊꯣꯛꯂꯒ ꯉꯁꯤ ꯔꯦꯂꯤ ꯆꯠꯂꯤꯁꯦ ꯀꯣꯔꯠꯇ ꯀꯦꯁ ꯇꯧꯕꯗꯒꯤ ꯍꯦꯟꯅ ꯀꯜꯂꯕ ꯄꯣꯠꯁꯛ ꯑꯃꯅꯦꯕ꯫ ꯃꯔꯝꯗꯤ ꯃꯤꯌꯥꯝ ꯑꯁꯦ ꯈ꯭ꯋꯥꯏꯗꯒꯤ ꯐꯕ ꯖꯖꯅꯦꯕ꯫ ꯑꯗꯨꯅ ꯑꯩꯈꯣꯏ ꯃꯤꯌꯥꯝ ꯄꯨꯜꯂ ꯄꯨꯜꯂꯒ ꯉꯁꯤ ꯑꯩꯈꯣꯏꯒꯤ ꯍꯛꯀꯤꯗꯃꯛꯇ ꯅꯨꯄꯤꯒꯤ ꯃꯊꯛꯇ ꯆꯠꯊꯔꯤꯕ ꯀ꯭ꯔꯥꯏꯝꯁꯤꯡ ꯑꯁꯦ ꯃꯁꯤ ꯇꯧꯗꯅꯕ ꯑꯩꯈꯣꯏ ꯅꯨꯄꯤ ꯃꯌꯥꯝꯅ ꯄꯨꯟꯅ ꯊꯦꯡꯅꯔꯒ ꯑꯀꯟꯕ ꯈꯣꯜꯂꯥꯎ ꯂꯥꯎꯕ ꯑꯃ ꯆꯪꯉꯤ, ꯑꯀꯟꯕ ꯄ꯭ꯔꯦꯁꯔ ꯄꯤꯕ ꯑꯃ ꯆꯪꯉꯦꯕ꯫ ꯑꯗꯨ ꯅꯠꯇ꯭ꯔꯒꯗꯤ ꯑꯩꯈꯣꯏꯒꯤ ꯃꯊꯛꯇ ꯆꯠꯊꯕ ꯀ꯭ꯔꯥꯏꯝꯁꯤꯡꯁꯦ ꯑꯗꯨꯗ ꯆꯠꯊꯔꯦ, ꯑꯗꯨꯗ ꯆꯠꯊꯔꯦ ꯍꯦꯟꯅ ꯑꯩꯈꯣꯏ ꯃꯌꯥꯝ ꯍꯛ ꯀꯟꯅꯕ, ꯅꯨꯄꯤꯒꯤ ꯍꯛ ꯀꯟꯅꯕ ꯇꯧꯔꯤꯕ ꯊꯕꯛ ꯇꯧꯔꯤꯕ ꯑꯩꯈꯣꯏꯒꯤ CSO ꯃꯌꯥꯝ, ꯑꯩꯈꯣꯏ ꯃꯌꯥꯝꯁꯦ ꯃꯁꯤꯅ ꯔꯦꯀꯣꯔꯠ ꯃꯦꯟꯇꯦꯟ ꯇꯧꯕꯒꯤ ꯏꯇꯤꯍꯥꯁꯀꯥꯔ ꯑꯃꯒꯨꯝꯅ, ꯍꯤꯁꯇ꯭ꯔꯤꯌꯥꯟ ꯑꯃꯒꯨꯝꯅ ꯏꯁꯜꯂꯒ ꯏꯁꯜꯂ ꯁꯨꯝ ꯂꯩꯍꯧꯕ꯫ ꯁꯤ ꯊꯦꯠꯂꯤ ꯃꯌꯥꯝꯁꯦ꯫ ꯁꯤ ꯄꯔꯦꯡ ꯄꯔꯦꯡ ꯊꯦꯠꯂꯤ, 34 ꯁꯨꯔꯦ ꯁꯣꯝ ꯊꯦꯠꯂꯤꯁꯦ, ꯁꯦꯔꯤꯌꯦꯜ ꯅꯝꯕꯔ 35, 36, 37 ꯑꯅ, 37, 38, 39 ꯑꯅ ꯁꯨꯝ ꯆꯠꯊꯔꯛꯄꯒꯤ ꯐꯤꯕꯝꯗ ꯑꯗꯨꯝ ꯂꯩꯔꯒ ꯑꯩꯈꯣꯏ ꯇꯣꯛꯀꯅꯦꯕ꯫ ꯑꯁꯨꯝꯕ꯫ ꯑꯗꯨꯗꯤ ꯑꯩꯈꯣꯏꯒꯤ ꯖꯁꯇꯤꯁ ꯑꯁꯤꯗ ꯀꯌꯥ ꯐꯪꯈ꯭ꯔꯦ? ꯃꯁꯤꯗ ꯃꯔꯥꯟ ꯔꯣꯡ ꯗꯨꯋꯔ ꯑꯣꯏꯕ, ꯄꯔꯄꯤꯇꯦꯇꯔ ꯑꯣꯏꯕ, ꯃꯌꯥꯝꯒꯤ ꯀ꯭ꯔꯥꯏꯝ ꯀꯣꯃꯤꯠ ꯇꯧꯔꯤꯕ ꯃꯤꯗ ꯀꯌꯥ ꯌꯥꯝ ꯗꯟꯗꯤ ꯐꯪꯈ꯭ꯔꯒꯦꯁꯦ ꯑꯩꯈꯣꯏ ꯑꯃꯨꯛ ꯌꯦꯡꯕ ꯑꯃ ꯆꯪꯉꯦꯕ꯫ ꯑꯌꯥꯝꯕꯅ ꯗꯟꯗꯤ ꯐꯪꯗꯦ, ꯑꯌꯥꯝꯕꯅ ꯅꯤꯄꯥ ꯑꯌꯥꯝꯕꯅ ꯑꯋꯥꯕ ꯇꯥꯗꯦꯕ꯫ ꯑꯗꯨꯅ ꯅꯨꯄꯤꯁꯤꯡꯁꯦ ꯉꯁꯤꯗꯤ ꯑꯩꯈꯣꯏꯅ ꯃꯁꯤ ꯍꯛ ꯀꯟꯅꯕ ꯑꯀꯟꯕ ꯁꯥꯐꯨ ꯑꯃꯒ ꯂꯣꯏꯅ ꯇꯧꯍꯧꯗ꯭ꯔꯒꯗꯤ ꯅꯤꯄꯥ ꯀꯌꯥꯒꯤ ꯀꯝꯐꯣꯔꯠ ꯋꯨꯃꯦꯟ ꯑꯅ ꯑꯩꯈꯣꯏꯒꯤ ꯅꯤꯄꯥ ꯃꯌꯥꯝꯒꯤ ꯎꯔꯨꯝ, ꯅꯤꯄꯥ ꯃꯌꯥꯝꯒꯤ ꯄꯣꯊꯥꯐꯝ, ꯃꯔꯝ ꯆꯥꯗꯕ ꯅꯤꯄꯥ ꯃꯌꯥꯝꯒꯤ ꯄꯣꯊꯥꯐꯝ ꯑꯣꯏꯔꯒ ꯇꯣꯛꯀꯅꯤ꯫ ꯑꯗꯨꯅ ꯑꯩꯈꯣꯏ ꯏꯃꯥ ꯏꯕꯦꯜꯁꯤꯡ, ꯏꯆꯜ ꯏꯆꯦꯁꯤꯡ, ꯅꯨꯄꯤꯅ ꯅꯨꯄꯤꯒꯤ ꯍꯛ ꯀꯟꯅꯕꯒꯤꯗꯃꯛꯇ ꯑꯩꯈꯣꯏ ꯑꯀꯟꯕ ꯄꯥꯡꯒꯜ ꯀꯩꯅꯣꯝꯃ ꯁꯥꯒꯠꯄꯤꯔꯣ꯫ ꯑꯗꯨꯒ ꯅꯤꯄꯥꯁꯤꯡꯁꯨ ꯑꯩꯈꯣꯏꯒꯤ ꯋꯥꯈꯜꯗ ꯂꯥꯛꯏꯕ ꯐꯠꯇꯕ ꯏꯆꯜ ꯏꯆꯦꯁꯤꯡꯒꯤ ꯃꯊꯛꯇ ꯍꯦꯛ ꯍꯦꯛ ꯀ꯭ꯔꯥꯏꯝ ꯇꯧꯔꯤꯕ ꯃꯌꯥꯝꯁꯦ ꯃꯁꯤ ꯇꯧꯗꯅꯕꯒꯤꯗꯃꯛꯇ ꯑꯩꯈꯣꯏꯁꯨ ꯑꯐꯕ ꯋꯥꯈꯜ ꯈꯜꯂꯁꯤ, ꯑꯐꯕ ꯊꯕꯛ ꯇꯧꯃꯤꯟꯅꯔꯁꯤ꯫ ꯑꯩꯈꯣꯏ ꯄꯨꯟꯅ ꯅꯨꯄꯤꯒꯤ ꯃꯊꯛꯇ ꯆꯠꯊꯕ ꯀ꯭ꯔꯥꯏꯝꯁꯦ ꯊꯦꯡꯅꯃꯤꯟꯅꯁꯤ ꯍꯥꯏꯕ ꯋꯥꯐꯝ ꯈꯔꯁꯤ ꯊꯝꯖꯔꯒ ꯑꯩ ꯃꯌꯥꯝ ꯄꯨꯝꯅꯃꯛꯀꯤ ꯇꯦꯟꯁꯤꯟꯖꯔꯤ꯫ ꯄꯨꯝꯅꯃꯛꯄꯨ ꯏꯀꯥꯏ ꯈꯨꯝꯅꯖꯔꯤ꯫ ꯑꯣꯖꯥ PH Nando ꯂꯨꯋꯥꯡꯕꯨ ꯍꯟꯅ ꯍꯟꯅ ꯊꯥꯒꯠꯆꯔꯤ꯫ ꯃꯊꯪꯒꯤ ꯁ꯭ꯄꯤꯀꯔꯅ ꯏꯀꯥꯏ ꯈꯨꯝꯅꯖꯔꯤꯕꯤ ꯃꯤꯡ ꯑꯣꯏꯅ ꯄꯟꯖꯔꯕꯗ ꯃꯦꯝ N ꯖꯤꯕꯟꯃꯥꯂꯥ, ꯆꯦꯌꯔꯄꯔꯁꯟ UNMꯕꯨ ꯋꯥꯍꯩ ꯈꯔ ꯊꯝꯕꯤꯅꯕ ꯅꯤꯡꯁꯤꯡꯖꯔꯤ꯫ ꯃꯊꯪꯒꯤ ꯁ꯭ꯄꯤꯀꯔꯅ ꯏꯀꯥꯏ ꯈꯨꯝꯅꯖꯔꯤꯕꯤ ꯃꯤꯡ ꯑꯣꯏꯅ ꯄꯟꯖꯔꯕꯗ ꯃꯦꯝ ꯂꯤꯂꯤ ꯇꯦꯂꯤꯟ, ꯑꯦꯛꯖꯤꯀ꯭ꯌꯨꯇꯤꯚ ꯃꯦꯝꯕꯔ ꯀꯨꯀꯤ ꯋꯤꯃꯦꯟ ꯌꯨꯅꯤꯌꯟꯕꯨ ꯄꯣꯗꯤꯌꯝꯗ ꯂꯦꯡꯁꯤꯜꯂꯒ ꯋꯥꯍꯩ ꯇꯦꯜꯂꯞꯅ ꯈꯔ ꯊꯝꯕꯤꯅꯕ ꯅꯤꯡꯁꯤꯡꯖꯔꯤ꯫ Good afternoon all. ꯏꯀꯥꯏ ꯈꯨꯝꯅꯔꯕ ꯃꯇꯤꯛ ꯆꯥꯔꯕ ꯏꯃꯥꯁꯤꯡ ꯑꯃꯗꯤ ꯂꯤꯗꯔꯁꯤꯡ, ꯉꯁꯤꯒꯤ ꯄ꯭ꯔꯣꯒ꯭ꯔꯥꯝ ꯑꯁꯤ ꯑꯩꯁꯨ ꯏꯇꯥ ꯇꯥꯗꯅ ꯍꯦꯛꯇ ꯐꯣꯟ ꯂꯥꯛꯄꯗꯨꯗ ꯍꯦꯛꯇ ꯌꯥꯎꯁꯤꯜꯂꯛꯄꯅꯤ꯫ ꯑꯩꯈꯣꯏ ꯃꯤ ꯌꯥꯝꯅꯁꯨ ꯂꯥꯛꯇꯦ꯫ ꯑꯩꯈꯣꯏ ꯄ꯭ꯔꯣꯒ꯭ꯔꯥꯝ ꯑꯃꯒ ꯀꯣꯂꯥꯏ ꯑꯣꯏꯔꯝꯕꯒꯤ ꯃꯦꯝꯕꯔ ꯑꯅꯤꯈꯛ ꯌꯥꯎꯔꯛꯏ꯫ ꯑꯗꯣ ꯉꯁꯤ ꯄ꯭ꯔꯣꯒ꯭ꯔꯥꯝ ꯑꯁꯤ ꯑꯩꯅ ꯂꯥꯛꯏꯕ ꯃꯌꯥꯝꯁꯤꯗ ꯀꯣꯏꯁꯟ ꯑꯃꯈꯛ ꯍꯪꯅꯤꯡꯉꯦꯀꯣ꯫ ꯃꯅꯤꯄꯨꯔꯁꯤ ꯀꯅꯥꯒꯤꯅꯣ? ꯃꯅꯤꯄꯨꯔꯤꯁꯤꯗ ꯅꯪ ꯑꯩ ꯌꯥꯎꯕ꯭ꯔꯥ ꯌꯥꯎꯗꯕ꯭ꯔꯥ? ꯁꯤ ꯑꯃ ꯍꯪꯅꯤꯡꯉꯦꯕ꯫ ꯃꯅꯤꯄꯨꯔꯁꯦ ꯑꯩꯈꯣꯏ ꯄꯨꯝꯅꯃꯛꯀꯤ ꯂꯝ ꯄꯣꯛꯅꯐꯝꯅꯦ꯫ ꯁꯤꯗ ꯅꯪꯅ ꯅꯥꯒꯥꯅꯦ, ꯀꯨꯀꯤꯅꯦ, ꯑꯗꯒꯤ ꯃꯨꯁꯂꯤꯝꯅꯦ, ꯃꯩꯇꯩꯅꯦ ꯍꯥꯏꯅꯉꯥꯏ ꯀꯔꯝꯇ ꯂꯩꯇꯦꯕ꯫ ꯑꯗꯒꯤ ꯑꯁꯥꯝ ꯔꯥꯏꯐꯜꯁꯤꯡꯁꯤꯅ ꯃꯅꯤꯄꯨꯔꯗ ꯂꯩꯔꯤꯕ ꯄꯕ꯭ꯂꯤꯛ ꯃꯌꯥꯝꯁꯤ ꯃꯇꯦꯡ ꯄꯥꯡꯅꯕ ꯂꯥꯛꯄ꯭ꯔꯥ ꯍꯥꯏꯕꯕꯨ, ꯃꯣꯏꯅ ꯑꯣꯠꯂꯤꯕ ꯈꯣꯠꯂꯤꯕꯁꯤ ꯀꯔꯤꯒꯤ ꯑꯩꯈꯣꯏꯅ ꯇꯨꯃꯤꯟꯅ ꯂꯩꯊꯣꯛꯄ ꯌꯥꯕ꯭ꯔꯥ? ꯅꯨꯄꯤ ꯑꯣꯏꯕꯤꯁꯤꯡꯅ ꯀꯔꯤ ꯋꯥꯈꯟꯗ ꯀꯔꯤ ꯂꯩꯒꯦ? ꯑꯩꯁꯨ ꯅꯨꯄꯤꯅꯦ, ꯑꯩꯒꯨꯝꯕ ꯅꯨꯄꯤ ꯑꯃꯕꯨ ꯎꯁꯤꯠ ꯊꯑꯣꯏꯗꯅ ꯇꯧꯔꯛꯄ ꯃꯇꯝꯗ ꯑꯩꯒꯤ ꯋꯥꯈꯟꯗ ꯀꯔꯤ ꯊꯣꯛꯂꯛꯏ? ꯃꯁꯤꯗ ꯀꯔꯤ ꯇꯧꯕ ꯌꯥꯕꯒꯦ ꯍꯥꯏꯕꯗꯨ ꯑꯩꯈꯣꯏ ꯀꯔꯤ ꯈꯜꯂꯤ ꯉꯁꯤ ꯐꯥꯎꯕꯗ? ꯃꯣꯔꯦꯗ ꯅꯨꯄꯤ ꯃꯆꯥ ꯑꯃꯈꯛ, 31 ꯁꯨꯔꯕ ꯅꯨꯄꯤ ꯃꯆꯥ ꯑꯃꯈꯛ ꯑꯁꯥꯝ ꯔꯥꯏꯐꯜꯁꯤꯡꯅ ꯊꯤꯅ ꯑꯣꯠꯄꯤꯔꯤ꯫ ꯃꯥꯒꯤ ꯄ꯭ꯔꯥꯏꯚꯦꯠ ꯄꯥꯔꯠꯇ ꯑꯣꯠꯇꯨꯅ ꯂꯩꯔꯒ ꯃꯥ ꯍꯣꯁꯄꯤꯇꯥꯜꯗ ꯄꯨꯔꯛꯏ꯫ ꯁꯤꯗ ꯑꯁꯣꯝꯗ ꯍꯣꯁꯄꯤꯇꯥꯜ ꯄꯨꯔꯦ, ꯃꯣꯏ ꯗꯥꯛꯇꯔꯁꯤꯡꯅ ꯉꯝꯗꯦ ꯍꯥꯏꯅ ꯏꯝꯐꯥꯜꯗ ꯊꯥꯗꯣꯛꯂꯛꯏ꯫ ꯃꯗꯨꯗ KWUꯁꯤꯡꯅ ꯃꯇꯨꯡ ꯏꯜꯂꯝꯃꯤ꯫ ꯑꯁꯨꯝ ꯍꯥꯏꯅ ꯃꯤꯕꯨ ꯀꯩꯁꯨ ꯅꯠꯇꯕꯗ ꯑꯣꯠꯂꯤꯕ ꯃꯇꯝꯗ ꯑꯩꯈꯣꯏꯁꯤꯗ, ꯑꯩꯈꯣꯏꯒꯤ ꯋꯥꯈꯜꯁꯤꯗ ꯀꯔꯤ ꯂꯩꯒꯦ ꯍꯥꯏꯕꯁꯤ ꯑꯩ ꯀꯣꯏꯁꯟ ꯑꯃꯈꯛ ꯊꯝꯅꯤꯡꯉꯦ꯫ ꯑꯗꯨꯒꯤ ꯃꯊꯛꯇ IPS officer ꯑꯃꯕꯨ ꯏꯀꯥꯏ ꯈꯨꯝꯅꯕ ꯂꯥꯏꯔꯗꯅ ꯑꯁꯥꯝ ꯔꯥꯏꯐꯜꯃꯦꯟ ꯑꯃꯅ ꯃꯥꯕꯨ ꯎꯁꯤꯠ ꯊꯑꯣꯏꯗꯅ ꯇꯧꯕ ꯃꯇꯝꯗ ꯀꯔꯤ ꯈꯜꯂꯤ? IPF officer ꯑꯃꯕꯨ ꯑꯁꯨꯝꯍꯥꯏꯅ ꯑꯣꯠ ꯅꯩꯕ ꯇꯧꯔꯀꯥꯟꯗꯗꯤ ꯄꯕ꯭ꯂꯤꯛ ꯑꯩꯈꯣꯏꯗꯗꯤ ꯀꯔꯤ ꯊꯣꯛꯀꯅꯤ? ꯋꯥꯈꯜ ꯂꯩꯕ꯭ꯔꯥ ꯂꯩꯇꯕ꯭ꯔꯥ? ꯏꯃꯥꯁꯤꯡꯅ ꯀꯪꯂꯥꯗ ꯅꯦꯀꯦꯠ ꯄ꯭ꯔꯣꯇꯦꯁ ꯇꯧꯔꯝꯃꯤ꯫ ꯀꯪꯂꯥꯒꯤ ꯑꯁꯥꯝ ꯔꯥꯏꯐꯜ ꯇꯥꯟꯊꯣꯛꯄꯤꯈꯤ꯫ ꯑꯗꯨꯒꯤ ꯃꯇꯨꯡꯗꯁꯨ NGO ꯀꯌꯥꯅꯁꯨ ꯄ꯭ꯔꯣꯇꯦꯁ ꯌꯥꯝ ꯆꯠꯂꯤ꯫ ꯑꯗꯒꯤ ꯂꯥꯛꯏꯕ ꯅꯨꯄꯤ ꯑꯣꯔꯒꯅꯥꯏꯖꯦꯁꯟ ꯀꯌꯥꯅꯁꯨ ꯄꯨꯜꯂꯒ ꯄ꯭ꯔꯣꯇꯦꯁ ꯆꯠꯂꯤ꯫ ꯉꯁꯤ ꯐꯥꯎꯕ ꯑꯁꯥꯝ ꯔꯥꯏꯐꯜ ꯑꯩꯈꯣꯏꯁꯦ ꯍꯟꯊꯕ꯭ꯔꯥ, ꯍꯟꯊꯗꯕ꯭ꯔꯥ? ꯃꯣꯏꯅ ꯇꯧꯅꯤꯡꯕ ꯃꯇꯝꯗ ꯍꯦꯛꯇ ꯇꯧꯕ, ꯃꯣꯏꯅ ꯐꯠꯇꯕ ꯊꯕꯛꯇꯨ ꯇꯧꯒꯦ ꯍꯥꯏꯕ ꯀꯥꯟꯗ ꯍꯦꯛꯇ ꯇꯧꯕ꯫ ꯅꯨꯄꯤ ꯑꯩꯈꯣꯏ ꯈꯛꯇ ꯅꯠꯇꯅ ꯅꯨꯄꯥꯈꯣꯏꯁꯨ ꯐꯥꯔ ꯐꯥꯔꯒ ꯃꯣꯏꯅ ꯃꯈꯣꯡ ꯀꯥꯞꯄꯤꯕ꯭ꯔꯥ, ꯀꯔꯤ ꯇꯧꯕ꯭ꯔꯥ? ꯁꯨꯝꯕ ꯊꯕꯛ ꯆꯠꯊꯕꯗ ꯑꯩꯈꯣꯏ ꯀꯔꯤ ꯇꯧꯕ ꯌꯥꯕꯒꯦ ꯍꯥꯏꯕ ꯋꯥꯈꯜꯁꯦ ꯀꯔꯤ ꯊꯣꯛꯀꯦ? ꯑꯣꯔꯒꯅꯥꯏꯖꯦꯁꯟ ꯑꯃꯈꯛꯇꯅ ꯇꯧꯕ ꯌꯥꯕ ꯅꯠꯇꯦ꯫ ꯑꯩꯈꯣꯏ ꯄꯨꯜꯂꯒ ꯀꯔꯤ ꯇꯧꯕ ꯌꯥꯕꯒꯦ ꯍꯥꯏꯕꯁꯨ ꯈꯟꯅꯐꯝ ꯅꯠꯇ꯭ꯔꯥ? ꯀꯔꯤꯒꯤ ꯑꯩꯈꯣꯏ ꯊꯦꯡꯊꯔꯤ ꯉꯁꯤ ꯐꯥꯎꯕ? ꯀꯔꯤꯒꯤ ꯑꯁꯥꯝ ꯔꯥꯏꯐꯜꯕꯨ ꯆꯥꯟꯁ ꯑꯗꯨꯝ ꯄꯤꯔꯤ? ꯃꯁꯤ ꯋꯥꯈꯜ ꯈꯟꯐꯝ ꯊꯣꯛꯏ꯫ ꯑꯩꯈꯣꯏ ꯃꯅꯤꯄꯨꯔꯁꯤ ꯖꯥꯇꯤ ꯁꯨꯕ ꯂꯝꯅꯤ꯫ ꯅꯪ ꯑꯩ ꯍꯥꯏꯅꯔꯤꯉꯩꯗ ꯑꯩꯈꯣꯏꯅ ꯇꯧꯒꯗꯧꯕ ꯊꯕꯛ ꯃꯌꯥꯝꯁꯤ ꯇꯧꯍꯧꯗꯅ ꯂꯩꯔꯤ꯫ ꯑꯩꯈꯣꯏ ꯃꯁꯤ ꯅꯤꯡꯁꯤꯡꯕ꯭ꯔꯥ? ꯑꯗꯒꯤ ꯏꯟꯈꯠꯂꯛꯏꯕ ꯂꯩꯁꯥꯕꯤ ꯃꯆꯥ, ꯅꯨꯄꯥ ꯃꯆꯥ, ꯑꯗꯒꯤ ꯇꯨꯡꯒꯤ ꯌꯨꯝꯕꯤ ꯑꯣꯏꯕꯤꯔꯛꯀꯗꯧꯔꯤꯕ ꯅꯍꯥꯔꯣꯟꯁꯤꯡ, ꯅꯣꯏꯅ ꯋꯥꯠꯁꯑꯦꯞ, ꯐꯦꯁꯕꯨꯛꯁꯤ ꯀꯔꯤꯗ ꯁꯤꯖꯤꯟꯅꯩ? ꯃꯁꯤ ꯃꯨꯟꯅ ꯈꯜꯂꯨ꯫ ꯃꯅꯤꯄꯨꯔ ꯀꯟꯅꯕꯒꯤꯗ ꯁꯤꯖꯤꯟꯅꯕ꯭ꯔꯥ? ꯃꯤ ꯌꯦꯠꯅꯕꯒꯤ ꯁꯤꯖꯤꯟꯅꯕ꯭ꯔꯥ? ꯅꯠꯇ꯭ꯔ ꯅꯪ ꯐꯣꯇꯣ ꯊꯥꯒꯠꯅꯕꯒꯤ ꯁꯤꯖꯤꯟꯅꯕ꯭ꯔꯥ? ꯑꯩꯈꯣꯏꯁꯤ ꯍꯧꯖꯤꯛ ꯑꯃꯠꯇ ꯑꯣꯏꯅ ꯂꯦꯞꯄ ꯃꯇꯝ ꯑꯣꯏꯈ꯭ꯔꯦ꯫ ꯅꯪ ꯑꯩ ꯍꯥꯏꯅꯔꯤꯉꯩꯗ ꯑꯩꯈꯣꯏꯁꯤ ꯊꯦꯡꯊꯔꯅꯤ꯫ ꯍꯟꯗꯛꯇ ꯀꯥꯡꯄꯣꯛꯄꯤꯗ ꯅꯍꯥꯔꯣꯟ ꯑꯃ ꯒꯣꯚꯔꯟꯃꯦꯟꯠꯒ ꯁꯨꯅꯤ, ꯑꯁꯥꯝ ꯔꯥꯏꯐꯜꯅ ꯐꯥꯔꯒ ꯇꯝꯊꯤꯅ ꯑꯣꯠꯈ꯭ꯔ ꯃꯇꯨꯡꯗ, ꯁꯤꯈ꯭ꯔ ꯃꯇꯨꯡꯗ ꯄꯨꯂꯤꯁꯇ ꯁꯤꯟꯅꯕꯅꯤ꯫ ꯃꯗꯨꯒꯤ ꯊꯧꯗꯣꯛ ꯇꯥꯔꯝꯒꯅꯤ꯫ ꯑꯁꯤꯒꯨꯝꯕ ꯂꯝꯆꯠ ꯆꯠꯄ ꯑꯁꯥꯝ ꯔꯥꯏꯐꯜꯁꯤꯡꯁꯦ ꯑꯩꯈꯣꯏꯅ ꯀꯔꯤꯒꯤꯗꯃꯛꯇ ꯃꯅꯤꯄꯨꯔꯁꯤꯗ ꯑꯩꯈꯣꯏꯅ ꯊꯝꯃꯒ, ꯑꯩꯈꯣꯏꯅ ꯃꯅꯤꯄꯨꯔꯒꯤ ꯂꯝꯁꯤꯗ ꯑꯩꯈꯣꯏ ꯃꯅꯤꯡ ꯃꯀꯥꯁꯤꯗ ꯑꯩꯈꯣꯏꯅ ꯑꯁꯥꯝ ꯔꯥꯏꯐꯜꯁꯤꯡꯒꯤ ꯊꯝꯐꯝ, ꯂꯩꯐꯝ ꯄꯤꯔꯤꯕ꯭ꯔꯕ? ꯃꯁꯤ ꯑꯩꯈꯣꯏ ꯈꯟꯐꯝ ꯊꯣꯛꯏ꯫ ꯃꯔꯨ ꯑꯣꯏꯅ ꯃꯣꯔꯦ ꯂꯝꯕꯤ, ꯑꯩꯈꯣꯏ ꯅꯦꯁꯅꯦꯜ ꯍꯥꯏꯋꯦꯅꯦ꯫ ꯃꯣꯔꯦ ꯂꯝꯕꯤꯁꯤ ꯑꯌꯥꯝꯕ ꯅꯦꯁꯅꯦꯜ ꯍꯥꯏꯋꯦ ꯕ꯭ꯂꯣꯛ ꯑꯣꯏꯕ ꯃꯇꯝꯗ ꯑꯌꯥꯝꯕ ꯃꯣꯔꯦꯗꯒꯤ ꯂꯥꯛꯄꯅꯤ꯫ ꯃꯁꯤ ꯂꯝꯕꯤ ꯄꯛꯇꯥꯡꯁꯤ ꯏꯪ ꯇꯞꯅ ꯑꯩꯈꯣꯏ ꯆꯠꯂꯒ ꯆꯥꯅꯕ ꯊꯛꯅꯕ ꯍꯣꯠꯅꯕꯗ ꯑꯄꯟꯕ ꯄꯤꯔꯤꯕ ꯑꯁꯥꯝ ꯔꯥꯏꯐꯜꯁꯤꯡꯁꯤ ꯀꯔꯤ, ꯃꯣꯏꯒꯤ ꯃꯊꯛꯇ ꯀꯔꯤ ꯇꯧꯕ ꯇꯥꯏ ꯍꯥꯏꯕꯁꯤ ꯑꯩꯈꯣꯏ ꯈꯟꯅꯐꯝ ꯊꯣꯛꯈ꯭ꯔꯦ ꯍꯧꯖꯤꯛ꯫ ꯋꯣꯃꯦꯟ ꯑꯦꯝꯄꯥꯋꯔ ꯑꯦꯛꯁꯤ ꯀꯗꯥꯏꯗ ꯁꯤꯖꯤꯟꯅꯒꯅꯤ ꯅꯨꯄꯤ ꯑꯩꯈꯣꯏꯅ? ꯏꯃꯨꯡ ꯈꯛꯇꯗ ꯁꯤꯖꯤꯟꯅꯕ ꯌꯥꯗꯦ꯫ ꯂꯥꯏꯔꯕꯒꯤ ꯃꯊꯛꯇ ꯁꯤꯖꯤꯟꯅꯕ ꯌꯥꯗꯦ꯫ ꯑꯩꯈꯣꯏ ꯂꯝ ꯃꯅꯤꯄꯨꯔꯒꯤꯗꯃꯛꯇ ꯁꯤꯖꯤꯟꯅꯒꯗꯕꯅꯤ꯫ ꯅꯨꯄꯤꯒꯤ ꯍꯛꯁꯦ ꯀꯗꯥꯏ ꯐꯥꯎꯕ ꯁꯤꯖꯤꯟꯅꯕ ꯌꯥꯒꯦ ꯍꯥꯏꯕꯗꯨ ꯑꯩꯈꯣꯏ ꯏꯁꯥ ꯏꯁꯥꯅꯁꯨ ꯈꯪꯐꯝ ꯊꯣꯛꯏ, ꯑꯗꯨꯒ ꯈꯪꯉꯝꯒꯅꯤ ꯍꯥꯏꯅꯁꯨ ꯊꯥꯖꯩ꯫ ꯁꯤꯒꯨꯝꯕ ꯅꯨꯄꯤꯒꯤ ꯑꯦꯛꯁꯦ ꯑꯩꯈꯣꯏꯅ, ꯅꯨꯄꯤꯒꯤ ꯍꯛꯁꯦ ꯑꯩꯈꯣꯏꯅ ꯄꯥꯏꯒꯦ ꯍꯥꯏꯕ ꯃꯇꯝꯗ ꯀꯔꯤ ꯀꯔꯤ ꯗꯔꯀꯥꯔ ꯂꯩ ꯍꯥꯏꯕꯁꯨ ꯑꯩꯈꯣꯏ ꯈꯪꯉꯤ꯫ ꯑꯩꯁꯨ ꯅꯨꯄꯤꯅꯤ, ꯍꯛ ꯂꯩ ꯍꯥꯏꯅ ꯏꯇꯣꯝꯗ ꯑꯩꯅ ꯈꯣꯡ ꯈꯣꯡ ꯆꯣꯡꯉꯒ ꯌꯥꯒꯗꯕ ꯊꯕꯛꯁꯨ ꯅꯠꯇꯦ꯫ ꯑꯣꯔꯒꯅꯥꯏꯖꯦꯁꯟ ꯑꯃꯈꯛꯇꯅ ꯄꯪꯆꯣꯡ ꯆꯣꯡꯉꯒ ꯌꯥꯒꯗꯕ ꯊꯕꯛꯁꯨ ꯅꯠꯇꯦ꯫ ꯖꯥꯇꯤ ꯁꯨꯕꯅꯦ ꯃꯅꯤꯄꯨꯔꯁꯤ꯫ ꯑꯩꯈꯣꯏ ꯄꯨꯟꯅ ꯐꯝꯃꯤꯟꯅꯔꯒ, ꯇꯥꯃꯤꯟꯅꯔꯒ ꯀꯔꯤ ꯇꯧꯕ ꯇꯥꯏ ꯍꯥꯏꯕꯗꯣ ꯑꯩꯈꯣꯏ ꯇꯣꯏꯅ ꯈꯟꯃꯤꯟꯅꯕ ꯃꯇꯝ ꯑꯣꯏꯔꯦ ꯍꯥꯏꯕꯁꯤ ꯈꯛ ꯊꯝꯖꯔꯒ ꯑꯩꯒꯤ ꯃꯇꯝ ꯂꯣꯏꯁꯤꯟꯖꯔꯒꯦ꯫ Thank you, ma'am. ꯃꯊꯪꯒꯤ ꯁ꯭ꯄꯤꯀꯔꯅ ꯏꯀꯥꯏ ꯈꯨꯝꯅꯖꯔꯤꯕ ꯃꯤꯡ ꯑꯣꯏꯅ ꯄꯟꯖꯔꯕꯗ ꯂꯥꯏꯁ꯭ꯔꯝ ꯑꯊꯧꯕ, ꯚꯥꯏꯁ ꯄ꯭ꯔꯁꯤꯗꯦꯟ ꯑꯦꯝꯁꯨꯕꯨ ꯇꯦꯜꯂꯞꯅ ꯋꯥꯍꯩ ꯈꯔ ꯊꯝꯕꯤꯅꯕ ꯅꯤꯡꯁꯤꯡꯖꯔꯤ꯫ ꯑꯍꯥꯟꯕꯃꯛꯇꯗ ꯃꯐꯝ ꯑꯁꯤꯕꯨ ꯀꯣꯟꯕꯤꯔꯤꯕ ꯈꯨꯟꯗꯣꯟꯕꯤ ꯏꯃꯥꯕꯨ ꯏꯊꯛꯅꯨꯡꯗ ꯆꯦꯠꯅ ꯊꯥꯒꯠꯆꯕꯒ ꯂꯣꯏꯅꯅ ꯉꯁꯤꯒꯤ ꯊꯧꯔꯝ ꯑꯁꯤꯕꯨ ꯁꯤꯟꯕꯤꯔꯤꯕ ꯑꯃꯗꯤ ꯃꯄꯨꯡ ꯑꯣꯏꯅ ꯑꯊꯣꯏꯕ ꯃꯤꯊꯨꯡꯂꯦꯟ ꯑꯣꯏꯅ ꯂꯦꯡꯁꯤꯟꯕꯤꯔꯤꯕ ꯇꯣꯉꯥꯟ ꯇꯣꯉꯥꯟꯕ ꯂꯝꯗꯝ ꯑꯁꯤꯒꯤ ꯁꯤꯚꯤꯜ ꯁꯣꯁꯥꯏꯇꯤ ꯑꯣꯔꯒꯅꯥꯏꯖꯦꯁꯟꯁꯤꯡ, ꯏꯃꯥ ꯂꯨꯞꯁꯤꯡ, ꯑꯗꯨꯒ ꯂꯣꯏꯅꯅ ꯃꯥꯡꯗ ꯂꯦꯡꯁꯤꯟꯕꯤꯔꯤꯕ ꯅꯨꯡꯁꯤꯖꯔꯕ ꯑꯍꯜ ꯂꯃꯟꯁꯤꯡ, ꯏꯆꯤꯜ ꯏꯅꯥꯎ, ꯇꯣꯉꯥꯟ ꯇꯣꯉꯥꯟꯕ ꯏꯟꯁꯇꯤꯇ꯭ꯌꯨꯁꯟꯁꯤꯡꯗꯒꯤ ꯂꯦꯡꯕꯤꯔꯛꯂꯤꯕ ꯃꯍꯩꯔꯣꯏꯁꯤꯡ, ꯇꯣꯉꯥꯟ ꯇꯣꯉꯥꯟꯕ ꯁꯤꯚꯤꯜ ꯁꯣꯁꯥꯏꯇꯤ ꯑꯣꯔꯒꯅꯥꯏꯖꯦꯁꯟꯁꯤꯡꯗꯒꯤ ꯂꯦꯡꯕꯤꯔꯛꯂꯤꯕ ꯇꯣꯉꯥꯟ ꯇꯣꯉꯥꯟꯕ ꯂꯨꯞꯁꯤꯡꯒꯤ ꯊꯧꯃꯤꯁꯤꯡ ꯄꯨꯝꯅꯃꯛꯄꯨ ꯑꯩꯅ ꯏꯀꯣꯛ ꯅꯣꯟꯅ ꯏꯀꯥꯏ ꯈꯨꯝꯅꯕ ꯎꯠꯆꯔꯤ꯫ ꯉꯁꯤꯒꯤ ꯔꯦꯂꯤ ꯑꯗꯨ ꯑꯩ ꯏꯁꯥꯃꯛꯁꯨ ꯌꯥꯎꯅꯅꯕ ꯌꯥꯝ ꯀꯟꯅ ꯍꯣꯠꯅꯖꯕꯅꯦ, ꯑꯗꯨꯕꯨ ꯇꯉꯥꯏꯉꯛ ꯐꯗꯕ ꯊꯧꯔꯝ ꯑꯃꯈꯛ, ꯂꯥꯏꯒꯤ ꯊꯧꯔꯝ ꯑꯃꯈꯛ ꯌꯥꯎꯔꯨꯕꯗꯒꯤ ꯃꯇꯝ ꯆꯥꯅ ꯌꯥꯎꯕ ꯉꯝꯖꯍꯧꯗ꯭ꯔꯦ꯫ ꯃꯗꯨꯒꯤꯗꯃꯛꯇ ꯁꯤꯟꯕꯤ ꯂꯥꯡꯕꯤꯔꯤꯕ ꯑꯃꯗꯤ ꯃꯤꯌꯥꯝꯅ ꯉꯥꯛꯄꯤꯒꯅꯤ꯫ ꯉꯁꯤ ꯄꯥꯡꯊꯣꯛꯂꯤꯕ ꯑꯁꯤ ꯈꯔ ꯈꯖꯤꯛꯇꯤ ꯇꯣꯉꯥꯟ ꯇꯣꯉꯥꯟꯕ ꯑꯩꯈꯣꯏꯒꯤ ꯃꯅꯤꯄꯨꯔꯗ ꯂꯩꯔꯤꯕ ꯃꯌꯥꯡ ꯂꯥꯟꯃꯤꯁꯤꯡꯅ ꯑꯣꯠꯄ ꯅꯩꯕ, ꯃꯤꯍꯥꯠ ꯃꯤꯄꯨꯟ, ꯅꯨꯄꯤ ꯑꯉꯥꯡ ꯀꯌꯥꯗ ꯏꯖꯠ ꯇꯦꯝꯁꯤꯡꯅꯕ, ꯏꯖꯠ ꯃꯥꯡꯍꯜꯂꯕ ꯃꯇꯨꯡꯗ ꯍꯥꯠꯇꯣꯛꯄꯤꯈꯤꯕ, ꯁꯨꯝꯕ ꯀꯌꯥ ꯑꯃ ꯑꯩꯈꯣꯏꯒꯤ ꯐꯣꯡꯗꯣꯛꯄ ꯉꯝꯗꯕ ꯆꯤꯡꯒꯤ ꯂꯝꯗ, ꯀꯥꯆꯤꯟ ꯀꯣꯌꯥꯗ ꯃꯌꯥꯝ ꯑꯃ ꯑꯩꯈꯣꯏ ꯂꯩꯇꯕ ꯅꯠꯇꯦ꯫ ꯑꯗꯨꯒ ꯈꯥꯡꯕ ꯉꯝꯃꯛꯇꯕꯗꯒꯤ ꯐꯣꯡꯗꯣꯔꯛꯄ ꯀꯌꯥ ꯑꯃꯁꯨ ꯑꯩꯈꯣꯏ ꯂꯩꯈ꯭ꯔꯦ꯫ ꯏꯐꯣꯡ ꯐꯣꯡꯅ ꯑꯩꯈꯣꯏꯒꯤ ꯊꯧꯗꯣꯛ ꯃꯌꯥꯝ ꯑꯃ ꯊꯣꯛꯈ꯭ꯔꯦ꯫ ꯃꯊꯪ ꯃꯊꯪ ꯑꯩꯈꯣꯏ ꯊꯣꯛꯂꯛꯄꯗꯨꯅ ꯃꯔꯝ ꯑꯣꯏꯔꯀꯥꯟꯗ ꯏꯀꯨꯏ ꯀꯨꯏꯗꯅ ꯈꯨꯗꯦꯡ ꯊꯥꯕꯤꯗ ꯑꯩꯈꯣꯏ IPS ꯅꯨꯄꯤ ꯑꯣꯐꯤꯁꯥꯔ ꯑꯃꯗ ꯆꯠꯊꯈꯤꯕ ꯊꯧꯑꯣꯡ, ꯃꯁꯤꯗ ꯅꯠꯇꯅ ꯍꯥꯏꯔꯤꯕ ꯈꯨꯗꯦꯡ ꯊꯥꯕꯤꯒꯤ ꯆꯦꯛ ꯄꯣꯁ ꯑꯁꯤꯗ ꯑꯩꯈꯣꯏꯒꯤ ꯃꯃꯥꯡꯊꯛꯇꯁꯨ ꯅꯨꯄꯤ ꯑꯉꯥꯡ ꯀꯌꯥꯗ ꯍꯥꯏꯔꯤꯕ ꯃꯁꯤꯗ ꯇꯥꯔꯤꯕ ꯃꯌꯥꯡ ꯂꯥꯟꯃꯤꯁꯤꯡꯅ ꯃꯌꯥꯝ ꯑꯃꯈꯛ ꯆꯠꯊꯈꯤꯕꯒꯤ ꯔꯤꯄꯣꯔꯠ ꯑꯩꯈꯣꯏ ꯉꯁꯤ ꯃꯤꯌꯥꯝꯅ ꯈꯪꯅꯔꯕ ꯂꯩꯔꯕ ꯋꯥꯐꯝ ꯉꯥꯛꯇꯅꯤ ꯍꯥꯏꯇꯥꯔꯦ꯫ ꯃꯔꯝ ꯑꯗꯨꯅ ꯃꯅꯤꯄꯨꯔꯗ ꯑꯩꯈꯣꯏꯒꯤ ꯑꯐꯁꯄꯥ ꯑꯦꯁꯦꯝꯕ꯭ꯂꯤ ꯁꯦꯒꯃꯦꯟ ꯇꯔꯦꯠꯇ ꯂꯧꯊꯣꯛꯄꯗ ꯅꯠꯇꯅ ꯃꯅꯤꯄꯨꯔ ꯄꯨꯝꯕꯗꯒꯤ ꯑꯩꯈꯣꯏꯒꯤ ꯑꯐꯁꯄꯥꯁꯦ ꯂꯧꯊꯣꯛꯄꯤꯌꯨ ꯍꯥꯏꯕ ꯑꯩꯈꯣꯏꯒꯤ ꯀꯨꯏꯅꯗꯒꯤ ꯇꯥꯟꯗꯨꯅ ꯂꯥꯛꯑꯕ ꯑꯩꯈꯣꯏꯒꯤ ꯗꯤꯃꯥꯟꯁꯦ ꯑꯃꯨꯛ ꯅꯧꯍꯧꯅꯅ ꯑꯩꯈꯣꯏ ꯑꯃꯨꯛ ꯃꯅꯤꯄꯨꯔ ꯃꯤꯌꯥꯝꯅ ꯍꯧꯔꯀꯥꯟꯗ ꯑꯩꯈꯣꯏꯒꯤ ꯑꯃꯠꯇ ꯑꯣꯏꯕ ꯂꯤꯄꯨꯜ ꯑꯃꯈꯛꯇ, ꯑꯃꯠꯇ ꯑꯣꯏꯕ ꯈꯣꯡꯖꯪꯗ ꯑꯩꯈꯣꯏ ꯆꯪꯁꯤꯟꯅꯕ ꯁꯦꯝ ꯁꯥꯕ ꯃꯇꯝ ꯊꯦꯡꯃꯜꯂꯕ꯭ꯔꯥꯅ ꯈꯜꯂꯤ꯫ ꯑꯗꯨꯅ ꯃꯁꯤ ꯌꯥꯝ ꯊꯨꯅ ꯑꯩꯈꯣꯏ ꯄꯨꯝꯅꯃꯛꯅ ꯑꯩꯈꯣꯏ ꯍꯧ ꯍꯧ ꯇꯧꯗꯅ, ꯇꯣꯉꯥꯟ ꯇꯣꯉꯥꯟꯅ ꯑꯩꯈꯣꯏꯒꯤ ꯑꯦꯖꯤꯇꯦꯁꯟꯁꯤꯡ ꯆꯪꯁꯤꯟꯕꯒꯤ ꯃꯍꯨꯠꯇ, ꯇꯣꯉꯥꯟ ꯇꯣꯉꯥꯟꯅ ꯏꯍꯧ ꯇꯧꯕꯒꯤ ꯃꯍꯨꯠꯇ, ꯑꯩꯈꯣꯏ ꯂꯩꯔꯤꯕ ꯁꯤꯚꯤꯜ ꯁꯣꯁꯥꯏꯇꯤ ꯑꯣꯔꯒꯅꯥꯏꯖꯦꯁꯟ, ꯁꯥꯇ꯭ꯔꯒꯤ ꯑꯣꯔꯒꯅꯥꯏꯖꯦꯁꯟ, ꯂꯩꯔꯤꯕ NGO ꯃꯌꯥꯝꯁꯤ ꯄꯨꯟꯁꯤꯜꯂꯀꯥꯟꯗ ꯍꯥꯏꯔꯤꯕ ꯃꯅꯤꯄꯨꯔꯗꯒꯤ ꯑꯐꯁꯄꯥꯁꯦ ꯂꯧꯊꯣꯛꯈꯤꯅꯅꯕ ꯑꯩꯈꯣꯏ ꯑꯀꯟꯕ ꯃꯨꯚꯃꯦꯟ ꯑꯃꯈꯛ ꯑꯩꯈꯣꯏ ꯆꯪꯁꯤꯟꯕ ꯃꯊꯧ ꯇꯥꯔꯕ꯭ꯔꯥꯅ ꯑꯩꯈꯣꯏ ꯈꯜꯂꯦꯕ꯫ ꯑꯗꯨꯅ ꯑꯩꯈꯣꯏꯒꯤ ꯃꯅꯤꯄꯨꯔ ꯌꯨꯅꯤꯚꯔꯁꯤꯇꯤꯗꯁꯨ ꯑꯩꯈꯣꯏ ꯑꯥꯔꯃꯤ ꯀꯦꯝ ꯑꯃꯈꯛ ꯂꯩꯔꯤ꯫ ꯃꯁꯤꯁꯨ ꯃꯇꯝ ꯀꯨꯏꯅꯗꯒꯤ ꯑꯩꯈꯣꯏꯅ ꯂꯧꯊꯣꯛꯄꯤꯌꯨ ꯍꯥꯏꯗꯅ ꯀꯨꯏꯅ ꯁꯥꯡꯅ ꯂꯥꯎꯔꯒ ꯂꯥꯛꯑꯕꯅꯤ, ꯉꯁꯤ ꯐꯥꯎꯕ ꯂꯧꯊꯣꯛꯇꯅ ꯂꯩꯔꯤ꯫ ꯈꯨꯗꯦꯡꯊꯥꯕꯤꯒꯤ ꯆꯦꯛ ꯄꯣꯁꯁꯦ IPS officer ꯑꯃ ꯑꯩꯈꯣꯏꯒꯤ ꯅꯍꯥꯟ ꯇꯧꯈꯤꯕꯗꯣ, ꯑꯥꯔꯃꯤ ꯑꯣꯐꯤꯁꯥꯔꯅ ꯇꯧꯈꯤꯕꯗꯣ, ꯑꯥꯔꯃꯤ ꯑꯩꯈꯣꯏꯒꯤ ꯁꯤꯡꯅ ꯆꯠꯊꯈꯤꯕ ꯊꯧꯑꯣꯡꯗꯣ IPS ꯑꯣꯐꯤꯁꯥꯔꯗꯨꯗ ꯑꯗꯨ ꯇꯧꯔꯝꯗ ꯇꯥꯔꯒꯗꯤ ꯑꯩꯈꯣꯏ ꯃꯅꯤꯄꯨꯔ ꯂꯩꯉꯥꯛꯅ ꯃꯐꯝꯁꯤꯗꯒꯤ ꯑꯁꯥꯝ ꯔꯥꯏꯐꯜ ꯂꯧꯊꯣꯛꯑꯒ ꯑꯩꯈꯣꯏꯒꯤ ꯁ꯭ꯇꯦꯠ ꯐꯣꯔꯁꯅ ꯃꯍꯨꯠ ꯁꯤꯜꯂꯅꯤ ꯍꯥꯏꯕꯁꯦ, ꯃꯗꯨ ꯑꯩꯈꯣꯏꯒꯤ ꯃꯅꯤꯄꯨꯔ ꯄꯨꯂꯤꯁ IPS ꯑꯣꯐꯤꯁꯥꯔꯗꯨ ꯆꯠꯊꯔꯝꯗ ꯇꯥꯔꯒꯗꯤ ꯃꯗꯨ ꯂꯧꯊꯣꯛꯑꯝꯗꯕꯁꯨ ꯌꯥꯏ, ꯁꯤꯟꯗꯣꯛꯑꯝꯗꯕꯁꯨ ꯌꯥꯏꯑꯕ꯫ ꯁ꯭ꯇꯦꯠ ꯐꯣꯔꯁꯅ ꯃꯍꯨꯠ ꯁꯤꯜꯂꯝꯗꯕꯁꯨ ꯌꯥꯏꯑꯕ꯫ ꯑꯗꯨꯅ ꯂꯩꯉꯥꯛꯀꯤ ꯑꯩꯈꯣꯏꯒꯤ ꯑꯆꯧꯕ ꯐꯝꯅꯥꯏꯕ ꯑꯣꯐꯤꯁꯥꯔ, ꯑꯗꯨꯒ ꯃꯤꯆꯪ ꯁꯪꯒ ꯂꯩꯕ ꯍꯥꯏꯔꯤꯕ ꯃꯤꯑꯣꯏꯁꯤꯡꯗ ꯐꯤꯖꯤ ꯐꯤꯅꯥꯗ ꯁꯣꯛꯂꯛꯑꯒꯅ ꯈꯨꯠ ꯍꯦꯛꯇ ꯊꯥꯕ, ꯑꯗꯨꯒ ꯃꯅꯤꯄꯨꯔ ꯄ꯭ꯔꯖꯥ ꯀꯩꯁꯨ ꯇꯧꯖꯕ ꯉꯝꯖꯗꯕ, ꯋꯥ ꯉꯥꯡꯕ ꯉꯝꯖꯗꯕ, ꯃꯤꯆꯪ ꯁꯪꯒ ꯂꯩꯖꯗꯕꯁꯤꯡꯁꯤꯅ ꯁꯣꯛꯂꯛꯑꯒꯅ ꯇꯨꯃꯤꯟꯅ ꯂꯩꯁꯟꯕ, ꯁꯤꯒꯨꯝꯕ ꯂꯩꯉꯥꯛꯀꯤ ꯃꯤꯆꯪ ꯃꯤꯈꯥꯏ ꯅꯥꯏꯕ ꯊꯧꯑꯣꯡꯁꯦ ꯑꯩꯈꯣꯏ ꯄꯨꯝꯅꯃꯛꯅ ꯑꯩꯈꯣꯏ ꯀꯟꯗꯦꯝ ꯇꯧꯐꯝ ꯊꯣꯛꯑꯦꯕ꯫ ꯑꯗꯨꯅ ꯉꯁꯤꯒꯤ ꯂꯩꯉꯥꯛꯁꯦ ꯑꯩꯈꯣꯏ ꯃꯤꯆꯪ ꯃꯤꯈꯥꯏ ꯅꯥꯏꯕ, ꯑꯆꯧꯕ ꯈꯛꯇꯒꯤ ꯂꯩꯕ ꯑꯗꯨꯒꯨꯝꯂꯕ ꯂꯩꯉꯥꯛ ꯑꯃꯅꯦ ꯍꯥꯏꯕꯗ ꯑꯩꯈꯣꯏ ꯍꯥꯏꯃꯟꯕ ꯊꯣꯛꯂꯣꯏ ꯍꯥꯏꯇꯥꯔꯦ꯫ ꯑꯗꯨꯅ ꯂꯩꯉꯥꯛ ꯑꯁꯤꯗꯁꯨ ꯑꯩꯈꯣꯏ ꯑꯆꯧꯕ ꯄꯔꯥ ꯑꯃ ꯑꯩꯈꯣꯏ ꯇꯝꯕꯤꯕ ꯃꯊꯧ ꯇꯥꯏ꯫ ꯂꯥꯏꯔꯕꯁꯤꯡꯅ ꯑꯩꯈꯣꯏ ꯆꯥꯅꯤꯡꯉꯥꯏ ꯂꯩꯇ꯭ꯔꯕ, ꯅꯣꯡꯃꯒꯤ ꯁꯨꯔꯒ ꯆꯥꯔꯒ ꯇꯥꯟꯖꯕ ꯃꯤꯁꯤꯡꯅ ꯚꯣꯠ ꯊꯥꯗꯔꯀꯥꯟꯗ ꯀꯥꯍꯟꯈꯤꯕ ꯃꯈꯣꯏꯅ ꯉꯁꯤ ꯂꯥꯏꯔꯕꯒꯤ ꯑꯩꯈꯣꯏꯒꯤ ꯃꯤꯆꯪ ꯁꯪꯒ ꯂꯩꯖꯗꯕꯒꯤ ꯀꯔꯤꯃꯠꯇ ꯌꯦꯡꯕꯤꯗꯅ, ꯀꯔꯤꯃꯠꯇ ꯇꯧꯕꯤꯗꯅ ꯂꯩꯔꯤꯕꯁꯦ, ꯃꯁꯤ ꯉꯁꯤꯒꯤ ꯂꯩꯉꯥꯛ ꯑꯁꯦ ꯑꯩꯈꯣꯏ ꯃꯇꯤꯛ ꯆꯥꯗꯕ ꯂꯩꯉꯥꯛꯅꯦ ꯍꯥꯏꯅ ꯑꯩꯈꯣꯏ ꯃꯤꯌꯥꯝꯅ ꯂꯧꯐꯝ ꯊꯣꯛꯑꯦꯕ꯫ ꯑꯗꯨꯅ ꯃꯁꯤꯒꯤ ꯆꯞ ꯆꯥꯕꯤ ꯄꯔꯥ ꯑꯃ ꯑꯩꯈꯣꯏ ꯃꯤꯌꯥꯝꯅ ꯑꯊꯨꯕ ꯃꯇꯝꯗ ꯇꯝꯕꯤꯗ꯭ꯔꯒꯗꯤ ꯑꯩꯈꯣꯏ ꯂꯥꯏꯔꯕꯁꯦ ꯃꯇꯝ ꯈꯔꯒꯤ ꯃꯇꯨꯡꯗ ꯍꯤꯡꯉꯨꯕꯒꯤ ꯑꯥꯔꯊ ꯂꯩꯔꯔꯣꯏꯕ꯫ ꯃꯤꯆꯪ ꯁꯪꯒ ꯂꯩꯕ, ꯄꯩꯁꯥ ꯄꯥꯏꯕ, ꯁꯤ ꯈꯛꯇꯅ ꯑꯩꯈꯣꯏ ꯈꯨꯂꯤꯡꯕ ꯂꯝꯗꯝ ꯑꯃꯈꯛ ꯑꯣꯏꯔꯀꯥꯟꯗ ꯂꯥꯏꯔꯕꯁꯦ ꯃꯁꯤ ꯑꯩꯈꯣꯏꯅ ꯅꯨꯡꯇꯤꯒꯤ ꯑꯩꯈꯣꯏ ꯄꯤ ꯇꯥꯔꯒ ꯂꯦꯟꯕꯒꯤ ꯐꯤꯕꯝ ꯑꯃꯈꯛꯇ ꯂꯩꯔꯅꯤ꯫ ꯑꯗꯨꯅ ꯃꯁꯤ ꯉꯁꯤꯒꯤ ꯂꯩꯉꯥꯛꯁꯦ ꯑꯩꯈꯣꯏ ꯄꯔꯥ ꯇꯝꯕꯤꯁꯦ ꯍꯥꯏꯕꯁꯤ ꯊꯝꯖꯒꯦ꯫ ꯑꯗꯨꯅ ꯆꯤꯡꯒꯤ ꯂꯝꯗ ꯂꯩꯔꯤꯕ ꯏꯆꯤꯜ ꯏꯅꯥꯎꯁꯤꯡ, ꯑꯩꯈꯣꯏꯒ ꯄꯥꯎ ꯐꯖꯅ ꯐꯥꯎꯅꯕ ꯉꯝꯗꯕ ꯑꯗꯨꯒꯨꯝꯂꯕ ꯃꯅꯨꯡ ꯍꯟꯖꯤꯟꯕ ꯂꯝꯗꯝꯗ ꯃꯌꯥꯡ ꯂꯥꯟꯃꯤꯁꯤꯡꯅ ꯑꯣꯠꯄꯤ ꯅꯩꯕꯤꯔꯤꯕ ꯃꯌꯥꯝꯁꯦ, ꯃꯁꯤꯁꯨ ꯑꯩꯈꯣꯏ ꯇꯝꯄꯥꯛꯇ ꯂꯩꯔꯤꯕ ꯁꯤꯚꯤꯜ ꯁꯣꯁꯥꯏꯇꯤ ꯑꯣꯔꯒꯅꯥꯏꯖꯦꯁꯟꯁꯤꯡ, NGO ꯃꯌꯥꯝꯅꯁꯨ ꯑꯩꯈꯣꯏ ꯆꯪꯁꯤꯟꯕꯤꯔꯀꯥꯟꯗ ꯀꯔꯤ ꯀꯔꯝꯕ ꯐꯤꯕꯝ ꯂꯩꯔꯤ, ꯃꯈꯣꯏꯅ ꯀꯔꯤ ꯇꯧꯔꯤꯕꯒꯦ, ꯃꯈꯣꯏꯅ ꯀꯔꯝ ꯀꯔꯝꯕ ꯊꯧꯑꯣꯡ ꯆꯠꯊꯕꯒꯦ ꯍꯥꯏꯕꯁꯤꯁꯨ ꯑꯩꯈꯣꯏ ꯔꯤꯄꯣꯔꯠ ꯂꯧꯔꯀꯥꯟꯗ ꯑꯩꯈꯣꯏ ꯃꯤꯌꯥꯝꯗ ꯈꯪꯍꯟꯕ ꯃꯊꯧ ꯇꯥꯕ꯭ꯔꯥꯅ ꯈꯜꯂꯦꯕ꯫ ꯆꯤꯡꯒꯤ ꯏꯆꯤꯜ ꯏꯅꯥꯎꯁꯤꯡꯅ ꯀꯤꯕꯗꯒꯤ ꯅꯠꯇ꯭ꯔꯒꯅ ꯑꯩꯈꯣꯏ ꯃꯈꯣꯏꯅ ꯀꯤꯍꯟ ꯈꯪꯍꯟꯕꯗꯒꯤ ꯐꯣꯡꯗꯣꯛꯄ ꯉꯝꯗꯕ ꯃꯌꯥꯝ ꯑꯃꯈꯛ ꯂꯩꯔꯝꯒꯅꯦꯕ꯫ ꯑꯗꯨꯅ ꯁꯨꯝꯕ ꯃꯌꯥꯝꯁꯦ ꯃꯁꯤ ꯑꯩꯈꯣꯏ ꯊꯤꯗꯣꯛꯑꯀꯥꯟꯗ ꯑꯩꯈꯣꯏ ꯄꯨꯝꯅꯃꯛꯅ ꯃꯈꯣꯏꯒꯤꯗꯃꯛꯇ ꯂꯦꯞꯄꯤꯔꯀꯥꯟꯗ ꯑꯩꯈꯣꯏ ꯃꯅꯤꯄꯨꯔꯗꯒꯤ ꯑꯩꯈꯣꯏꯒꯤ ꯃꯌꯥꯡ ꯂꯥꯟꯃꯤꯁꯤꯡꯁꯦ ꯂꯧꯊꯣꯛꯈꯤꯅꯅꯕ ꯑꯩꯈꯣꯏ ꯈꯣꯡꯊꯥꯡ ꯑꯁꯤ ꯂꯧꯈꯠꯃꯤꯟꯅꯁꯦꯕ꯫ ꯑꯗꯨꯅ ꯂꯥꯏꯔꯕ ꯃꯤꯌꯥꯝꯒꯤꯗꯃꯛꯇ ꯁꯤꯚꯤꯜ ꯁꯣꯁꯥꯏꯇꯤ ꯑꯣꯔꯒꯅꯥꯏꯖꯦꯁꯟ ꯂꯩꯔꯤ, ꯏꯃꯥ ꯂꯨꯞꯁꯤꯡ ꯂꯩꯔꯤ, NGO ꯃꯌꯥꯝ ꯑꯃ ꯂꯩꯔꯤ, ꯁ꯭ꯇꯨꯗꯦꯟ ꯑꯣꯔꯒꯅꯥꯏꯖꯦꯁꯟ ꯃꯌꯥꯝ ꯑꯃ ꯂꯩꯔꯤ ꯍꯥꯏꯕꯁꯦ ꯑꯩꯈꯣꯏ ꯑꯃꯨꯛꯇꯪꯗꯤ ꯎꯠꯃꯤꯟꯅꯁꯤ꯫ ꯃꯈꯣꯏꯒꯤꯗꯃꯛꯇ ꯑꯩꯈꯣꯏ ꯍꯤꯡꯉꯤ ꯍꯥꯏꯕꯁꯦ ꯃꯁꯤ ꯑꯩꯈꯣꯏ ꯎꯠꯃꯤꯟꯅꯁꯤ꯫ ꯃꯅꯤꯄꯨꯔ ꯒꯣꯔꯃꯦꯟꯅ, ꯃꯅꯤꯄꯨꯔ ꯂꯩꯉꯥꯛꯅ ꯉꯁꯤ ꯂꯥꯏꯔꯕ ꯄ꯭ꯔꯖꯥ ꯃꯌꯥꯝ ꯇꯨꯃꯤꯠ ꯀꯥꯡ ꯑꯣꯏꯅ ꯎꯕꯤꯔꯕꯁꯨ, ꯂꯥꯏꯔꯕ ꯄ꯭ꯔꯖꯥ ꯃꯤꯌꯥꯝꯒꯤꯗꯃꯛꯇ, ꯑꯩꯈꯣꯏꯒꯤ ꯇꯣꯜꯂ ꯇꯥꯔꯕ ꯃꯤꯌꯥꯝꯒꯤꯗꯃꯛꯇ NGO ꯃꯌꯥꯝ ꯑꯃꯈꯛ ꯂꯩꯔꯤ, ꯑꯗꯨꯒ ꯁꯤꯚꯤꯜ ꯁꯣꯁꯥꯏꯇꯤ ꯑꯣꯔꯒꯅꯥꯏꯖꯦꯁꯟ ꯃꯌꯥꯝ ꯑꯃꯈꯛ ꯂꯩꯔꯤ, ꯁ꯭ꯇꯨꯗꯦꯟ ꯑꯣꯔꯒꯅꯥꯏꯖꯦꯁꯟ ꯃꯌꯥꯝ ꯑꯃꯈꯛ ꯂꯩꯔꯤ ꯍꯥꯏꯕꯁꯦ ꯑꯩꯈꯣꯏ ꯎꯠꯅꯅꯕ ꯑꯩꯈꯣꯏ ꯁꯦꯝ ꯁꯥꯔꯒ ꯂꯩꯃꯤꯟꯅꯁꯤ ꯍꯥꯏꯕ ꯋꯥꯐꯝꯁꯤ ꯊꯝꯖꯔꯒ ꯃꯇꯥꯡꯁꯤ ꯇꯦꯟꯖꯒꯦ꯫ ꯂꯣꯡ ꯂꯤꯚ ꯃꯅꯤꯄꯨꯔ! ꯃꯤꯁꯇꯔ ꯂꯥꯏꯁ꯭ꯔꯝ ꯑꯊꯧꯕꯕꯨ ꯍꯟꯅ ꯍꯟꯅ ꯊꯥꯒꯠꯆꯔꯤ꯫ ꯃꯊꯪꯒꯤ ꯁ꯭ꯄꯤꯀꯔꯅ ꯏꯀꯥꯏ ꯈꯨꯝꯅꯖꯔꯤꯕ ꯃꯤꯡ ꯑꯣꯏꯅ ꯄꯟꯖꯔꯕꯗ ꯑꯦꯗꯚꯣꯀꯦꯠ ꯔꯕꯤ ꯈꯥꯟ, ꯃꯅꯤꯄꯨꯔ ꯍꯥꯏ ꯀꯣꯔꯠꯄꯨ ꯇꯦꯜꯂꯞꯅ ꯋꯥꯍꯩ ꯈꯔ ꯊꯝꯕꯤꯅꯕ ꯅꯤꯡꯁꯤꯡꯖꯔꯤ꯫ ꯑꯩꯈꯣꯏ ꯉꯁꯤꯒꯤ ꯗꯥꯏꯁꯇ ꯐꯝꯕꯤꯕꯁꯤꯡ, ꯃꯥꯡꯗ ꯐꯝꯕꯤꯕ ꯈꯨꯗꯤꯡꯃꯛ ꯏꯀꯥꯏ ꯈꯨꯝꯅꯕ ꯎꯠꯆꯔꯤ꯫ ꯌꯥꯝ ꯇꯦꯟꯅ ꯊꯝꯖꯔꯒꯦ꯫ Armed Forces Special Powers Act 1958ꯀꯤ ꯃꯇꯥꯡꯁꯤ ꯑꯩꯈꯣꯏ ꯂꯝꯗꯝꯁꯤꯒꯤ CSOꯁꯤꯡ, ꯚꯣꯂꯟꯇꯔꯤ ꯑꯣꯔꯒꯅꯥꯏꯖꯦꯁꯟꯁꯤꯡꯅ ꯃꯅꯤꯄꯨꯔꯒꯤ ꯀꯥꯆꯤꯟ ꯀꯣꯌꯥ ꯆꯠꯊꯔꯛꯄꯁꯤ ꯑꯩ ꯏꯁꯥꯃꯛꯁꯨ ꯊꯥꯞꯄ ꯊꯥꯞꯄ ꯃꯐꯝꯗ NGOꯁꯤꯡꯅ ꯄꯨꯕꯤꯗꯅ ꯌꯥꯎꯔꯛꯏ꯫ ꯉꯁꯤꯒꯤ ꯃꯤꯔꯣꯜꯒꯤꯗ ꯀꯨꯏꯔꯦ ꯊꯦꯡꯅꯔꯛꯄꯁꯦ꯫ ꯑꯗꯣ ꯍꯧꯖꯤꯛꯁꯤ ꯑꯩꯈꯣꯏ ꯈꯣꯡꯖꯪꯁꯤ ꯀꯔꯝꯍꯥꯏꯅ ꯆꯪꯁꯤꯟꯁꯤꯒꯦ ꯍꯥꯏꯕꯒꯤ ꯂꯝꯕꯤꯔꯣꯝꯗ ꯑꯩ ꯍꯧꯖꯤꯛ ꯄꯨꯁꯟꯅꯤꯡꯉꯛꯑꯦ꯫ ꯃꯅꯤꯄꯨꯔꯒꯤ ꯄ꯭ꯔꯖꯥꯁꯤꯡꯁꯤꯗ ꯊꯃꯣꯏ ꯁꯦꯡꯅ NGOꯁꯤꯡ, ꯁꯤꯚꯤꯜ ꯁꯣꯁꯥꯏꯇꯤ ꯑꯣꯔꯒꯅꯥꯏꯖꯦꯁꯟꯁꯤꯡ ꯇꯧꯖꯔꯤꯕ ꯃꯤꯑꯣꯏꯁꯤꯡꯁꯤꯅ ꯑꯗꯨꯝ ꯋꯥꯅ ꯆꯠꯊꯔꯛꯄꯁꯦ, ꯃꯁꯤꯒꯤ ꯃꯍꯩꯁꯤ ꯀꯔꯤꯒꯤ ꯐꯪꯗ꯭ꯔꯤꯕꯅꯣ ꯍꯥꯏꯅ ꯑꯩꯅ ꯁꯨꯝ ꯈꯟꯕꯗ, ꯑꯩꯈꯣꯏꯒꯤ ꯂꯝꯗꯝꯁꯤꯒꯤ ꯑꯥꯏꯟ ꯑꯃ ꯂꯧꯊꯣꯛꯄ ꯅꯠꯇ꯭ꯔꯒ ꯍꯥꯞꯆꯤꯟꯕ, ꯁꯦꯝꯗꯣꯛꯄ, ꯁꯦꯝꯖꯤꯟꯕꯒꯤ ꯑꯣꯊꯣꯔꯤꯇꯤꯁꯤ ꯂꯦꯖꯤꯁꯂꯦꯆꯔꯁꯤꯡꯁꯤꯅꯦꯕ꯫ ꯁ꯭ꯇꯦꯠ ꯒꯚꯔꯟꯃꯦꯟꯠꯁꯤ ꯌꯥꯝ ꯆꯥꯎꯕ ꯔꯣꯜ ꯑꯃ ꯇꯉꯥꯏ ꯐꯗꯦꯕ꯫ ꯑꯗꯨꯅ ꯁ꯭ꯇꯦꯠ ꯂꯩꯉꯥꯛꯅ ꯊꯃꯣꯏ ꯁꯦꯡꯅ ꯄ꯭ꯔꯖꯥꯒꯤ ꯏꯍꯨꯜꯁꯤ ꯈꯪꯕꯤꯗꯕ ꯃꯥꯜꯂꯦꯕ꯫ ꯑꯦꯛꯖꯥꯝꯄꯜ ꯑꯄꯤꯛꯄ ꯑꯃꯅꯤꯈꯛ ꯄꯤꯖꯒꯦ꯫ Armed Forces Special Powers Actꯀꯤ ꯃꯤꯑꯣꯠ ꯃꯤꯅꯩꯒ ꯅꯨꯄꯤꯗ ꯆꯠꯊꯕ ꯀ꯭ꯔꯥꯏꯝꯁꯤꯡꯒꯤ ꯃꯅꯨꯡꯗ ꯑꯩꯈꯣꯏꯒꯤ ꯗ꯭ꯔꯒꯀꯤ ꯃꯔꯤ ꯂꯩꯅꯕꯁꯤꯡꯒ, ꯑꯗꯒꯤ ꯀ꯭ꯔꯥꯏꯝ ꯑꯒꯦꯟꯁ ꯋꯨꯃꯟꯁꯤꯡꯒ ꯃꯔꯤ ꯏꯂꯩ ꯂꯩꯅꯔꯛꯄꯗ ꯃꯅꯤꯄꯨꯔꯒꯤ ꯅꯨꯄꯤꯁꯤꯡ, ꯃꯔꯨꯑꯣꯏꯅ ꯂꯩꯁꯥꯕꯤ ꯃꯆꯥꯁꯤꯡ, ꯆꯍꯤ ꯁꯨꯗ꯭ꯔꯤꯕꯤꯁꯤꯡ, ꯃꯧ ꯅꯍꯥꯁꯤꯡꯗ ꯑꯗꯨꯛꯀꯤ ꯃꯇꯤꯛ ꯑꯋꯥꯕ ꯇꯥꯔꯤꯕꯁꯦ, ꯃꯅꯤꯄꯨꯔ ꯂꯩꯉꯥꯛꯅ ꯀꯔꯤ ꯀꯔꯤꯒꯨꯝꯕꯗ ꯍꯥꯏ, ꯑꯩꯈꯣꯏꯒꯤ ꯀ꯭ꯔꯥꯏꯝ ꯑꯒꯦꯟꯁ ꯋꯨꯃꯟꯒꯤꯗꯃꯛꯇꯅꯤ ꯍꯥꯏꯗꯨꯅ ꯀꯣꯔꯠ ꯂꯤꯡꯈꯠꯂꯦ꯫ ꯈꯕꯔꯗ ꯌꯥꯝ ꯐꯖꯅ ꯂꯤꯡꯈꯠꯂꯤ꯫ ꯖꯨꯗꯤꯁꯤꯌꯔꯤꯒꯤ ꯏꯟꯁꯇꯤꯇ꯭ꯌꯨꯁꯟꯗ ꯂꯩꯇꯕ, ꯆꯪꯗꯕ ꯃꯤꯁꯤꯡꯅꯗꯤ ꯃꯅꯤꯄꯨꯔ ꯁꯔꯀꯥꯔꯁꯤ ꯌꯥꯝ ꯐꯔꯦ, ꯀ꯭ꯔꯥꯏꯝ ꯑꯒꯦꯟꯁ ꯋꯨꯃꯟꯒꯤ ꯐꯥꯁ ꯇ꯭ꯔꯦꯛ ꯀꯣꯔꯠ ꯂꯤꯡꯈꯠꯂꯦꯅ ꯈꯨꯕꯥꯛ ꯈꯨꯔꯝꯒꯅꯤ꯫ ꯃꯈꯣꯏ ꯃꯈꯣꯏꯒꯤ ꯏꯂꯦꯛꯁꯟꯒꯤ ꯁ꯭ꯄꯤꯆꯇꯁꯨ ꯑꯩꯈꯣꯏꯅ ꯐꯥꯁ ꯇ꯭ꯔꯦꯛ ꯀꯣꯔꯠ ꯂꯤꯡꯈꯠꯂꯦ, ꯐꯥꯁ ꯇ꯭ꯔꯦꯛ ꯀꯣꯔꯠ ꯂꯤꯡꯈꯠꯂꯦ ꯍꯥꯏ꯫ ꯍꯥꯏꯔꯤꯕ ꯀꯣꯔꯠꯁꯤꯡꯗꯨꯗ ꯗꯔꯀꯥꯔ ꯂꯩꯕ ꯏꯟꯐ꯭ꯔꯥꯁ꯭ꯇ꯭ꯔꯛꯆꯔ ꯊꯝꯗꯦ, ꯔꯤꯒꯨꯂꯔ ꯁꯔꯀꯥꯔꯒꯤ ꯄ꯭ꯔꯣꯁꯤꯀ꯭ꯌꯨꯇꯔ ꯊꯝꯗꯦ, ꯔꯤꯒꯨꯂꯔ ꯖꯖꯁꯨ ꯊꯝꯗꯦ꯫ ꯀꯔꯝꯍꯥꯏꯅ ꯐꯥꯁ ꯇ꯭ꯔꯦꯛ ꯀꯣꯔꯠ ꯑꯣꯏꯕ? ꯀꯔꯝꯍꯥꯏꯅ ꯆꯠꯂꯤꯕ? ꯃꯆꯤꯟ ꯊꯤꯖꯤꯟꯕ ꯄꯣꯠ ꯑꯃꯅꯦ꯫ ꯗ꯭ꯔꯒꯀꯤ ꯃꯥꯌꯣꯛꯇ ꯊꯨꯅ ꯗꯟꯗꯤ ꯄꯤꯅꯉꯥꯏꯗꯃꯛꯇꯅꯦꯅ NDPSꯀꯤ ꯐꯥꯁ ꯇ꯭ꯔꯦꯛ ꯀꯣꯔꯠ ꯂꯤꯡꯈꯠꯂꯦ ꯍꯥꯏꯔꯦ꯫ ꯌꯦꯡꯕꯤꯌꯨ, ꯎꯔꯤꯄꯣꯛ ꯆꯩꯔꯥꯛ ꯀꯣꯔꯠꯇ ꯐꯝꯃꯤꯕ ꯐꯥꯁ ꯇ꯭ꯔꯦꯛ ꯀꯣꯔꯠꯇ ꯀꯔꯝꯕ ꯖꯖ ꯑꯃ ꯑꯦꯄꯣꯏꯟ ꯇꯧꯔꯒ ꯊꯝꯕꯤꯕꯒꯦꯕ? ꯃꯆꯤꯟ ꯊꯤꯖꯤꯟꯕꯅꯦ, ꯊꯝꯁꯨ ꯊꯝꯗꯦ꯫ ꯃꯅꯤꯄꯨꯔ ꯁꯔꯀꯥꯔꯅ ꯆꯦꯂꯦꯟꯖ ꯇꯧꯔꯒ ꯍꯥꯏꯕ ꯉꯝꯕ꯭ꯔꯕ? ꯀꯔꯝꯕ ꯖꯖ ꯊꯝꯃꯤꯒꯦꯕ ꯑꯁꯤꯗ? ꯃꯆꯤꯟ ꯊꯤꯖꯤꯟꯕꯅꯦ꯫ ꯑꯇꯣꯞ ꯑꯇꯣꯞꯄꯗ ꯂꯩꯕ ꯖꯖ ꯑꯃꯗ ꯑꯦꯗꯤꯁꯅꯦꯜ ꯆꯥꯔꯖ ꯄꯤꯕꯅꯤ ꯍꯥꯏ, ꯅꯣꯡ ꯅꯤꯅꯤꯒꯤ ꯄꯨꯍꯟꯕꯅꯤ ꯍꯥꯏ, ꯇ꯭ꯔꯥꯟꯖꯤꯠ ꯀꯣꯔꯠꯀꯤ ꯇꯥꯏꯞꯇ ꯊꯝꯃꯒ ꯁꯔꯀꯥꯔꯒꯤ ꯎꯀꯤꯜ, ꯄ꯭ꯔꯣꯁꯤꯀ꯭ꯌꯨꯇꯔ, ꯃꯔꯥꯜ ꯂꯩꯕ ꯃꯤ ꯑꯗꯨꯕꯨ, ꯗ꯭ꯔꯒ ꯄꯦꯗꯂꯔ ꯑꯗꯨꯕꯨ, ꯗ꯭ꯔꯒ ꯇ꯭ꯔꯥꯟꯁꯄꯣꯔꯇꯔ ꯑꯗꯨꯕꯨ, ꯗ꯭ꯔꯒ ꯃꯄꯨ ꯑꯗꯨꯕꯨ ꯗꯟꯗꯤ ꯄꯤꯍꯟꯒꯗꯧꯕ ꯁꯔꯀꯥꯔꯒꯤ ꯎꯀꯤꯜ ꯔꯤꯒꯨꯂꯔ ꯑꯃꯐꯥꯎꯁꯨ ꯍꯥꯞꯇꯦ꯫ ꯇꯣꯂꯣꯞꯁꯨ ꯁꯨꯄꯤ ꯄꯤꯗꯦ, ꯀꯣꯟꯇ꯭ꯔꯦꯛꯇ ꯐ꯭ꯔꯤꯗ ꯊꯝꯃꯤ꯫ ꯑꯗꯨꯗꯤ ꯀꯔꯝꯍꯥꯏꯅ ꯗꯟꯗꯤ ꯄꯤꯗꯣꯏꯕ? ꯅꯨꯄꯤꯗ ꯆꯠꯊꯕ ꯀ꯭ꯔꯥꯏꯝꯒꯤ ꯊꯤꯡꯅꯉꯥꯏꯗꯃꯛꯇꯅꯤ ꯍꯥꯏꯕ ꯄꯣꯛꯁꯣ ꯇ꯭ꯔꯥꯌꯦꯜ ꯇꯧꯒꯗꯕ ꯕꯤꯁꯦꯟꯄꯨꯔꯒꯤ ꯀꯣꯔꯠꯇꯕꯨ ꯁꯔꯀꯥꯔꯒꯤ ꯎꯀꯤꯜ ꯔꯤꯒꯨꯂꯔ ꯑꯃ ꯊꯝꯕ꯭ꯔꯕ? ꯂꯨꯄꯥ ꯑꯃꯐꯥꯎ ꯇꯣꯂꯣꯞ ꯄꯤꯔꯒ ꯊꯝꯗꯦ꯫ ꯑꯗꯨꯗꯤ ꯀꯔꯝꯍꯥꯏꯅ ꯀꯦꯁ ꯐꯦꯜ ꯑꯣꯏꯕ ꯇꯥꯕ? ꯀꯦꯁ ꯐꯦꯜ ꯑꯣꯏꯕ ꯇꯥꯕ꯫ ꯇꯧꯁꯟꯅꯕ ꯗ꯭ꯔꯃꯥꯅꯦꯕ ꯃꯅꯤꯄꯨꯔꯒꯤ ꯄꯤꯛꯈ꯭ꯔꯕꯁꯤꯗ꯫ ꯑꯩꯈꯣꯏꯗꯤ ꯖꯨꯗꯤꯁꯤꯌꯔꯤꯒꯤ ꯏꯟꯁꯇꯤꯇ꯭ꯌꯨꯁꯟꯁꯤꯗ ꯆꯍꯤ 20ꯃꯨꯛ ꯑꯩꯈꯣꯏ ꯊꯕꯛ ꯇꯧꯔꯒ ꯂꯥꯛꯄꯅꯤꯅ ꯄ꯭ꯔꯦꯛꯇꯤꯁ ꯇꯧꯔꯛꯄꯗ ꯊꯃꯣꯏ ꯌꯥꯝ ꯁꯣꯛꯑꯦꯕ꯫ ꯃꯤꯅꯤꯁꯇꯔ ꯑꯃꯠꯇ ꯇꯣꯂꯣꯞ ꯂꯧꯗꯕꯤꯗ ꯃꯤꯅꯤꯁꯇꯔ ꯑꯣꯏꯕ ꯉꯝꯕ ꯃꯤꯅꯤꯁꯇꯔ ꯃꯅꯤꯄꯨꯔꯗ ꯂꯩꯕ꯭ꯔꯣ? MLA ꯑꯃꯠꯇ ꯃꯁꯥꯏ ꯇꯣꯂꯣꯞ ꯂꯧꯗꯕ ꯉꯝꯕ ꯂꯩꯕ꯭ꯔꯣ? ꯀꯔꯝꯍꯥꯏꯅ ꯎꯀꯤꯜꯁꯤꯡꯕꯨ ꯃꯈꯣꯏꯅ ꯃꯤꯅꯥꯏ ꯑꯣꯏꯅ ꯁꯤꯖꯤꯟꯅꯕꯒꯦ ꯍꯥꯏꯕꯗ, ꯇꯣꯂꯣꯞ ꯁꯨꯞꯄꯤ ꯄꯤꯗꯅ ꯀꯣꯟꯇ꯭ꯔꯦꯛꯇ ꯁꯨꯞꯅꯒꯤ ꯄꯦꯄꯔꯗ ꯑꯦꯄꯣꯏꯟꯠꯃꯦꯟ ꯄꯤꯔꯒ ꯄꯣꯛꯁꯣꯒꯤ ꯀꯦꯁ ꯄꯥꯏꯌꯨ, ꯑꯗꯨ ꯀꯦꯁ ꯄꯥꯏꯌꯨ ꯍꯥꯏꯅ ꯊꯝꯃꯦꯕ꯫ ꯕꯤꯁꯦꯟꯄꯨꯔ ꯗꯤꯁꯇ꯭ꯔꯤꯛ ꯀꯣꯔꯠꯇ ꯊꯣꯛꯏꯕ ꯍꯟꯗꯛꯀꯤ ꯕꯣꯔꯥꯌꯥꯡꯕꯤ ꯋꯥꯊꯣꯛꯇ ꯕꯤꯆꯥꯔ ꯇꯧꯒꯗꯕ ꯁꯔꯀꯥꯔꯒꯤ ꯎꯀꯤꯜꯗꯨꯕꯨ ꯇꯣꯂꯣꯞ ꯄꯤꯔꯒ ꯊꯝꯕ꯭ꯔꯕ? ꯇꯣꯂꯣꯞ ꯁꯨꯞꯄꯤ ꯄꯤꯔꯒ ꯊꯝꯗꯦꯕ꯫ ꯁꯤ ꯑꯩꯈꯣꯏ ꯄ꯭ꯔꯖꯥꯁꯤꯡꯅ ꯎꯗꯦꯕ꯫ ꯗꯤꯁꯇ꯭ꯔꯤꯛ ꯗꯤꯁꯇ꯭ꯔꯤꯛ ꯈꯨꯗꯤꯡꯃꯛꯇꯅꯤ ꯑꯌꯥꯝꯕꯅ ꯂꯩꯕꯁꯦ꯫ ꯍꯧꯖꯤꯛ ꯍꯌꯦꯡꯗꯒꯤ, ꯍꯌꯦꯡ ꯍꯪꯆꯤꯠ ꯍꯥꯡꯒꯗꯧꯔꯦ꯫ ꯄꯣꯛꯁꯣ ꯈꯛꯀꯤꯅꯦꯅ ꯃꯅꯤꯄꯨꯔꯗ ꯀꯣꯔꯠ ꯑꯅꯤ ꯍꯥꯡꯒꯗꯧꯔꯦ, ꯐꯥꯁ ꯇ꯭ꯔꯦꯛ ꯀꯣꯔꯠ ꯍꯥꯏꯅ꯫ ꯃꯤꯡꯗꯤ ꯐꯥꯁ ꯇ꯭ꯔꯦꯛ ꯀꯣꯔꯠ ꯍꯥꯏꯅ ꯍꯥꯡꯒꯅꯤ, ꯑꯗꯨꯒ ꯃꯗꯨꯗ ꯐꯝꯒꯗꯣꯏꯗꯨꯗꯤ ꯆꯍꯤ 64-5 ꯁꯨꯔꯕ ꯔꯤꯇꯥꯌꯔ ꯇꯧꯔꯕ ꯖꯖꯇꯒꯤ ꯄꯦꯟꯁꯤꯟ ꯆꯠꯂꯕ ꯃꯁꯤꯡꯁꯤꯡꯗꯣ ꯑꯗꯨ ꯑꯅꯤ ꯊꯝꯃꯛꯀꯅꯤ꯫ ꯑꯗꯨꯒ ꯃꯗꯨꯕꯨ ꯗꯟꯗꯤ ꯄꯤꯅꯉꯥꯏꯗꯃꯛꯇ ꯄ꯭ꯔꯣꯁꯤꯀ꯭ꯌꯨꯁꯟꯅ ꯄꯨꯂꯤꯁꯀꯤ ꯔꯣꯜꯗꯨꯕꯨ ꯀꯣꯔꯠꯇ ꯐꯖꯅ ꯊꯝꯅꯉꯥꯏꯗꯃꯛꯇ ꯁꯔꯀꯥꯔꯒꯤ ꯎꯀꯤꯜꯗꯨꯗꯤ ꯔꯤꯒꯨꯂꯔꯗ ꯑꯃ ꯐꯥꯎꯕ ꯅꯤꯌꯣꯝ ꯆꯨꯝꯅ ꯍꯥꯞꯄꯣꯏꯗꯣꯏꯅꯤ꯫ ꯔꯤꯒꯨꯂꯔ ꯑꯃ ꯐꯥꯎꯕ ꯀꯧꯕ ꯂꯩꯇꯦ꯫ ꯑꯗꯨ ꯑꯣꯏꯕ ꯇꯥꯔꯒꯗꯤ VDFꯅ ꯂꯩꯉꯥꯛ ꯍꯟꯕ ꯁꯥꯁꯣꯟꯒꯨꯝ ꯇꯧꯕꯤꯒꯅꯣꯕ꯫ ꯖꯨꯗꯤꯁꯤꯌꯔꯤꯁꯤ ꯃꯄꯥꯡꯒꯜ ꯀꯜꯍꯟꯁꯦꯕ꯫ ꯖꯨꯗꯤꯁꯤꯌꯔꯤ ꯃꯄꯥꯡꯒꯜ ꯁꯣꯟꯊꯅꯉꯥꯏ ꯂꯦꯖꯤꯁꯂꯦꯆꯔꯁꯤꯡꯅ ꯑꯗꯨꯛꯀꯤ ꯃꯇꯤꯛ ꯇꯧꯋꯦ ꯍꯥꯏꯕꯁꯦ ꯃꯌꯦꯛ ꯁꯦꯡꯅ ꯈꯪꯕ ꯋꯥꯐꯝꯅꯦꯕ꯫ ꯑꯗꯨꯒꯤ ꯈꯨꯗꯝꯅꯤ ꯍꯧꯖꯤꯛ ꯑꯩꯈꯣꯏꯗ ꯊꯦꯡꯅꯔꯤꯕ ꯄꯣꯠꯁꯦ꯫ ꯃꯅꯤꯄꯨꯔꯒꯤ ꯄ꯭ꯔꯖꯥ ꯂꯥꯈ 27-8ꯁꯤꯕꯨ ꯃꯥꯏꯑꯣꯟ ꯆꯨꯝꯅ ꯄꯨꯅꯉꯥꯏ ꯍꯣꯠꯅꯕꯗ ꯃꯅꯤꯄꯨꯔꯒꯤ CSOꯁꯤꯡ, ꯅꯨꯄꯤꯒꯤꯗꯃꯛꯇ, ꯄꯥꯔꯇꯤꯀꯨꯂꯔꯂꯤ ꯅꯨꯄꯤꯒꯤ NGOꯁꯤꯡꯗꯤ ꯄ꯭ꯔꯤꯊꯤꯕꯤꯒꯤ ꯑꯇꯩꯒ ꯐꯤꯗꯝꯅꯉꯥꯏ ꯂꯩꯇꯦ꯫ ꯐ꯭ꯔꯟꯇꯦꯟ ꯑꯣꯔꯒꯅꯥꯏꯖꯦꯁꯟꯁꯨ ꯅꯠꯇꯦ, ꯀꯅꯥꯒꯨꯝꯕꯅ ꯁ꯭ꯄꯣꯟꯁꯔ ꯇꯧꯔꯒ, ꯄꯤꯟ ꯄꯣꯏꯟ ꯇꯧꯔꯒ ꯐ꯭ꯔꯟꯇꯦꯟ ꯑꯣꯏꯕ ꯑꯣꯔꯒꯅꯥꯏꯖꯦꯁꯟꯗꯨꯁꯨ ꯅꯠꯇꯦ꯫ ꯆꯣꯛꯊꯕ ꯂꯩꯇꯅ ꯆꯍꯤ ꯀꯌꯥ ꯅꯨꯄꯤꯁꯤꯡꯒꯤꯗꯃꯛꯇ, ꯁꯦꯐꯒꯥꯔꯗꯀꯤꯗꯃꯛꯇ ꯇꯧꯔꯛꯏꯕ NGOꯁꯤꯡꯁꯦ, ꯃꯈꯣꯏꯁꯤꯡꯁꯤꯒꯤ ꯂꯨꯆꯤꯡ ꯃꯈꯥꯗ ꯑꯩꯅ ꯁꯖꯦꯁꯟ ꯑꯃ ꯍꯥꯏꯅꯤꯡꯕꯗꯤ, ꯀꯨꯏꯔꯦ ꯐꯨꯠꯄꯥꯠꯇ, ꯂꯝꯕꯤ ꯁꯣꯔꯣꯛꯇ ꯄꯨꯂꯤꯁꯀꯤ ꯃꯤꯅꯣꯛ ꯃꯩꯁꯥ, ꯁꯤꯐꯥꯏꯒꯤ ꯆꯩꯅꯥ ꯈꯥꯡꯕ ꯂꯩꯕꯁꯦ ꯉꯁꯤ ꯑꯃꯨꯛ ꯅꯧꯍꯧꯅꯅ ꯑꯃꯨꯛ ꯇꯥꯛꯇ꯭ꯔꯒꯁꯨ ꯌꯥꯔꯦ꯫ ꯑꯩꯈꯣꯏꯅ IPSꯀꯤ ꯃꯇꯥꯡꯗꯨꯝꯇꯪꯒ ꯁꯦꯡꯗꯣꯛꯀꯦ꯫ ꯌꯨꯅꯤꯐꯣꯔꯝꯗ ꯂꯩꯕ ꯑꯦꯛꯇꯤꯚ ꯁꯥꯔꯚꯤꯁꯁꯤꯡꯁꯤꯗꯤ ꯃꯈꯣꯏꯗꯤ ꯄ꯭ꯔꯣꯇꯦꯁ ꯇꯧꯕ ꯌꯥꯗꯕ ꯑꯃꯈꯛ ꯂꯩ꯫ ꯃꯗꯨꯅ ꯃꯔꯝ ꯑꯣꯏꯗꯨꯅ ꯊꯋꯥꯏ ꯆꯥꯕꯁꯨ ꯆꯥꯛꯅ IPS ꯅꯨꯄꯤꯗꯨꯅ ꯀꯌꯥꯝ ꯃꯇꯤꯛ ꯈꯥꯡꯉꯝꯒꯗꯒꯦ ꯍꯥꯏꯕꯗꯤ, ꯅꯍꯥꯛꯇꯪꯒꯤ ꯃꯥꯒꯤ IPS ꯍꯥꯏꯕ ꯇꯦꯛꯇꯨ ꯂꯧꯊꯣꯛꯑꯒ ꯃꯤꯆꯝ ꯅꯨꯄꯤ ꯑꯃꯅꯦꯅ, ꯂꯩꯁꯥꯕꯤ ꯃꯆꯥ ꯑꯃꯅꯦꯅ ꯅꯍꯥꯛ ꯈꯜꯂꯨ, ꯅꯪ ꯀꯔꯝꯍꯥꯏꯅ ꯂꯩꯔꯝꯒꯗꯒꯦ ꯑꯗꯨ ꯈꯟꯕꯤꯌꯣ꯫ ꯑꯗꯨꯒꯤ ꯔꯣꯜꯗꯨꯅꯦꯕ ꯉꯁꯤ ꯑꯩꯈꯣꯏꯒꯤ ꯏꯟꯗꯤꯖꯤꯅꯁ ꯋꯨꯃꯟ ꯐꯣꯔꯝ ꯃꯅꯤꯄꯨꯔꯅ ꯄꯨꯊꯣꯔꯛꯑꯒ ꯑꯃꯗꯤ ꯋꯥꯔꯗꯀꯨꯝꯕꯅ ꯄꯨꯊꯣꯔꯛꯑꯒ ꯉꯁꯤ ꯃꯌꯥꯝꯗ ꯈꯟꯅꯔꯛꯏꯁꯦ꯫ ꯑꯗꯣ ꯑꯩꯒꯤ ꯑꯔꯣꯏꯕ ꯁꯖꯦꯁꯟ ꯇꯦꯟꯁꯤꯜꯂꯛꯄꯗ ꯍꯥꯏꯕ ꯇꯥꯔꯒꯗꯤ ꯑꯩ ꯁꯨꯃꯥꯏꯅ ꯈꯜꯍꯟꯅꯤꯡꯉꯦ꯫ ꯑꯩꯈꯣꯏꯒꯤ ꯂꯝꯗꯝꯁꯤꯗ ꯂꯩꯔꯤꯕ ꯁꯤꯚꯤꯜ ꯁꯣꯁꯥꯏꯇꯤ ꯑꯣꯔꯒꯅꯥꯏꯖꯦꯁꯟꯁꯤꯡ, ꯏꯟꯇꯦꯂꯦꯛꯆꯨꯋꯦꯜꯁꯤꯡ, ꯚꯣꯂꯟꯇꯤꯌꯔ ꯑꯣꯔꯒꯅꯥꯏꯖꯦꯁꯟꯁꯤꯡ, NGOꯁꯤꯡꯁꯤꯒꯤ ꯑꯄꯨꯟꯕ ꯃꯤꯁꯟ ꯇꯤꯝ ꯑꯃꯈꯛ ꯑꯩ ꯁꯦꯝꯍꯟꯅꯤꯡꯉꯤ꯫ ꯀꯔꯝꯕ ꯃꯤꯁꯟ ꯇꯤꯝꯅꯣ ꯍꯥꯏꯕ ꯃꯇꯝꯗ, ꯃꯤꯁꯟ ꯑꯒꯦꯟꯁ ꯗ꯭ꯔꯥꯀꯣꯅꯤꯌꯟ ꯂꯣ ꯍꯥꯏꯅ꯫ ꯃꯃꯤꯡꯗꯨꯗꯤ ꯁꯕꯖꯦꯛꯇꯨ ꯆꯥꯟꯅꯕ ꯑꯗꯨꯝ ꯇꯧꯁꯤ꯫ ꯑꯩꯅ ꯐꯥꯎꯖꯕꯅꯤꯀꯣ, ꯁꯣ ꯐꯥꯔ ꯑꯩ ꯆꯍꯤ 18, 20ꯒꯨꯝꯕ ꯃꯁꯤꯒꯤ ꯑꯐꯥꯒꯤ ꯁꯨꯝ ꯉꯥꯡꯉ ꯂꯥꯛꯄꯗ ꯑꯩꯁꯨ ꯑꯦꯛꯖꯣꯁ ꯑꯣꯏꯔꯕꯅꯦ꯫ Mission against draconian law. Draconian law means ꯑꯐꯁꯐꯥꯁꯤꯅꯤꯀꯣ, ꯑꯩꯈꯣꯏꯅ ꯃꯌꯥꯝ ꯈꯪꯅꯩꯁꯦ꯫ ꯃꯁꯤ ꯗ꯭ꯔꯥꯀꯣꯅꯤꯌꯟ ꯂꯣꯅ ꯍꯥꯏꯌꯦꯅ ꯏꯟꯗꯤꯌꯥꯒꯤ ꯁꯨꯄ꯭ꯔꯤꯝ ꯀꯣꯔꯠꯅ, ꯏꯟꯗꯤꯌꯥꯒꯤ ꯄ꯭ꯔꯁꯤꯗꯦꯟꯠꯅ ꯂꯣꯏꯅꯃꯛ ꯍꯥꯏꯔꯕꯅꯦ꯫ ꯑꯗꯨꯒꯤ ꯃꯤꯁꯟ ꯑꯃ ꯁꯦꯝꯃꯕ꯫ ꯑꯗꯨꯒ ꯑꯩꯈꯣꯏ ꯃꯤꯁꯟꯁꯤꯅ ꯀꯃꯥꯏꯅ ꯇꯧꯒꯗꯒꯦ ꯍꯥꯏ ꯃꯇꯝꯗ, ꯃꯅꯤꯄꯨꯔꯤ ꯑꯩꯈꯣꯏꯒꯤ ꯂꯩꯃꯤꯟꯅꯔꯤꯕ ꯑꯩꯈꯣꯏꯒꯤ ꯄꯣꯂꯤꯇꯤꯁꯤꯌꯥꯟꯁꯤꯡꯁꯦ ꯚꯥꯞ ꯇꯥꯃꯤꯟꯅꯕ ꯑꯃ ꯆꯪꯉꯦꯕ꯫ ꯃꯅꯤꯄꯨꯔꯒꯤ ꯄꯣꯂꯤꯇꯤꯀꯦꯜ ꯂꯤꯗꯔꯁꯤꯡꯁꯦ ꯑꯃꯨꯛꯇꯪ ꯐꯝꯃꯤꯟꯅꯁꯦꯅ ꯑꯩꯈꯣꯏ ꯀꯟꯐꯔꯦꯟꯁ ꯑꯃ ꯅꯠꯇ꯭ꯔꯒ ꯃꯈꯣꯏ ꯕꯥꯔꯇꯣꯟ ꯇꯧꯔꯒ ꯑꯩꯈꯣꯏ ꯐꯝꯃꯤꯟꯅꯔꯁꯤ꯫ ꯑꯠꯆꯥ, ꯑꯗꯨꯒꯤ ꯃꯇꯨꯡꯗ ꯃꯈꯣꯏꯒꯤ ꯃꯣꯠꯁꯤ ꯂꯧꯔꯁꯤ꯫ ꯗ꯭ꯔꯥꯀꯣꯅꯤꯌꯟ ꯂꯣꯁꯤ ꯂꯧꯊꯣꯛꯄ, ꯑꯁꯥꯝ ꯔꯥꯏꯐꯜꯁ ꯃꯅꯤꯄꯨꯔꯗꯒꯤ ꯂꯧꯊꯣꯛꯄ ꯍꯥꯏꯕꯁꯦ ꯌꯥꯅꯤꯡꯕ꯭ꯔꯥ ꯌꯥꯅꯤꯡꯗꯕ꯭ꯔꯥ? ꯅꯪꯒꯤ ꯄꯣꯂꯤꯇꯤꯀꯦꯜ ꯄꯥꯔꯇꯤꯒꯤ ꯃꯣꯠ ꯀꯔꯤꯅꯣ, ꯑꯩꯁꯨ ꯈꯪꯗꯣꯛꯑꯁꯦ꯫ ꯃꯅꯤꯄꯨꯔ ꯅꯨꯡꯁꯤꯕ, ꯃꯅꯤꯄꯨꯔ ꯄ꯭ꯔꯖꯥꯕꯨ ꯀꯟꯅꯤꯡꯕ ꯄꯣꯂꯤꯇꯤꯀꯦꯜ ꯄꯥꯔꯇꯤ ꯀꯅꯥꯅꯣ ꯈꯪꯉꯁꯤ꯫ ꯃꯗꯨꯗ ꯅꯦꯛꯁ ꯁ꯭ꯇꯦꯞꯇ ꯑꯃꯨꯛꯀ ꯑꯩꯈꯣꯏꯒꯤ ꯂꯦꯖꯤꯁꯂꯦꯆꯔꯁꯤꯡꯁꯦ ꯚꯣꯠ ꯀꯥꯈꯤꯕ ꯅꯨꯃꯤꯠꯇꯒꯤꯗꯤ ꯄ꯭ꯔꯖꯥꯅ ꯑꯃꯗꯤ ꯁꯤꯚꯤꯜ ꯁꯣꯁꯥꯏꯇꯤꯁꯤꯡꯅ ꯃꯥꯡ ꯃꯥꯡ ꯑꯣꯟꯁꯟꯅꯔꯒ ꯐꯝꯃꯤꯟꯅꯕꯒꯤ ꯔꯨꯝ ꯑꯃ ꯐꯥꯎꯕ ꯂꯩꯇꯦ꯫ ꯃꯈꯣꯏꯒꯤꯗꯃꯛꯇꯗꯤ ꯂꯨꯄꯥ ꯀꯔꯣꯔ 200-300 ꯆꯪꯅ ꯆꯤꯡꯃꯩꯔꯣꯡꯗ ꯁꯥꯔꯤꯕ ꯑꯆꯧꯕ ꯃꯥꯍꯣꯜꯁꯦ, ꯏꯟꯗꯤꯌꯥꯒꯤ ꯑꯣꯏꯅ ꯈ꯭ꯋꯥꯏꯗꯒꯤ ꯐꯖꯕ ꯑꯦꯁꯦꯝꯕ꯭ꯂꯤ ꯍꯣꯜꯁꯦ ꯑꯁꯤꯗ ꯂꯩꯈꯤꯕꯅꯤ꯫ ꯑꯩꯈꯣꯏ ꯄ꯭ꯔꯖꯥꯒꯤ ꯑꯄꯥꯝꯕꯁꯤ ꯑꯩꯈꯣꯏꯒ ꯍꯛꯊꯦꯡꯅꯔꯒ ꯏꯟꯇꯔꯦꯛ ꯇꯧꯕꯒꯤ ꯔꯨꯝ ꯂꯩꯇꯕꯅꯤꯅ, ꯑꯗꯨꯒꯨꯝꯕ ꯃꯤꯁꯟ ꯇꯤꯝ ꯑꯗꯨꯅ ꯃꯅꯤꯄꯨꯔꯒꯤ MLA 60ꯁꯦ ꯑꯝꯇꯪ ꯐꯝꯃꯤꯟꯅꯁꯦ ꯍꯥꯏꯅ ꯑꯩꯈꯣꯏ ꯇꯦꯕꯜ ꯇꯧꯃꯤꯟꯅꯔꯁꯤ꯫ ꯗ꯭ꯔꯥꯀꯣꯅꯤꯌꯟ ꯂꯣꯁꯤ ꯂꯧꯊꯣꯛꯄ ꯄꯥꯝꯕ꯭ꯔꯥ ꯄꯥꯝꯗꯕ꯭ꯔꯥ ꯅꯈꯣꯏ? ꯄꯥꯝꯗ꯭ꯔꯒꯅ ꯄꯥꯝꯗꯕꯒꯤ ꯃꯔꯝ ꯄꯤꯕꯤꯌꯨ꯫ ꯄꯥꯝꯃꯒꯅ ꯃꯁꯤ ꯄꯥꯝꯃꯤ ꯍꯥꯏꯕꯁꯦ, ꯖꯦꯅꯨꯏꯟ ꯑꯣꯏꯕ ꯗꯤꯃꯥꯟꯅꯤ ꯍꯥꯏꯕꯁꯦ ꯑꯩꯈꯣꯏꯗ ꯀꯃꯦꯟ ꯄꯤꯕꯤꯌꯣ, ꯃꯅꯤꯄꯨꯔ ꯄ꯭ꯔꯖꯥ ꯑꯃ ꯑꯣꯏꯅ ꯍꯥꯏꯅ ꯉꯥꯛꯇꯪ ꯃꯈꯣꯏꯗ ꯊꯝꯁꯦ꯫ ꯑꯣꯀꯦ, ꯀꯔꯤꯒꯨꯝꯕ ꯃꯗꯨꯒꯤ ꯃꯤꯁꯟꯗꯨꯗ ꯑꯩꯈꯣꯏꯅ ꯃꯈꯣꯏꯕꯨ ꯐꯝꯃꯤꯟꯅꯁꯦ ꯍꯥꯏꯕ ꯌꯥꯗ꯭ꯔꯒꯁꯨ, ꯑꯩꯈꯣꯏ MLA 60ꯁꯤꯒꯤ ꯃꯌꯨꯝꯗ ꯃꯥꯒꯤ ꯃꯥꯒꯤ ꯕꯪꯒ꯭ꯂꯣꯗ ꯆꯠꯂꯒ ꯁꯤꯒꯅꯦꯆꯔ ꯀꯦꯝꯄꯦꯟ ꯑꯃꯃꯝ ꯂꯧꯔꯁꯤ꯫ ꯑꯩꯈꯣꯏ ꯃꯤꯁꯟ ꯑꯒꯦꯟꯁ ꯗ꯭ꯔꯥꯀꯣꯅꯤꯌꯟ ꯂꯣ ꯍꯥꯏꯕ ꯇꯤꯝꯁꯤꯅ ꯁꯤꯒꯅꯦꯆꯔ ꯀꯦꯝꯄꯦꯟ ꯑꯃ ꯂꯧꯔꯒ MLAꯁꯤꯡꯗꯒꯤ ꯋꯦꯗꯔ ꯗ꯭ꯔꯥꯀꯣꯅꯤꯌꯟ ꯂꯣꯁꯤ ꯃꯅꯤꯄꯨꯔꯗꯒꯤ ꯂꯧꯊꯣꯛꯄ, Armed Forces Special Power Act ꯂꯧꯊꯣꯛꯄ, ꯑꯁꯥꯝ ꯔꯥꯏꯐꯜꯁ ꯃꯅꯤꯄꯨꯔꯗꯒꯤ ꯂꯧꯊꯣꯛꯈꯤꯕꯁꯦ ꯑꯗꯣꯝ ꯃꯅꯤꯄꯨꯔꯒꯤ ꯂꯦꯖꯤꯁꯂꯦꯆꯔ ꯑꯃ ꯑꯣꯏꯅ, ꯏꯂꯦꯛꯇꯦꯗ ꯃꯦꯝꯕꯔ ꯑꯃ ꯑꯣꯏꯅ ꯅꯍꯥꯛ ꯌꯥꯅꯤꯡꯕ꯭ꯔꯥ ꯌꯥꯅꯤꯡꯗꯕ꯭ꯔꯥ ꯍꯥꯏꯌꯨ ꯍꯥꯏꯕ ꯋꯥꯐꯝꯁꯦ ꯁꯤꯒꯅꯦꯆꯔ ꯀꯦꯝꯄꯦꯟꯁꯤ ꯇꯧꯔꯒ ꯑꯩꯈꯣꯏꯅ ꯃꯁꯤ ꯏꯟꯗꯤꯌꯥ ꯂꯩꯉꯥꯛꯇ, ꯌꯨꯅꯥꯏꯇꯦꯗ ꯅꯦꯁꯟꯗ, ꯐꯣꯔꯝ ꯀꯌꯥꯗ ꯑꯩꯈꯣꯏ ꯃꯁꯤ ꯐꯖꯅ ꯑꯩꯈꯣꯏ ꯄ꯭ꯔꯖꯦꯟ ꯇꯧꯔꯁꯦ ꯍꯥꯏꯅ꯫ ꯉꯁꯤ ꯀꯌꯥꯝ ꯀꯨꯏꯅ, ꯉꯁꯥꯏ ꯌꯦꯡꯉꯣ, ꯐꯝꯕ ꯍꯧꯔꯛꯄꯗ ꯃꯤ ꯔꯦꯂꯤꯒꯤ ꯀꯌꯥꯝ ꯋꯥꯔꯛꯏ, ꯑꯗꯨꯕꯨ ꯑꯊꯥꯞ ꯑꯊꯥꯞꯄ ꯃꯐꯝꯗꯒꯤ ꯂꯥꯛꯄ ꯃꯤꯁꯤꯡ, ꯁꯥꯇ꯭ꯔ ꯁꯥꯇ꯭ꯔꯤꯁꯤꯡ ꯋꯥꯕꯅꯤꯅ ꯑꯩꯈꯣꯏꯅ ꯃꯤꯇꯤꯡꯅꯦ, ꯃꯤꯇꯤꯡꯅꯦꯅ ꯔꯦꯂꯤꯅꯦ ꯇꯧꯔꯒ ꯍꯣꯠꯅꯔꯛꯄꯁꯤꯗ ꯃꯅꯤꯄꯨꯔ ꯄ꯭ꯔꯖꯥꯁꯦ ꯑꯩꯈꯣꯏ ꯋꯥꯃꯤꯟꯅꯔꯦ꯫ ꯑꯗꯨ ꯑꯣꯏꯕ ꯇꯥꯔꯒꯗꯤ ꯑꯩꯅ ꯁꯤꯒꯨꯝꯕ ꯑꯩꯅ ꯄꯨꯊꯣꯛꯆꯩꯕ, ꯑꯩꯅ ꯍꯧꯗꯣꯛꯆꯩꯕ ꯃꯦꯊꯣꯗꯣꯂꯣꯖꯤꯁꯤ ꯀꯔꯤꯒꯨꯝꯕ ꯈꯨꯗꯣꯡ ꯆꯥꯔꯗꯤ ꯑꯦꯄ꯭ꯂꯥꯏ ꯇꯧꯃꯤꯟꯅꯁꯤ꯫ ꯑꯗꯨꯒ ꯃꯅꯤꯄꯨꯔ ꯂꯩꯉꯥꯛꯁꯦ ꯄ꯭ꯔꯖꯥꯒꯤ ꯗꯤꯃꯥꯟ ꯂꯩꯇ꯭ꯔꯒꯁꯨ ꯑꯩꯈꯣꯏꯅꯗꯤ ꯍꯥꯏ, ꯃꯅꯤꯄꯨꯔꯒꯤ ꯂꯩꯉꯥꯛ ꯂꯤꯗꯔꯁꯤꯡꯁꯤ ꯁꯣꯁꯤꯌꯦꯜ ꯋꯥꯔꯀꯔ ꯇꯦꯒ ꯄꯥꯏꯔ ꯄꯥꯏꯔꯒ ꯆꯠꯈꯤꯕ MLA minister ꯌꯥꯝ ꯌꯥꯎꯏ꯫ ꯅꯈꯣꯏꯁꯨ ꯄ꯭ꯔꯖꯥꯒꯤ ꯃꯨꯞꯃꯦꯟ ꯁꯤꯈꯛ ꯉꯥꯏꯗ꯭ꯔꯒꯁꯨ, ꯑꯁꯥꯝ ꯔꯥꯏꯐꯜꯁꯀꯨꯝꯕ, ꯗ꯭ꯔꯥꯀꯣꯅꯤꯌꯟ ꯂꯣꯒꯨꯝꯕ, ꯑꯐꯁꯄꯥꯒꯨꯝꯕ, ꯁꯤꯒꯨꯝꯕꯁꯤꯗꯤ NGOꯁꯤꯡꯁꯤꯅ ꯃꯅꯤꯄꯨꯔ ꯄ꯭ꯔꯖꯥꯅ ꯁꯥꯇ꯭ꯔ ꯁꯥꯇ꯭ꯔꯤ ꯀꯌꯥꯅ ꯍꯧꯔꯛꯏꯁꯦ ꯈꯪꯕ ꯃꯇꯝ ꯑꯣꯏꯔꯦ꯫ ꯅꯈꯣꯏꯗ ꯊꯤꯜꯂꯒ ꯇꯥꯛꯇ꯭ꯔꯒꯁꯨ ꯍꯥꯏꯕ ꯋꯥꯐꯝꯁꯤ ꯊꯝꯖꯔꯒ ꯉꯁꯤꯒꯤ ꯇꯤꯜꯂꯤꯕ ꯑꯃꯗꯤ ꯁꯤꯜꯂꯤꯕ ꯑꯣꯔꯒꯅꯥꯏꯖꯔꯕꯨ ꯍꯥꯏꯅꯤꯡꯉꯥꯏ ꯂꯩꯇꯅ ꯊꯥꯒꯠꯆꯔꯤ꯫ Thank you all of you. ꯑꯣꯖꯥ ꯑꯦꯗꯚꯣꯀꯦꯠ ꯔꯕꯤ ꯈꯥꯟꯕꯨ ꯍꯟꯅ ꯍꯟꯅ ꯊꯥꯒꯠꯆꯔꯤ꯫ ꯃꯊꯪꯒꯤ ꯁ꯭ꯄꯤꯀꯔꯅ ꯏꯀꯥꯏ ꯈꯨꯝꯅꯖꯔꯤꯕꯤ ꯃꯤꯡ ꯑꯣꯏꯅ ꯄꯟꯖꯔꯕꯗ ꯋꯣꯟꯆꯨꯏ, ꯁꯦꯀ꯭ꯔꯦꯇꯔꯤ, CPWFꯄꯨ ꯋꯥꯍꯩ ꯈꯔ ꯊꯝꯕꯤꯅꯕ ꯅꯤꯡꯁꯤꯡꯖꯔꯤ꯫ ꯑꯍꯥꯟꯕꯃꯛꯇ ꯏꯁꯣꯔꯕꯨ ꯌꯥꯝ ꯊꯥꯒꯠꯆꯩ꯫ ꯑꯗꯨꯒ ꯗꯥꯏꯁꯇ ꯂꯦꯡꯕꯤꯔꯤꯕ ꯑꯣꯖꯥ ꯃꯌꯥꯝ, ꯑꯗꯨꯒ ꯂꯥꯛꯄꯤꯔꯤꯕ ꯏꯆꯤꯜ ꯏꯅꯥꯎ ꯃꯌꯥꯝꯕꯨꯁꯨ ꯑꯩꯍꯥꯛꯅ ꯏꯀꯥꯏ ꯈꯨꯝꯅꯕ ꯎꯠꯆꯔꯤ꯫ ꯑꯩꯒꯤ ꯃꯣꯠꯇꯗꯤ ꯑꯩ ꯃꯃꯥꯡꯗ ꯔꯤꯁꯣꯔꯁ ꯄꯔꯁꯟꯁꯤꯡꯅ ꯉꯥꯡꯈ꯭ꯔꯕꯗꯣ ꯑꯃꯨꯛ ꯍꯟꯅ ꯍꯥꯏꯔꯔꯣꯏ꯫ ꯑꯗꯨꯕꯨ ꯑꯩꯒꯤ ꯂꯥꯏꯐ ꯑꯦꯛꯁꯄꯤꯔꯤꯌꯦꯟꯁꯇ ꯑꯩꯅ ꯊꯦꯡꯅꯔꯨꯕ ꯑꯩ ꯈꯤꯇꯪ ꯍꯥꯏꯖꯒꯦ꯫ ꯑꯩ ꯇꯁꯦꯡꯃꯛ ꯑꯩ ꯑꯁꯥꯝ ꯔꯥꯏꯐꯜ ꯍꯥꯏꯕꯁꯤ ꯑꯩ ꯇꯣꯇꯦꯜꯂꯤ ꯑꯩ ꯄꯥꯝꯖꯗꯦ꯫ ꯑꯁꯥꯝ ꯔꯥꯏꯐꯜꯁꯤꯅ ꯑꯩꯈꯣꯏꯒꯤ ꯃꯅꯤꯄꯨꯔꯒꯤ ꯄ꯭ꯔꯖꯥꯁꯤꯡꯒꯤ ꯀꯣꯛꯁꯤ ꯃꯣꯏꯅ ꯁꯨꯃꯥꯏꯅ ꯂꯩꯔꯒ ꯀꯔꯝꯍꯥꯏꯅ ꯁꯥꯟꯅꯕ꯭ꯔꯥ ꯍꯥꯏꯕꯗꯣ ꯑꯩꯈꯣꯏ ꯉꯥꯛꯇꯪ ꯑꯩꯈꯣꯏ ꯈꯟꯃꯤꯟꯅꯁꯦ꯫ ꯃꯣꯏꯅ ꯁ꯭ꯀꯨꯜꯗ ꯐꯤꯇꯔ, ꯀꯝꯄ꯭ꯌꯨꯇꯔ ꯈꯔ ꯄꯤꯕ ꯁꯥꯒꯅꯤ, ꯑꯗꯨꯒ ꯃꯣꯏꯅ ꯈꯨꯗꯣꯡꯆꯥꯕ ꯑꯌꯥꯝꯕ ꯂꯧꯒꯅꯤ꯫ ꯆꯤꯡꯗꯁꯨ ꯑꯗꯨꯃꯥꯏꯅ ꯑꯣꯏꯕꯅꯤ꯫ ꯆꯤꯡꯗ ꯍꯧꯖꯤꯛ ꯌꯦꯡꯉꯣ, ꯏꯁꯤꯡ ꯏꯐꯨꯠ ꯑꯐꯕ ꯊꯣꯛꯄ, ꯆꯤꯡꯒꯤ ꯃꯤꯁꯤꯡꯅ, ꯈꯨꯟꯁꯤꯡꯅ ꯊꯛꯀꯗꯕ ꯏꯁꯤꯡꯗꯨ ꯁꯤꯐꯥꯏꯁꯤꯡꯅ ꯑꯣꯀꯨꯄꯥꯏ ꯇꯧꯕꯒꯤ ꯈꯨꯟꯒꯤ ꯃꯤꯁꯤꯡꯗꯤ ꯏꯁꯤꯡ ꯊꯛꯄ ꯐꯪꯗꯦ꯫ ꯑꯅꯤꯁꯨꯕꯗ, ꯃꯐꯝ ꯐꯖ ꯐꯖꯕ ꯂꯩꯕ ꯃꯌꯥꯝꯗꯨꯁꯨ ꯁꯤꯐꯥꯏꯁꯤꯡꯅ, ꯑꯁꯥꯝ ꯔꯥꯏꯐꯜꯁꯤꯡꯅ ꯑꯣꯀꯨꯄꯥꯏ ꯇꯧꯔꯒ ꯃꯐꯝꯁꯨ ꯃꯣꯏꯅ ꯂꯧꯊꯣꯛꯑꯦ꯫ ꯑꯗꯒꯤ ꯂꯧ ꯆꯟꯕ, ꯂꯧ ꯆꯠꯄ ꯃꯤꯗꯁꯨ ꯃꯣꯏꯒꯤ ꯄꯦꯇ꯭ꯔꯣꯂꯤꯡ ꯍꯥꯏꯕ꯭ꯔꯥ, ꯅꯣꯡꯃꯩ ꯄꯥꯏꯔꯒ ꯂꯧꯗꯨ ꯁꯤꯐꯥꯏꯅ ꯊꯜꯂꯒ ꯂꯩꯕ ꯃꯇꯝꯗ ꯑꯉꯥꯡ ꯅꯨꯄꯤꯁꯤꯡꯗꯤ ꯂꯧ ꯁꯨꯕ ꯀꯤꯕꯒꯤ ꯁꯨꯗꯕꯤꯗ ꯍꯜꯂꯛꯄ ꯃꯌꯥꯝꯁꯨ ꯊꯦꯡꯅꯩ꯫ ꯑꯗꯨ ꯉꯥꯛꯇ ꯅꯠꯇꯅ ꯆꯤꯡꯒꯤ ꯌꯦꯟ ꯑꯣꯛ ꯂꯩꯕꯗꯨ ꯁꯤꯐꯥꯏ ꯑꯁꯥꯝ ꯔꯥꯏꯐꯜꯁꯤꯡꯅ ꯆꯥꯅꯤꯡꯕ ꯃꯇꯝꯗ ꯂꯥꯛꯔꯒ 500ꯗ ꯌꯣꯟꯒꯗꯕ ꯌꯦꯟꯗꯨ ꯃꯣꯏꯅ ꯂꯨꯄꯥ 100 ꯄꯤꯔꯒ ꯑꯗꯨꯝ ꯂꯧꯊꯣꯛꯄꯤꯔꯒ ꯁꯨꯃꯥꯏꯅ ꯇꯣꯔꯆꯔ ꯃꯌꯥꯝ ꯄꯤꯔꯒ ꯂꯩꯕꯅꯤ꯫ ꯑꯃꯔꯣꯝꯗ ꯍꯥꯏꯔꯒ ꯇꯝꯒꯤ ꯃꯤꯁꯤꯡꯗꯤ ꯑꯦꯋꯦꯔꯅꯦꯁꯁꯤ ꯈꯔ ꯂꯩꯕꯒꯤꯀꯣ, ꯑꯦꯅꯤ ꯏꯁꯨ ꯐꯪꯕ ꯃꯇꯝꯗ, ꯑꯦꯅꯤ ꯀꯔꯤꯅꯣ ꯚꯤꯛꯇꯤꯝ ꯐꯪꯕ ꯃꯇꯝꯗ ꯐꯣꯡꯊꯣꯛꯑꯦꯕꯀꯣ꯫ ꯑꯩꯕꯨ ꯁꯨꯃꯥꯏꯅ ꯇꯧꯕꯤꯔꯦ, ꯃꯐꯝꯗꯨꯗ ꯑꯗꯨꯃꯥꯏꯅ ꯇꯧꯔꯦ, ꯐꯣꯡꯊꯣꯛꯑꯦꯕ꯫ ꯑꯩꯈꯣꯏꯒꯤ ꯆꯤꯡꯃꯤꯁꯤꯡꯗꯤ ꯂꯣꯠꯁꯤꯜꯂꯒ, ꯂꯣꯠꯁꯤꯜꯂꯒ ꯑꯗꯨꯝ ꯊꯝꯔꯒ ꯂꯩꯕꯅꯦꯕꯀꯣ꯫ ꯑꯗꯨꯅ ꯆꯤꯡꯒꯤ ꯃꯤꯁꯤꯡꯁꯦ ꯑꯗꯨꯛꯀꯤ ꯃꯇꯤꯛ ꯋꯥꯏꯌꯦ꯫ ꯏꯁꯤꯡ ꯑꯐꯕ ꯍꯥꯏꯌꯣ, ꯁꯤꯐꯥꯏꯁꯤꯡꯅ ꯊꯛꯇꯣꯛꯑꯦ꯫ ꯃꯐꯝ ꯑꯐꯕ ꯍꯥꯏꯌꯣ, ꯑꯁꯥꯝ ꯔꯥꯏꯐꯜꯅ ꯂꯩꯊꯣꯛꯈ꯭ꯔꯦ ꯀꯣ꯫ ꯌꯦꯟ ꯌꯣꯛꯑꯣ, ꯑꯁꯥꯝ ꯔꯥꯏꯐꯜꯅ ꯃꯃꯜ ꯍꯣꯡꯅ ꯄꯤꯅꯤꯡꯉ ꯄꯤꯕ, ꯄꯤꯅꯤꯡꯗ꯭ꯔ ꯇꯣꯛꯑꯦ꯫ ꯑꯗꯣ ꯈꯨꯟꯗ ꯂꯩꯁꯥꯕꯤ ꯈꯔ ꯐꯖꯕ ꯊꯣꯛꯑꯦ, ꯑꯁꯥꯝ ꯔꯥꯏꯐꯜꯅ ꯂꯧꯊꯣꯛꯄꯤꯔꯦ, ꯑꯉꯥꯡ ꯄꯣꯛꯄꯤꯔꯦ꯫ ꯀꯣꯟꯅꯗꯤ ꯃꯣꯏ ꯄꯣꯁꯇꯤꯡ ꯍꯟꯕ ꯃꯇꯝꯗ ꯅꯨꯄꯤꯗꯨꯗꯤ ꯑꯗꯨꯝ ꯂꯪꯊꯣꯛꯄꯤꯔꯝꯃꯦ꯫ ꯈꯨꯟ ꯃꯌꯥꯝꯗ ꯆꯠꯂꯣ, ꯑꯁꯥꯝ ꯔꯥꯏꯐꯜ ꯂꯩꯕ ꯀꯦꯝ ꯈꯨꯗꯤꯡꯃꯛꯇ ꯑꯁꯥꯝ ꯔꯥꯏꯐꯜꯒꯤ ꯑꯉꯥꯡ ꯂꯩꯇꯦ ꯍꯥꯏꯕꯗꯨ ꯂꯩꯇꯕꯅꯤ꯫ ꯑꯩꯅ ꯑꯔꯣꯏꯕꯗ ꯍꯥꯏꯅꯤꯡꯕ ꯑꯃ, ꯑꯩꯈꯣꯏꯒꯤ ꯁꯤꯗ ꯌꯥꯝꯅ ꯅꯛꯅꯕ ꯁꯤ ꯃꯟꯇ꯭ꯔꯤ ꯄꯨꯈ꯭ꯔꯤ꯫ ꯑꯩꯈꯣꯏꯅ ꯁꯤꯗꯗꯤ ꯑꯩꯈꯣꯏꯒꯤ ꯂꯝꯁꯤ ꯂꯝ ꯃꯆꯥꯅꯤ, ꯑꯩꯒꯤ ꯂꯝ ꯃꯥꯅ ꯈꯔ ꯁꯣꯛꯑꯦ, ꯃꯥꯅ ꯈꯔ ꯁꯣꯛꯑꯦ, ꯆꯪꯉꯣ ꯊꯣꯛꯑꯣ, ꯑꯩꯈꯣꯏ ꯀ꯭ꯔꯤꯛ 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 ꯌꯦꯟꯅꯔꯒ ꯂꯩꯌꯦ꯫ ꯑꯁꯥꯝ ꯔꯥꯏꯐꯜꯅ ꯃꯟꯇ꯭ꯔꯤ ꯄꯨꯈ꯭ꯔꯤꯗ ꯃꯣꯏꯅ ꯂꯝ ꯂꯧꯕꯗꯨꯗꯤ ꯑꯗꯨꯛꯀꯤ ꯃꯇꯤꯛ ꯆꯥꯎꯅ ꯂꯧꯕꯅꯤ꯫ ꯑꯗꯨꯒ ꯑꯗꯨꯒꯤ ꯆꯤꯡꯌꯥꯗꯨꯗ ꯑꯉꯥꯡ ꯁ꯭ꯀꯨꯜ ꯀꯥꯕꯁꯤꯡ, ꯅꯨꯄꯤ ꯊꯕꯛ ꯆꯠꯄꯁꯤꯡꯗ ꯃꯣꯏꯅ ꯑꯣꯠꯄꯁꯤ ꯀꯔꯝꯍꯥꯏꯅ ꯑꯣꯠꯄ꯭ꯔꯥ ꯍꯥꯏꯔꯒ ꯇ꯭ꯔꯦꯅꯤꯡ ꯂꯧꯕꯅꯤ ꯍꯥꯏꯅ ꯆꯤꯡꯌꯥꯗ ꯇꯣꯡ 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 ꯅꯣꯡꯃꯩ ꯀꯥꯞꯔꯒ ꯂꯩꯌꯦ꯫ ꯑꯉꯥꯡ ꯁ꯭ꯀꯨꯜ ꯆꯠꯄꯗ ꯑꯉꯥꯡ ꯀꯌꯥ ꯁꯣꯛꯑꯦ, ꯅꯨꯄꯤ ꯊꯕꯛ ꯆꯠꯄꯗ ꯑꯩ ꯇꯁꯦꯡꯅꯃꯛ ꯑꯩꯁꯨ ꯍꯜꯂꯛꯄ ꯀꯤꯕ ꯃꯇꯝꯁꯨ ꯑꯩ ꯊꯦꯡꯅꯩꯌꯦꯕ꯫ ꯃꯣꯏ ꯃꯇꯝ ꯅꯥꯏꯗꯦ꯫ ꯑꯍꯤꯡꯗ ꯀꯥꯞꯅꯤꯡꯔꯒ ꯀꯥꯞꯄ, ꯅꯨꯡꯊꯤꯟꯗ ꯀꯥꯞꯅꯤꯡꯔꯒ ꯀꯥꯞꯄ, ꯀꯣ, ꯑꯍꯤꯡ ꯅꯣꯡꯌꯥꯏ ꯍꯥꯏꯕ꯭ꯔꯥ, ꯑꯗꯨꯗ ꯇ꯭ꯔꯦꯅꯤꯡ ꯇꯧꯅꯤꯡꯔ ꯇꯧꯕꯀꯣ꯫ ꯑꯩꯈꯣꯏ ꯌꯥꯝ ꯋꯥꯏꯑꯦꯕ ꯃꯣꯏꯅ ꯇꯧꯕꯁꯦ꯫ ꯑꯗꯨ ꯃꯣꯏ ꯑꯁꯥꯝ ꯔꯥꯏꯐꯜꯁꯤꯡꯅ ꯑꯩꯈꯣꯏ ꯃꯅꯤꯄꯨꯔꯒꯤ ꯄ꯭ꯔꯖꯥꯁꯤꯡꯁꯤꯗ ꯁ꯭ꯀꯨꯜꯗ ꯀꯝꯄ꯭ꯌꯨꯇꯔ ꯈꯔ ꯄꯤꯕ ꯁꯥꯒꯅꯤ ꯀꯣ, ꯏꯁꯤꯡ ꯐꯤꯜꯇꯔ ꯈꯔ ꯄꯤꯕ ꯁꯥꯒꯅꯤ, ꯑꯗꯨꯒ ꯃꯣꯏꯒꯤ ꯈꯨꯗꯣꯡꯆꯥꯕꯗꯣ ꯃꯣꯏꯅ ꯍꯦꯟꯅ ꯍꯦꯟꯅ ꯁꯨꯃꯥꯏꯅ ꯂꯧꯊꯣꯛꯔꯒ ꯃꯅꯤꯄꯨꯔꯒꯤ ꯄ꯭ꯔꯖꯥꯁꯤꯡꯁꯦ ꯑꯩꯈꯣꯏ ꯑꯗꯨꯛꯀꯤ ꯃꯇꯤꯛ ꯌꯥꯝ ꯋꯥꯏꯑꯦ꯫ ꯍꯥꯏꯔꯤꯕ, ꯂꯦꯞꯔꯤꯕ, ꯉꯥꯡꯔꯤꯕ ꯑꯩꯍꯥꯛꯁꯨ ꯑꯗꯨꯒꯤ ꯆꯩꯊꯦꯡꯗꯣ ꯑꯩ ꯑꯗꯨꯝ ꯊꯦꯡꯅꯔꯒ ꯂꯩꯕꯅꯤ꯫ ꯑꯩꯗꯤ ꯊꯕꯛ ꯑꯗꯨꯝ ꯆꯠꯄ ꯑꯣꯏꯕꯅꯤꯅ ꯍꯜꯂꯛꯄ ꯃꯇꯝꯗ ꯅꯣꯡꯃꯩ ꯀꯥꯞꯂ ꯂꯩꯕꯗꯤ ꯑꯩ ꯆꯠꯇꯔꯦ꯫ ꯁꯣꯝꯗ ꯄꯨꯡ 10 ꯅꯪꯅꯤꯡꯉꯥꯏ ꯂꯥꯛꯄ ꯂꯝꯕꯤꯗ ꯅꯣꯡꯃꯩ ꯇꯣꯡ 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 ꯀꯥꯞꯂꯕꯗꯤ ꯑꯩ ꯀꯃꯥꯏꯅ ꯂꯥꯟꯒꯅꯤ? ꯃꯤꯅꯤꯠ 15 ꯑꯗꯨꯝ ꯂꯦꯞꯍꯟꯒꯅꯤ꯫ ꯑꯗꯨꯒ ꯈꯔ ꯈꯤꯇꯪ ꯊꯨꯕꯤꯌꯣ ꯍꯥꯏꯗꯤ ꯑꯩꯈꯣꯏꯗ ꯅꯣꯡꯃꯩꯗ ꯁꯨꯃꯥꯏꯅ ꯀꯥꯞꯄ꯭ꯔꯥ, ꯅꯣꯏ ꯑꯩꯈꯣꯏ ꯇ꯭ꯔꯦꯅꯤꯡ ꯇꯧꯕꯅꯤ, ꯅꯣꯏ ꯀꯔꯤ ꯃꯊꯧ ꯂꯩꯕ꯭ꯔꯥ ꯍꯥꯏ꯫ ꯑꯗꯨ ꯃꯣꯏꯅ ꯇ꯭ꯔꯦꯅꯤꯡ ꯇꯧꯐꯝꯗꯨꯗꯨ ꯃꯣꯏꯒꯤ ꯂꯝ ꯅꯠꯇꯦꯕ꯫ ꯑꯁꯤꯒꯨꯝꯕ ꯃꯌꯥꯝ ꯊꯦꯡꯅꯩꯌꯦ꯫ ꯑꯗꯨ ꯑꯁꯥꯝ ꯔꯥꯏꯐꯜ ꯍꯧꯖꯤꯛ ꯃꯟꯇ꯭ꯔꯤ ꯄꯨꯈ꯭ꯔꯤꯗ ꯃꯣꯏꯅ ꯂꯝ ꯂꯧꯔꯤꯕꯗꯨꯗꯤ ꯊꯊꯥ ꯅꯠꯇꯦꯅꯦ꯫ ꯌꯨꯝ 100, 200ꯁꯨ ꯇꯥꯔꯒ ꯑꯩꯈꯣꯏ ꯂꯩꯕ ꯌꯥꯕ ꯂꯝꯗꯣ ꯃꯣꯏꯅ ꯑꯗꯨꯝ ꯂꯧꯔꯒ ꯂꯩꯌꯦꯕ꯫ ꯑꯗꯨꯕꯨ ꯃꯅꯤꯄꯨꯔꯒꯤ ꯃꯄꯤ ꯑꯣꯏꯔꯤꯕ ꯃꯣꯏꯗꯤ ꯀꯔꯤ ꯇꯧꯔꯒ ꯂꯩꯕ꯭ꯔꯥ ꯈꯪꯗꯦ꯫ ꯑꯩꯅ ꯍꯥꯏꯖꯅꯤꯡꯕꯗꯤ ꯃꯣꯏꯁꯨ ꯈꯔ ꯅꯥꯀꯣꯡ ꯇꯥꯍꯟꯅꯤꯡꯉꯦ꯫ ꯃꯣꯏꯒꯤ ꯇ꯭ꯔꯦꯅꯤꯡ ꯇꯧꯒꯦ ꯍꯥꯏꯔꯕꯗꯤ ꯑꯁꯥꯝꯗ ꯆꯠꯂꯒ ꯇꯧꯍꯜꯂꯣ꯫ ꯀꯔꯤꯗꯃꯛ ꯃꯅꯤꯄꯨꯔꯗ ꯂꯥꯛꯔꯒ ꯅꯣꯡꯃꯩ ꯇ꯭ꯔꯦꯅꯤꯡ ꯇꯧꯔꯒ ꯄ꯭ꯔꯖꯥꯁꯤꯡꯗ, ꯅꯨꯄꯤ ꯑꯉꯥꯡꯁꯤꯗꯁꯨ ꯑꯀꯤ ꯇꯨ ꯆꯨꯡꯕ ꯍꯥꯏꯕ꯭ꯔꯥ? ꯌꯥꯝꯅ ꯀꯤꯕ, ꯇꯨ ꯆꯨꯡꯕ, ꯑꯉꯥꯡ ꯁ꯭ꯀꯨꯜ ꯀꯥꯕ ꯍꯜꯂꯛꯄꯗ ꯁꯣꯏꯍꯟꯕ, ꯑꯉꯥꯡꯒꯤ ꯇꯥꯏꯃꯤꯡ ꯁꯣꯏꯍꯟꯕ, ꯅꯨꯄꯤ ꯊꯕꯛ ꯆꯠꯄꯗ ꯁꯣꯏꯍꯟꯕꯁꯤ ꯌꯥꯝ ꯄꯥꯝꯗꯦ꯫ ꯑꯗꯨ ꯉꯛꯇ ꯅꯠꯇꯅ ꯆꯤꯡꯗꯁꯨ ꯑꯗꯨꯅꯤ꯫ ꯏꯁꯤꯡ ꯐꯖꯕ ꯏꯐꯨ ꯃꯈꯣꯏꯅ ꯊꯛꯑꯦ, ꯑꯐꯕ ꯂꯝ ꯃꯈꯣꯏꯅ ꯐꯝꯃꯦ, ꯌꯦꯟ ꯌꯣꯛꯑꯦ, ꯃꯣꯏꯅ ꯆꯥꯊꯣꯛꯄꯤꯌꯦ, ꯈꯨꯟꯗ ꯅꯨꯄꯤ ꯐꯖꯕ ꯈꯔ ꯊꯣꯛꯑꯦ, ꯃꯣꯏꯅ ꯂꯧꯊꯣꯛꯄꯤꯌꯦ, ꯅꯣꯡꯃꯩꯅ ꯅꯝꯔꯒ꯫ ꯑꯗꯨꯅ ꯑꯩꯈꯣꯏ ꯌꯥꯝ ꯋꯥꯔꯦ꯫ ꯇꯣꯇꯦꯜꯂꯤ ꯑꯁꯥꯝ ꯔꯥꯏꯐꯜꯁꯦ ꯑꯩꯈꯣꯏ ꯄꯥꯝꯗꯦ, ꯆꯠꯈ꯭ꯔꯣ ꯍꯥꯏꯕꯁꯤ ꯍꯥꯏꯅꯤꯡꯉꯥꯏ꯫ Thank you. Thank you, ma'am. ꯃꯊꯪꯗ ꯂꯥꯁ ꯁ꯭ꯄꯤꯀꯔ ꯑꯣꯏꯅ ꯏꯀꯥꯏ ꯈꯨꯝꯅꯖꯔꯤꯕꯤ ꯃꯤꯡ ꯑꯣꯏꯅ ꯄꯟꯖꯔꯕꯗ ꯏꯃꯥ ꯒ꯭ꯌꯥꯅꯦꯁꯣꯔꯤ, ꯀꯟꯚꯤꯅꯔ JAC of ꯕꯦꯕꯤꯁꯅꯥꯕꯨ ꯄꯣꯗꯤꯌꯝ ꯑꯁꯤꯗ ꯂꯦꯡꯁꯤꯟꯕꯤꯔꯒ ꯋꯥꯍꯩ ꯈꯔ ꯊꯝꯕꯤꯅꯕ ꯅꯤꯡꯁꯤꯡꯖꯔꯤ꯫ ꯏꯃꯥ ꯒ꯭ꯌꯥꯅꯦꯁꯣꯔꯤ꯫ ꯑꯍꯥꯟꯕꯃꯛꯇꯗ ꯏꯔꯝꯗꯝ ꯃꯅꯤꯄꯨꯔ ꯏꯃꯥꯕꯨ ꯏꯀꯣꯛ ꯅꯣꯟꯅ ꯈꯨꯔꯨꯝꯖꯩ꯫ ꯂꯣꯏꯅꯅ ꯂꯝꯗꯝ ꯑꯁꯤꯕꯨ ꯀꯣꯟꯕꯤꯔꯤꯕ ꯏꯃꯥ ꯈꯣꯟꯊꯣꯡ ꯍꯥꯟꯕꯤ ꯑꯃꯁꯨꯡ ꯏꯄꯥ ꯏꯕꯨꯡꯉꯣ ꯉꯥꯡꯉꯣꯏ ꯅꯤꯡꯊꯧꯕꯨ ꯏꯊꯥꯅꯨꯡꯗ ꯆꯦꯠꯅ ꯀꯨꯟꯁꯤꯟꯖꯔꯒ ꯄꯨꯅꯦꯝꯖꯔꯤ꯫ ꯍꯧꯖꯤꯛ ꯃꯤꯐꯝ ꯑꯁꯤ ꯃꯤꯁꯤ ꯑꯌꯥꯝꯕ 100ꯗ 50, 60, 70 ꯍꯦꯟꯅ ꯆꯠꯅꯔꯝꯕꯅꯤ꯫ ꯃꯁꯤ ꯅꯨꯡꯉꯥꯏꯇꯦ꯫ ꯍꯥꯏꯗꯤ ꯌꯥꯝꯅ ꯂꯨꯕ ꯃꯤꯐꯝꯅꯤ ꯉꯁꯤꯒꯤꯁꯤ꯫ ꯑꯗꯨꯅ ꯌꯥꯔꯒꯗꯤ ꯑꯁꯤꯒꯨꯝꯕ ꯑꯔꯨꯕ ꯂꯩꯕꯥꯛꯀꯤ ꯑꯣꯏꯕ ꯑꯃꯁꯨꯡ ꯃꯅꯤꯄꯨꯔ ꯑꯃꯁꯨꯡ ꯈꯨꯟꯅꯥꯏꯁꯤꯕꯨ ꯀꯟꯅꯕ ꯑꯃꯁꯨꯡ ꯃꯅꯤꯄꯨꯔ ꯈꯨꯟꯅꯥꯏꯁꯤꯒꯤ ꯅꯨꯄꯤ ꯈꯨꯟꯅꯥꯏꯕꯨ ꯀꯟꯅꯅꯕꯒꯤꯗꯃꯛꯇ ꯈꯟꯅ ꯅꯩꯅꯕ ꯌꯥꯝꯅ ꯂꯨꯔꯕ ꯃꯤꯐꯝ ꯑꯃꯅꯤ꯫ ꯑꯗꯨꯕꯨ ꯁꯔꯨꯛ ꯌꯥꯕꯤꯔꯤꯕꯁꯤꯡꯅ ꯂꯣꯏꯅ ꯆꯠꯈ꯭ꯔꯒ 100ꯒꯤ ꯃꯅꯨꯡꯗ ꯍꯧꯖꯤꯛ ꯂꯦꯝꯍꯧꯔꯤꯁꯤ 30%ꯒꯨꯝꯕꯗ ꯂꯦꯝꯃꯝꯃꯅꯤ꯫ ꯑꯁꯤ ꯈꯟꯅꯕ ꯃꯄꯨꯡ ꯐꯥꯕꯁꯤ ꯈꯔ ꯋꯥꯒꯅꯤ꯫ ꯑꯗꯨꯅ ꯀꯔꯝ ꯍꯥꯏꯅ ꯑꯩꯈꯣꯏꯅ ꯃꯅꯤꯄꯨꯔꯗꯒꯤ ꯑꯁꯤꯒꯨꯝꯂꯕ ꯑꯁꯥꯝ ꯔꯥꯏꯐꯜ ꯑꯁꯤ ꯇꯥꯟꯊꯣꯛꯅꯕꯒꯤ ꯈꯣꯡꯖꯪꯅꯤ ꯑꯩꯈꯣꯏ ꯆꯪꯁꯤꯜꯂꯛꯀꯗꯣꯔꯤꯕꯁꯤ, ꯑꯩꯈꯣꯏ ꯀꯔꯝ ꯍꯥꯏꯅ ꯃꯥꯏ ꯄꯥꯛꯄ ꯉꯝꯒꯅꯤ? ꯉꯁꯤ ꯍꯣꯜ ꯃꯅꯨꯡꯁꯤꯗ ꯐꯝꯃꯒ ꯑꯩꯈꯣꯏ ꯈꯟꯅ ꯅꯩꯅꯕ ꯐꯥꯎꯗ ꯈꯥꯡꯕ ꯉꯝꯗ꯭ꯔꯒꯗꯤ ꯑꯀꯟꯕ ꯂꯥꯟ ꯃꯌꯥꯝ ꯑꯃꯅꯤ ꯑꯩꯈꯣꯏꯅ ꯆꯪꯁꯤꯜꯂꯛꯀꯗꯣꯏꯁꯦ꯫ ꯑꯆꯧꯕ ꯏꯟꯗꯤꯌꯥꯒꯤ ꯐꯣꯔꯁ ꯑꯃꯒ ꯑꯗꯨꯒꯨꯝꯕ ꯏꯟꯗꯤꯌꯥꯒꯤ ꯑꯗꯨꯒꯨꯝꯕ ꯂꯩꯉꯥꯛ ꯑꯗꯨꯒꯤ ꯃꯊꯛꯇ ꯑꯩꯈꯣꯏꯅ ꯂꯥꯟ ꯍꯧꯒꯗꯣꯔꯤꯕꯅꯤ꯫ ꯑꯗꯨꯒ ꯁꯨꯃꯥꯏꯅ ꯇꯧꯔꯒꯗꯤ ꯑꯩꯈꯣꯏ ꯀꯅꯥꯅꯅꯣ ꯑꯩꯈꯣꯏ ꯃꯥꯏ ꯄꯥꯛꯄ ꯉꯝꯒꯗꯣꯔꯤꯁꯤ? ꯃꯥꯏ ꯄꯥꯛꯁꯤ ꯍꯥꯏꯔꯕꯁꯤ ꯑꯩꯈꯣꯏ ꯌꯥꯝꯅ ꯄꯦꯁꯦꯟ ꯂꯩꯕ ꯑꯃꯁꯨꯡ ꯁꯦꯔꯤꯌꯁ ꯑꯣꯏꯕꯗꯨ ꯃꯊꯧ ꯇꯥꯏꯌꯦꯅ ꯑꯩ ꯑꯍꯥꯟꯕꯗ ꯊꯝꯖꯒꯦ꯫ ꯑꯗꯨꯅ ꯉꯁꯤ ꯏꯟꯗꯤꯖꯤꯅꯁ ꯋꯨꯃꯦꯟ ꯐꯣꯔꯝ ꯃꯅꯤꯄꯨꯔꯅ ꯁꯤꯟꯕꯤꯗꯨꯅ ꯑꯁꯤꯒꯨꯝꯕ ꯃꯅꯤꯄꯨꯔꯗ ꯑꯁꯥꯝ ꯔꯥꯏꯐꯜꯅ ꯑꯦꯇ꯭ꯔꯣꯁꯤꯇꯤꯁ ꯑꯃꯁꯨꯡ ꯋꯨꯃꯦꯟꯗ ꯚꯥꯏꯑꯣꯂꯦꯟꯁ ꯃꯌꯥꯝ ꯑꯃꯗꯤ ꯁꯦꯛꯁꯨꯋꯦꯜ ꯑꯦꯁꯣꯜꯠ ꯃꯌꯥꯝ ꯆꯪꯁꯤꯜꯂꯛꯄꯒꯤ ꯃꯇꯥꯡꯗ ꯈꯟꯅ ꯅꯩꯅꯕꯒꯤ ꯗꯥꯏꯇ ꯂꯦꯡꯁꯤꯟꯕꯤꯔꯤꯕ ꯏꯀꯥꯏ ꯈꯨꯝꯅꯖꯔꯕ ꯑꯃꯁꯨꯡ ꯏꯀꯥꯏ ꯈꯨꯝꯅꯖꯔꯤꯕꯤꯁꯤꯡꯕꯨ ꯑꯩꯍꯥꯛꯅ ꯑꯍꯥꯟꯕꯗ ꯏꯀꯥꯏ ꯈꯨꯝꯅꯖꯔꯤ꯫ ꯂꯣꯏꯅ ꯂꯣꯏꯅꯅ ꯑꯩꯒꯤ ꯃꯥꯡꯗ ꯂꯦꯡꯁꯤꯟꯕꯤꯔꯤꯕ ꯅꯨꯡꯁꯤꯖꯔꯕ ꯂꯝꯗꯝ ꯑꯁꯤꯒꯤ ꯑꯔꯥꯞꯄ ꯑꯃꯁꯨꯡ ꯑꯅꯛꯄꯗꯒꯤ ꯂꯦꯡꯕꯤꯔꯛꯂꯤꯕ ꯈ꯭ꯋꯥꯏ ꯈꯨꯕꯤꯛꯄꯁꯨ ꯑꯩꯍꯥꯛꯅ ꯏꯀꯥꯏ ꯈꯨꯝꯅꯕ ꯎꯠꯆꯔꯤ꯫ ꯑꯍꯥꯟꯕꯃꯛꯇꯗ ꯑꯩꯈꯣꯏ ꯉꯁꯤꯒꯤ ꯄꯕ꯭ꯂꯤꯛ ꯃꯤꯇꯤꯡ ꯑꯁꯤꯒꯤ ꯑꯩꯈꯣꯏꯒꯤ ꯋꯥꯔꯦꯞ ꯑꯃ ꯂꯧꯍꯟꯅꯤꯡꯉꯤ꯫ ꯑꯣꯔꯒꯅꯥꯏꯖꯔꯁꯤꯡꯗ ꯑꯩꯅ ꯊꯝꯖꯅꯤꯡꯕꯁꯤ, ꯄꯕ꯭ꯂꯤꯛ ꯃꯤꯇꯤꯡ ꯑꯁꯤꯒꯤ ꯔꯤꯖꯣꯂꯨꯁꯟ ꯑꯃ ꯂꯧꯔꯒ, ꯔꯤꯖꯣꯂꯨꯁꯟꯗꯨꯒꯤ ꯄꯔꯤꯡꯗ ꯔꯤꯖꯣꯂꯨꯁꯟ ꯑꯃ ꯂꯧꯍꯟꯅꯤꯡꯉꯤ꯫ ꯄꯕ꯭ꯂꯤꯛ ꯃꯤꯇꯤꯡ ꯑꯁꯤꯒꯤ ꯄꯥꯡꯊꯣꯛꯏꯕꯁꯤꯒꯤ ꯔꯤꯖꯣꯂꯨꯁꯟ ꯑꯃ ꯂꯧꯕ ꯃꯊꯧ ꯇꯥꯏ꯫ ꯉꯁꯤꯒꯤ ꯄꯕ꯭ꯂꯤꯛ ꯃꯤꯇꯤꯡ ꯑꯁꯤꯅ ꯂꯧꯔꯛꯄ ꯑꯗꯨꯒꯨꯝꯕ ꯔꯤꯖꯣꯂꯨꯁꯟ ꯑꯗꯨꯒꯤ ꯄꯔꯤꯡꯗ ꯈꯣꯡꯖꯪ ꯑꯗꯨ ꯆꯪꯁꯤꯟꯒꯗꯕꯅꯤ ꯍꯥꯏꯕꯁꯤ ꯑꯩꯍꯥꯛ ꯊꯝꯖꯒꯦ꯫ ꯑꯍꯥꯟꯕꯃꯛꯇꯗ ꯑꯩꯅ ꯊꯝꯖꯅꯤꯡꯕꯁꯤ, ꯉꯁꯤꯒꯤ ꯃꯤꯐꯝꯅ ꯑꯁꯤꯒꯨꯝꯂꯕ ꯈꯨꯗꯦꯡ ꯊꯥꯕꯤꯒꯤ ꯑꯗꯨꯒꯨꯝꯕ ꯑꯁꯥꯝ ꯔꯥꯏꯐꯜ, 12 ꯑꯁꯥꯝ ꯔꯥꯏꯐꯜ ꯈꯛꯇ ꯅꯠꯇꯅ ꯃꯅꯤꯄꯨꯔꯗ ꯂꯩꯔꯤꯕ ꯑꯁꯥꯝ ꯔꯥꯏꯐꯜ ꯄꯨꯝꯅꯃꯛꯄꯨ, ꯑꯁꯥꯝ ꯔꯥꯏꯐꯜꯒꯤ ꯀꯝꯄꯦꯅꯤꯕꯨ ꯃꯅꯤꯄꯨꯔ ꯃꯤꯌꯥꯝꯅ ꯑꯃꯁꯨꯡ ꯉꯁꯤꯒꯤ ꯄꯕ꯭ꯂꯤꯛ ꯃꯤꯐꯝ ꯑꯁꯤꯅ ꯀꯟꯗꯦꯝ ꯇꯧꯏ ꯍꯥꯏꯕꯁꯦ ꯑꯩꯈꯣꯏ ꯃꯌꯥꯝ ꯀꯟꯗꯦꯝ ꯇꯧꯃꯤꯟꯅꯁꯤ꯫ ꯇꯁꯦꯡꯅ ꯍꯥꯏꯔꯒꯗꯤ ꯑꯩꯈꯣꯏ ꯉꯁꯤ Armed Forces Special Power Act, ꯑꯐꯁꯄꯥꯒꯤ ꯑꯗꯨꯒꯨꯝꯕ ꯃꯔꯨꯝꯗ ꯏꯟꯗꯤꯌꯟ ꯑꯥꯔꯃꯤ ꯑꯃꯁꯨꯡ ꯑꯁꯥꯝ ꯔꯥꯏꯐꯜꯁꯤꯡꯅ ꯅꯩꯔꯤꯕ, ꯈꯨꯟꯅꯥꯏ ꯑꯁꯤꯒꯤ ꯅꯨꯄꯥꯁꯤꯡ, ꯑꯉꯥꯡꯁꯤꯡ, ꯅꯨꯄꯤ ꯈꯥꯛꯇꯅ ꯅꯩꯔꯤꯕ, ꯌꯦꯡꯕꯤꯌꯨ, ꯍꯧꯔꯛꯄ ꯃꯇꯝꯗꯅꯤ ꯅꯨꯄꯥꯁꯤꯡꯁꯦ ꯆꯠꯊꯣꯛꯈꯤꯕꯗ ꯍꯟꯖꯤꯜꯂꯛꯂꯔꯣꯏꯅ ꯄꯥꯈꯠꯅꯈꯤꯕꯗꯣ꯫ ꯏꯃꯨꯡꯗ ꯂꯩꯔꯒꯁꯨ ꯉꯥꯌꯣꯛ ꯆꯐꯨꯗꯒꯤ ꯐꯥꯔꯒ ꯍꯥꯠꯄꯗꯧꯅ, ꯌꯨꯝꯗꯒꯤ ꯑꯗꯨꯒꯨꯝꯕ ꯈꯨꯗꯩ ꯁꯦꯠꯂꯒ, ꯈꯣꯡꯒ꯭ꯔꯥꯎ ꯁꯦꯠꯂ ꯐꯥꯈ꯭ꯔꯒ, ꯀꯦꯃꯣꯐ꯭ꯂꯦꯛ ꯁꯦꯠꯆꯜꯂꯒ, ꯀꯣꯂꯤꯡ ꯀꯥꯕ ꯄꯤꯁꯇꯣꯜ ꯑꯃ ꯃꯈꯨꯠꯇ ꯄꯥꯏꯔꯒ ꯂꯝꯍꯥꯡꯗ ꯂꯪꯁꯦꯛꯑꯝꯃꯒ, ꯑꯗꯨꯒꯨꯝꯕ ꯃꯌꯥꯝ ꯑꯗꯨ ꯇꯧꯈꯤꯕꯅꯤ꯫ ꯅꯤꯡꯁꯤꯡꯕꯤꯌꯨ, ꯌꯦꯡꯕꯤꯌꯨ, ꯏꯟꯗꯤꯌꯥꯒꯤ ꯂꯩꯉꯥꯛ ꯑꯁꯤꯅ ꯀꯔꯤꯒꯤꯗꯃꯛꯇꯅꯣ ꯅꯣꯔꯠ ꯏꯁꯇ, ꯃꯔꯨꯑꯣꯏꯅ ꯃꯅꯤꯄꯨꯔ ꯑꯃꯁꯨꯡ ꯅꯥꯒꯥꯂꯦꯟꯒꯤ ꯑꯍꯥꯟꯕꯗ ꯇꯧꯔꯒ ꯅꯣꯔꯠ ꯏꯁꯀꯤ ꯃꯐꯝ ꯈꯨꯗꯤꯡꯃꯛꯇ ꯁꯟꯗꯣꯛꯈꯤꯕꯅꯤ? ꯀꯔꯤꯒꯤꯗꯃꯛꯇꯣ ꯃꯌꯥꯝ ꯈꯪꯕꯤꯌꯨ, ꯈꯟꯕꯤꯌꯨ꯫ ꯀꯔꯤꯒꯤꯗꯃꯛꯇ ꯏꯟꯗꯤꯌꯥꯅ ꯏꯟꯗꯤꯌꯥꯒꯤ ꯃꯐꯝ ꯀꯗꯥꯏꯗꯁꯨ ꯊꯝꯗꯕ ꯑꯗꯨꯒꯨꯝꯕ Armed Forces Special Power Act North East ꯊꯝꯃꯤꯕꯅꯣ? ꯃꯌꯥꯝ ꯋꯥꯈꯜ ꯈꯟꯊꯕꯤꯌꯣ꯫ ꯑꯗꯨꯉꯩ ꯕ꯭ꯔꯤꯇꯤꯁꯅ ꯊꯥꯗꯣꯛꯑꯝꯃꯕ ꯃꯇꯨꯡ, 1947ꯗ ꯑꯩꯈꯣꯏ ꯅꯤꯡꯈꯥ ꯇꯝꯃꯕ ꯃꯅꯤꯄꯨꯔ ꯑꯁꯦ ꯑꯩꯈꯣꯏꯒꯤ ꯂꯩꯉꯥꯛ, ꯑꯗꯨꯒꯨꯝꯕ ꯑꯩꯈꯣꯏꯒꯤ ꯗꯦꯃꯣꯀ꯭ꯔꯦꯇꯤꯛ ꯑꯣꯏꯕ ꯑꯦꯁꯦꯝꯕ꯭ꯂꯤ ꯂꯩꯖꯗꯨꯅ, ꯑꯩꯈꯣꯏꯒꯤ ꯆꯤꯐ ꯃꯤꯅꯤꯁꯇꯔ ꯂꯩꯗꯨꯅ ꯂꯩꯉꯥꯛꯆꯔꯕ ꯑꯗꯣ, ꯑꯗꯨꯒꯨꯝꯕ ꯏꯟꯗꯤꯌꯥꯗꯨꯅꯅꯤ 1949ꯗ ꯑꯗꯨꯒꯨꯝꯕ ꯏꯟꯗꯤꯌꯥꯒꯤ ꯂꯣꯏꯂꯝ ꯂꯩꯉꯥꯛ ꯁꯟꯗꯣꯛꯄꯗ ꯍꯦꯔꯣꯅꯤ ꯍꯥꯏꯔꯝꯕ ꯑꯥꯏꯔꯟ ꯃꯦꯟ ꯁꯔꯗꯥꯔ ꯕꯜꯂꯚꯚꯥꯏ ꯄꯇꯦꯜ, ꯒꯨꯖꯔꯥꯠꯀꯤ ꯅꯨꯄꯥ ꯑꯁꯤꯅ ꯑꯩꯈꯣꯏꯒꯤ ꯃꯅꯤꯄꯨꯔꯒꯤ ꯕꯨꯙꯆꯟꯗ꯭ꯔ ꯃꯍꯥꯔꯥꯖꯕꯨ ꯀꯧꯔꯒ ꯅꯝꯗꯅ ꯁꯍꯤ ꯇꯧꯍꯜꯂꯒ ꯃꯔꯖꯔ ꯑꯦꯒ꯭ꯔꯤꯃꯦꯟ ꯇꯧꯔꯦ ꯍꯥꯏꯗꯅ ꯃꯅꯤꯄꯨꯔ ꯅꯝꯂꯧ ꯂꯧꯁꯤꯜꯂꯕ ꯃꯇꯨꯡ, 1949ꯗ ꯂꯧꯁꯤꯟꯈ꯭ꯔꯕ ꯃꯅꯤꯄꯨꯔ ꯑꯁꯦ ꯅꯣꯔꯠ ꯏꯁꯇ ꯈ꯭ꯋꯥꯏꯗꯒꯤ ꯍꯦꯟꯅ ꯊꯧꯅꯥ ꯐꯕ, ꯈ꯭ꯋꯥꯏꯗꯒꯤ ꯍꯦꯟꯅ ꯃꯔꯤꯡꯖꯦꯜ ꯈꯥꯕ, ꯅꯨꯄꯥ ꯑꯃꯁꯨꯡ ꯅꯨꯄꯤ ꯑꯃꯁꯨꯡ ꯅꯤꯡꯊꯧ ꯂꯩꯕ, ꯃꯊꯧꯅꯥ ꯂꯩꯕ ꯄ꯭ꯔꯖꯥ ꯂꯩꯕ, ꯃꯔꯝꯗꯝꯒꯤꯗꯃꯛ, ꯃꯥꯒꯤ ꯈꯨꯟꯅꯥꯏꯒꯤꯗꯃꯛ ꯊꯋꯥꯏ ꯊꯥꯗꯣꯛꯄ ꯀꯤꯗꯕ ꯑꯗꯨꯒꯨꯝꯕ ꯃꯅꯤꯄꯨꯔ ꯃꯆꯥꯁꯤꯡꯅꯤ ꯍꯥꯏꯕꯁꯦ ꯚꯥꯔꯠꯅ ꯈꯪꯈꯤ꯫ ꯑꯗꯨꯅꯅꯤ ꯏꯀꯨꯏ ꯀꯨꯏꯗꯅ ꯁꯣꯏꯗꯅꯃꯛꯀꯤ 1949ꯗ ꯑꯩꯈꯣꯏꯅ ꯃꯈꯣꯏꯕꯨ ꯂꯧꯁꯤꯜꯂꯒ ꯑꯩꯈꯣꯏꯒꯤ ꯂꯩꯉꯥꯛ ꯃꯈꯥꯗ ꯊꯝꯂꯕꯁꯨ ꯅꯣꯡꯃ ꯅꯠꯇ꯭ꯔ ꯅꯣꯡꯃꯗꯤ ꯃꯈꯣꯏ ꯃꯈꯣꯏꯒꯤ ꯅꯤꯡꯈꯥ ꯇꯝꯕ, ꯃꯣꯏꯒꯤ ꯑꯗꯨꯒꯨꯝꯂꯕ ꯁꯣꯚꯔꯦꯟꯇꯤ ꯑꯗꯣ ꯁꯣꯏꯗꯅ ꯇꯥꯜꯂꯛꯀꯅꯤ ꯍꯥꯏꯕꯁꯤ ꯃꯈꯣꯏꯅ ꯆꯤꯟꯐꯥ ꯄꯨꯕꯗꯒꯤꯅꯤ꯫ ꯑꯗꯨꯒꯨꯝꯕ ꯏꯟꯗꯤꯌꯥꯁꯦ, ꯚꯥꯔꯠ ꯑꯁꯦ ꯕ꯭ꯔꯤꯇꯤꯁꯀꯤ ꯂꯣꯏꯂꯝ ꯂꯩꯉꯥꯛꯀꯤ ꯃꯈꯥ ꯂꯩꯉꯩꯗ, ꯑꯗꯣ ꯑꯥꯔꯝ ꯐꯣꯔꯁꯦꯁ ꯑꯣꯔꯗꯤꯅꯦꯟꯁ ꯍꯥꯏꯗꯅ ꯑꯦꯛꯁꯨ ꯅꯠꯇꯕ ꯑꯣꯔꯗꯤꯅꯥꯟꯁ ꯑꯣꯏꯅ ꯕ꯭ꯔꯤꯇꯤꯁ ꯁꯔꯀꯥꯔꯅ ꯁꯤꯖꯤꯟꯅꯔꯝꯕꯗꯣ ꯏꯟꯗꯤꯌꯥꯅ ꯑꯦꯛ ꯑꯣꯟꯊꯣꯛꯑꯒꯅꯤ ꯃꯅꯤꯄꯨꯔꯗ, ꯅꯣꯔꯠ ꯏꯁꯇ Armed Forces Special Power Act ꯍꯥꯏꯗꯅ 1958ꯇ ꯑꯗꯨꯒꯨꯝꯂꯕ ꯚꯥꯔꯠꯀꯤ ꯄꯥꯔꯂꯥꯃꯦꯟꯠꯇ ꯄꯥꯁ ꯇꯧꯕꯅꯤ꯫ 1958ꯀꯤ ꯑꯗꯨꯒꯨꯝꯂꯕ ꯆꯥꯎꯔꯕ ꯗꯤꯜꯂꯤꯒꯤ ꯄꯥꯔꯂꯥꯃꯦꯟꯠ ꯑꯗꯨꯗ ꯑꯁꯤꯒꯨꯝꯂꯕ Armed Forces Special Power Act 1958 ꯑꯁꯦ ꯄꯥꯁ ꯇꯧꯔꯦ ꯍꯥꯏꯗꯅ ꯃꯅꯤꯄꯨꯔ ꯑꯃꯁꯨꯡ ꯅꯥꯒꯥꯂꯦꯟꯒꯤ ꯑꯣꯏꯅ ꯇꯧꯕ ꯃꯇꯝꯁꯤꯗ, ꯑꯩꯈꯣꯏꯒꯤ ꯃꯁꯤꯡ ꯌꯥꯝꯖꯗ꯭ꯔꯕ MP ꯑꯩꯈꯣꯏꯒꯤ ꯑꯅꯤꯈꯛ ꯂꯩꯕꯗꯣ, ꯆꯤꯡꯒꯤ ꯑꯃ, ꯇꯝꯒꯤ ꯑꯃ, ꯇꯝꯄꯥꯛꯀꯤ ꯑꯗꯨꯒꯨꯝꯂꯕ ꯑꯩꯈꯣꯏꯒꯤ ꯂꯥꯏꯁ꯭ꯔꯝ ꯃꯆꯧ ꯑꯣꯏꯅ ꯊꯧꯅꯥ ꯐꯔꯕ ꯏꯄꯥꯗꯣ ꯑꯗꯨꯅ ꯗꯤꯜꯂꯤꯒꯤ ꯄꯥꯔꯂꯥꯃꯦꯟꯠꯀꯤ ꯀꯥꯆꯤꯟꯗꯨꯗ ꯂꯦꯞꯈꯠꯂꯒ ꯃꯈꯨꯠ ꯊꯥꯡꯒꯠꯂꯒ ꯂꯥꯎꯈꯤꯕꯅꯦ꯫ ꯃꯁꯤ ꯏꯟꯍ꯭ꯌꯨꯃꯦꯟ ꯑꯣꯏꯕ, ꯃꯤꯑꯣꯏꯕꯒꯤ ꯃꯔꯛꯇ ꯂꯩꯕ ꯌꯥꯗꯕ ꯑꯦꯛ ꯑꯃꯅꯦ, ꯃꯁꯤ ꯄꯥꯁ ꯇꯧꯕꯤꯒꯅꯣꯅ꯫ ꯑꯗꯨꯕꯨ ꯑꯩꯈꯣꯏꯒꯤ ꯑꯃꯈꯛꯅ ꯂꯥꯎꯕꯅꯤꯅ ꯃꯈꯣꯏꯒꯤ ꯚꯥꯔꯠꯀꯤ MP ꯃꯌꯥꯝ ꯇꯧꯔ ꯄꯥꯁ ꯇꯧꯈꯤꯕꯅꯤ꯫ ꯑꯗꯨꯅ ꯀꯔꯤꯒꯤꯅꯣ ꯍꯥꯏꯕꯗꯤ ꯃꯅꯤꯄꯨꯔ ꯑꯁꯦ ꯑꯃꯁꯨꯡ ꯅꯣꯔꯠ ꯏꯁꯇ ꯂꯩꯔꯤꯕꯁꯦ ꯃꯈꯣꯏꯒꯤ ꯏꯟꯗꯤꯌꯥꯒꯤ, ꯃꯈꯣꯏ ꯏꯟꯗꯤꯌꯟ ꯑꯥꯔꯃꯤꯒꯤ ꯕꯨꯠ ꯃꯈꯥꯗ ꯅꯦꯠꯂꯒ ꯊꯝꯕ ꯌꯥꯅꯕꯒꯤ ꯊꯝꯈꯤꯕꯅꯦ ꯍꯥꯏꯕꯁꯦ ꯃꯤꯌꯥꯝꯅ ꯈꯪꯕꯤꯔꯣ꯫ ꯅꯍꯥꯟꯒ ꯃꯈꯩ ꯈꯪꯉꯝꯗ꯭ꯔꯕꯁꯨ, Armed Forces Special Power Act ꯀꯔꯤꯒꯤꯗꯃꯛꯇ ꯃꯅꯤꯄꯨꯔ ꯊꯝꯃꯤ? ꯉꯁꯥꯏ ꯑꯍꯥꯟꯕꯗ ꯑꯩꯈꯣꯏꯒꯤ ꯏꯕꯨꯡꯉꯣ ꯅꯣꯕꯣꯀꯨꯃꯥꯔꯅ ꯍꯪꯕꯤꯈꯤꯕꯗꯣ, ꯀꯔꯤ ꯃꯔꯝꯒꯤꯅꯣ ꯑꯩꯈꯣꯏꯗ ꯊꯝꯃꯝꯃꯤꯁꯦ ꯍꯥꯏꯔꯤꯁꯦ? ꯑꯗꯨꯅ ꯃꯇꯝꯗꯨꯗ 1958 ꯃꯣꯏꯅ ꯄꯥꯁ ꯇꯧꯕ ꯃꯇꯝꯁꯤꯗ ꯃꯅꯤꯄꯨꯔꯗ ꯑꯩꯈꯣꯏꯒꯤ ꯏꯟꯁꯔꯖꯦꯟꯁꯤ ꯂꯩꯇꯦ, ꯑꯟꯗꯔꯒ꯭ꯔꯥꯎꯟ ꯂꯩꯇꯦ꯫ ꯑꯟꯗꯔꯒ꯭ꯔꯥꯎꯟ ꯑꯃꯁꯨꯡ ꯃꯅꯤꯄꯨꯔꯒꯤ ꯏꯟꯁꯔꯖꯦꯟꯁꯤ ꯅꯍꯥꯔꯣꯟ ꯀꯅꯥꯅ ꯄꯣꯛꯂꯛꯈꯤ? Armed Forces Special Power Act 1958 ꯑꯁꯦ ꯃꯅꯤꯄꯨꯔꯗ ꯆꯥꯂꯨ ꯇꯧꯔꯛꯄꯗꯒꯤꯅꯤꯀꯣ, ꯑꯩꯈꯣꯏꯒꯤ 1964ꯗꯒꯅꯤ UNLF ꯂꯤꯡꯈꯠꯈꯤꯕꯗꯣ꯫ ꯀꯔꯤꯒꯤ? Armed Forces Special Power Actꯀꯤ ꯃꯈꯥꯗ ꯑꯩꯈꯣꯏꯒꯤ ꯅꯨꯄꯤꯁꯤꯡꯒꯤ ꯏꯖꯠ ꯃꯥꯡꯉꯛꯑꯅꯤ, ꯑꯃꯁꯨꯡ ꯏꯟꯗꯤꯌꯥꯒꯤ ꯑꯗꯨꯒꯨꯝꯕ ꯂꯩꯉꯥꯛꯂꯣꯟ ꯑꯗꯨꯅ ꯑꯩꯈꯣꯏ ꯃꯅꯤꯄꯨꯔ ꯑꯁꯦ ꯗ꯭ꯔꯒ ꯄꯤꯖꯗꯅ, ꯅꯤꯁꯥ ꯄꯤꯖꯗꯨꯅ ꯂꯣꯏꯅ ꯃꯥꯡꯈꯤꯕ ꯇꯥꯔꯦ, ꯃꯅꯤꯄꯨꯔ ꯀꯟꯗꯕ ꯌꯥꯗꯦ ꯍꯥꯏꯗꯅ ꯅꯍꯥ ꯈꯔ, ꯌꯥꯝꯗꯦ, ꯅꯍꯥ ꯈꯔꯈꯛ ꯃꯅꯤꯄꯨꯔꯒꯤ ꯊꯧꯅꯥ ꯐꯕ, ꯃꯔꯩꯕꯥꯛꯄꯨ ꯅꯨꯡꯁꯤꯕ ꯑꯗꯨꯒꯨꯝꯕ ꯅꯍꯥꯔꯣꯜ ꯈꯔꯅ UNLF ꯍꯥꯏꯅ ꯊꯣꯜꯂꯦꯔꯒ ꯉꯁꯤ ꯏꯃꯥ ꯂꯩꯕꯥꯛꯀꯤꯗꯃꯛꯇ ꯅꯤꯡꯇꯝꯕ ꯑꯃꯁꯨꯡ ꯃꯅꯤꯄꯨꯔ ꯈꯨꯟꯅꯥꯏ ꯀꯟꯅꯕ ꯍꯧꯈꯤꯕ ꯂꯥꯟꯅꯤ꯫ ꯑꯗꯨꯅ Armed Forces Special Power Act 1958 pass ꯇꯧꯔꯕ ꯃꯇꯝꯗ 1960ꯗ ꯏꯍꯥꯟ ꯍꯥꯟꯅ ꯃꯅꯤꯄꯨꯔꯒꯤ ꯆꯤꯡꯒꯤ ꯍꯤꯜꯒꯤ ꯇꯝꯗ ꯅꯠꯇꯕ ꯍꯤꯜꯗ ꯁꯟꯗꯣꯛꯈꯤꯕꯅꯦ, ꯂꯥꯒꯨ ꯇꯧꯔꯦ꯫ ꯍꯦꯛ 1960ꯗ ꯑꯐꯁꯄꯥꯇꯤ ꯍꯦꯛ ꯄꯥꯁ ꯇꯧꯕꯒ, ꯍꯦꯛ ꯂꯥꯒꯨ ꯇꯧꯕꯒ ꯀꯩꯗꯧꯔꯦ? ꯉꯥꯛꯄꯤꯒꯅꯤ, ꯈꯅꯥꯎꯁꯦ ꯈꯤꯇꯪ ꯀꯪꯉꯦ, ꯏꯪꯕꯗꯨꯅ꯫ ꯑꯗꯨꯅ ꯉꯁꯥꯏꯒꯤ 1960ꯗ ꯍꯦꯛ ꯆꯤꯡꯒꯤ ꯂꯝꯗ ꯊꯝꯕꯗ ꯍꯦꯛ ꯊꯝꯕꯤꯈꯕꯅꯤ ꯏꯟꯗꯤꯌꯟ ꯑꯥꯔꯃꯤꯅꯅꯤ꯫ ꯀꯅꯥꯗ ꯑꯦꯇꯦꯛ ꯇꯧꯏ? ꯀꯅꯥꯗ ꯃꯈꯣꯏꯅ ꯑꯦꯇꯦꯛ ꯇꯧꯒꯦꯗ, ꯑꯩꯈꯣꯏꯒꯤ ꯃꯅꯤꯄꯨꯔꯒꯤ ꯆꯅꯨꯁꯤꯡꯗꯅꯤꯀꯣ꯫ ꯑꯗꯨꯅ ꯎꯈ꯭ꯔꯨꯜꯒꯤ ꯉꯥꯄꯨꯡ ꯈꯨꯜ ꯍꯥꯏꯔꯤꯕ ꯑꯗꯨꯗ ꯂꯩꯖꯕ ꯆꯅꯨ ꯔꯣꯁ ꯍꯥꯏꯅ ꯂꯩꯁꯥꯕꯤ ꯃꯆꯥꯁꯦ, ꯃꯁꯤ ꯃꯈꯣꯏ ꯒꯦꯡ ꯔꯦꯞ ꯇꯧꯗꯅ ꯁꯂꯥꯛ ꯇꯝꯃꯤ꯫ ꯃꯥꯒꯤ ꯌꯥꯝ ꯅꯨꯡꯁꯤꯅꯖꯕ ꯅꯨꯄꯥ ꯑꯃ ꯂꯩꯖꯩ, ꯂꯨꯍꯣꯡꯕ ꯀꯨꯏꯔꯔꯣꯏꯗꯕ, ꯑꯗꯨꯕꯨ ꯃꯥꯅ ꯑꯩꯒꯤ ꯁꯤꯒꯨꯝꯂꯕ ꯃꯥꯡꯂꯕ ꯑꯩꯒꯤ ꯍꯛꯆꯥꯡ, ꯁꯦꯡꯗ꯭ꯔꯕ ꯑꯩꯒꯤ ꯍꯛꯆꯥꯡ ꯑꯁꯦ ꯑꯩꯒꯤ ꯅꯨꯡꯁꯤꯕꯒꯤ ꯃꯐꯝꯗ ꯑꯩꯅ ꯀꯃꯥꯏ ꯈꯨꯗꯣꯟ ꯇꯝꯗꯣꯏꯅꯣ? ꯑꯗꯨꯅ ꯑꯩ, ꯃꯥꯅ ꯆꯤꯊꯤ ꯑꯃ ꯏꯔꯝꯃꯦ꯫ ꯆꯤꯊꯤꯗꯨꯗ ꯍꯥꯏꯔꯝꯃꯦ, "ꯄꯥꯝꯃꯨꯕ, ꯅꯪꯒꯤ ꯃꯐꯝꯗ ꯑꯩꯅ ꯏꯔꯤ, ꯃꯗꯨꯗꯤ ꯑꯩꯒꯤ ꯍꯛꯆꯥꯡꯁꯦ ꯃꯥꯡꯂꯕ ꯍꯛꯆꯥꯡꯗꯨ ꯑꯣꯏꯈ꯭ꯔꯦ꯫ ꯑꯗꯨꯅ ꯅꯪꯒꯤ ꯅꯐꯝꯗ ꯑꯩꯅ ꯇꯝꯅꯤꯡꯕꯗꯤ ꯑꯩꯒꯤ ꯑꯁꯦꯡꯕ ꯍꯛꯆꯥꯡ ꯑꯃꯁꯨꯡ ꯊꯝꯃꯣꯏ ꯑꯗꯨꯅꯤ꯫ ꯑꯗꯨꯅ ꯑꯩꯒꯤ ꯅꯤꯡꯕ ꯀꯥꯏꯔꯕ ꯄꯨꯟꯁꯤ ꯑꯁꯦ ꯅꯪꯉꯣꯟꯗꯒꯤ ꯑꯩꯍꯥꯛ ꯂꯥꯞꯅ ꯆꯠꯂꯦ꯫ ꯃꯊꯪꯒꯤ ꯃꯄꯣꯛꯇ ꯑꯃꯨꯛ ꯍꯟꯅ ꯊꯦꯡꯅꯁꯤꯀꯣ" ꯍꯥꯏꯔꯒ ꯃꯃꯤꯠꯇ ꯃꯄꯤ ꯇꯥꯅ ꯏꯔꯝꯃꯒ ꯃꯍꯥꯛ ꯃꯊꯟꯇ ꯁꯨꯁꯥꯏꯠ ꯇꯧꯗꯅ, ꯑꯥꯠꯃꯘꯥꯠ ꯇꯧꯗꯅ ꯃꯁꯥꯒꯤ ꯊꯋꯥꯏꯅ ꯄꯣꯟꯊꯥ ꯄꯤꯈꯤꯕꯅꯦꯕ꯫ ꯑꯗꯨꯅ ꯏꯍꯥꯟ ꯍꯥꯟꯕꯗ ꯌꯦꯡꯕꯤꯌꯨ, ꯏꯟꯗꯤꯌꯟ ꯑꯥꯔꯃꯤꯁꯤꯡꯅ ꯇꯝꯂꯛꯏꯁꯦ, ꯁꯝꯂꯥꯛ ꯇꯝꯕꯁꯦ꯫ ꯑꯗꯨꯗꯒꯤ 1980ꯗꯅꯤꯀꯣ, ꯑꯩꯈꯣꯏꯅ, ꯑꯩ ꯈꯤꯇꯪ ꯃꯇꯝ ꯂꯧꯖꯔꯒꯁꯨ, ꯉꯁꯥꯏꯒꯤ Armed Forces Special Power Actꯁꯤ ꯀꯔꯝ ꯍꯥꯏꯅ ꯄꯣꯛꯂꯛꯈꯤ, Armed Forces Special Power Act ꯀꯔꯝ ꯀꯥꯟꯗꯒꯤ ꯂꯥꯛꯈꯤ, ꯂꯥꯛꯑꯕ ꯃꯇꯨꯡꯗꯒꯤ ꯃꯅꯤꯄꯨꯔꯒꯤ ꯁꯤꯟꯗꯣ ꯃꯌꯥꯝ ꯅꯤꯃꯤꯠꯇ ꯅꯤꯡꯁꯤꯡꯉꯒ ꯑꯃꯨꯛꯇꯪ ꯅꯤꯡꯁꯤꯡꯃꯤꯟꯅꯁꯤ ꯍꯥꯏꯕꯁꯤꯅꯤ꯫ ꯑꯩꯅ ꯈꯤꯇꯪ ꯃꯇꯝ ꯂꯧꯖꯔꯒꯁꯨ ꯃꯌꯥꯝꯗ ꯑꯩꯅ ꯊꯝꯖꯔꯤꯕꯁꯦ, ꯃꯤ ꯌꯥꯝꯗ꯭ꯔꯒꯁꯨ꯫ ꯑꯗꯨꯅ 1980ꯗ ꯍꯦꯛ ꯍꯤꯜ ꯑꯃꯁꯨꯡ ꯄ꯭ꯂꯦꯟ, ꯇꯝꯄꯥꯛ ꯑꯃꯁꯨꯡ ꯆꯤꯡꯒꯤ ꯂꯝꯗ ꯄꯨꯟꯅ ꯁꯟꯗꯣꯔꯛꯂꯕ ꯃꯇꯝꯁꯤꯗꯗꯤ, ꯑꯗꯨꯅꯤ, ꯂꯥꯡꯖꯤꯡꯗꯅꯤ꯫ ꯂꯥꯡꯖꯤꯡꯗ ꯑꯣꯄꯔꯦꯁꯟ ꯇꯧꯕꯗ ꯀꯣꯔꯠ ꯃꯅꯨꯡꯗ ꯂꯣꯠꯆꯔꯤꯕꯤ ꯃꯕꯨꯛ ꯃꯤꯔꯣꯜꯂꯕꯤ ꯅꯨꯄꯤ ꯑꯃ ꯁꯪꯒꯤꯟꯅ ꯊꯤꯟꯗꯨꯅ ꯍꯥꯞꯈꯤꯕ, ꯄꯤꯛꯂꯕ ꯃꯥꯒ ꯂꯣꯠꯃꯤꯟꯅꯔꯕ ꯃꯆꯥ ꯍꯥꯠꯈꯤꯕ, ꯅꯨꯄꯥ ꯃꯌꯥꯝ ꯄꯨꯊꯣꯛꯑꯒ ꯂꯝꯄꯥꯛꯇ ꯁꯥꯖꯩ ꯀꯟꯗꯅ ꯑꯣꯠꯈꯤꯕ ꯅꯩꯈꯤꯕ, ꯁꯤꯗ ꯅꯠꯇꯅ ꯃꯊꯪ ꯃꯊꯪ ꯆꯠꯊꯔꯛꯄꯁꯤꯅ ꯃꯄꯨꯔꯣꯏꯕꯒꯤ ꯃꯃꯥꯡꯗ ꯃꯤꯒꯤ ꯏꯃꯨꯡꯗ ꯆꯪꯉꯒ ꯁꯔꯥꯞ ꯇꯝꯕ, ꯏꯖꯠ ꯃꯥꯡꯍꯟꯕ, ꯃꯆꯥꯒꯤ ꯃꯃꯥꯡꯗ ꯅꯨꯄꯤ ꯀꯌꯥꯒꯤ ꯏꯖꯠ ꯃꯥꯡꯍꯟꯕ, ꯅꯨꯄꯥꯁꯤꯡꯕꯨꯅ ꯐꯥꯔ ꯐꯥꯔ ꯐꯥꯔꯒ ꯍꯥꯠꯇꯣꯛꯄ, ꯑꯗꯒꯤ ꯐꯥꯔꯒ ꯄꯨꯈ꯭ꯔꯒ ꯈꯨꯗꯩ ꯁꯦꯠꯂꯒ ꯄꯨꯈꯤꯕ, ꯅꯣꯡꯉꯥꯜꯂꯒ ꯀꯦꯃꯣꯐ꯭ꯂꯦꯖ ꯁꯦꯠꯆꯜꯂꯒ ꯃꯈꯨꯠꯇ ꯀꯣꯂꯤꯡ ꯀꯥꯕ ꯄꯤꯁꯇꯣꯜ ꯊꯝꯃꯒ ꯁꯨꯃꯥꯏꯅ ꯇꯧꯅ ꯅꯍꯥꯔꯣꯜꯅꯤ ꯍꯥꯏꯖꯤꯟꯕ꯫ ꯑꯗꯒꯤ ꯃꯈꯣꯏꯅ ꯃꯁꯨꯃꯥꯏꯅ ꯆꯠꯊꯔꯛꯄ ꯃꯌꯥꯝꯁꯤꯅ ꯉꯁꯥꯏ ꯃꯌꯥꯝꯅ ꯍꯥꯏꯕꯤꯈꯤꯕꯗꯣ, ꯃꯤꯔꯣꯟꯕꯤ ꯑꯃꯕꯨ ꯃꯤꯌꯥꯝ ꯃꯃꯥꯡꯗ ꯃꯈꯣꯏ ꯃꯌꯥꯝ ꯈꯨꯕꯥꯛ ꯈꯨꯔꯒ ꯑꯉꯥꯡ ꯎꯅꯔꯝꯗꯥꯏꯒꯤ ꯗꯦꯂꯤꯚꯔꯤꯒꯤ ꯋꯥꯔꯕ ꯃꯇꯝ ꯑꯗꯨꯒꯤ ꯅꯨꯄꯤꯒꯤ ꯑꯋꯥꯕꯗꯨ ꯌꯦꯡꯉꯒ ꯑꯥꯔꯃꯤ ꯃꯌꯥꯝꯅ ꯀꯣꯏꯁꯤꯜꯂꯒ ꯈꯨꯕꯥꯛ ꯈꯨꯔ ꯃꯌꯥꯝ ꯃꯃꯥꯡꯗ ꯏꯀꯥꯏ ꯁꯪꯒꯣꯏꯍꯥꯡꯅ ꯑꯉꯥꯡ ꯎꯅꯍꯟꯕ, ꯑꯁꯤꯒꯨꯝꯕ ꯃꯌꯥꯝ ꯆꯤꯡꯒꯤ ꯑꯃꯁꯨꯡ ꯇꯝꯒꯤ, ꯑꯗꯩ ꯈꯪꯗꯕ ꯀꯌꯥ ꯏꯀꯥꯏꯕꯗꯒꯤ ꯂꯣꯠꯁꯤꯟꯕ, ꯆꯤꯡꯒꯤ ꯃꯔꯛꯇ, ꯆꯤꯡꯂꯛꯇ ꯂꯩꯕ ꯆꯤꯡꯒꯤ ꯏꯆꯥꯁꯤꯡꯅ ꯂꯣꯠꯁꯤꯟꯕ ꯏꯀꯥꯏꯕ, ꯇꯝꯄꯥꯛꯇꯁꯨ ꯏꯀꯥꯏꯕꯗꯒꯤ ꯂꯣꯠꯁꯤꯟꯕ ꯀꯌꯥ ꯑꯃ ꯂꯩꯈ꯭ꯔꯦ꯫ ꯑꯗꯨꯅ ꯑꯁꯨꯃꯥꯏꯅ ꯁꯨꯝ ꯆꯠꯊꯔꯛꯄꯁꯤꯅ 2000ꯗꯅꯤ, 2000ꯗ ꯃꯥꯂꯣꯝꯗ ꯄꯨꯟꯅ ꯅꯨꯄꯤ ꯑꯉꯥꯡ ꯌꯥꯎꯅ ꯃꯤ 10 ꯍꯥꯠꯄꯗꯒꯤ ꯏꯔꯣꯝ ꯆꯅꯨ ꯁꯔꯃꯤꯂꯥꯅ ꯈꯨꯟꯅꯥꯏꯁꯤ ꯀꯟꯅꯕꯒꯤꯗꯃꯛꯇ ꯃꯄꯨꯟꯁꯤ ꯀꯠꯊꯣꯛꯈꯤꯕ꯫ ꯆꯍꯤ 16ꯅꯤ ꯂꯥꯟꯊꯦꯡꯅꯈꯤꯕ, ꯑꯔꯥꯏꯕ ꯅꯠꯇꯦ꯫ ꯆꯍꯤ 16 ꯄ꯭ꯔꯤꯊꯤꯕꯤꯒꯤ ꯃꯅꯨꯡꯗ ꯃꯍꯥꯠꯃꯥ ꯒꯥꯟꯙꯤꯅ ꯅꯣꯡꯃ ꯆꯔꯥ ꯍꯦꯟꯕꯗꯤ ꯉꯁꯤ ꯐꯥꯎꯕ ꯚꯥꯔꯠꯅ ꯏꯀꯥꯏ ꯈꯨꯝꯅꯩ꯫ ꯁꯔꯃꯤꯂꯥꯅ ꯆꯍꯤ 16 ꯆꯔꯥ ꯍꯦꯟꯕꯗꯤ ꯃꯅꯤꯄꯨꯔ ꯁꯔꯀꯥꯔ ꯑꯃꯁꯨꯡ ꯚꯥꯔꯠ ꯁꯔꯀꯥꯔꯅ ꯏꯀꯥꯏ ꯈꯨꯝꯅꯕꯤꯈꯤꯗꯦ꯫ ꯑꯗꯨꯅ ꯑꯩꯈꯣꯏ ꯉꯁꯤ ꯑꯩꯈꯣꯏꯅ Armed Forces Special Power Act ꯑꯁꯦ ꯃꯁꯤ ꯑꯩꯈꯣꯏ 1980ꯗꯒꯤ ꯂꯥꯎꯗꯨꯅ ꯂꯥꯛꯈꯤꯕꯅꯤ꯫ ꯃꯅꯤꯄꯨꯔꯗꯒꯤ Armed Forces Special Power Act ꯂꯧꯊꯣꯛꯎ ꯑꯃꯁꯨꯡ ꯅꯣꯔꯠ ꯏꯁꯇꯒꯤ ꯂꯧꯊꯣꯛꯎ ꯍꯥꯏꯅ ꯂꯥꯎꯗꯨꯅ ꯂꯥꯛꯈꯤꯕꯁꯦ ꯄ꯭ꯔꯖꯥ ꯃꯤꯌꯥꯝꯒꯤ ꯈꯣꯜꯂꯥꯎꯅꯤ꯫ ꯑꯗꯨꯕꯨ ꯑꯁꯨꯛ ꯀꯟꯕꯁꯦ ꯁꯔꯃꯤꯂꯥꯅ ꯆꯍꯤ 16 ꯆꯔꯥ ꯍꯦꯟꯈꯤꯕ, ꯁꯨꯝ ꯁꯨꯝ ꯆꯠꯊꯔꯛꯄꯅ 2004ꯗ ꯕꯥꯃꯣꯟ ꯀꯝꯄꯨꯗꯒꯤ ꯅꯨꯄꯤ ꯃꯆꯥ ꯑꯃ ꯃꯅꯣꯔꯃꯥꯕꯨ ꯑꯍꯤꯡꯗ ꯆꯪꯉꯒ ꯃꯤꯌꯥꯝꯅ ꯂꯥꯎꯗꯨꯅ ꯂꯥꯛꯈꯤꯕ, ꯃꯩꯔꯥ ꯄꯥꯏꯕꯤ ꯏꯃꯥꯁꯤꯡꯅ ꯂꯥꯎꯗꯨꯅ ꯂꯥꯛꯈꯤꯕ, ꯃꯅꯤꯄꯨꯔ ꯃꯤꯌꯥꯝꯅ ꯂꯥꯎ ꯂꯥꯛꯈꯤꯕ, "ꯍꯦ ꯑꯥꯔꯃꯤ, ꯅꯈꯣꯏꯅ ꯐꯥꯕ ꯃꯇꯝꯗ ꯑꯦꯔꯦꯁ ꯃꯦꯃꯣ ꯄꯤꯌꯨ, ꯑꯦꯔꯦꯁ ꯃꯦꯃꯣ ꯄꯤꯌꯨ"꯫ ꯑꯗꯨꯕꯨ 2004ꯒꯤ ꯑꯍꯤꯡ ꯑꯗꯨꯗꯅꯤ, ꯅꯕꯦꯝꯕꯔꯒꯤ ꯇꯥꯡ 10 ꯑꯃꯁꯨꯡ 11ꯒꯤ ꯂꯣꯟꯅꯕ ꯑꯍꯤꯡꯗꯅꯤ꯫ ꯅꯕꯦꯝꯕꯔ ꯅꯠꯇꯦ, ꯖꯨꯟꯒꯤ ꯑꯣꯏꯔ ꯃꯥꯜꯂꯦ, ꯖꯨꯂꯥꯏꯒꯤ, ꯅꯕꯦꯝꯕꯔꯒꯤ ꯅꯠꯇꯦ, 2004ꯒꯤ ꯖꯨꯂꯥꯏꯒꯤ ꯇꯥꯡ 10 ꯑꯃꯁꯨꯡ 11ꯒꯤ ꯂꯣꯟꯅꯕ ꯑꯍꯤꯡꯗ ꯏꯟꯗꯤꯌꯟ ꯑꯥꯔꯃꯤꯅ ꯍꯦꯛꯇꯪ ꯀꯣꯏꯁꯤꯜꯂꯒ ꯕꯥꯃꯣꯟ ꯀꯝꯄꯨꯒꯤ ꯃꯅꯣꯔꯃꯥꯒꯤ ꯏꯃꯨꯡꯁꯤꯗ ꯍꯦꯛꯇ ꯆꯪꯉꯒ ꯃꯅꯣꯔꯃꯥꯁꯤ ꯐꯃꯨꯡꯗꯒꯤ ꯆꯤꯡꯊꯣꯛꯑꯒ ꯃꯃꯥꯒꯤ ꯃꯊꯕꯥꯛꯇ ꯈꯣꯡꯄꯥꯛꯅ ꯀꯥꯎꯔꯝꯃꯒ ꯄꯨꯊꯣꯔꯒ ꯊꯣꯡ ꯂꯣꯟꯁꯤꯜꯂꯒ ꯇꯥꯗꯅꯕ, ꯔꯦꯞ ꯇꯧꯕꯗꯨ ꯇꯥꯗꯅꯕ ꯃꯥꯒꯤ ꯏꯃꯨꯡꯒꯤ ꯇꯤꯚꯤꯁꯤ ꯍꯧꯅ ꯂꯩꯈꯠꯂꯒ ꯂꯩꯀꯥꯏꯗꯨꯒꯤ ꯌꯨꯝꯊꯣꯡ ꯈꯨꯗꯤꯡꯗ, ꯌꯨꯝꯊꯣꯡ ꯈꯨꯗꯤꯡꯗ ꯑꯥꯔꯃꯤꯅ ꯁꯪꯉꯒ ꯂꯩꯔꯒ ꯔꯦꯞ ꯑꯗꯣ ꯃꯥꯒꯤ ꯃꯥꯡꯒꯣꯟꯗ, ꯁꯨꯃꯥꯡꯗ ꯇꯧꯕ ꯌꯥꯕ ꯇꯧꯕ ꯂꯣꯏꯔꯒ ꯃꯐꯤ ꯃꯔꯣꯟꯗꯣ ꯂꯣꯏꯅ ꯍꯣꯡꯗꯣꯛꯑꯒ ꯃꯌꯨꯝꯗꯒꯤ ꯄꯨꯔꯒ, "ꯍꯌꯦꯡ ꯅꯣꯡꯉꯥꯜꯂꯒ ꯅꯆꯥꯁꯦ ꯏꯔꯤꯜꯕꯨꯜ ꯄꯨꯂꯤꯁꯇꯒꯤ ꯂꯧꯔꯨꯔꯥꯎ" ꯍꯥꯏꯔꯝꯃꯒ ꯅꯣꯡꯉꯥꯜꯂꯒ ꯑꯌꯨꯛꯇ ꯉꯥꯔꯦꯜ ꯆꯤꯡꯈꯣꯡꯗ ꯁꯤꯗꯅ ꯂꯩꯔꯝꯕꯅꯤ꯫ ꯃꯥꯒꯤ ꯈꯨꯁꯤ ꯑꯗꯣ ꯆꯨꯝꯅ ꯅꯠꯇꯕ, ꯃꯥꯒꯤ ꯄ꯭ꯔꯥꯏꯚꯦꯠ ꯄꯥꯔꯠ ꯑꯁꯤꯗ ꯃꯣꯏꯅ ꯇꯧꯈꯤꯕ ꯔꯦꯞꯁꯤꯡ ꯑꯗꯣ ꯎꯗꯅꯕ ꯅꯣꯡꯃꯩ ꯃꯔꯨ ꯀꯌꯥꯝ ꯃꯁꯤꯡ ꯊꯤꯉꯝꯗꯅ ꯀꯥꯞꯁꯤꯜꯂꯝꯕ, ꯃꯥꯒꯤ ꯃꯊꯕꯥꯛ ꯄꯨꯟꯕꯗ ꯊꯥꯡꯅ ꯁꯥ ꯂꯦꯟꯕꯗꯧꯅ ꯂꯦꯟꯊꯠꯂꯝꯕ, ꯃꯥꯒꯤ ꯑꯗꯨꯒꯨꯝꯕ ꯄ꯭ꯔꯥꯏꯚꯦꯠ ꯄꯥꯔꯠ ꯑꯗꯨꯗꯒꯤ ꯑꯩꯈꯣꯏꯒꯤ ꯈꯨꯗꯩ ꯃꯌꯥꯝ ꯆꯤꯡꯊꯣꯔꯛꯈꯤꯕ, ꯃꯗꯨꯅ ꯄꯦꯟꯗꯕꯗꯒꯤ ꯃꯅꯤꯄꯨꯔꯒꯤ ꯏꯃꯥꯁꯤꯡꯅ ꯀꯔꯤ ꯇꯧꯕ ꯇꯥꯏ? ꯂꯣꯏꯔꯦ꯫ ꯃꯅꯤꯄꯨꯔ ꯈꯨꯟꯅꯥꯏꯁꯤꯒꯤ ꯅꯨꯄꯤꯁꯤꯡꯁꯦ ꯂꯣꯏꯔꯦ꯫ ꯂꯣꯏꯅꯕ ꯁꯨꯃꯥꯏꯅ ꯏꯃꯨꯡꯗ ꯆꯪꯉ ꯆꯪꯉꯒ ꯑꯩꯈꯣꯏꯒꯤ ꯔꯦꯞ ꯇꯧꯔ ꯇꯧꯔꯒ ꯃꯅꯤꯄꯨꯔ ꯅꯨꯖꯥꯁꯤꯡ ꯑꯁꯦ, ꯃꯅꯤꯄꯨꯔꯒꯤ ꯆꯅꯨꯔꯥꯁꯤꯡꯁꯦ, ꯃꯅꯤꯄꯨꯔꯒꯤ ꯅꯨꯄꯤꯁꯤꯡꯁꯦ ꯍꯥꯠꯂꯛꯄ ꯇꯥꯔꯦ ꯑꯃꯁꯨꯡ ꯏꯖꯠ ꯃꯥꯡꯍꯟꯕꯤꯕ ꯇꯥꯔꯦ ꯈꯟꯕꯗꯒꯤ ꯏꯃꯥꯁꯤꯡ ꯑꯗꯨꯅꯅꯦ ꯀꯪꯂꯥꯒꯤ ꯁꯅꯥꯊꯣꯡꯗ ꯆꯠꯂꯒ ꯂꯥꯎꯈꯤꯕꯗꯣ꯫ ꯍꯛꯆꯥꯡꯗꯒꯤ ꯐꯤ ꯂꯣꯏꯅ ꯊꯥꯗꯣꯛꯈꯤ꯫ ꯀꯔꯤꯒꯤꯗꯃꯛꯇ? ꯑꯁꯤꯒꯨꯝꯂꯕ ꯏꯟꯗꯤꯌꯟ ꯑꯥꯔꯃꯤꯁꯤꯡꯁꯦ ꯃꯅꯤꯄꯨꯔ ꯅꯨꯄꯤꯁꯤꯡꯕꯨ ꯃꯐꯤ ꯁꯦꯠꯇꯕ ꯑꯣꯏꯅ ꯎꯕꯅꯦ꯫ ꯑꯗꯨ ꯑꯣꯏꯔꯗꯤ ꯑꯩꯈꯣꯏ ꯀꯔꯤꯒꯤꯗꯃꯛꯇ ꯐꯤ ꯁꯦꯠꯀꯅꯤ? ꯏꯆꯥꯁꯤꯡꯕꯨ ꯐꯤ ꯁꯦꯠꯇꯅ ꯎꯔꯕꯗꯤ ꯂꯥꯎ ꯅꯈꯣꯏ ꯑꯩꯈꯣꯏꯕꯨ ꯔꯦꯞ ꯇꯧꯔꯨꯔꯣ꯫ Rape us, Indian Army, take our flesh. ꯑꯩꯈꯣꯏꯒꯤ ꯁꯥꯗꯣꯡ ꯆꯥꯔꯨꯔꯣ꯫ ꯑꯩꯈꯣꯏ ꯃꯅꯣꯔꯃꯥꯒꯤ ꯑꯃꯁꯨꯡ ꯃꯅꯤꯄꯨꯔ ꯈꯨꯟꯅꯥꯏꯁꯤꯒꯤ ꯆꯅꯨꯔꯥꯁꯤꯡꯒꯤ ꯃꯃꯥꯅꯤ꯫ ꯅꯣꯏꯅ ꯇꯧꯅꯤꯡꯕ ꯔꯦꯞꯁꯤꯡꯗꯣ ꯑꯩꯈꯣꯏꯗ ꯇꯧꯔꯨꯔꯣ ꯂꯥꯎ ꯑꯣꯏꯅ ꯃꯈꯣꯏꯕꯨ ꯂꯥꯟꯊꯦꯡꯅꯕꯅꯤ꯫ ꯃꯥꯏꯊꯤꯈꯤꯕꯅꯤ ꯏꯟꯗꯤꯌꯟ ꯑꯥꯔꯃꯤꯁꯤꯡꯗꯣ꯫ ꯂꯣꯏꯅ ꯃꯃꯥꯏ ꯈꯨꯝꯃ ꯈꯨꯝꯃꯒ ꯆꯦꯟꯁꯤꯟꯈꯤꯕꯅꯤ꯫ ꯃꯈꯣꯏꯒꯤ ꯒꯦꯠ ꯊꯨꯒꯥꯏꯔꯒ ꯆꯪꯗꯅ ꯃꯈꯣꯏꯕꯨ ꯏꯈꯦꯡ ꯆꯨꯞꯄꯦ ꯇꯧꯈꯤꯕ ꯏꯃꯥꯁꯤꯡꯅ ꯃꯥꯏꯊꯤꯕꯗꯒꯤꯅꯦ ꯃꯅꯤꯄꯨꯔ ꯅꯠꯇꯅ ꯚꯥꯔꯠ ꯄꯨꯝꯕ ꯑꯃꯗꯤ ꯄ꯭ꯔꯤꯊꯤꯕꯤ ꯄꯨꯝꯕꯗ ꯁꯦꯒꯥꯛ ꯀꯥꯏꯈꯤꯕꯅꯤ꯫ ꯏꯟꯗꯤꯌꯟ ꯑꯥꯔꯃꯤꯁꯤꯡꯅ ꯃꯅꯤꯄꯨꯔꯒꯤ ꯅꯨꯄꯤꯁꯤꯡꯗ ꯁꯔꯥꯞ ꯇꯝꯕꯤꯔꯦ ꯑꯃꯁꯨꯡ ꯃꯅꯤꯄꯨꯔ ꯅꯨꯄꯤꯁꯤꯡ ꯈꯥꯡꯕ ꯉꯝꯗ꯭ꯔꯦ, ꯃꯅꯤꯄꯨꯔꯒꯤ ꯏꯃꯥꯁꯤꯡ ꯈꯥꯡꯕ ꯉꯝꯗ꯭ꯔꯦ꯫ ꯑꯗꯨꯅ ꯃꯐꯤ ꯊꯣꯡꯗꯕ ꯑꯗꯨꯒꯨꯝꯕ ꯄ꯭ꯔꯣꯇꯦꯁ ꯇꯧꯈꯤꯕꯅꯤ ꯍꯥꯏꯕꯁꯦ ꯄ꯭ꯔꯤꯊꯤꯕꯤ ꯄꯨꯝꯕꯒꯤ ꯃꯦꯗꯤꯌꯥ ꯄꯨꯝꯅꯃꯛ ꯂꯥꯛꯇꯨꯅ ꯃꯅꯤꯄꯨꯔꯗꯒꯤ ꯄꯥꯎ ꯂꯧꯗꯨꯅ ꯄ꯭ꯔꯤꯊꯤꯕꯤ ꯄꯨꯝꯕꯗ ꯈꯪꯈ꯭ꯔꯕꯅꯤ꯫ ꯑꯗꯨꯗꯅꯤ ꯏꯟꯗꯤꯌꯥꯒꯤ ꯑꯗꯨꯒꯨꯝꯂꯕ ꯂꯩꯉꯥꯛ ꯑꯗꯨꯅ ꯏꯀꯥꯏꯕꯗꯒꯤ ꯄꯨꯔꯛꯑꯒ ꯏꯕꯣꯕꯤꯗ ꯀꯪꯂꯥꯒꯤ ꯁꯣ ꯁꯤꯟꯅꯔꯝꯃꯤꯕꯗꯣ, ꯃꯇꯝꯗꯨꯒꯤ ꯄ꯭ꯔꯙꯥꯟ ꯃꯟꯇ꯭ꯔꯤꯃꯛꯅ ꯍꯥꯏꯈꯤꯕꯅꯦ, "ꯏꯟꯍ꯭ꯌꯨꯃꯦꯟ ꯑꯣꯏ, ꯃꯁꯤ ꯂꯧꯊꯣꯛꯑꯣꯅ"꯫ ꯑꯗꯨꯕꯨ ꯃꯈꯣꯏꯒꯤ ꯆꯤꯐ ꯑꯥꯔꯃꯤꯅ ꯌꯥꯗꯦꯅ ꯉꯁꯤꯐꯥꯎ ꯊꯝꯖꯤꯟꯗꯅ ꯂꯥꯛꯏꯕꯅꯤ꯫ ꯑꯗꯨ ꯑꯣꯏꯔꯒꯗꯤ ꯚꯥꯔꯠ ꯑꯁꯦ ꯗꯤꯃꯣꯀ꯭ꯔꯦꯁꯤ ꯆꯠꯄ꯭ꯔꯥ? ꯄ꯭ꯔꯙꯥꯟ ꯃꯟꯇ꯭ꯔꯤ ꯂꯩꯕꯒꯤ ꯀꯔꯤ ꯀꯥꯟꯅꯔꯤ? ꯄ꯭ꯔꯁꯤꯗꯦꯟ ꯂꯩꯕꯒꯤ ꯀꯔꯤ ꯀꯥꯟꯅꯔꯤ? ꯆꯤꯐ ꯆꯨꯝꯅꯒꯤ ꯃꯈꯣꯏꯒꯤ ꯔꯤꯄꯣꯔꯠ ꯑꯗꯨ ꯄꯤꯈꯠꯂꯐꯥꯎꯗ ꯆꯤꯐ ꯑꯥꯔꯃꯤ ꯑꯃꯅ ꯑꯩꯈꯣꯏ Armed Forces Special Power Act ꯂꯧꯊꯣꯛꯑꯕꯗꯤ ꯑꯩꯈꯣꯏ ꯁꯥꯔꯚꯤꯁ ꯇꯧꯕ ꯉꯝꯃꯔꯣꯏ ꯍꯥꯏꯕꯒꯤꯗꯃꯛꯇ ꯉꯁꯤ ꯐꯥꯎꯕ ꯃꯅꯤꯄꯨꯔ ꯑꯃꯁꯨꯡ ꯅꯣꯔꯠ ꯏꯁꯇ ꯊꯝꯃꯤꯕꯁꯦ꯫ ꯑꯗꯨ ꯑꯣꯏꯔꯒꯗꯤ ꯑꯩꯈꯣꯏꯅ ꯂꯥꯎꯈꯤꯕ ꯀꯪꯂꯥꯗꯒꯤ ꯑꯁꯥꯝ ꯔꯥꯏꯐꯜ ꯂꯧꯊꯣꯛꯑꯣ ꯍꯥꯏꯕ ꯅꯠꯇꯦ꯫ ꯑꯩꯈꯣꯏꯅ ꯂꯥꯎꯈꯤꯕꯗꯤ ꯃꯅꯤꯄꯨꯔꯗꯒꯤ ꯑꯁꯥꯝ ꯔꯥꯏꯐꯜ ꯂꯧꯊꯣꯛꯑꯣ, "Go back Indian Army from Manipur" ꯍꯥꯏꯈꯤꯕꯅꯤ꯫ ꯑꯗꯨꯕꯨ ꯁꯨꯞꯅꯒꯤ ꯑꯗꯨꯒꯨꯝꯂꯕ 17 ꯑꯁꯥꯝ ꯔꯥꯏꯐꯜ ꯑꯗꯣ ꯑꯁꯥꯝꯗꯒꯤ, ꯑꯩꯈꯣꯏꯒꯤ ꯀꯪꯂꯥꯗꯒꯤ ꯂꯧꯊꯣꯛꯑꯒ ꯀꯗꯥꯏꯗ ꯊꯩꯗꯣꯛꯑꯒ ꯊꯝꯈꯤ? ꯃꯅꯤꯄꯨꯔꯒꯤ ꯃꯐꯝ ꯑꯃꯗ ꯊꯝꯈꯤ꯫ ꯑꯗꯨꯒꯨꯝꯂꯕ ꯑꯁꯥꯝ ꯔꯥꯏꯐꯜꯁꯤꯡ ꯑꯗꯣ ꯑꯗꯨꯅ ꯃꯐꯝ ꯃꯐꯝ ꯈꯨꯗꯤꯡꯗ ꯉꯁꯤꯁꯨ ꯑꯁꯨꯝ ꯑꯁꯨꯝ ꯑꯗꯨꯒꯨꯝꯂꯕ ꯅꯨꯄꯤꯁꯤꯡꯗ ꯁꯦꯛꯁꯨꯑꯦꯜ ꯚꯥꯏꯑꯣꯂꯦꯟꯁ ꯑꯃꯁꯨꯡ ꯁꯦꯛꯁꯨꯑꯦꯜ ꯑꯦꯁꯣꯜꯠ ꯀꯌꯥ ꯆꯠꯊꯔꯛꯏꯕꯁꯦ꯫ ꯑꯗꯨꯒ ꯑꯩꯈꯣꯏ ꯍꯧꯖꯤꯛ ꯌꯥꯝꯅ ꯃꯨꯟꯅ ꯑꯩꯈꯣꯏ ꯈꯟꯒꯗꯕꯁꯦ, ꯃꯅꯤꯄꯨꯔ ꯄ꯭ꯔꯖꯥ ꯄꯨꯝꯅꯃꯛꯅ ꯉꯁꯤ ꯉꯁꯥꯏ ꯍꯥꯏꯕꯤꯔꯝꯕ ꯑꯩꯈꯣꯏ NGO ꯈꯔꯅ ꯁꯤꯟꯕꯅꯤ ꯍꯥꯏꯕꯁꯦ, ꯃꯁꯤ NGO ꯈꯛꯇ ꯅꯠꯇꯕ, ꯃꯅꯤꯄꯨꯔꯒꯤ CSOꯁꯤꯡ ꯑꯃꯗꯤ ꯃꯅꯤꯄꯨꯔꯗ ꯂꯩꯕ ꯄ꯭ꯔꯖꯥꯁꯤꯡ ꯑꯃꯁꯨꯡ ꯅꯨꯄꯥ ꯅꯨꯄꯤ ꯈꯥꯛꯇꯅ ꯖꯣꯏꯟ ꯀꯃꯤꯇꯤ ꯑꯃ ꯁꯦꯝꯃꯒ ꯆꯪꯁꯤꯜꯂꯒꯗꯤ ꯁꯣꯏꯗꯅ ꯑꯩꯈꯣꯏ ꯃꯥꯏ ꯄꯥꯛꯀꯅꯤ꯫ ꯑꯗꯨꯁꯨ ꯑꯀꯟꯕ ꯂꯥꯟꯐꯝ ꯑꯣꯏꯒꯗꯣꯔꯤꯕꯅꯤ꯫ ꯑꯩꯈꯣꯏꯒꯤ ꯈ꯭ꯋꯥꯏꯗꯒꯤ ꯐꯠꯇꯕꯁꯦ ꯏꯟꯗꯤꯌꯟꯒꯤ ꯑꯗꯨꯒꯨꯝꯕ ꯂꯩꯉꯥꯛ ꯅꯠꯇꯦ, ꯃꯅꯤꯄꯨꯔ ꯂꯩꯉꯥꯛ ꯑꯁꯤꯅꯦ꯫ ꯃꯅꯤꯄꯨꯔ ꯂꯩꯉꯥꯛ ꯑꯁꯤꯅꯦ ꯍꯥꯏꯕꯗꯤ ꯑꯩꯅ ꯋꯥꯐꯝ ꯑꯃ ꯊꯝꯖꯒꯦ꯫ ꯑꯗꯨꯉꯩ ꯁꯔꯃꯤꯂꯥꯅ ꯆꯔꯥ ꯍꯦꯟꯕ ꯃꯇꯝꯗ ꯑꯩꯈꯣꯏ ꯏꯁꯥ ꯌꯥꯎꯅ ꯑꯩꯈꯣꯏꯒꯤ ꯁꯔꯃꯤꯂꯥꯅ ꯐꯝꯃꯤꯕ ꯙꯔꯅꯥ ꯃꯐꯝ ꯑꯗꯨꯗ ꯑꯩꯈꯣꯏ ꯐꯝꯗꯅ ꯂꯩꯈꯤꯕ ꯃꯇꯝꯗ, ꯚꯥꯔꯠꯀꯤ ꯄ꯭ꯔꯥꯏꯝ ꯃꯤꯅꯤꯁꯇꯔ ꯃꯇꯝꯗꯨꯗ ꯑꯇꯜ ꯕꯤꯍꯥꯔꯤ ꯕꯥꯖꯄꯥꯏꯅ ꯑꯣꯏꯕ ꯃꯇꯝꯅꯤ꯫ ꯃꯥꯅ "ꯌꯦꯡꯉꯨꯆꯣ ꯁꯔꯃꯤꯂꯥ ꯆꯔꯥ ꯍꯦꯜꯂꯤꯕꯁꯦ" ꯍꯥꯏꯗꯅ ꯊꯥꯔꯛꯇꯅ ꯀꯩꯗꯧꯒꯦꯗ ꯂꯥꯛꯄ ꯃꯇꯝꯗ ꯕꯤꯖꯌꯥ ꯆꯀ꯭ꯔꯕꯇꯤ ꯍꯥꯏꯅ ꯑꯃ ꯂꯥꯛꯏ꯫ ꯕꯤꯖꯌꯥ ꯆꯀ꯭ꯔꯕꯇꯤꯁꯤꯅ ꯑꯩꯈꯣꯏꯗ ꯍꯥꯏ, ꯑꯩꯈꯣꯏ ꯙꯔꯅꯥ ꯐꯝ ꯂꯩ꯫ ꯑꯩꯅ ꯍꯤꯟꯗꯤ ꯈꯔ ꯂꯣꯟ ꯍꯩꯕꯅꯤꯅ ꯑꯩꯒ ꯂꯣꯟꯅꯩ꯫ ꯀꯟꯚꯦꯅꯔꯗꯤ ꯏꯃꯥ ꯇꯔꯨꯅꯤ ꯑꯣꯏ ꯑꯗꯨ ꯃꯇꯝꯗ꯫ ꯑꯗ ꯃꯥꯅ, "ꯏꯃꯥꯁꯦ ꯍꯤꯟꯗꯤ ꯈꯪꯕ꯭ꯔꯥ?" "ꯈꯪꯗꯦ, ꯑꯩ ꯈꯪꯉꯤ, ꯑꯩꯒ ꯉꯥꯡꯅꯁꯦꯅ" ꯑꯩꯒ ꯉꯥꯡꯅꯩ꯫ ꯉꯥꯡꯅꯕ ꯃꯇꯝꯗ ꯕꯤꯖꯌ ꯆꯀ꯭ꯔꯕꯔꯇꯤꯁꯤꯅ ꯍꯥꯏ, "ꯑꯩ ꯑꯁꯦ ꯄ꯭ꯔꯙꯥꯟ ꯃꯟꯇ꯭ꯔꯤꯒꯤ ꯃꯍꯨꯠ ꯁꯤꯜꯂꯒ ꯃꯅꯤꯄꯨꯔ ꯌꯦꯡꯉꯨꯆꯣ, ꯁꯔꯃꯤꯂꯥ ꯌꯦꯡꯉꯨꯆꯣ, ꯁꯔꯃꯤꯂꯥ ꯆꯔꯥ ꯍꯦꯟꯕ ꯇꯣꯛꯍꯜꯂꯨ ꯍꯥꯏꯕꯒꯤ ꯂꯥꯛꯄꯅꯤ" ꯍꯥꯏ꯫ ꯑꯗꯨꯗ ꯑꯩꯈꯣꯏꯅ ꯍꯥꯏ, "ꯁꯔꯃꯤꯂꯥꯁꯦ ꯑꯩꯈꯣꯏꯗ ꯊꯦꯝꯃꯨ" ꯍꯥꯏ꯫ ꯑꯩꯈꯣꯏꯅ ꯍꯥꯏ, "ꯑꯩꯈꯣꯏꯅ ꯆꯔꯥ ꯍꯦꯜꯍꯟꯕ ꯅꯠꯇꯦ, ꯃꯁꯤꯗꯤ Armed Forces Special Power Actꯅ ꯍꯦꯜꯍꯟꯕꯅꯤ"꯫ Armed Forces Special Power Act, ꯂꯣꯏꯁꯤꯟꯖꯔꯒꯦꯀꯣ꯫ Armed Forces Special Power Act ꯃꯅꯤꯄꯨꯔꯗꯩ ꯂꯧꯊꯣꯛꯎ ꯍꯥꯏꯕ ꯃꯇꯝꯗ ꯃꯥꯅ ꯍꯥꯏ, "ꯑꯁꯤꯗꯤ ꯑꯩꯈꯣꯏꯅ ꯊꯝꯕ ꯅꯠꯇꯦꯅ, ꯅꯈꯣꯏꯅ ꯊꯝꯖꯕꯅꯤ" ꯍꯥꯏ꯫ ꯑꯗꯣ ꯅꯣꯏꯒꯤ ꯅꯆꯥꯁꯤꯡꯒꯤ ꯃꯈꯨꯠꯇꯒꯤ ꯈꯨꯠꯂꯥꯏꯁꯦ, ꯅꯍꯥꯔꯣꯟꯒꯤ ꯃꯈꯨꯠꯇꯒꯤ ꯈꯨꯠꯂꯥꯏꯁꯦ ꯑꯩꯈꯣꯏꯕꯨ ꯂꯧꯊꯣꯛꯍꯜꯂꯣꯏ꯫ ꯑꯁꯤꯗꯤ ꯑꯩꯈꯣꯏꯅ ꯄꯤꯕ ꯈꯨꯠꯂꯥꯏ ꯅꯠꯇꯦ, ꯁꯤꯗꯤ ꯃꯣꯏ ꯅꯤꯡꯈꯥ ꯇꯝꯖꯕꯒꯤ ꯃꯣꯏ ꯇꯥꯟꯖꯕꯅꯤ꯫ ꯑꯗꯨꯗ ꯃꯥꯅ ꯍꯥꯏ, "ꯁꯤꯗꯤ ꯅꯣꯏ ꯃꯅꯤꯄꯨꯔ ꯁꯔꯀꯥꯔꯅ ꯂꯧꯊꯣꯛꯀꯗꯕꯅꯤ, ꯃꯣꯏꯅ ꯗꯤꯁꯇꯔꯕ ꯑꯦꯔꯤꯌꯥ ꯊꯝꯖꯕꯒꯤ ꯑꯥꯔꯝ ꯐꯣꯔꯁꯦꯁ ꯁ꯭ꯄꯦꯁꯤꯌꯦꯜ ꯇꯧꯕꯩ ꯋꯥꯅꯤ, ꯅꯈꯣꯏ ꯃꯅꯤꯄꯨꯔ ꯁꯔꯀꯥꯔꯅ ꯂꯧꯊꯣꯛꯑꯒꯗꯤ ꯉꯝꯒꯅꯤ" ꯍꯥꯏ꯫ ꯑꯗꯨꯅ ꯉꯁꯤ ꯑꯩꯅ ꯊꯝꯖꯒꯗꯧꯕꯗꯤ, ꯉꯁꯤ ꯑꯩꯈꯣꯏꯅ ꯃꯅꯤꯄꯨꯔꯗꯒꯤ ꯏꯟꯗꯤꯌꯥꯟ ꯑꯥꯔꯃꯤ ꯆꯠꯍꯟꯈꯤꯕ ꯑꯃꯁꯨꯡ ꯑꯐꯁꯄꯥ ꯂꯧꯊꯣꯛꯍꯟꯒꯦ ꯍꯥꯏꯔꯕꯗꯤ, ꯑꯩꯈꯣꯏꯒꯤ ꯃꯅꯤꯄꯨꯔ ꯁꯔꯀꯥꯔ ꯑꯁꯦ ꯃꯁꯤꯒꯤ ꯃꯊꯧ ꯑꯣꯏꯒꯗꯕꯅꯤ꯫ ꯃꯅꯤꯄꯨꯔ ꯁꯔꯀꯥꯔ ꯑꯁꯤꯗ ꯑꯩꯈꯣꯏ ꯇꯛꯅꯅꯕꯒꯤꯗꯃꯛꯇ ꯑꯀꯟꯕ ꯐꯣꯔꯁ ꯑꯃ, ꯁꯨꯞꯅꯒꯤ ꯃꯤꯑꯣꯏ ꯈꯔꯈꯛ ꯅꯠꯇꯕ, ꯁꯨꯞꯅꯒꯤ ꯂꯨꯞ ꯈꯔꯈꯛ ꯅꯠꯇꯕ, ꯑꯩꯈꯣꯏꯒꯤ NGOꯁꯤꯡ, ꯁꯤꯚꯤꯜ ꯁꯣꯁꯥꯏꯇꯤ ꯑꯣꯔꯒꯅꯥꯏꯖꯦꯁꯟꯁꯤꯡ, ꯏꯃꯥ ꯃꯩꯔꯥ ꯄꯥꯏꯕꯤꯁꯤꯡ ꯄꯨꯝꯅꯃꯛ ꯌꯥꯎꯕ ꯖꯣꯏꯟ ꯀꯃꯤꯇꯤ ꯑꯃ ꯁꯦꯝꯃꯒ ꯑꯀꯟꯕ ꯐꯣꯔꯁ ꯑꯃꯒ ꯂꯣꯏꯅꯅ ꯆꯪꯁꯤꯜꯂꯒꯗꯤ ꯑꯩꯈꯣꯏ ꯃꯥꯏ ꯄꯥꯛꯄ ꯉꯝꯒꯗ꯭ꯔꯥ ꯍꯥꯏꯅ ꯋꯥꯔꯕꯁꯨ ꯋꯥꯅ ꯑꯩ ꯑꯗꯨ ꯊꯝꯖꯒꯦ꯫ ꯑꯗꯨꯅ ꯉꯁꯤ ꯑꯩ ꯂꯣꯏꯁꯤꯟꯖꯔꯛꯄꯗ ꯃꯌꯥꯝꯗ ꯑꯩꯈꯣꯏꯅ ꯉꯁꯤꯒꯤ ꯋꯥꯔꯦꯞ ꯑꯁꯤ ꯂꯧꯕꯤꯔꯣ꯫ ꯋꯥꯔꯦꯞ ꯑꯁꯤ ꯂꯧꯔꯕ ꯃꯇꯨꯡꯗ ꯋꯥꯔꯦꯞꯇꯨꯒꯤ ꯃꯇꯨꯡ ꯏꯟꯅ ꯑꯩꯈꯣꯏꯅ ꯈꯣꯡꯖꯪ ꯀꯌꯥ ꯆꯪꯁꯤꯜꯂꯕꯗꯤ ꯁꯣꯏꯗꯅ ꯃꯥꯏ ꯄꯥꯛꯀꯅꯤ ꯍꯥꯏꯕ ꯋꯥꯐꯝ ꯑꯁꯤ ꯊꯝꯖꯔꯒ ꯑꯩꯍꯥꯛ ꯃꯌꯥꯝꯕꯨ ꯊꯥꯒꯠꯆꯔꯤ ꯑꯃꯁꯨꯡ ꯈꯨꯔꯨꯝꯖꯔꯤ꯫ ꯏꯃꯥꯕꯨ ꯍꯟꯅ ꯍꯟꯅ ꯊꯥꯒꯠꯆꯔꯤ꯫ ꯑꯔꯣꯏꯕ ꯑꯣꯏꯅ ꯉꯁꯤꯒꯤ ꯃꯤꯇꯤꯡꯁꯤꯒꯤ ꯔꯦꯀꯃꯦꯟꯗꯦꯁꯟ ꯈꯔ ꯄꯥꯊꯣꯛꯆꯒꯦ꯫ ꯑꯍꯥꯟꯕꯗ ꯑꯩꯈꯣꯏꯅ ꯁꯨꯃꯥꯏꯅ ꯏꯖꯔꯦ, ꯑꯗꯨꯗꯤ, "Condemn against Assam Rifle for committing crimes against humanity, including sexual violence"ꯅ꯫ ꯑꯩꯈꯣꯏꯅ ꯀꯟꯅ ꯌꯥꯅꯤꯡꯗꯦ꯫ ꯑꯗꯨ ꯑꯁꯥꯝ ꯔꯥꯏꯐꯜꯒꯤ ꯃꯥꯌꯣꯛꯇ ꯑꯗꯨꯗꯤ ꯃꯣꯏꯅ ꯀ꯭ꯔꯥꯏꯝ ꯃꯈꯜ ꯀꯌꯥꯒꯤ ꯆꯠꯊꯕ, ꯁꯦꯛꯆꯨꯋꯦꯜ ꯚꯥꯏꯑꯣꯂꯦꯟꯁ ꯁꯤꯒꯨꯝꯕ ꯆꯠꯊꯕꯁꯤ ꯑꯩꯈꯣꯏꯅ ꯀꯟꯅ ꯌꯥꯅꯤꯡꯗꯦ ꯍꯥꯏꯕꯁꯤ ꯑꯩꯈꯣꯏꯅ ꯏꯖꯔꯦ꯫ ꯃꯁꯤ ꯃꯌꯥꯝ ꯌꯥꯅꯤꯡꯕ꯭ꯔꯥ? ꯃꯊꯪꯗ, submission of memorandum to government, state and central with regards to the recent incidents of Khudengthabi, etc. ꯑꯩꯈꯣꯏꯅ ꯃꯦꯃꯣꯔꯦꯟꯗꯝ ꯒꯚꯔꯟꯃꯦꯟꯠꯗ ꯊꯥꯒꯠꯆꯒꯅꯤ, ꯁ꯭ꯇꯦꯠ ꯑꯃꯁꯨꯡ ꯁꯦꯟꯇ꯭ꯔꯦꯜꯗ ꯍꯧꯖꯤꯛꯀꯤ ꯑꯩꯈꯣꯏꯅ ꯈꯨꯗꯦꯡꯊꯥꯕꯤꯒꯤ ꯏꯟꯁꯤꯗꯦꯟꯠ, ꯑꯁꯥꯝ ꯔꯥꯏꯐꯜꯅ ꯑꯁꯣꯜꯠ ꯇꯧꯕ ꯃꯌꯥꯝꯗꯨꯒꯤ ꯃꯇꯥꯡꯗ꯫ ꯃꯁꯤ ꯌꯥꯅꯤꯡꯕ꯭ꯔꯥ? ꯃꯊꯪꯗꯅ formation of mission against all kinds of draconian laws in special context of Manipur. ꯑꯩꯈꯣꯏꯅ ꯃꯤꯁꯟ ꯑꯃ ꯐꯣꯔꯝ ꯇꯧꯖꯅꯤ, ꯑꯗꯨꯗꯤ ꯁꯤꯒꯨꯝꯕ ꯐꯠꯇꯕ ꯂꯣ, ꯑꯀꯟꯕ ꯐꯠꯇꯕ ꯂꯣ ꯁꯤꯒꯤ ꯃꯇꯥꯡꯗ ꯑꯩꯈꯣꯏꯅ ꯃꯤꯁꯟ ꯑꯃ ꯐꯣꯔꯝ ꯇꯧꯖꯅꯤ, ꯁ꯭ꯄꯦꯁꯦꯜ ꯀꯣꯟꯇꯦꯛꯁ ꯑꯣꯐ ꯃꯅꯤꯄꯨꯔ ꯑꯣꯏꯔꯒ꯫ ꯃꯁꯤ ꯌꯥꯅꯤꯡꯕ꯭ꯔꯥ? ꯃꯊꯪꯗ, repeal Armed Forces Special Powers Act 1958 in the state. Armed Forces Special Powers Actꯄꯨ repeal ꯇꯧꯕꯤꯌꯨ ꯍꯥꯏꯅ, ꯃꯁꯤ ꯌꯥꯅꯤꯡꯕ꯭ꯔꯥ? ꯀꯂꯦꯛꯇꯤꯚ꯫ ꯍꯣꯏ꯫ ꯂꯥꯁꯇ, ꯑꯩꯈꯣꯏꯅ voice unitedly to go back Assam Rifle in the state. ꯑꯩꯈꯣꯏ ꯃꯌꯥꯝ ꯄꯨꯂꯞ ꯄꯨꯟꯁꯤꯜꯂꯒ ꯑꯩꯈꯣꯏꯅ ꯈꯣꯜꯂꯥꯎ ꯂꯥꯎꯃꯤꯟꯅꯅꯤ꯫ ꯑꯗꯨꯗꯤ ꯑꯁꯥꯝ ꯔꯥꯏꯐꯜ ꯆꯠꯈꯤꯅꯕꯒꯤꯗꯃꯛꯇ ꯃꯁꯤ ꯌꯥꯅꯤꯡꯕ꯭ꯔꯥ? ꯃꯁꯤ ꯃꯇꯥꯡ ꯑꯁꯤꯗ ꯂꯣꯏꯁꯤꯟꯖꯔꯦ꯫ ꯑꯗꯨꯕꯨ ꯚꯣꯠ ꯑꯣꯐ ꯊꯦꯡꯛꯁꯄꯨ ꯄꯤꯕꯤꯅꯕ꯫ ꯑꯣꯀꯦ, ꯁꯤꯒꯤ ꯑꯩꯈꯣꯏꯅ ꯄꯣꯏꯟꯠ ꯃꯉꯥ ꯍꯥꯏꯖꯕꯁꯤ ꯑꯗꯣꯝꯅ ꯑꯋꯥꯠꯄ ꯂꯩꯔꯁꯨ ꯍꯥꯏꯕꯤꯔꯛꯎ꯫ ꯑꯩꯈꯣꯏ ꯔꯦꯀꯃꯦꯟꯗꯦꯁꯟꯗꯣ ꯂꯧꯖꯒꯦ꯫ ꯍꯧꯖꯤꯛ ꯍꯥꯏꯗ꯭ꯔꯁꯨ ꯀꯣꯟꯅ ꯄ꯭ꯔꯣꯒ꯭ꯔꯥꯝ ꯑꯁꯤꯒꯤ ꯃꯇꯨꯡꯗ ꯍꯥꯏꯕꯤꯔꯁꯨ ꯌꯥꯅꯤ꯫ ꯑꯗꯨꯗꯤ ꯑꯔꯣꯏꯕ ꯑꯣꯏꯅ ꯑꯩꯈꯣꯏꯒꯤ ꯚꯣꯠ ꯑꯣꯐ thanks ꯑꯁꯤ ꯃꯦꯗꯥꯝ ꯖꯤꯕꯟꯃꯥꯂꯥꯕꯨ, ꯃꯦꯗꯥꯝ ꯖꯤꯕꯟꯃꯥꯂꯥ, ꯆꯦꯌꯔꯄꯔꯁꯟ UNMꯕꯨ ꯄꯣꯗꯤꯌꯝ ꯑꯁꯤꯗ ꯂꯦꯡꯁꯤꯜꯂꯒ ꯚꯣꯠ ꯑꯣꯐ thanks ꯄꯤꯕꯤꯅꯕ ꯅꯤꯡꯁꯤꯡꯖꯔꯤ꯫ ꯀꯩꯅꯣꯅꯦ꯫ ꯃꯌꯥꯝ ꯄꯨꯝꯅꯃꯛ ꯊꯦꯡꯁꯨ ꯊꯦꯡꯖꯤꯜꯂꯛꯑꯦ꯫ ꯑꯗꯨꯗꯒꯤ ꯑꯩꯈꯣꯏ ꯔꯦꯂꯤ ꯆꯠꯂꯨꯕꯒꯤ ꯆꯣꯛꯊꯕ ꯃꯌꯥꯝ ꯑꯃꯁꯨ ꯂꯩꯕꯤꯔꯝꯃꯅꯤ꯫ ꯑꯗꯨꯅ ꯊꯦꯡꯖꯤꯜꯂꯛꯄꯁꯤꯗ ꯑꯩꯈꯣꯏ ꯉꯥꯛꯄꯤꯒꯅꯤ꯫ ꯑꯍꯥꯟꯕꯗ ꯗꯥꯏꯁꯇ ꯂꯦꯡꯁꯤꯟꯕꯤꯔꯤꯕ ꯃꯤꯄꯨꯝ ꯈꯨꯗꯤꯡꯃꯛꯄꯨ ꯑꯩꯈꯣꯏꯅ ꯇꯥꯟꯖꯥꯁꯦ ꯄꯤꯖꯕꯒꯤ ꯈꯔ ꯈꯨꯗꯣꯡꯆꯥꯕꯗꯣ ꯈꯤꯇꯪ ꯋꯥꯠꯈ꯭ꯔꯦ꯫ ꯃꯁꯤꯃꯁꯨ ꯑꯍꯥꯟꯕꯗ ꯑꯩꯅ ꯑꯦꯄꯣꯂꯣꯖꯥꯏꯁ ꯇꯧꯖꯔꯤ꯫ ꯉꯁꯤꯁꯤ ꯏꯟꯗꯤꯖꯤꯅꯁ ꯋꯨꯃꯟ ꯐꯣꯔꯝꯅ ꯑꯁꯤꯒꯨꯝꯕ ꯃꯥꯁ ꯔꯦꯂꯤ ꯑꯃ ꯆꯠꯄꯗ ꯃꯤꯄꯨꯝ ꯈꯨꯗꯤꯡꯃꯛꯅ ꯑꯩ ꯏꯁꯥꯒꯤ ꯏꯊꯧꯅꯤ ꯍꯥꯏꯅ ꯈꯟꯕꯤꯔꯒ, ꯑꯣꯔꯒꯅꯥꯏꯖꯦꯁꯟ ꯀꯌꯥꯗꯒꯤ, ꯁꯤꯚꯤꯜ ꯁꯣꯁꯥꯏꯇꯤꯁ ꯕꯣꯗꯤ ꯀꯌꯥꯗꯒꯤ, ꯏꯟꯗꯤꯕꯤꯖꯨꯋꯦꯜ ꯄꯔꯁꯟ ꯀꯌꯥꯗꯒꯤ ꯄꯨꯝꯅꯃꯛꯅ ꯆꯣꯡꯊꯣꯛꯄꯤꯔꯛꯇꯨꯅ ꯊꯋꯥꯏ ꯌꯥꯎꯅ ꯃꯁꯤꯗ ꯃꯥꯁ ꯔꯦꯂꯤꯁꯤꯗ ꯁꯔꯨꯛ ꯌꯥꯕꯤꯕ, ꯂꯥꯛꯄꯤꯕ, ꯂꯣꯏꯅꯅ ꯑꯞ ꯇꯨ ꯁꯤꯒꯤ ꯑꯩꯈꯣꯏꯒꯤ ꯃꯤꯇꯤꯡ ꯇꯧꯐꯝꯁꯤ ꯐꯥꯎꯕꯗ ꯈꯣꯡꯅ ꯆꯠꯂꯒ ꯁꯔꯨꯛ ꯌꯥꯕꯤꯕ ꯄꯨꯝꯅꯃꯛ ꯑꯁꯤ ꯑꯩꯈꯣꯏꯗꯒꯤ ꯌꯥꯝꯅ ꯁꯤꯡꯉꯝꯂꯔꯣꯏꯗꯧꯕ ꯑꯗꯨꯒꯨꯝꯕ ꯊꯕꯛ ꯊꯧꯗꯣꯛ ꯑꯃꯅꯤ꯫ ꯇꯧꯕꯇꯕꯨ ꯃꯁꯤ ꯈꯨꯗꯤꯡꯃꯛꯁꯦ ꯑꯩꯈꯣꯏ ꯄꯨꯝꯅꯃꯛꯀꯤ ꯗꯥꯏꯇꯅꯤꯅ ꯑꯩꯈꯣꯏꯅ ꯊꯥꯒꯠꯄ ꯊꯥꯒꯠꯇꯕ ꯊꯣꯏꯗꯣꯛꯇ꯭ꯔꯦ, ꯑꯩꯈꯣꯏ ꯂꯣꯏꯅꯃꯛꯀꯤ ꯏꯁꯥꯒꯤ ꯏꯊꯧꯅꯤ ꯍꯥꯏꯅ ꯑꯩꯅ ꯈꯟꯖꯩ꯫ ꯑꯗꯨꯅ ꯑꯗꯨꯃꯛꯄꯨ ꯄꯨꯝꯅꯃꯛꯄꯨ ꯉꯁꯤꯒꯤ ꯑꯁꯤꯒꯨꯝꯕ ꯃꯥꯁ ꯔꯦꯂꯤꯁꯤꯗ ꯂꯦꯡꯕꯤꯔꯛꯂꯤꯕ ꯄꯨꯝꯅꯃꯛꯄꯨ, ꯂꯥꯛꯄꯤꯔꯤꯕ ꯏꯅꯥꯎꯁꯤꯡ, ꯑꯗꯒꯤ ꯏꯕꯨꯡ ꯏꯄ꯭ꯋꯥꯁꯤꯡ, ꯑꯗꯒꯤ ꯏꯃꯥ, ꯃꯔꯨꯑꯣꯏꯅ ꯏꯃꯥ ꯔꯃꯅꯤ, ꯃꯌꯥꯝꯅ ꯏꯃꯥ ꯍꯥꯏꯅ ꯑꯗꯨꯝ ꯀꯧꯅꯔꯦ꯫ 90 ꯌꯔꯁꯅꯤ ꯏꯃꯥ ꯍꯧꯖꯤꯛꯁꯦ꯫ ꯑꯗꯨꯕꯨ ꯈ꯭ꯋꯥꯏ ꯑꯍꯥꯟꯕꯗ ꯕꯦꯅꯔ ꯄꯥꯏꯔꯒ ꯆꯠꯂꯝꯕ ꯎꯕꯗ ꯑꯩꯁꯦ ꯍꯦꯛꯇ ꯏꯁꯥꯁꯦ ꯍꯦꯛꯇ ꯅꯨꯡꯉꯥꯏꯕ ꯑꯃ ꯄꯣꯛꯆꯕꯗꯨꯅꯤ ꯑꯍꯥꯟꯕ ꯑꯩꯅ ꯎꯖꯔꯝꯕ ꯃꯇꯝꯗ꯫ ꯁꯤꯁꯨ ꯊꯋꯥꯏ ꯌꯥꯎꯅ ꯑꯁꯤꯒꯨꯝꯕꯒꯤ ꯊꯕꯛꯇꯗꯤ ꯑꯗꯨꯝ ꯌꯥꯎꯕꯤꯕ ꯑꯗꯨꯅꯤ꯫ ꯑꯗꯨꯅ ꯑꯩꯈꯣꯏꯅ ꯑꯍꯥꯟꯕꯗ ꯄꯨꯝꯅꯃꯛꯄꯨ ꯊꯥꯒꯠꯆꯔꯤ꯫ ꯑꯗꯨꯒ ꯉꯁꯤ ꯗꯥꯏꯁꯇ ꯐꯝꯕꯤꯈ꯭ꯔꯤꯕ ꯏꯃꯤꯅꯦꯟ ꯄꯔꯁꯟꯁ ꯃꯌꯥꯝ ꯑꯃ, ꯑꯩꯈꯣꯏꯒꯤ ꯑꯦꯝꯁꯨꯒꯤ ꯄ꯭ꯔꯁꯤꯗꯦꯟ ꯊꯧꯕ, ꯃꯥꯒꯤ ꯁꯥꯇ꯭ꯔ ꯃꯌꯥꯝ ꯑꯃ ꯄꯨꯕꯤꯔꯛꯄ, ꯑꯗꯩ UCMꯒꯤ ꯚꯥꯏꯁ ꯄ꯭ꯔꯁꯤꯗꯦꯟ, ꯑꯗꯒꯤ ꯑꯩꯈꯣꯏꯒꯤ ꯇꯣꯈꯥꯏ ꯇꯣꯈꯥꯏꯕ ꯀꯩꯅꯣꯒꯤ ꯑꯩꯈꯣꯏꯒꯤ ꯁꯤꯚꯤꯜ ꯁꯣꯁꯥꯏꯇꯤꯁ ꯑꯣꯔꯒꯅꯥꯏꯖꯦꯁꯟ ꯃꯌꯥꯝꯒꯤ ꯂꯤꯗꯔꯁꯤꯡ, ꯃꯤꯡ ꯑꯣꯏꯅ ꯄꯟꯖꯔꯕꯗ ꯃꯣꯏꯈꯝ, Secretary, All Tribal Women Organisation, Chandel, ꯑꯗꯨꯝ ꯄꯟꯖꯔꯛꯄꯁꯤꯅ ꯑꯩꯅ ꯅꯨꯡꯉꯥꯏꯖꯔꯅꯤ ꯍꯥꯏꯅ ꯈꯟꯖꯔꯦ꯫ ꯆꯤꯊꯍꯧꯔꯒꯁꯨ ꯑꯩꯉꯣꯟꯗ ꯅꯨꯡꯉꯥꯏꯖꯔꯔꯣꯏ꯫ ꯂꯥꯂꯝ ꯃꯥꯠꯇꯦ, ꯄ꯭ꯔꯁꯤꯗꯦꯟꯠ, ꯆꯤꯡꯇꯝ ꯑꯄꯨꯟꯕ ꯂꯨꯞ, ꯄꯂꯦꯜ꯫ ꯂꯤꯂꯤ ꯇꯦꯂꯦꯟ, Executive Member, Kuki Women Union, Unchung, Chairman, Positive Women Forum, ꯏꯃꯥ ꯁꯈꯤ, ꯄ꯭ꯔꯁꯤꯗꯦꯟꯠ, ꯑꯣꯜ ꯃꯅꯤꯄꯨꯔ ꯅꯨꯄꯤ ꯃꯔꯨꯞ꯫ ꯌꯥꯝ ꯐꯖꯕ ꯀꯩꯅꯣ, ꯁ꯭ꯄꯤꯆ ꯃꯌꯥꯝ ꯄꯤꯕꯤꯔꯝꯃꯤ, ꯁ꯭ꯄꯤꯆ ꯑꯃ ꯄꯤꯕꯤꯔꯝꯃꯤ, ꯑꯗꯨꯒ ꯍꯟꯈꯤꯕꯅꯤ꯫ ꯗꯥꯛꯇꯔ ꯄ꯭ꯔꯤꯌꯥꯗꯔꯁꯤꯅꯤ ꯒꯥꯡꯇꯦ, I am sorry madam, ꯑꯩꯈꯣꯏꯒꯤ ꯃꯇꯝꯁꯤꯅ ꯈꯤꯇꯪ ꯈꯨꯌꯧꯅꯕꯅ ꯑꯗꯣꯝꯒꯤ ꯃꯃꯜ ꯌꯥꯝꯂꯕ ꯁ꯭ꯄꯤꯆꯇꯨꯒꯤ ꯈꯨꯗꯣꯡꯆꯥꯕꯒꯤ ꯃꯇꯝ ꯑꯃ ꯄꯤꯖꯈꯤꯗ꯭ꯔꯦ, ꯋꯥꯔꯧꯕꯤꯔꯣꯏ꯫ ꯑꯗꯨꯒ ꯃꯤꯁꯇꯔ ꯅꯟꯗꯣ ꯂꯨꯋꯥꯡ, ꯑꯗꯒꯤ ꯑꯩꯈꯣꯏꯒꯤ ꯀꯅꯥꯅꯣ ꯁꯤꯕꯣ? ꯑꯗꯒꯤ ꯑꯩꯈꯣꯏ UNNMꯒꯤ ꯁꯦꯀ꯭ꯔꯦꯇꯔꯤ ꯏꯕꯨꯡꯉꯣ ꯅꯣꯕꯣꯀꯤꯁꯣꯔꯕꯨꯁꯨ ꯌꯥꯝ ꯐꯖꯕ, ꯃꯔꯤꯛ ꯆꯨꯝꯕ ꯁ꯭ꯄꯤꯆ ꯑꯃ, ꯋꯥꯏ ꯑꯩꯈꯣꯏꯅ ꯑꯁꯥꯝ ꯔꯥꯏꯐꯜꯁꯤ ꯁꯤꯗꯒꯤ ꯇꯥꯟꯊꯣꯛꯀꯗꯕꯅꯤ ꯍꯥꯏꯕꯒꯤ ꯃꯇꯥꯡꯁꯤꯗ ꯖꯁꯇꯤꯐꯤꯀꯦꯁꯟ ꯃꯌꯥꯝ ꯑꯃ ꯄꯤꯕꯤꯔꯝꯕ ꯑꯗꯨꯕꯨꯁꯨ ꯑꯩꯈꯣꯏꯅ ꯑꯩꯈꯣꯏꯒꯤ ꯁꯥꯏꯠꯇꯒꯤ ꯍꯟꯅ ꯍꯟꯅ ꯊꯥꯒꯠꯆꯔꯤ꯫ ꯑꯦꯗꯚꯣꯀꯦꯠ ꯔꯕꯤ ꯈꯥꯟ, ꯑꯩꯈꯣꯏꯒꯤ ꯂꯤꯒꯦꯜꯒꯤ ꯑꯣꯏꯕ ꯃꯑꯣꯡꯗꯒꯤꯁꯨ ꯈꯤꯇꯪ ꯍꯥꯏꯂꯥꯏꯠ ꯇꯧꯕꯤꯔꯝꯕ, ꯗꯔꯀꯥꯔ ꯑꯣꯏꯕ ꯃꯌꯥꯝ ꯑꯃ ꯇꯧꯕꯤꯔꯝꯕ ꯑꯗꯨꯃꯁꯨ ꯑꯩꯈꯣꯏꯅ ꯊꯥꯒꯠꯆꯔꯤ꯫ ꯑꯗꯨꯒ ꯑꯩ ꯏꯅꯥꯎ ꯅꯁꯃꯥ ꯕꯦꯒꯝ, ꯑꯗꯨꯕꯨ ꯋꯥꯔꯤ, ꯑꯩꯈꯣꯏꯒꯤ ꯀꯩꯅꯣ ꯈꯤꯇꯪ ꯊꯦꯡꯈꯤꯕꯅ ꯃꯔꯝ ꯑꯣꯏꯗꯅ ꯋꯥꯍꯩ ꯑꯃꯠꯇ ꯐꯥꯎꯕ ꯑꯩꯈꯣꯏꯅ ꯇꯥꯖꯕ ꯐꯪꯗ꯭ꯔꯦ꯫ ꯑꯗꯨꯕꯨ ꯍꯥꯟꯅꯗꯒꯤ ꯂꯣꯏꯅ ꯑꯩꯈꯣꯏꯁꯦ ꯈꯪꯅꯔꯕ ꯉꯥꯛꯇꯅꯤꯅ, ꯑꯁꯤꯒꯨꯝꯕ ꯃꯌꯥꯝꯁꯤꯒꯤ ꯔꯤꯀꯃꯦꯟꯗꯦꯁꯟ ꯈꯪꯗꯦ, ꯑꯃ ꯈꯪꯗꯦ, ꯑꯗꯨꯝ ꯀꯟꯇ꯭ꯔꯤꯕ꯭ꯌꯨꯠ ꯇꯧꯕꯤꯔꯛꯀꯅꯤ ꯍꯥꯏꯕꯁꯦ ꯑꯩꯅ ꯑꯁꯥ ꯇꯧꯖꯩ꯫ ꯑꯗꯨꯒ ꯈ꯭ꯋꯥꯏ ꯑꯍꯥꯟꯕꯗ ꯉꯥꯡꯕꯤꯈꯤꯕ ꯁ꯭ꯔꯤ ꯃꯤꯁꯇꯔ ꯑꯁꯦꯝ, ꯃꯥꯅꯁꯨ ꯑꯍꯥꯟꯕ ꯋꯥꯍꯧꯗꯣꯛꯇ ꯉꯥꯡꯕꯤꯗꯅ ꯑꯩꯈꯣꯏꯕꯨ ꯄꯨꯛꯅꯤꯡ ꯊꯧꯒꯠꯄꯤꯕꯗꯨꯃꯁꯨ ꯑꯩꯈꯣꯏ ꯊꯥꯒꯠꯆꯔꯤ ꯑꯩꯈꯣꯏꯒꯤ ꯁꯥꯏꯠꯇꯒꯤ꯫ ꯑꯗꯨꯒ ꯀꯩꯅꯣ, ꯏꯃꯥ ꯒ꯭ꯌꯥꯅꯦꯁꯣꯔꯤ, ꯑꯗꯒꯤ ꯑꯩꯈꯣꯏꯒꯤ ꯄꯨꯝꯅꯃꯛꯄꯨ, ꯉꯁꯤ ꯗꯥꯏꯁꯇ ꯂꯦꯡꯁꯤꯟꯕꯤꯔꯤꯕ ꯄꯨꯝꯅꯃꯛꯄꯨ, ꯑꯗꯨꯗ ꯅꯠꯇꯅ ꯇꯤꯟꯕꯤꯔꯤꯕ ꯄꯨꯝꯅꯃꯛꯄꯨ ꯑꯩꯈꯣꯏꯒꯤ ꯏꯟꯗꯤꯖꯤꯅꯁ ꯋꯨꯃꯦꯟ ꯐꯣꯔꯝꯒꯤ ꯁꯥꯏꯠꯇꯒꯤ ꯁꯤꯟꯖ ꯂꯥꯡꯖꯔꯤꯕꯁꯤꯗ ꯃꯄꯨꯡ ꯐꯥꯍꯟꯕꯤꯕꯒꯤꯗꯃꯛꯇ ꯑꯩꯈꯣꯏꯒꯤ ꯁꯥꯏꯠꯇꯒꯤ ꯍꯟꯅ ꯍꯟꯅ ꯊꯥꯒꯠꯆꯔꯤ꯫ ꯇꯧꯕꯇꯕꯨ ꯑꯩꯅ ꯑꯃꯇꯪꯗꯤ ꯍꯥꯏꯖꯅꯤꯡꯉꯤ, ꯑꯁꯤꯒꯨꯝꯕ ꯑꯩꯈꯣꯏꯅ ꯄ꯭ꯔꯣꯒ꯭ꯔꯥꯝ ꯑꯃ ꯑꯣꯔꯒꯅꯥꯏꯖ ꯇꯧꯖꯔꯛꯄ ꯃꯇꯝꯗ ꯑꯩꯈꯣꯏ ꯃꯌꯥꯝꯅ ꯈꯪꯒꯗꯕꯁꯦ, ꯊꯕꯛ ꯈꯨꯗꯤꯡꯃꯛꯇ ꯌꯨꯅꯥꯏꯇꯦꯗꯂꯤ ꯑꯦꯟ ꯀꯂꯦꯛꯇꯤꯚꯂꯤ ꯍꯥꯏꯕ ꯄꯣꯠꯁꯦ ꯑꯁꯤꯗ ꯑꯦꯄ꯭ꯔꯣꯆ ꯇꯧꯔꯒꯗꯤ ꯑꯩꯈꯣꯏ ꯁꯛꯁꯦꯁ ꯑꯣꯏꯕꯗ ꯑꯩꯈꯣꯏ ꯃꯗꯨ ꯌꯥꯝ ꯊꯨꯅ ꯆꯪꯁꯤꯟꯒꯅꯤ ꯍꯥꯏꯕꯒꯤ ꯋꯥꯈꯜꯂꯣꯟꯁꯦ ꯑꯩꯈꯣꯏ ꯃꯌꯥꯝ ꯄꯨꯝꯅꯃꯛꯅ ꯊꯝꯍꯟꯅꯤꯡꯉꯤ꯫ ꯑꯗꯨꯅ ꯃꯇꯨꯡꯗꯁꯨ ꯑꯩꯈꯣꯏ ꯄꯨꯟꯅ ꯆꯪꯁꯤꯟꯃꯤꯟꯅꯁꯤ, ꯏꯁꯥꯒꯤ ꯗꯥꯏꯇꯅꯤ ꯍꯥꯏꯅ ꯂꯧꯃꯤꯟꯅꯁꯤ꯫ ꯂꯦꯡꯕꯤꯔꯛꯂꯤꯕ ꯄꯨꯝꯅꯃꯛꯄꯨ ꯑꯩꯅ ꯑꯔꯣꯏꯕꯗ ꯉꯝꯈꯩ꯫ ꯑꯗꯨꯒ ꯑꯃꯔꯣꯝꯗ ꯊꯥꯒꯠꯆꯍꯧꯒꯗꯧꯕ ꯑꯃꯅ ꯏꯂꯦꯛꯇ꯭ꯔꯣꯅꯤꯛ ꯑꯦꯟ ꯄ꯭ꯔꯤꯟꯠ ꯃꯦꯗꯤꯌꯥꯒꯤ ꯀꯥꯡꯕꯨ, ꯑꯩꯈꯣꯏꯒꯤ ISTV, impact and ꯇꯣꯝ ꯄꯨꯝꯅꯃꯛꯄꯨꯁꯨ ꯉꯝꯈꯩ ꯂꯩꯇꯅ ꯑꯩꯈꯣꯏꯒꯤ ꯄ꯭ꯔꯣꯒ꯭ꯔꯥꯝ ꯑꯁꯤꯕꯨ ꯀꯚꯔꯦꯖ ꯄꯤꯕꯤꯕꯒꯤꯗꯃꯛꯇ ꯍꯟꯅ ꯍꯟꯅ ꯑꯩꯈꯣꯏꯒꯤ ꯁꯥꯏꯠꯇꯒꯤ ꯊꯥꯒꯠꯆꯔꯤ꯫ ꯂꯣꯏꯅꯅ ꯑꯩꯈꯣꯏꯒꯤ ꯆꯥꯎꯈ꯭ꯔꯕ ꯑꯩꯈꯣꯏꯒꯤ ꯀꯩꯅꯣꯒꯤ ꯃꯇꯥꯡꯁꯤꯗ, ꯃꯥꯁ ꯔꯦꯂꯤ ꯑꯃ ꯆꯠꯆꯗꯅ ꯄ꯭ꯔꯣꯇꯦꯁ ꯇꯧꯕꯒꯤ ꯀꯩꯅꯣꯁꯤꯗ ꯑꯦꯗꯚꯥꯟꯁ ꯍꯣꯁꯄꯤꯇꯥꯜꯅ ꯑꯩꯈꯣꯏ ꯑꯦꯝꯕꯨꯂꯦꯟꯁꯁꯦ ꯂꯦꯝꯅ ꯄꯤꯕꯤꯔꯛꯑꯒ, ꯀꯩꯒꯨꯝꯕ ꯁꯥꯡꯅ ꯆꯠꯄꯅꯤꯅ ꯈꯤꯇꯪ ꯈꯨꯗꯣꯡꯆꯥꯗꯕ ꯅꯨꯡꯉꯥꯏꯇꯕ ꯃꯌꯥꯝ ꯃꯔꯛꯇꯒꯤ ꯊꯣꯛꯂꯛꯑꯒꯗꯤ ꯃꯇꯦꯡ ꯄꯥꯡꯕꯤꯅꯕ ꯍꯥꯏꯗꯅ ꯍꯤꯗꯥꯛ ꯂꯥꯡꯊꯛ ꯂꯣꯏꯅ ꯐꯤꯠꯇ ꯊꯝꯕꯤꯔꯒ ꯑꯦꯝꯕꯨꯂꯦꯟꯁ ꯑꯃ ꯁ꯭ꯄꯣꯟꯁꯔ ꯇꯧꯕꯤꯕꯁꯦ, ꯃꯁꯤꯃꯁꯨ ꯑꯩꯈꯣꯏ ꯉꯝꯈꯩ ꯂꯩꯇꯅ ꯊꯥꯒꯠꯆꯔꯤ꯫ ꯃꯃꯥꯡꯗꯁꯨ ꯑꯩꯅ ꯈꯟꯖꯕꯗ ꯑꯦꯗꯚꯥꯟꯁ ꯍꯣꯁꯄꯤꯇꯥꯜꯁꯤ ꯌꯥꯝ ꯀꯣꯑꯣꯄꯔꯦꯇꯤꯞ ꯑꯣꯏꯕ ꯑꯗꯨꯒꯨꯝꯕ ꯍꯣꯁꯄꯤꯇꯥꯜ ꯑꯃꯅꯤ ꯍꯥꯏꯅ ꯑꯩꯅꯁꯨ ꯊꯥꯖꯖꯩ꯫ ꯑꯗꯨꯅ ꯑꯔꯣꯏꯕꯗ ꯑꯩꯈꯣꯏꯒꯤ ꯊꯥꯡꯃꯩꯕꯟ ꯌꯨꯅꯥꯏꯇꯦꯗ ꯀ꯭ꯂꯕꯀꯤ, ꯑꯩꯈꯣꯏꯒꯤ ꯀꯔꯤ ꯍꯥꯏꯅꯤ, ꯑꯣꯊꯣꯔꯤꯇꯤ ꯍꯥꯏꯒꯗ꯭ꯔꯥ, ꯑꯣꯔꯒꯅꯥꯏꯖꯔꯁꯤꯡꯅ, ꯃꯈꯣꯏꯒꯤ ꯀꯩꯅꯣ, ꯑꯣꯐꯤꯁꯤꯌꯦꯜꯁꯤꯡꯅ ꯑꯩꯈꯣꯏꯒꯤ ꯖꯒꯥꯁꯦ ꯄꯤꯕꯤꯕꯒꯤꯗꯃꯛꯇ, ꯑꯣꯗꯤꯇꯣꯔꯤꯌꯝ ꯑꯁꯤ ꯄꯤꯕꯤꯗꯨꯅ ꯑꯩꯈꯣꯏꯒꯤ ꯃꯤꯇꯤꯡ ꯑꯁꯤꯕꯨ ꯃꯄꯨꯡ ꯐꯥꯍꯟꯕꯤꯕꯒꯤꯗꯃꯛꯇꯁꯨ ꯑꯩꯈꯣꯏ ꯊꯥꯎꯒꯤ ꯑꯣꯐꯤꯁꯤꯌꯦꯜꯁꯤꯡꯕꯨ, ꯑꯩꯈꯣꯏ ꯑꯣꯐꯤꯁ ꯕꯤꯌꯔꯔꯁꯤꯡꯕꯨ ꯑꯃꯁꯨꯡ ꯑꯇꯣꯞꯄ ꯃꯦꯝꯕꯔꯁꯤꯡꯕꯨ ꯑꯩꯈꯣꯏꯅ ꯉꯝꯈꯩ ꯂꯩꯇꯅ ꯑꯁꯤꯃꯁꯨ ꯊꯥꯒꯠꯆꯔꯤ꯫ ꯃꯇꯨꯡꯗꯁꯨ ꯑꯁꯤꯒꯨꯝꯕ ꯀꯣꯑꯣꯄꯔꯦꯁꯟꯁꯦ ꯄꯤꯕꯤꯒꯅꯤ ꯍꯥꯏꯅ ꯑꯁꯥ ꯇꯧꯖꯩ꯫ ꯃꯤꯌꯥꯝ ꯄꯨꯝꯅꯃꯛꯀꯤ ꯗꯥꯏꯇꯅꯤ ꯍꯥꯏꯕꯁꯦ ꯑꯩꯈꯣꯏꯅ ꯀꯥꯎꯔꯣꯏꯗꯕꯅꯤ ꯍꯥꯏꯔꯒ ꯑꯩ ꯊꯥꯒꯠ ꯋꯥꯍꯩ ꯈꯔꯁꯤ ꯊꯝꯖꯔꯦ꯫ Thank you. ꯃꯦꯝ ꯖꯤꯕꯟꯃꯂꯥꯕꯨ ꯍꯟꯅ ꯍꯟꯅ ꯊꯥꯒꯠꯆꯔꯤ꯫ ꯍꯧꯖꯤꯛꯇꯤ ꯄ꯭ꯔꯣꯒ꯭ꯔꯥꯝ ꯑꯁꯤ ꯃꯇꯥꯡ ꯑꯁꯤꯗ ꯂꯣꯏꯖꯔꯦ꯫ ꯃꯌꯥꯝ ꯂꯦꯡꯕꯤꯕ ꯌꯥꯔꯅꯤ꯫